Road, Imphal West, Paonam Pakaleima School, KM Blooming Higher Secondary School, Khangabok, Thoubal District ꯍꯥꯏꯔꯤꯕ ꯁ꯭ꯀꯨꯜꯁꯤꯡꯁꯤꯗꯒꯤ ꯔꯤꯄ꯭ꯔꯖꯦꯟꯇꯦꯇꯤꯚ ꯑꯃꯃꯝꯇꯪ ꯀꯥꯈꯠꯄꯤꯔꯒ ꯑꯩꯈꯣꯏꯒꯤ ꯉꯁꯤꯒꯤ ꯂꯣꯇ꯭ꯔꯤꯁꯦ ꯑꯣꯠꯅꯕꯒꯤ ꯇꯥꯟꯖꯥ ꯑꯗꯨ ꯂꯧꯃꯤꯟꯅꯁꯤ꯫ Hello, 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 hello. Hello, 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 hello. ꯄꯨꯝꯅꯃꯛꯄꯨ ꯏꯀꯥꯏ ꯈꯨꯝꯅꯕ ꯎꯠꯆꯔꯤ꯫ ꯉꯁꯤ ꯃꯦꯒꯤ ꯇꯥꯡ 31, ꯅꯣꯡꯃꯥꯏꯖꯤꯡ ꯅꯨꯃꯤꯠ, ꯌꯥꯏꯐꯔꯕ ꯅꯨꯃꯤꯠ ꯑꯁꯤꯗ ꯑꯩꯈꯣꯏꯒꯤ ꯏꯊꯅꯣ ꯍꯦꯔꯤꯇꯦꯖ ꯀꯥꯎꯟꯁꯤꯜ ꯍꯦꯔꯤꯀꯣꯅ ꯃꯃꯥꯡꯗ ꯃꯦꯒꯤ ꯇꯥꯡ 17ꯇ ꯄꯥꯡꯊꯣꯛꯈꯤꯕ ꯑꯗꯨꯒꯨꯝꯂꯕ ꯄ꯭ꯔꯤꯂꯤꯃꯤꯅꯔꯤ ꯔꯥꯎꯟꯒꯤ ꯇꯧꯈ꯭ꯔꯕ ꯃꯇꯨꯡꯗ ꯃꯗꯨꯗꯒꯤ ꯑꯩꯈꯣꯏ ꯈꯟꯒꯠꯂꯕ ꯐꯥꯏꯅꯦꯂꯤꯁ ꯃꯉꯥ ꯑꯗꯨꯒ ꯀꯟꯁꯣꯂꯦꯁꯟ 10 ꯑꯃꯒ ꯑꯩꯈꯣꯏ ꯍꯥꯏꯔꯤꯕ ꯇꯤꯝ, ꯑꯩꯈꯣꯏ ꯀꯨꯏꯖꯁꯤꯡ ꯑꯁꯤꯗ ꯆꯥꯡꯗꯝ ꯑꯩꯈꯣꯏꯒꯤ ꯑꯍꯥꯟꯕꯒꯤ ꯔꯥꯎꯟꯗ ꯈꯟꯒꯠꯈ꯭ꯔꯕ ꯑꯗꯨꯒꯨꯝꯂꯕꯁꯤꯡ ꯑꯗꯨ ꯉꯁꯤ ꯑꯁꯤ ꯑꯩꯈꯣꯏ ꯐꯥꯏꯅꯦꯜ ꯅꯨꯃꯤꯠꯅꯤ꯫ ꯍꯥꯏꯔꯤꯕ ꯇꯔꯥꯒ ꯑꯩꯈꯣꯏꯒꯤ ꯆꯠꯊꯖꯔꯛꯂꯤꯕ ꯏꯊꯅꯣ ꯍꯦꯔꯤꯇꯦꯖ ꯀꯥꯎꯟꯁꯤꯜ ꯍꯦꯔꯤꯀꯣꯟꯅ ꯆꯠꯊꯖꯔꯛꯂꯤꯕ ꯑꯗꯨꯒꯨꯝꯂꯕꯒ 13ꯁꯨꯕ ꯁ꯭ꯇꯦꯠ ꯂꯦꯚꯦꯜ ꯈꯪꯃꯤꯟꯅꯁꯤ ꯏꯔꯝꯗꯝ ꯀꯨꯏꯖ ꯀꯝꯄꯤꯇꯤꯁꯟ 2026 ꯉꯁꯤꯒꯤ ꯅꯨꯃꯤꯠ ꯑꯁꯤꯗ ꯑꯩꯈꯣꯏ ꯃꯤꯀꯨꯞ ꯈꯔꯒꯤ ꯃꯅꯨꯡꯗ ꯐꯥꯏꯅꯦꯜ ꯑꯗꯨ ꯑꯩꯈꯣꯏ ꯍꯧꯅꯅꯕꯒꯤ ꯁꯦꯝ ꯁꯥꯕ ꯂꯣꯏꯖꯔꯦ꯫ ꯑꯗꯨꯅ ꯑꯩꯈꯣꯏꯅ ꯉꯁꯤ ꯃꯥꯡꯗ ꯑꯩꯈꯣꯏꯒꯤ ꯊꯦꯠꯆꯔꯤꯕ ꯑꯗꯨꯒꯨꯝꯂꯕ ꯇꯤꯝꯁꯤꯡꯒꯤ ꯃꯃꯤꯡꯁꯦ ꯑꯩꯈꯣꯏꯅ ꯃꯉꯥ ꯊꯣꯛꯅ ꯑꯩꯈꯣꯏ ꯁꯦꯝꯖꯩ꯫ ꯍꯥꯏꯔꯤꯕ ꯇꯤꯝꯁꯤꯡ ꯑꯁꯤ ꯑꯩꯈꯣꯏ ꯑꯌꯥꯝꯕꯅ ꯃꯃꯥꯡ ꯃꯃꯥꯡꯗ ꯑꯩꯈꯣꯏꯅ ꯇꯣꯉꯥꯟ ꯇꯣꯉꯥꯟꯕ ꯃꯅꯤꯄꯨꯔꯒꯤ ꯃꯁꯛ ꯅꯥꯏꯕꯁꯤꯡ ꯑꯃꯗꯤ ꯇꯣꯉꯥꯟ ꯇꯣꯉꯥꯟꯕ ꯂꯝꯗꯝꯁꯤꯒ ꯃꯔꯤ ꯂꯩꯅꯕ ꯃꯤꯑꯣꯏꯁꯤꯡ ꯑꯗꯨꯒ ꯄꯨꯋꯥꯔꯤꯒ ꯁꯥꯒꯣꯟꯅꯔꯕ ꯑꯗꯨꯒꯨꯝꯂꯕ ꯑꯩꯈꯣꯏꯒꯤ ꯂꯩꯁꯤꯡꯕꯨ ꯑꯣꯏꯔꯒꯁꯨ, ꯇꯣꯉꯥꯟ ꯇꯣꯉꯥꯟꯕ ꯃꯅꯤꯄꯨꯔꯒꯤ ꯍꯦꯔꯣ ꯑꯣꯏꯔꯒꯁꯨ, ꯇꯣꯉꯥꯟ ꯇꯣꯉꯥꯟꯕ ꯃꯌꯥꯝ ꯑꯃ ꯑꯩꯈꯣꯏ ꯃꯃꯤꯡ ꯊꯣꯟꯖꯔꯒ ꯑꯩꯈꯣꯏ ꯃꯃꯥꯡ ꯃꯃꯥꯡꯗ ꯑꯩꯈꯣꯏ ꯍꯥꯏꯔꯤꯕ ꯀꯨꯏꯖꯁꯤꯡ ꯑꯁꯤ ꯄꯥꯡꯊꯣꯛꯆꯈ꯭ꯔꯦ꯫ ꯍꯟꯗꯛꯀꯤ ꯑꯁꯤꯅ ꯑꯩꯈꯣꯏ ꯏꯔꯝꯗꯝ ꯑꯁꯤꯗ ꯃꯁꯛ ꯇꯥꯛꯂꯤꯕ ꯑꯗꯨꯒ ꯏꯔꯝꯗꯝ ꯀꯟꯕꯗ ꯑꯆꯧꯕ ꯊꯧꯗꯥꯡ ꯂꯧꯔꯤꯕ ꯑꯗꯨꯒ ꯃꯅꯤꯄꯨꯔꯒꯤ ꯑꯣꯏꯅ ꯌꯥꯝꯅ ꯃꯔꯨ ꯑꯣꯏꯕ ꯑꯗꯨꯒꯨꯝꯂꯕ ꯁꯥ ꯑꯃ, ꯁꯒꯣꯜ, ꯁꯝꯅ ꯄꯣꯅꯤꯁꯤ ꯑꯩꯈꯣꯏ ꯃꯁꯤ ꯀꯟꯗꯕ ꯌꯥꯗꯦ꯫ ꯃꯁꯤꯅ ꯑꯩꯈꯣꯏꯒꯤ ꯂꯝꯗꯝꯁꯤꯗ, ꯂꯝꯗꯝꯁꯤ ꯉꯥꯛꯄꯗ ꯑꯗꯨꯒ ꯂꯝꯗꯝꯁꯤꯕꯨ ꯅꯤꯡꯈꯥ ꯇꯝꯅꯕ ꯍꯣꯠꯅꯕ ꯀꯥꯟꯗ ꯑꯆꯧꯕ ꯊꯧꯗꯥꯡ ꯂꯧꯈꯤꯕ ꯑꯗꯨꯒꯨꯝꯂꯕ ꯑꯩꯈꯣꯏꯒꯤ ꯄꯣꯅꯤ ꯑꯁꯤꯕꯨ, ꯃꯁꯤꯕꯨ ꯃꯁꯛ ꯇꯥꯛꯅꯅꯕꯒꯤꯗꯃꯛꯇ ꯑꯩꯈꯣꯏꯅ ꯃꯁꯤꯕꯨ ꯑꯩꯈꯣꯏꯅ ꯈꯔꯗꯪ ꯑꯣꯏꯁꯨ ꯃꯁꯤ ꯀꯟꯅꯅꯕꯒꯤ ꯄꯥꯟꯗꯝꯗ ꯑꯩꯈꯣꯏꯅ ꯉꯁꯤꯒꯤ ꯇꯤꯝꯁꯤꯡ ꯑꯁꯤꯒꯤ ꯃꯃꯤꯡꯁꯤ ꯑꯩꯈꯣꯏ ꯊꯣꯟꯖꯕꯅꯤ꯫ ꯇꯁꯦꯡꯅ ꯍꯥꯏꯔꯀꯥꯟꯗ ꯇꯤꯝ ꯁꯅꯥꯕꯤ ꯍꯥꯏꯗꯅ ꯑꯃ ꯑꯩꯈꯣꯏꯅ ꯑꯗꯨꯃꯥꯏꯅ ꯊꯣꯟꯖꯩ꯫ ꯇꯤꯝ ꯀꯥꯔꯨ, ꯑꯗꯨꯒ ꯇꯤꯝ ꯃꯪꯒꯦ, ꯇꯤꯝ ꯀꯣꯅꯥ, ꯑꯗꯨꯒ ꯇꯤꯝ ꯀꯣꯔꯤ ꯍꯥꯏꯗꯅ ꯑꯗꯨꯃꯥꯏꯅ ꯁꯨꯃꯥꯏꯅ ꯃꯃꯤꯡꯁꯤ ꯊꯣꯟꯖꯔꯀꯥꯟꯗ ꯉꯁꯤꯒꯤ ꯐꯥꯏꯅꯦꯜ ꯀꯨꯏꯖ ꯑꯁꯤꯒꯤ ꯇꯤꯝꯁꯤꯡ ꯑꯁꯤꯒꯤ ꯃꯃꯤꯡꯁꯤ ꯊꯣꯟꯖꯕꯅꯤ꯫ ꯑꯗꯨꯅ ꯃꯤꯀꯨꯞ ꯈꯔ ꯑꯩꯈꯣꯏ ꯍꯥꯏꯔꯤꯕ ꯇꯤꯝꯁꯤꯡ ꯑꯁꯤꯒꯤ ꯑꯩꯈꯣꯏ ꯃꯥꯒꯤ ꯃꯥꯒꯤ ꯐꯝꯐꯝ ꯂꯥꯡꯗ ꯀꯔꯝꯕ ꯇꯤꯝꯅ ꯇꯤꯝ ꯁꯅꯥꯕꯤꯗ ꯇꯥꯒꯦ, ꯀꯔꯝꯕ ꯇꯤꯝꯅ ꯇꯤꯝ ꯀꯥꯔꯨꯗ ꯐꯝꯒꯗꯒꯦ ꯍꯥꯏꯕꯗꯨ ꯑꯩꯈꯣꯏ ꯂꯣꯇꯔꯤ ꯇꯧꯔꯀꯥꯟꯗ ꯃꯤꯌꯥꯝꯒꯤ ꯃꯃꯥꯡꯗ ꯑꯩꯈꯣꯏ ꯎꯠꯆꯒꯦ꯫ ꯂꯣꯇꯔꯤ ꯑꯗꯨ ꯑꯩꯈꯣꯏ ꯑꯝꯇ ꯑꯣꯠꯄꯤꯅꯕ ꯍꯥꯏꯗꯅ ꯅꯤꯡꯁꯤꯡꯖꯔꯤ꯫ ꯁ꯭ꯀꯨꯜ ꯃꯃꯤꯡ ꯍꯥꯏꯔꯣ, QR code ꯍꯥꯏꯔꯣ ꯀꯣ, ꯑꯗꯨꯒ Good evening, respected teacher, judges, and my dear friend. The name of our school is Paonam Pakaleima Public School, Kiyam Sangaithen Road, and the team that we got is Kona team. Thank you all. Good morning, everyone present here. Our school name is Paonam Pakaleima Public School, and the team that we got, Team Kori. ꯃꯪꯒꯦꯀꯣ꯫ A very warm good morning to all assembled here. My team represents Don Bosco Higher Secondary School of Chingmeirong, and the team we have been assigned is Team Mangge. Thank you. Good morning, everyone. My name is Nelson. I am representing KM Blooming Higher Secondary School, Khangabok, and our team is Sanabi. A very good morning, everyone. My name is Meenakshi Elangbam, representing BM School of Excellent Learning, Wabagai. My team is Karu. Hello. Hello, hello. ꯉꯁꯤ ꯌꯥꯏꯐꯔꯕ ꯀꯣꯔꯧ ꯅꯨꯃꯤꯠ꯫ ꯇꯣꯉꯥꯟ ꯇꯣꯉꯥꯟꯕ ꯐꯥꯏꯅꯦꯂꯤꯁꯁꯤꯡꯅ ꯃꯁꯥ ꯃꯁꯥꯒꯤ ꯇꯤꯝ ꯈꯟꯈ꯭ꯔꯕ ꯃꯇꯨꯡꯗ, ꯇꯤꯝ ꯇꯤꯝꯗꯨꯒꯤ ꯇꯤꯝ ꯁꯥꯒꯗꯧꯔꯤꯕ ꯂꯦꯝꯍꯧꯔꯤꯕ ꯁꯥꯇ꯭ꯔꯁꯤꯡꯗꯨ ꯃꯁꯥ ꯃꯁꯥꯒꯤ ꯂꯩꯔꯤꯕ ꯇꯤꯝꯁꯤꯗ ꯀꯥꯈꯠꯄꯤꯔꯛꯅꯕ ꯅꯣꯜꯂꯨꯛꯅ ꯍꯪꯒꯠꯆꯔꯤ꯫ ꯉꯁꯤ ꯌꯥꯏꯐꯔꯕ ꯀꯣꯔꯧ ꯅꯨꯃꯤꯠ, ꯏꯉꯥꯒꯤ 18ꯕ ꯅꯣꯡꯃꯥꯏꯖꯤꯡ ꯅꯨꯃꯤꯠ, ꯅꯨꯃꯤꯠ ꯑꯁꯤꯗ ꯏꯊꯅꯣ ꯍꯦꯔꯤꯇꯦꯖ ꯀꯥꯎꯟꯁꯤꯜ ꯍꯦꯔꯤꯀꯣꯟꯅ 13ꯁꯨꯕ ꯈꯪꯃꯤꯟꯅꯁꯤ ꯏꯔꯝꯗꯝ ꯀ꯭ꯋꯤꯖ ꯀꯝꯄꯤꯇꯤꯁꯟ ꯑꯁꯤꯗ ꯁꯔꯨꯛ ꯌꯥꯕ ꯂꯥꯛꯄꯤꯔꯤꯕ ꯈꯨꯗꯤꯡꯃꯛꯄꯨ ꯍꯦꯔꯤꯀꯣꯟꯒꯤ ꯃꯍꯨꯠ ꯁꯤꯟꯖꯔꯒ ꯍꯦꯔꯤꯀꯣꯟꯒꯤ ꯑꯥꯔꯠ ꯑꯦꯟ ꯀꯜꯆꯔ ꯁꯦꯀ꯭ꯔꯦꯇꯔꯤ ꯕꯣꯅꯤ ꯈꯨꯟꯗꯣꯡꯕꯝ ꯑꯩꯅ ꯑꯗꯣꯝ ꯑꯗꯣꯝꯒꯤ ꯃꯃꯜ ꯌꯥꯝꯂꯕ ꯃꯇꯝꯕꯨ ꯏꯀꯥꯏ ꯈꯨꯝꯅꯕ ꯎꯠꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯇꯁꯦꯡꯅꯃꯛꯀꯤꯗꯤ ꯉꯁꯤꯒꯤ ꯄꯥꯡꯊꯣꯛꯆꯔꯤꯕ 13ꯁꯨꯕ ꯈꯪꯃꯤꯟꯅꯁꯤ ꯏꯔꯝꯗꯝ ꯀ꯭ꯋꯤꯖ ꯀꯝꯄꯤꯇꯤꯁꯟ ꯍꯦꯔꯤꯀꯣꯟꯒꯤ ꯃꯄꯣꯛ ꯀꯨꯝꯑꯣꯟꯒ ꯃꯔꯤ ꯂꯩꯅꯅ ꯆꯍꯤ ꯈꯨꯗꯤꯡꯒꯤ ꯂꯦꯞꯇꯅ ꯄꯥꯡꯊꯣꯛꯆꯕꯅꯤ꯫ ꯇꯧꯕꯃꯛꯇꯕꯨ ꯀꯨꯝꯁꯤ ꯆꯍꯤꯒꯤ ꯑꯣꯏꯅ ꯂꯩꯔꯤꯕ ꯂꯩꯕꯥꯛꯁꯤꯒꯤ ꯐꯤꯕꯝ, ꯂꯩꯔꯤꯕ ꯏꯔꯥꯡꯁꯤꯗ ꯑꯩꯈꯣꯏ ꯍꯦꯔꯤꯀꯣꯟꯗ ꯈꯤꯇꯪ ꯁꯤꯟꯕ ꯂꯥꯡꯕꯗ ꯈꯨꯗꯣꯡꯆꯥꯗꯕ ꯈꯔ ꯃꯥꯌꯣꯛꯅꯈꯤꯕꯗꯒꯤ ꯉꯁꯤꯒꯤ ꯅꯨꯃꯤꯠ ꯑꯁꯤ ꯈꯔ ꯌꯩꯊꯣꯛ ꯌꯩꯁꯤꯟ ꯇꯧꯔꯒ ꯄꯥꯡꯊꯣꯛꯆꯕꯅꯤ꯫ ꯃꯁꯤꯒꯤꯗꯃꯛꯇ ꯂꯦꯡꯕꯤꯔꯛꯂꯤꯕ ꯈ꯭ꯋꯥꯏ ꯈꯨꯗꯤꯡꯃꯛꯇꯁꯨ ꯍꯦꯔꯤꯀꯣꯟꯒꯤ ꯃꯥꯏꯀꯩꯗꯒꯤ ꯅꯣꯡꯂꯨꯛꯅ ꯋꯥꯔꯧꯕꯤꯗꯅꯕ ꯍꯪꯒꯠꯆꯔꯤ꯫ ꯄꯤꯖꯈꯤꯕ ꯉꯁꯤꯒꯤ 13ꯁꯨꯕ ꯈꯪꯃꯤꯟꯅꯁꯤ ꯏꯔꯝꯗꯝ ꯀ꯭ꯋꯤꯖ ꯀꯝꯄꯤꯇꯤꯁꯟꯒꯤ ꯆꯦꯄꯥꯎ ꯑꯁꯤꯒꯤ ꯃꯇꯨꯡ ꯏꯟꯅ ꯀ꯭ꯋꯤꯖ ꯀꯝꯄꯤꯇꯤꯁꯟ ꯉꯁꯤꯒꯤ ꯃꯄꯨꯡ ꯑꯣꯏꯅ ꯄꯥꯡꯊꯣꯛꯀꯗꯧꯔꯤꯕ ꯀ꯭ꯋꯤꯖ ꯀꯝꯄꯤꯇꯤꯁꯟ ꯑꯁꯤ ꯍꯥꯟꯅ ꯇꯧꯖꯔꯒ ꯃꯈꯥ ꯆꯠꯊꯖꯔꯛꯄꯗ ꯑꯩꯈꯣꯏꯅ ꯐꯣꯔꯃꯦꯜ ꯐꯪꯁꯟ ꯑꯃꯈꯛ ꯄꯥꯡꯊꯣꯛꯆꯔꯒ ꯉꯁꯤꯒꯤ ꯃꯀꯣꯛ ꯃꯊꯪ ꯇꯥꯈ꯭ꯔꯕꯁꯤꯡꯒꯤ ꯃꯅꯥ ꯌꯦꯟꯊꯣꯛꯄꯒꯤ ꯊꯧꯔꯝ ꯑꯗꯨ ꯄꯥꯡꯊꯣꯛꯆꯔꯒ ꯉꯁꯤꯒꯤ ꯊꯧꯔꯝ ꯑꯁꯤ ꯂꯣꯏꯁꯤꯟꯖꯅꯤ ꯍꯥꯏꯅ ꯆꯦꯄꯥꯎꯗ ꯄꯤꯖꯕꯅꯤ꯫ ꯃꯔꯝ ꯑꯗꯨꯅ ꯉꯁꯤꯒꯤ ꯃꯄꯨꯡ ꯑꯣꯏꯕ ꯀ꯭ꯋꯤꯖ ꯑꯁꯤ ꯍꯧꯅꯕꯒꯤꯗꯃꯛꯇ ꯍꯧꯅꯕꯒꯤ ꯇꯥꯟꯖꯥ ꯑꯗꯨ ꯂꯧꯖꯔꯒ ꯉꯁꯤꯒꯤ ꯇꯣꯉꯥꯟ ꯇꯣꯉꯥꯟꯕ ꯇꯣꯞ ꯐꯥꯏꯅꯦꯂꯤꯁ ꯃꯉꯥꯒꯤ ꯇꯤꯝ ꯃꯃꯤꯡꯁꯤꯡ ꯑꯗꯨ ꯑꯃꯨꯛꯇꯪ ꯃꯤꯌꯥꯝꯗ ꯂꯥꯎꯊꯣꯛꯆꯒꯦ꯫ BM School of Excellent Learning, Hiyanglam, Wabagai, Kakching District, UR number 195, Team Karu. Don Bosco Higher Secondary School, Chingmeirong, Imphal East, Manipur, QR number 651, Team Mangge. Paonam Pakaleima Public School, Kiyam Sangaithel Road, Imphal West, QR number 709, Team Kori. Paonam Pakaleima Public School, Kiyam Sangaithel Road, Imphal West, QR number 707, Team Kona. KM Blooming Higher Secondary School, Khangabok, Thoubal District, UR number 015, Team Sanabi. ꯍꯥꯏꯔꯤꯕ ꯇꯤꯝꯁꯤꯡ ꯑꯁꯤꯒ ꯉꯁꯤꯒꯤ ꯇꯣꯞ ꯐꯥꯏꯅꯦꯂꯤꯁ ꯑꯣꯏꯅ ꯀ꯭ꯋꯤꯖ ꯀꯝꯄꯤꯇꯤꯁꯟ ꯑꯁꯤ ꯄꯥꯡꯊꯣꯛꯆꯔꯒ, ꯉꯁꯤꯒꯤ ꯀ꯭ꯋꯤꯖ ꯀꯝꯄꯤꯇꯤꯁꯟ ꯑꯁꯤꯒꯤ ꯀ꯭ꯋꯤꯖ ꯃꯥꯁꯇꯔ ꯑꯣꯏꯕꯤꯒꯗꯕ Doctor Moirangthem Bobby, Guest Faculty, Department of History, Manipur University, Technical Engineer ꯑꯣꯏꯅ ꯂꯩꯕꯤꯒꯗꯕ ꯊꯣꯏꯊꯣꯏꯕ ꯃꯣꯏꯔꯥꯡꯊꯦꯝ, Visiting Faculty, Department of Vocational Studies and Skill Development, Manipur University, mark scorer ꯑꯣꯏꯅ ꯂꯩꯒꯗꯕ ꯅ꯭ꯌꯨꯇꯟ ꯂꯥꯏꯁ꯭ꯔꯝ꯫ ꯀ꯭ꯋꯤꯖ ꯀꯝꯄꯤꯇꯤꯁꯟ ꯑꯁꯤ ꯍꯧꯅꯕꯒꯤꯗꯃꯛꯇ ꯉꯁꯤꯒꯤ ꯃꯥꯏꯀ꯭ꯔꯣꯐꯣꯟ ꯑꯁꯤ ꯉꯁꯤꯒꯤ ꯀ꯭ꯋꯤꯖ ꯃꯥꯁꯇꯔ ꯑꯣꯏꯕꯤꯒꯗꯕ ꯗꯣꯛꯇꯔ ꯃꯣꯏꯔꯥꯡꯊꯦꯝ ꯕꯣꯕꯤꯗ ꯁꯤꯟꯅꯖꯔꯤ꯫ ꯑꯍꯥꯟꯕꯃꯛꯇꯗ ꯉꯁꯤꯒꯤ 13ꯁꯨꯕ ꯈꯪꯃꯤꯟꯅꯁꯤ ꯏꯔꯝꯗꯝ ꯏꯊꯅꯣ ꯍꯦꯔꯤꯇꯦꯖ ꯀꯥꯎꯟꯁꯤꯜ, ꯍꯦꯔꯤꯀꯣꯅ ꯁꯤꯟꯖꯔꯤꯕ ꯀ꯭ꯋꯤꯖꯀꯤ ꯐꯥꯏꯅꯦꯜ ꯑꯦꯄꯤꯁꯣꯗ ꯑꯁꯤꯗ ꯂꯥꯛꯄꯤꯔꯤꯕ ꯈ꯭ꯋꯥꯏ ꯇꯔꯥ ꯄꯦꯔꯦꯟꯁ, ꯄꯥꯔꯇꯤꯁꯤꯄꯦꯟꯠꯁ ꯑꯃꯗꯤ ꯑꯣꯗꯤꯌꯦꯟꯁ ꯑꯣꯏꯅ ꯌꯥꯎꯕꯤꯔꯤꯕ, ꯑꯗꯨꯒ ꯃꯅꯥ ꯐꯪꯕꯤꯒꯗꯕ ꯑꯩꯈꯣꯏ ꯃꯍꯩꯔꯣꯏ ꯄꯨꯝꯅꯃꯛ ꯑꯍꯥꯟꯕꯃꯛꯇꯗ ꯈꯣꯏꯔꯝꯖꯔꯤ꯫ ꯀ꯭ꯋꯤꯖ ꯑꯁꯤ ꯍꯧꯕꯗ ꯈꯤꯇꯪ ꯑꯩꯈꯣꯏꯒꯤ ꯇꯦꯛꯅꯤꯀꯦꯜꯒꯤ, ꯑꯗꯒꯤ ꯂꯩꯔꯤꯕ ꯐꯝꯐꯝ ꯁꯤꯟꯐꯝ ꯂꯥꯡꯐꯝ, ꯁꯤ ꯃꯌꯥꯝꯁꯤꯒꯤ ꯈꯨꯗꯣꯡꯆꯥꯗꯕ, ꯈꯤꯇꯪ ꯄꯤꯛꯂꯞ ꯇꯧꯕ ꯃꯐꯝꯒ ꯑꯣꯏꯕꯒ ꯃꯁꯤ ꯈꯨꯗꯣꯡꯆꯥꯗꯕ ꯂꯩꯕꯁꯦ ꯑꯍꯥꯟꯕꯃꯛꯇꯗ ꯑꯩꯒꯤ ꯂꯥꯛꯄꯤꯔꯤꯕ ꯄꯦꯔꯦꯟꯁ ꯑꯃꯗꯤ ꯃꯍꯩꯔꯣꯏ ꯄꯨꯝꯅꯃꯛꯇ ꯑꯁꯤꯒꯤ ꯅꯨꯡꯉꯥꯏꯇꯕꯗꯨ ꯐꯣꯡꯗꯣꯛꯆꯔꯤ꯫ ꯑꯅꯤꯁꯨꯕꯗ, ꯑꯩꯈꯣꯏ ꯉꯁꯤ ꯀ꯭ꯋꯤꯖꯁꯤ ꯍꯧꯅꯕꯒꯤ ꯈꯨꯗꯣꯡꯆꯥꯕꯗꯨ ꯂꯧꯅꯕꯒꯤꯗꯃꯛ ꯑꯍꯥꯟꯕꯒꯤ ꯔꯥꯎꯟꯗ ꯊꯝꯖꯕꯁꯦ ꯑꯩꯈꯣꯏꯒꯤ ꯉꯁꯤꯒꯤ ꯄꯥꯔꯇꯤꯁꯤꯄꯦꯟꯠ ꯑꯣꯏꯅ ꯂꯦꯡꯁꯤꯟꯕꯤꯔꯤꯕ ꯇꯤꯝ ꯃꯉꯥ ꯑꯁꯤ ꯁꯛꯈꯪ ꯃꯥꯏꯈꯪꯅꯕꯒꯤ ꯏꯟꯇ꯭ꯔꯗꯛꯁꯟ ꯔꯥꯎꯟ ꯑꯃ ꯇꯦꯟꯇꯛꯄ, ꯀꯔꯤ ꯁ꯭ꯀꯨꯜꯗꯒꯤꯅꯣ, ꯀꯔꯤ ꯀ꯭ꯂꯥꯁꯇ ꯇꯝꯕꯤꯕꯒꯦ ꯍꯥꯏꯕꯗꯨꯃ ꯈꯪꯃꯤꯟꯅꯒꯅꯤ꯫ ꯑꯁꯤꯒꯤ ꯃꯇꯨꯡꯗ ꯑꯩꯈꯣꯏꯅ ꯀ꯭ꯋꯤꯖꯁꯤꯗ ꯂꯩꯒꯗꯕ ꯅꯤꯇꯤ ꯅꯤꯌꯣꯝ ꯀꯥꯡꯂꯣꯟ ꯍꯥꯏꯕ ꯇꯥꯔꯦ, ꯔꯨꯜꯁ ꯑꯦꯟ ꯔꯤꯒꯨꯂꯦꯁꯟ, ꯃꯁꯤ ꯑꯩꯈꯣꯏ ꯊꯝꯖꯒꯅꯤ꯫ ꯁꯤꯒꯤ ꯃꯈꯥ ꯇꯥꯔꯛꯄꯗ ꯉꯁꯤꯒꯤ ꯔꯥꯎꯟꯁꯤꯡ ꯀꯔꯝ ꯀꯔꯝꯕ ꯔꯥꯎꯟ ꯌꯥꯎꯒꯗꯒꯦ ꯍꯥꯏꯕꯗꯨ ꯑꯗꯨ ꯈꯪꯃꯤꯟꯅꯁꯤ꯫ ꯇꯁꯦꯡꯕꯗꯤ ꯑꯩꯈꯣꯏ ꯌꯥꯎꯈꯤꯕ ꯄꯥꯔꯇꯤꯁꯤꯄꯦꯟꯠꯁꯤꯡ ꯃꯇꯤꯛ ꯂꯣꯏ ꯆꯥꯏ ꯍꯥꯏꯕ ꯇꯥꯔꯦ꯫ ꯁꯤꯒꯨꯝꯕ ꯌꯥꯝꯅ ꯇꯣꯞ ꯇꯣꯞꯄ ꯏꯃꯥ ꯂꯩꯕꯥꯛꯄꯨ ꯅꯨꯡꯁꯤꯕ, ꯏꯔꯝꯗꯝꯕꯨ ꯈꯪꯃꯤꯟꯅꯅꯕꯒꯤ ꯑꯩꯈꯣꯏꯒꯤ ꯂꯝꯕꯤ ꯑꯃꯗ ꯁꯤꯟꯖꯔꯤꯕ ꯀ꯭ꯋꯤꯖ ꯄ꯭ꯔꯣꯒ꯭ꯔꯥꯝ ꯑꯁꯤꯗ ꯌꯥꯎꯔꯤꯕ ꯈꯨꯗꯤꯡꯃꯛ ꯃꯁꯤ ꯇꯁꯦꯡꯅ ꯃꯁꯤ ꯃꯥꯏ ꯄꯥꯛꯂꯕ ꯑꯃꯅꯤ꯫ ꯑꯗꯨꯒ ꯉꯁꯤꯒꯤ ꯁ꯭ꯇꯦꯖꯇ ꯂꯦꯡꯈꯠꯂꯤꯕ ꯇꯤꯝ ꯃꯉꯥꯁꯤꯅ ꯍꯦꯟꯅ ꯑꯃꯨꯛ ꯃꯔꯥꯏꯕꯛ ꯐꯔꯕ ꯇꯤꯝ ꯃꯉꯥꯗꯨꯅꯤ꯫ ꯇꯤꯝ, ꯑꯩꯈꯣꯏ ꯉꯁꯤꯒꯤ ꯇꯤꯝꯁꯤ ꯈꯨꯗꯣꯡ ꯆꯥꯅꯕꯒꯤꯗꯃꯛ ꯑꯩꯈꯣꯏ ꯐꯝꯐꯝꯗꯤ ꯈꯤꯇꯪ ꯅꯨꯡꯉꯥꯏꯇ꯭ꯔꯦ꯫ A, B, C, D, E ꯁꯨꯃꯥꯏꯅ ꯊꯝꯖꯒꯦ, ꯁꯨꯝ ꯔꯥꯎꯟ ꯂꯥꯛꯄꯗ ꯅꯨꯡꯉꯥꯏꯅꯅꯕ ꯍꯥꯏꯕ ꯇꯥꯔꯦꯀꯣ꯫ A, B, C, D, E꯫ ꯁꯤꯅ ꯂꯥꯁꯇ E ꯊꯝꯁꯤ꯫ ꯁꯤ ꯂꯥꯛꯄꯗ ꯈꯤꯇꯪ ꯅꯨꯡꯉꯥꯏꯔꯣꯏꯗꯕ ꯑꯗꯨꯒꯤꯅꯤ꯫ ꯑꯦꯅꯤꯋꯦ, ꯁꯤꯒꯤ ꯉꯁꯥꯏꯒꯤ A, B ꯁꯦꯝꯈ꯭ꯔꯦ꯫ Okay, A, B, C, D, E꯫ E ꯁꯤꯗꯤ ꯈꯔ ꯃꯅꯤꯡꯁꯨ ꯑꯣꯏꯔꯦ꯫ E ꯁꯤꯗ ꯑꯗꯨꯃꯛ ꯊꯝꯃꯒꯁꯤ꯫ ꯑꯗꯨꯒ ꯑꯩꯈꯣꯏ ꯇꯤꯝ ꯁꯅꯥꯕꯤꯗ ꯂꯩꯔꯤꯕ ꯑꯁꯤ KM Blooming Higher Secondary School ꯈꯥꯉꯕꯣꯛꯅꯤ꯫ ꯄꯥꯔꯇꯤꯁꯤꯄꯦꯟꯠ ꯑꯍꯨꯝ, ꯌꯥꯝ ꯇꯦꯟꯇꯛꯅ ꯏꯟꯇ꯭ꯔꯣꯗꯛꯁꯟ ꯔꯥꯎꯟ ꯑꯃꯈꯛꯇꯪ ꯊꯝꯁꯤ꯫ ꯏꯁꯥꯒꯤ ꯃꯤꯡ, ꯁ꯭ꯀꯨꯜ ꯑꯃꯁꯨꯡ ꯁ꯭ꯇꯦꯟꯗꯔꯠ ꯍꯥꯏꯕꯤꯌꯨ꯫ Please use your mic. ꯃꯤꯡ ꯍꯥꯏꯁꯤ, ꯃꯤꯡ ꯍꯥꯏꯁꯤ꯫ ꯍꯥꯏꯗꯣꯛꯇ꯭ꯔꯦ꯫ I myself, Moirangthem Prithviraj, and I read in KM Blooming Higher Secondary School, Khangabok, and my standard is 12. Thank you. Okay, Prithviraj ꯀꯣ, ꯄ꯭ꯔꯤꯊꯤꯕꯤꯔꯥꯖ, ꯀꯔꯤꯝꯇ ꯆꯤꯡꯅꯕꯤꯅꯨ꯫ ꯄ꯭ꯔꯤꯊꯤꯕꯤꯔꯥꯖꯁꯤ ꯁ꯭ꯇꯦꯃꯔ ꯈꯤꯇꯪ ꯑꯣꯏ, ꯑꯗꯨꯕꯨ ꯁ꯭ꯇ꯭ꯔꯒꯜ ꯇꯧꯅ ꯍꯥꯏꯇꯥꯔꯦ, ꯉꯁꯤꯒꯤ ꯀ꯭ꯋꯤꯖꯁꯤꯗꯗꯤ ꯍꯣꯔꯦꯟ ꯈꯨꯝꯕ ꯃꯇꯝꯗ ꯄꯥꯔꯇꯤꯁꯤꯄꯦꯟꯠ ꯑꯍꯨꯝ ꯑꯃꯈꯛꯇꯪ ꯑꯣꯏꯅ ꯈꯨꯝꯒꯗꯕꯅꯤ, ꯋꯤꯗꯤꯟ ꯑꯦꯂꯣꯇꯦꯗ ꯇꯥꯏꯝ, 10 ꯁꯦꯀꯦꯟꯁꯀꯤ ꯃꯅꯨꯡꯗꯀꯣ꯫ Next participants. My name is Nelson Khangembam. I read in KM Blooming Higher Secondary School, Khangabok, in class 12. Okay. My name is Aribam Amar. I read in class 12, KM Blooming Higher Secondary School. Okay, KM Blooming Higher Secondary Schoolꯒꯤ ꯄꯥꯔꯇꯤꯁꯤꯄꯦꯟ ꯑꯍꯨꯝ ꯉꯁꯤꯒꯤ ꯀ꯭ꯋꯤꯖꯀꯤ ꯂꯥꯏꯕꯛ ꯐꯕ ꯐꯥꯏꯅꯦꯂꯤꯁꯁꯨ ꯑꯣꯏꯔꯦ꯫ All the best for today's quiz ꯀꯣ꯫ Next, BM School of Excellent Learning ꯇꯤꯝꯅ team ꯀꯥꯔꯨ꯫ A very good morning, everyone. I myself, Meenakshi Alangbam, from Standard 9, representing BM School of Excellent Learning, Hiyamlong Wabagai. Okay. A very good morning to everyone. I myself, Thuinaobi Alangbam from class 9, and I'm representing the BM School of Excellent Learning, Hiyanglam Wabagai. Okay. BM School ꯍꯥꯏꯕꯁꯤ BMꯒꯤ ꯐꯨꯜ ꯐꯣꯔꯝ ꯍꯥꯏꯔꯝꯃꯨ, ꯊꯣꯏꯅꯥꯎ꯫ Sir, Baruni Manglem. Baruni Manglem. Manglem. Okay, good. ꯉꯁꯤ ꯀ꯭ꯋꯤꯖꯁꯤ ꯌꯥꯎꯅꯕ ꯍꯣꯠꯅꯕꯗ ꯀꯔꯤ ꯀꯔꯤ ꯄ꯭ꯔꯤꯄꯦꯔꯦꯁꯟ ꯀꯃꯥꯏꯅ ꯇꯧꯔꯛꯏ, ꯀꯔꯤ ꯂꯥꯏꯔꯤꯛ ꯄꯥꯔꯛꯏ? ꯑꯃꯨꯛꯇꯪ ꯇꯥꯁꯤ꯫ ꯁꯥꯔ, ꯃꯌꯥꯝꯗ ꯑꯗꯨꯝ ꯍꯥꯏꯗꯣꯛꯁꯤ꯫ ꯁꯥꯔ, ꯑꯩꯒꯤ ꯁꯥꯔ ꯂꯥꯏꯔꯤꯛ ꯄꯥꯕ ꯍꯥꯏꯁꯦ ꯁꯥꯔ, ꯑꯩꯈꯣꯏꯒꯤ ꯇꯣꯉꯥꯟꯅ ꯖꯦꯔꯣꯛꯁꯀꯤꯗ ꯁꯥꯔ ꯑꯣꯏꯅ ꯄꯥꯏ ꯁꯥꯔ꯫ ꯑꯗꯣ ꯂꯥꯏꯔꯤꯛ ꯄꯥꯕꯁꯤꯗꯤ ꯏꯟꯗ꯭ꯔꯃꯅꯤꯅ ꯏꯕꯗꯣ ꯁꯥꯔ, ꯑꯗꯨ ꯑꯣꯏꯅ ꯄꯥꯏ ꯁꯥꯔ꯫ ꯑꯗꯣ ꯑꯩꯈꯣꯏ ꯑꯅꯝꯕꯗꯤ ꯂꯥꯏꯔꯤꯛ ꯑꯣꯏꯅ ꯄꯥꯗꯦ ꯁꯥꯔ, ꯖꯦꯔꯣꯛꯁ ꯉꯥꯛꯇ ꯑꯣꯏꯅ ꯄꯥꯏ ꯁꯥꯔ꯫ ꯖꯦꯔꯣꯛꯁꯁꯤ ꯁ꯭ꯇꯗꯤ ꯃꯦꯇꯔꯤꯌꯦꯜ ꯃꯈꯜ ꯑꯃꯅꯤ ꯅꯠꯇ꯭ꯔꯥ? ꯍꯣꯏ, okay, sir. All the best, all the best. Thank you, sir. Next participant. My name is Laurim Radhakanta. I read in class 9, BM School. Okay, BM School of Excellent Learning, Hiyanglam Wabagai, team ꯀꯥꯔꯨ꯫ ꯃꯥꯏ ꯄꯥꯛꯄ ꯑꯩꯈꯣꯏꯒꯤ ꯋꯤꯁꯇꯨ ꯄꯤꯖꯔꯤ꯫ ꯑꯩꯈꯣꯏꯅ ꯏꯟꯇ꯭ꯔꯣꯗꯛꯁꯟ ꯇꯧꯕ ꯃꯇꯝꯗ ꯏꯁꯥꯒꯤ ꯏꯃꯥꯔꯣꯟ ꯁꯤꯖꯤꯟꯅꯔꯁꯨ ꯌꯥꯏ, ꯕꯥꯏꯂꯤꯡꯒ꯭ꯋꯦꯜ ꯑꯣꯏꯅ ꯏꯪꯂꯤꯁ ꯁꯤꯖꯤꯟꯅꯔꯒꯁꯨ ꯀꯩꯁꯨ ꯀꯥꯏꯗꯦ꯫ ꯏꯁꯥꯒꯤ ꯑꯣꯏꯕ ꯅꯨꯡꯉꯥꯏꯕ, ꯀꯣꯟꯚꯤꯅꯤꯌꯦꯟ ꯑꯣꯏꯕ ꯂꯣꯟ ꯑꯗꯣ ꯑꯗꯨꯝ ꯁꯤꯖꯤꯟꯅꯕ ꯀꯩꯁꯨ ꯀꯥꯏꯗꯦꯀꯣ꯫ ꯄꯥꯎꯅꯝ ꯄꯀꯥꯂꯩꯃ ꯄꯕ꯭ꯂꯤꯛ ꯁ꯭ꯀꯨꯜ, ꯁꯉꯥꯏꯊꯦꯜ ꯔꯣꯗ, ꯇꯤꯝ ꯀꯣꯅꯥ꯫ Yes, introduce. First of all, I introduce myself. I am Honisan, class 10, from Paonam Pakaleima Public School. Okay, next participant. First of all, I introduce myself. I am Shaktijit from Paonam Pakaleima Public School, and my standard is 10. Shaktijit. Paonam Shaktijit. ꯄꯥꯎꯅꯝ ꯄꯀꯥꯂꯩꯃ ꯁ꯭ꯀꯨꯜꯒꯤ ꯑꯩꯈꯣꯏꯒꯤ ꯁꯄꯣꯔꯇꯔ ꯌꯥꯝ ꯌꯥꯎꯕ ꯃꯥꯜꯂꯤ ꯉꯁꯤꯒꯤ ꯀꯨꯏꯖꯁꯤꯗ ꯑꯣꯗꯤꯌꯦꯟꯁ ꯌꯥꯝꯅ ꯂꯥꯛꯄ ꯃꯥꯜꯂꯤ꯫ Thank you so much. Next participant. Good morning, everyone. My name is Rengbam Sanathoi from class 10, from Paunam Pakaleima Public School. Thank you all. Okay, okay. All the best. All the best, Paunam Pakaleima Public School. Thank you, sir. Next team. Another team of Paunam Pakaleima. Good morning, everyone. My name is Tarshina. I standard of class 9 from Paunam Pakaleima Public School. Good morning, everyone present here. I myself am Thoibisana from class 10, representing Paunam Pakaleima Public School. Okay. Good morning, everyone present here. I am Lanchenbi of class 10, representing Paunam Pakaleima Public School. Okay. ꯂꯟꯆꯦꯟꯕꯤꯒꯤ ꯇꯤꯝꯁꯦ ꯀꯃꯥꯏꯅ ꯄꯨꯜꯂꯛꯄꯅꯣ? ꯉꯁꯤꯒꯤ ꯀꯨꯏꯖꯁꯤ ꯌꯥꯎꯅꯕ ꯍꯣꯠꯅꯕꯗ ꯍꯥꯟꯅꯗꯒꯤ ꯄꯨꯟꯖꯕ ꯀꯥꯡꯕꯨꯔꯥ ꯅꯠꯇ꯭ꯔꯒ ꯀꯨꯏꯖꯀꯤꯗꯃꯛ ꯄꯨꯟꯕ ꯀꯥꯡꯕꯨꯔꯥ, ꯀꯃꯥꯏꯅ ꯇꯧꯏ? ꯍꯥꯏꯐꯦꯠꯇꯪ ꯊꯝꯁꯤ꯫ ꯁꯥꯔ, ꯑꯩꯈꯣꯏ ꯑꯍꯥꯟꯕꯅꯦ꯫ Okay, for the first time ꯉꯁꯤꯒꯤ ꯀꯨꯏꯖ ꯌꯥꯝꯅ ꯄ꯭ꯔꯦꯁꯇꯤꯖꯤꯌꯁ ꯑꯣꯏꯕ, ꯃꯃꯜ ꯂꯩꯔꯕ ꯏꯊꯅꯣ ꯍꯦꯔꯤꯇꯦꯖ ꯀꯥꯎꯟꯁꯤꯜꯒꯤ 13ꯔꯛ ꯁꯤꯟꯕ ꯀꯨꯏꯖꯁꯤꯗ ꯃꯥꯏ ꯄꯥꯛꯄ ꯑꯗꯨꯒꯨꯝꯕ ꯐꯥꯏꯅꯦꯂꯤꯁ ꯑꯃꯅꯤ꯫ All the best. Next, Don Bosco Higher Secondary School, Chingmeirong. ꯃꯃꯥꯡꯒꯤ ꯆꯍꯤꯗꯁꯨ ꯌꯥꯎꯕ ꯁ꯭ꯀꯨꯜ ꯑꯃꯅꯤ, Don Bosco Higher Secondary School, Chingmeirong. My name is Luciana Nongthombam. I am a 10th standard student. I am representing the Don Bosco Higher Secondary School, Chingmeirong. Okay, next participant. Good morning to all, everyone present here today. I, Subnong Thongbam of class 10, representing Don Bosco Higher Secondary School. Okay, last participant. ꯑꯍꯥꯟꯕꯃꯛꯇꯗ ꯅꯨꯃꯤꯠꯁꯤꯗ ꯅꯤꯡꯁꯤꯡꯕꯤꯔꯤꯕ ꯃꯌꯥꯝꯕꯨ ꯇꯔꯥꯝꯅ ꯑꯩꯒꯤ ꯃꯥꯏꯀꯩꯗꯒꯤ ꯈꯨꯔꯨꯝꯖꯔꯤ꯫ ꯑꯩꯒꯤ ꯏꯃꯤꯡ ꯃꯍꯥꯅꯟꯗ ꯅꯣꯡꯊꯣꯝꯕꯝ ꯀꯧꯏ, ꯑꯗꯨꯒ ꯑꯩ ꯗꯣꯟ ꯕꯣꯁꯀꯣ ꯁ꯭ꯀꯨꯜ ꯆꯤꯡꯃꯩꯔꯣꯡꯕꯨ ꯔꯤꯄ꯭ꯔꯖꯦꯟ ꯇꯧꯖꯔꯤ꯫ Thank you. Okay, okay, all the best. Today's participant, ꯍꯧꯖꯤꯛ ꯑꯩꯈꯣꯏ ꯇꯤꯝꯁꯤꯡꯁꯤꯗ ꯀꯅꯥ ꯀꯅꯥ ꯌꯥꯎꯔꯤ ꯍꯥꯏꯕ ꯇꯦꯟꯇꯛꯄ ꯑꯩꯈꯣꯏ ꯈꯪꯃꯤꯟꯅꯈ꯭ꯔꯦ꯫ ꯃꯊꯪ ꯑꯁꯤꯗꯤ ꯑꯩꯈꯣꯏ ꯅꯤꯇꯤ ꯅꯤꯌꯣꯝ ꯍꯥꯏꯕ ꯇꯥꯔꯦ, ꯉꯁꯤꯒꯤ ꯀꯨꯏꯖꯁꯤꯗ ꯂꯩꯒꯗꯕ ꯀꯥꯡꯂꯣꯟꯗꯣ ꯑꯩ ꯈꯤꯇꯪ ꯊꯝꯖꯒꯦ꯫ There will be seven round. ꯉꯁꯤꯒꯤ ꯀꯨꯏꯖꯁꯤ, ꯀꯨꯏꯖ ꯄ꯭ꯔꯣꯒ꯭ꯔꯥꯝꯁꯤꯅ ꯃꯄꯨꯡ ꯑꯣꯏꯕ ꯊꯧꯔꯝꯅꯤ ꯉꯁꯤꯒꯤꯁꯦ꯫ ꯑꯩꯈꯣꯏꯒꯤ ꯔꯥꯎꯟ ꯇꯔꯦꯠ ꯂꯩꯒꯅꯤ, ꯑꯗꯨꯒ full mark of each question is 10꯫ ꯑꯩꯈꯣꯏ ꯗꯥꯏꯔꯦꯛ ꯀ꯭ꯋꯦꯁꯆꯟ ꯍꯪꯕ ꯃꯇꯝꯗ ꯈꯨꯝꯃꯒꯗꯤ ꯃꯥꯔꯛ 10 ꯑꯣꯏꯒꯅꯤ꯫ ꯑꯗꯨꯒ ꯄꯥꯁ, ꯀꯔꯤꯒꯨꯝꯕ ꯈꯪꯗꯅ ꯑꯇꯣꯞꯄ ꯑꯩꯈꯣꯏꯒꯤ ꯂꯦꯝꯍꯧꯔꯤꯕ ꯇꯤꯝꯁꯤꯡꯁꯤꯗ ꯄꯥꯁ ꯇꯧꯔꯒ ꯈꯨꯝꯕꯤꯔꯛꯑꯒꯗꯤ ꯃꯗꯨ ꯕꯣꯅꯁ 5 ꯄꯣꯏꯟꯠꯁ ꯂꯩꯒꯅꯤ꯫ And the first round is MCQ, multiple choice question ꯑꯣꯏꯒꯅꯤ꯫ ꯑꯗꯨꯒ we will have audio visual round in the fourth, ꯃꯔꯤꯁꯨꯕꯗ ꯑꯩꯈꯣꯏꯒꯤ ꯄꯤꯛꯆꯔ, ꯚꯤꯖꯨꯋꯦꯜ, ꯑꯣꯗꯤꯑꯣ ꯀꯠ ꯁꯤꯒ ꯃꯔꯤ ꯂꯩꯅꯕ ꯋꯥꯍꯪꯒ ꯂꯣꯏꯅꯅ ꯑꯣꯗꯤꯑꯣ ꯚꯤꯖꯨꯋꯦꯜ ꯔꯥꯎꯟꯁꯤ ꯊꯝꯒꯅꯤ꯫ ꯑꯗꯨꯒ ꯇꯔꯨꯛꯁꯨꯕꯗ ꯑꯩꯈꯣꯏꯒꯤ ꯍꯥꯟꯅ ꯕꯖꯔ ꯔꯥꯎꯟ ꯍꯥꯏꯅ ꯊꯝꯃꯝꯕꯅꯤ, ꯑꯗꯨ ꯈꯨꯗꯣꯡ ꯆꯥꯗꯕ ꯑꯃꯗꯒꯤ ꯕꯖꯔꯁꯤ ꯂꯧꯊꯣꯛꯆꯔꯦ, ꯃꯤꯛꯁ ꯕꯦꯒ ꯍꯥꯏꯅ ꯊꯝꯒꯅꯤ꯫ ꯑꯗꯨꯒ at the end of today's round, entertainment round ꯍꯥꯏꯅ ꯐꯤꯂꯝꯒ ꯑꯗꯨꯒ ꯇꯣꯉꯥꯟ ꯇꯣꯉꯥꯟꯕ ꯚꯤꯗꯤꯑꯣ ꯃꯁꯤꯒ ꯃꯔꯤ ꯂꯩꯅꯕ ꯋꯥꯍꯪ ꯑꯗꯨꯃꯥꯏꯅ ꯊꯝꯒꯅꯤ꯫ ꯋꯥꯍꯪꯁꯤꯡ ꯍꯪꯕ ꯃꯇꯝꯗ, ꯈꯨꯝꯕꯤꯕ ꯃꯇꯝꯗ ꯑꯩꯈꯣꯏꯒꯤ ꯑꯃꯈꯛꯇꯪ within allotted time 10 second ꯃꯅꯨꯡꯗ ꯈꯨꯝꯒꯗꯕꯅꯤ꯫ ꯑꯩꯈꯣꯏ ꯗꯕꯂꯤꯡ ꯑꯅꯤ ꯈꯨꯝꯖꯤꯜꯂꯒꯗꯤ ꯃꯗꯨ ꯑꯩꯈꯣꯏꯅ ꯃꯗꯨꯒꯤ ꯄꯥꯎꯈꯨꯝꯗꯨ ꯑꯩꯈꯣꯏ ꯅꯦꯒꯦꯇꯤꯚ ꯑꯣꯏꯅ ꯆꯠꯀꯅꯤ ꯀꯣ꯫ ꯁꯣ ꯑꯦꯅꯤ ꯉꯁꯤꯒꯤ ꯀ꯭ꯋꯤꯖꯀꯤ ꯆꯌꯦꯠꯅꯕ ꯀꯩꯀꯩ ꯂꯩꯔꯒꯗꯤ ꯀ꯭ꯋꯤꯖꯀꯤ organising team along with quiz masterꯅ ꯃꯗꯨꯒꯤ ꯗꯤꯁꯤꯖꯟ, ꯐꯥꯏꯅꯦꯜ ꯗꯤꯁꯤꯖꯟ ꯑꯗꯨ ꯊꯝꯒꯅꯤ꯫ Are you clear with all the rules and regulation? ꯂꯣꯏ ꯈꯪꯉꯦꯀꯣ? ꯑꯣꯀꯦ, ꯑꯗꯨ ꯑꯣꯏꯇꯥꯔꯒꯗꯤ ꯉꯁꯤꯒꯤ ꯀ꯭ꯋꯤꯖꯁꯦ MCQ ꯔꯥꯎꯟꯁꯦ ꯇꯤꯝ A ꯍꯥꯏꯅ ꯊꯝꯖꯕ ꯁꯅꯥꯕꯤ ꯇꯤꯝꯁꯤꯗꯒꯤ ꯍꯧꯖꯒꯦ꯫ Choose your number from MCQ. Question number 3. During the reign of which king of Manipur? Okay, question number 3. What was the prize given to the winner of first Mr. Manipur and the first Miss Manipur contest held in 1959 initiated by Sagolsem Indramani. ꯍꯥꯏꯔꯤꯕ ꯋꯥꯍꯪꯁꯦ ꯑꯩꯈꯣꯏꯒꯤ, ꯑꯩ ꯑꯃꯨꯛꯇꯪ ꯃꯅꯤꯄꯨꯔꯤꯗ ꯍꯟꯗꯣꯛꯆꯒꯦ꯫ ꯑꯍꯥꯟꯕ ꯃꯤꯁ ꯃꯅꯤꯄꯨꯔ, ꯃꯤꯁꯇꯔ ꯃꯅꯤꯄꯨꯔ ꯀꯟꯇꯦꯁ ꯁꯤꯟꯕꯁꯤ ꯂꯥꯏꯑꯣꯏꯈ꯭ꯔꯕ ꯁꯒꯣꯜꯁꯦꯝ ꯏꯟꯗ꯭ꯔꯃꯅꯤ ꯍꯥꯏꯔꯤꯕ ꯃꯤꯑꯣꯏ ꯑꯁꯤꯅ ꯍꯧꯗꯣꯛꯆꯔꯝꯕꯅꯤ꯫ ꯑꯍꯥꯟꯕ ꯃꯤꯁ ꯃꯅꯤꯄꯨꯔ ꯀꯟꯇꯦꯁ, ꯃꯤꯁꯇꯔ ꯃꯅꯤꯄꯨꯔ ꯀꯟꯇꯦꯁꯁꯤꯗ ꯃꯅꯥ ꯑꯣꯏꯅ ꯑꯍꯥꯟꯕ ꯇꯥꯕꯁꯤꯗ ꯄꯤꯈꯤꯕꯁꯦ ꯀꯔꯤꯅꯣ ꯍꯥꯏꯕꯅꯤ꯫ Option A, 1 ꯄꯔꯤ ꯑꯣꯐ ꯂꯦꯟ, ꯂꯧ ꯄꯔꯤ ꯑꯃꯅꯤ ꯍꯥꯏ꯫ ꯅꯦꯛꯁ ꯏꯁ 1 ꯀꯥꯎ, ꯁꯟꯕꯤ ꯑꯃꯅꯤ ꯍꯥꯏ꯫ ꯑꯍꯨꯝꯁꯨꯕ, a crown of olive branch, ꯆꯣꯔꯐꯣꯟꯒꯤ ꯑꯀꯣꯏꯕ ꯃꯥꯒꯤ ꯑꯩꯈꯣꯏ ꯑꯣꯂꯦꯝꯄꯤꯛꯇꯒ ꯄꯤꯕ ꯃꯁꯤ ꯄꯤꯔꯝꯕ꯭ꯔꯥ ꯍꯥꯏꯔꯤꯀꯣ꯫ Last, cash prize of 1000, ꯃꯇꯝꯗꯨꯗ 1959ꯗ ꯑꯣꯏꯔꯒꯗꯤ 1000ꯁꯤ ꯌꯥꯝ ꯌꯥꯝꯕ ꯄꯩꯁꯥ ꯑꯣꯏꯒꯗꯣꯏꯅꯤ꯫ So what is your answer? Attempt ꯑꯍꯨꯝ ꯄꯤꯒꯅꯤꯀꯣ꯫ ꯑꯦꯇꯦꯝ ꯑꯍꯨꯝꯁꯤꯗ ꯑꯍꯥꯟꯕ MCQ ꯔꯥꯎꯟꯒꯤ ꯑꯣꯏꯅꯗꯤ ꯑꯍꯥꯟꯕ ꯑꯦꯇꯦꯝꯗ ꯈꯨꯝꯕ ꯉꯝꯃꯒꯗꯤ you will get 20 points, next attempt 15 points, last attempt 10 points ꯀꯣ꯫ ꯑꯣꯟ ꯇꯧ, ꯑꯣꯟ ꯇꯧ꯫ ꯑꯩꯈꯣꯏ The answer is C. ꯁꯤꯗ ꯀꯩ ꯂꯩ? A crown of olive branch. A crown of olive branch is not the correct answer. Olive ꯕ꯭ꯔꯥꯟꯁꯇꯤ ꯂꯥꯜꯂꯤ꯫ ꯑꯦꯇꯦꯝ ꯑꯅꯤ ꯂꯩꯔꯤ꯫ ꯃꯥꯔꯛ 15 ꯅꯠꯇ꯭ꯔꯒ 10 ꯂꯧꯕ ꯌꯥꯔꯤ꯫ ꯂꯦꯝꯍꯧꯔꯤꯕ ꯑꯍꯨꯝ, ꯂꯧ ꯄꯔꯤ ꯑꯃ, ꯁꯟꯕꯤ ꯑꯃ, a cash prize of 1000. A, 1 ꯄꯔꯤ of land. A ꯄꯔꯤ of land, ꯂꯧ ꯄꯔꯤ ꯑꯃ ꯍꯥꯏ꯫ ꯂꯧ ꯄꯔꯤ ꯑꯃꯁꯨ ꯄꯤꯔꯝꯗꯦ, ꯂꯥꯜꯂꯤ꯫ ꯂꯥꯁ ꯑꯦꯇꯦꯝ, ꯑꯦꯀꯥꯎꯟ ꯍꯥꯡꯕ ꯌꯥꯕ ꯑꯅꯤꯁꯤꯗꯒꯤ 50-50꯫ ꯁꯟꯕꯤ ꯈꯜꯂꯒꯅ ꯃꯥꯔꯛ 10, ꯑꯗꯒꯤ ꯀꯦꯁ ꯄ꯭ꯔꯥꯏꯖ ꯑꯣꯐ 1000 ꯈꯜꯂꯒ 10꯫ ꯑꯅꯤꯁꯤꯒꯤ ꯃꯔꯛꯇ ꯈꯟꯕ ꯑꯆꯨꯝꯕꯗꯣ ꯃꯗꯨ 10 ꯑꯣꯏꯒꯅꯤ꯫ ꯈꯨꯝꯗ꯭ꯔꯦ꯫ Minus. D. Yes. Cash prize of rupees 1000. ꯂꯨꯄꯥ 1000ꯒꯤ ꯃꯅꯥ꯫ ꯂꯥꯜꯂꯤ꯫ ꯍꯥꯏꯔꯤꯕ ꯁꯒꯣꯜꯁꯦꯝ ꯏꯟꯗ꯭ꯔꯃꯅꯤ ꯑꯁꯤ ꯃꯁꯥ ꯃꯎ ꯐꯕ, ꯃꯁꯤꯒꯤ ꯀꯟꯇꯦꯁꯁꯤ ꯍꯧꯗꯣꯛꯈꯤꯕ ꯃꯤꯁꯛ ꯑꯃꯅꯤ꯫ ꯃꯍꯥꯛꯀꯤ ꯋꯥꯈꯜꯂꯣꯟꯗ ꯁꯟꯕꯤ ꯑꯁꯤ ꯑꯍꯥꯟꯕ ꯃꯅꯥ ꯑꯣꯏꯅ ꯄꯤ꯫ ꯃꯤꯁꯇꯔ ꯃꯅꯤꯄꯨꯔ, ꯃꯤꯁ ꯃꯅꯤꯄꯨꯔ ꯀꯟꯇꯦꯁꯀꯤ ꯑꯍꯥꯟꯕ ꯃꯅꯥꯁꯦ꯫ Okay, no points to team A. Choose your number BM Excellent School of Learning? Sir, five. Question number 5. Okay, the first Olympian of Manipur, Pangambam Nilakamal, participated and represented India's men's hockey team in the Los Angeles Olympic 1984. ꯑꯍꯥꯟꯕ ꯑꯣꯂꯦꯝꯄꯤꯌꯟꯁꯤ ꯃꯃꯤꯡ ꯂꯩꯔꯦ, ꯄꯥꯉꯝꯕꯝ ꯅꯤꯂꯀꯃꯜ꯫ ꯃꯁꯤ 1984ꯒꯤ ꯂꯣꯁ ꯑꯦꯟꯖꯦꯂꯤꯁ ꯍꯥꯏꯔꯤꯕ ꯑꯣꯂꯦꯝꯄꯤꯛꯁꯤꯗ ꯃꯥꯁꯦ ꯏꯟꯗꯤꯌꯥꯒꯤ ꯍꯣꯀꯤ ꯇꯤꯝꯁꯤꯗ ꯌꯥꯎꯏ꯫ ꯀꯔꯤ ꯑꯣꯏꯅ ꯌꯥꯎꯕꯒꯦ ꯍꯥꯏꯕꯅꯤ꯫ Option A, defender, option B, attacker, option C, midfielder, D, goalkeeper. Sir, option D, goalkeeper. Goalkeeper is the correct answer. Yes. ꯃꯅꯤꯄꯨꯔꯒꯤ ꯑꯍꯥꯟꯕ ꯑꯩꯈꯣꯏꯒꯤ ꯑꯣꯂꯦꯝꯄꯤꯌꯟ ꯑꯁꯦ ꯒꯣꯜꯀꯤꯄꯔꯅꯤ꯫ ꯆꯥꯎꯊꯣꯛꯆꯅꯤꯡꯉꯥꯏ ꯑꯣꯏꯕ ꯑꯩꯈꯣꯏꯒꯤ ꯂꯝꯗꯝ ꯑꯁꯤꯒꯤ ꯁ꯭ꯄꯣꯔꯠꯁꯀꯤ ꯑꯗꯨꯒꯨꯝꯕ ꯀꯦꯄꯤꯇꯦꯜ ꯑꯣꯏꯔꯤꯕ ꯂꯝꯗꯝ ꯑꯁꯤꯒꯤ ꯑꯗꯨꯒꯨꯝꯕ ꯂꯝꯌꯥꯟꯕ ꯑꯃꯅꯤ ꯍꯥꯏꯕ ꯇꯥꯔꯦ꯫ Okay, next question for this Paunam Pakaleima Public School. Choose your number. ꯈꯔ ꯊꯨꯅ ꯈꯟꯁꯤꯀꯣ꯫ Question number 4. Ningthoujam Bhadra Singh was a famous mural painter who served as court painter during the reign of which king? Ningthoujam Bhadra ꯁꯤꯡ ꯍꯥꯏꯕꯁꯦ ꯑꯩꯈꯣꯏꯒꯤ ꯄꯦꯟꯇꯤꯡ ꯍꯤꯁꯇ꯭ꯔꯤꯗ, ꯔꯣꯌꯦꯜ ꯄꯦꯟꯇꯤꯡꯒꯤ ꯍꯤꯁꯇ꯭ꯔꯤꯁꯤꯗ ꯃꯁꯛ ꯅꯥꯏꯕ ꯃꯤꯁꯛ ꯑꯃꯅꯤ꯫ ꯃꯍꯥꯛꯀꯤ ꯄꯦꯟꯇꯤꯡꯁ ꯉꯥꯛꯇꯅꯤ ꯍꯧꯖꯤꯛ ꯑꯩꯈꯣꯏꯅ ꯎꯔꯤꯕ ꯃꯌꯥꯝ ꯑꯁꯤꯀꯣ꯫ ꯌꯥꯝꯅ ꯀꯟꯇ꯭ꯔꯤꯕ꯭ꯌꯨꯁꯟ ꯆꯥꯎꯕ ꯃꯤꯁꯛ ꯑꯃꯅꯤ꯫ ꯀꯔꯝꯕ ꯅꯤꯡꯊꯧꯒꯤ ꯍꯥꯛꯇꯛꯇ ꯀꯣꯔꯠ ꯄꯦꯟꯇꯔ ꯑꯣꯏꯅ ꯂꯩꯔꯝꯕ ꯃꯤꯑꯣꯏꯅꯣ ꯍꯥꯏꯕꯅꯤ꯫ ꯑꯣꯞꯁꯟ A, ꯕꯣꯙꯆꯟꯗ꯭ꯔ, option B, Kulachandra, C, Churachand, D, Chandrakirti. What is your answer? ꯈꯔ ꯊꯨꯅ ꯈꯨꯝꯁꯤ꯫ ꯑꯦꯇꯦꯝ ꯑꯍꯨꯝꯅꯤꯀꯣ ꯄꯤꯔꯤꯁꯦ꯫ ꯑꯃ ꯈꯪꯗ꯭ꯔꯁꯨ ꯅꯦꯛꯁꯇ ꯈꯪꯕ ꯌꯥꯏ꯫ Option A. Option A, Bodhachandra, is not the correct answer. Next attempt. ꯑꯍꯨꯝ ꯂꯩꯍꯧꯔꯤ, ꯀꯨꯂꯆꯟꯗ꯭ꯔ, ꯆꯨꯔꯆꯥꯟ, ꯆꯟꯗ꯭ꯔꯀꯤꯔꯇꯤ꯫ Option number D. Yes, ꯑꯃꯨꯛꯀ ꯍꯥꯏꯁꯤ꯫ Option number D. D, Chandrakirti is not the correct answer. ꯂꯥꯜꯂꯦ꯫ ꯑꯅꯤ ꯂꯩꯍꯧꯔꯤ, ꯀꯨꯂꯆꯟꯗ꯭ꯔ ꯑꯦꯟ ꯆꯨꯔꯆꯥꯟ꯫ ꯑꯅꯤꯁꯤ ꯃꯔꯛꯇ ꯑꯃ ꯈꯟꯁꯤ, ꯈꯔ ꯊꯨꯅ꯫ ꯃꯥꯔꯛ 10꯫ C. C, Churachandpur is the correct answer. 10 points. Next participant, choose your number. Number ꯈꯟꯁꯤ꯫ Lucky ꯑꯣꯏꯕ ꯅꯝꯕꯔ ꯑꯃ ꯈꯟꯕꯤꯌꯨ꯫ 6. Question number 6. The bifurcation of the erstwhile Imphal district into Imphal East and the West. ꯃꯇꯝ ꯑꯃꯗ ꯏꯝꯐꯥꯜ ꯗꯤꯁꯇ꯭ꯔꯤꯛ ꯍꯥꯏꯅ ꯂꯩꯔꯝꯃꯤ, ꯍꯧꯖꯤꯛꯇꯤ ꯏꯝꯐꯥꯜ ꯏꯁ ꯑꯦꯟ ꯋꯦꯁ ꯑꯗꯨꯃꯥꯏꯅ ꯈꯥꯏꯗꯣꯛꯑꯒ ꯂꯩꯔꯦ꯫ ꯃꯁꯤ ꯀꯔꯝꯕ ꯆꯍꯤꯗ ꯈꯥꯏꯗꯣꯛꯈꯤꯕꯒꯦ ꯍꯥꯏꯕꯅꯤ꯫ Option A, 1995, B, 2001, C, 1999, D, 1997. Yes. ꯈꯨꯝꯁꯤ꯫ ꯈꯔ ꯊꯨꯅ ꯌꯥꯡꯅ ꯈꯨꯝꯁꯤ꯫ ꯑꯩꯈꯣꯏ ꯂꯤꯃꯤꯇꯦꯗ ꯇꯥꯏꯝꯅꯤ꯫ 1997. 1997 is the correct answer. ꯌꯥꯝꯅ ꯃꯨꯟꯅ ꯈꯜꯂꯒ ꯗꯥꯎ ꯌꯦꯡꯉꯝꯕ ꯑꯣꯏꯕꯁꯨ ꯌꯥꯏ, ꯑꯗꯨꯒ ꯀꯟꯅ ꯀꯥꯜꯀꯨꯂꯦꯁꯟ ꯇꯧꯔꯒ ꯄꯤꯔꯛꯄ ꯑꯟꯁꯔ ꯑꯣꯏꯔꯝꯕꯁꯨ ꯌꯥꯏ꯫ That's the correct answer. Next, Don Bosco Higher Secondary School. Yes? Question number 2. Question number 2. Which flight service recently ceased its operation from Imphal International Airport? Imphal International Airportꯇ ꯑꯩꯈꯣꯏ ꯐ꯭ꯂꯥꯏꯠ ꯁꯔꯚꯤꯁ ꯇꯣꯉꯥꯟ ꯇꯣꯉꯥꯟꯕ ꯃꯌꯥꯝ ꯑꯃ ꯂꯩꯔꯤ꯫ ꯏꯀꯨꯏ ꯀꯨꯏꯗꯅ ꯍꯥꯏꯔꯤꯕ ꯐ꯭ꯂꯥꯏꯠ ꯁꯔꯚꯤꯁ ꯑꯁꯦ ꯃꯥꯒꯤ ꯁꯔꯚꯤꯁ ꯑꯁꯤ ꯂꯦꯞꯈ꯭ꯔꯦ꯫ So option A, Egypt Air India, option B, Alliance Air, option C, SpiceJet, D, Air India Express. Flight ꯀꯩꯀꯩ ꯈꯔ ꯇꯣꯡꯉꯕ ꯇꯣꯡꯗ꯭ꯔꯤꯕ ꯇꯤꯝ ꯏꯁꯤꯕꯣ? ꯇꯣꯡꯗ꯭ꯔꯤꯕ ꯃꯥꯜꯂꯦ, ꯌꯥꯝ ꯊꯨꯅ ꯈꯨꯝꯃꯛꯇꯦ꯫ ꯑꯣꯞꯁꯟ ꯃꯔꯤꯅꯤ, ꯌꯥꯝ ꯊꯨꯅ ꯈꯨꯝꯁꯤ꯫ Sir, option B. B, Bꯗ ꯀꯩ ꯂꯩ? A, Alliance Air is not the correct answer. ꯂꯥꯜꯂꯤ꯫ ꯑꯍꯨꯝ ꯂꯦꯝꯍꯧꯔꯤ, ꯑꯦꯇꯦꯝ ꯑꯅꯤ ꯂꯩꯔꯤ꯫ ꯈꯤꯇꯪ ꯊꯨꯅ ꯈꯨꯝꯁꯤ꯫ Sir, D. D, Dꯗ Air India Express is not correct. ꯑꯅꯤ ꯂꯩꯍꯧꯔꯤ꯫ ꯑꯩꯈꯣꯏ ꯑꯣꯗꯤꯌꯦꯟꯁ ꯃꯔꯛꯇꯒꯤꯗꯤ ꯄ꯭ꯔꯣꯝ ꯇꯧꯕꯤꯒꯅꯨ꯫ ꯑꯣꯀꯦ, ꯌꯥꯝꯅ ꯐꯦꯌꯔ ꯑꯣꯏꯕ ꯀ꯭ꯋꯤꯖ ꯑꯃ ꯑꯩꯈꯣꯏ ꯄꯥꯝꯃꯤ꯫ ꯑꯗꯨꯒꯤꯗꯃꯛꯅꯤ ꯑꯩꯅ ꯗ꯭ꯔꯣ ꯑꯣꯐ ꯂꯣꯠꯁ ꯇꯧꯔꯤꯕ, ꯑꯗꯨꯒ ꯀꯣꯏꯁꯟ ꯃꯁꯥꯅ ꯈꯜꯍꯜꯂꯤꯕꯁꯦ꯫ ꯑꯣꯀꯦ? ꯁꯔ, C ꯂꯧꯔꯣ꯫ C? C ꯍꯥꯏꯕ꯭ꯔꯥ? ꯑꯧ꯫ C for cat. That's the correct answer. ꯑꯣꯗꯤꯌꯦꯟꯁꯀꯤ ꯒꯤꯐ ꯌꯥꯎꯕ ꯑꯩꯈꯣꯏ ꯀꯣꯏꯁꯟ ꯑꯃꯈꯛꯇꯪ ꯍꯪꯖꯒꯦ꯫ ꯂꯥꯁ ꯀꯣꯏꯁꯟ ꯑꯁꯦ ꯑꯩꯈꯣꯏꯒꯤ question number 1. Which of the following Chief Secretaries of Manipur wrote the book entitled My Tryst with Manipur? My Tryst with Manipur ꯍꯥꯏꯕꯁꯤ ꯃꯅꯤꯄꯨꯔꯗ ꯄꯥꯟꯈꯤꯕ ꯆꯤꯐ ꯁꯦꯀ꯭ꯔꯦꯇꯔꯤ ꯃꯌꯥꯝ ꯑꯃꯁꯤꯒꯤ ꯃꯔꯛꯇ ꯑꯏꯕ ꯃꯤꯑꯣꯏ ꯑꯃ ꯌꯥꯎꯔꯤ ꯃꯈꯥꯒꯤꯁꯤꯗ꯫ ꯑꯣꯞꯁꯟ A, Oinam ꯅꯕꯀꯦꯁꯣꯔ, ꯖꯔꯅꯦꯜ ꯁꯤꯡ, PC ꯂꯝꯀꯨꯡꯉꯥ and DS Punia. Yes, ꯈꯨꯠ ꯊꯥꯡꯒꯠꯄꯤꯔꯛꯄ ꯍꯥꯟꯕꯁꯤꯗ ꯑꯩ ꯈꯨꯗꯣꯡꯆꯥꯕꯗꯨ ꯄꯤꯖꯒꯦ꯫ ꯌꯦꯁ, ꯃꯥꯏꯛ ꯄꯤꯕꯤꯌꯨ, ꯑꯗꯨꯒ ꯃꯤꯡ ꯍꯥꯏꯕꯤꯌꯨ꯫ My name is Shakil Rizvi. The answer is Jarnail Singh. Jarnail Singh is the correct answer. ꯁꯀꯤꯜꯅ ꯌꯥꯝꯅ ꯆꯨꯝꯕ ꯄꯥꯎꯈꯨꯝ ꯄꯤꯕꯤꯔꯦ꯫ ꯌꯥꯝꯅ ꯃꯔꯨ ꯑꯣꯏꯕ ꯂꯥꯏꯔꯤꯛ ꯑꯃꯅꯤ, ꯑꯗꯣꯝ ꯑꯗꯣꯝꯁꯨ ꯄꯥꯕꯤꯌꯨ꯫ ꯃꯅꯤꯄꯨꯔꯒꯤ ꯑꯦꯗꯃꯤꯅꯤꯁꯇ꯭ꯔꯦꯁꯟ ꯃꯁꯤ ꯀꯌꯥꯝ ꯌꯥꯝꯅ ꯍꯣꯡꯉꯛꯄꯒꯦ, ꯃꯅꯤꯄꯨꯔꯒꯤ ꯃꯇꯝ ꯑꯃꯗ ꯂꯩꯔꯝꯕ ꯑꯦꯗꯃꯤꯅꯤꯁꯇ꯭ꯔꯦꯁꯟꯅ ꯀꯃꯥꯏꯅ ꯇꯧꯔꯝꯃꯤ ꯍꯥꯏꯕꯁꯤ ꯁꯤꯚꯤꯜ ꯁꯥꯔꯚꯤꯁꯀꯤ ꯀꯣꯏꯁꯟꯗ ꯍꯪꯕ ꯋꯥꯍꯪꯅꯤ, ꯑꯗꯨꯕꯨ ꯌꯥꯝ ꯃꯔꯨ ꯑꯣꯏꯕ ꯍꯥꯏꯕ ꯇꯥꯔꯦ꯫ Anyway, with this we have ended the first round. Round ꯑꯅꯤꯁꯨꯕꯁꯤ ꯍꯤꯁꯇ꯭ꯔꯤꯒꯤ ꯔꯥꯎꯟꯅꯤ꯫ ꯑꯩꯈꯣꯏꯅ ꯀꯤꯡꯁ ꯔꯥꯎꯟ ꯍꯥꯏꯅ ꯊꯝꯖꯩ꯫ ꯅꯤꯡꯊꯧ ꯈꯛꯇꯒꯤ ꯍꯪꯒꯗꯕ ꯔꯥꯎꯟꯅꯤ꯫ ꯅꯤꯡꯊꯧꯒꯤ ꯃꯃꯤꯡ ꯑꯃꯁꯨꯡ ꯃꯔꯤ ꯂꯩꯅꯕ ꯃꯁꯤ ꯈꯛꯇꯪ ꯍꯪꯕ, ꯄꯨꯋꯥꯔꯤꯒ ꯃꯔꯤ ꯂꯩꯅꯕ ꯔꯥꯎꯟꯅꯤ꯫ ꯃꯊꯪꯒꯤ ꯔꯥꯎꯟ ꯑꯁꯤ ꯑꯩ Don Bosco Higher Secondary School team Eꯗꯒꯤ ꯑꯃꯨꯛ ꯑꯦꯟꯇꯤ ꯀ꯭ꯂꯣꯛꯋꯥꯏꯁ ꯑꯃꯨꯛ ꯍꯟꯖꯔꯛꯀꯦ꯫ Choose your number. Don Bosco. Sir, question number 1. Question number 1. Which king of Manipur started the festival Ningol Chakouba, replacing the earlier tradition Piba Chakouba? ꯍꯧꯖꯤꯛ ꯑꯩꯈꯣꯏꯅ ꯃꯩꯇꯩ ꯈꯛ ꯅꯠꯇꯅ ꯂꯩꯃꯤꯟꯅꯔꯤꯕ ꯐꯨꯔꯨꯞꯁꯤꯡꯁꯨ ꯑꯗꯨꯃꯛ ꯄꯥꯡꯊꯣꯛꯑꯕ ꯅꯤꯉꯣꯜ ꯆꯥꯛꯀꯧꯕ, ꯌꯥꯝ ꯃꯔꯨ ꯑꯣꯏꯕ ꯃꯅꯤꯄꯨꯔꯗ ꯇꯥꯔꯤꯕ ꯅꯤꯉꯣꯜꯁꯤꯡꯒꯤ ꯑꯗꯨꯒꯨꯝꯕ ꯌꯥꯝꯅ ꯍꯔꯥꯎ ꯃꯊꯣꯏ ꯀꯥꯕ ꯑꯩꯈꯣꯏ ꯀꯨꯝꯍꯩ ꯑꯃꯅꯤ꯫ ꯃꯁꯤ ꯃꯇꯝ ꯑꯃꯗ ꯄꯤꯕꯥ ꯑꯣꯏꯅ ꯆꯥꯛꯀꯧꯅꯔꯝꯃꯤ, ꯄꯤꯕꯥ ꯆꯥꯛꯀꯧꯕ ꯍꯥꯏꯅ꯫ ꯉꯜꯂꯤꯉꯩ ꯃꯇꯝꯗꯒꯤ ꯅꯤꯡꯊꯧ ꯀꯅꯥꯒꯤ ꯍꯥꯛꯇꯛꯇꯒꯤ ꯃꯁꯤ ꯅꯤꯉꯣꯜ ꯆꯥꯛꯀꯧꯕ ꯍꯥꯏꯅ ꯍꯣꯡꯗꯣꯛꯂꯛꯈꯤꯕꯒꯦ ꯍꯥꯏꯕꯅꯤ꯫ What is your answer? Chandrakirti. Chandrakirti is the absolute answer. Absolute. That's the correct answer. Next question for Pakaleima. ꯅꯝꯕꯔ ꯈꯟꯕꯤꯌꯨ꯫ Number 5. Question number 5. Which noble of Manipur during the reign of Maharaja Chandrakirti volunteered to collect the map and the Nirmalai from Manipur by running from Cachar to Manipur during the historic Zilla Darbar journey? ꯑꯩꯈꯣꯏ ꯆꯟꯗ꯭ꯔꯀꯤꯔꯇꯤ ꯃꯇꯝꯗ ꯖꯤꯂꯥ ꯗꯔꯕꯥꯔ ꯍꯥꯏꯅ ꯃꯇꯝ ꯑꯃꯗ ꯀꯁꯥꯔꯁꯤ ꯌꯥꯝ ꯆꯥꯎꯏ, ꯖꯤꯂꯥ ꯀꯧꯔꯝꯃꯤ꯫ ꯑꯩꯈꯣꯏ ꯗꯤꯁꯇ꯭ꯔꯤꯛꯁꯤ ꯖꯤꯂꯥ ꯍꯥꯏꯗꯅꯀꯣ꯫ ꯃꯁꯤ ꯀꯁꯥꯔꯒꯤ ꯃꯐꯝꯁꯤꯗ ꯆꯟꯗ꯭ꯔꯀꯤꯔꯇꯤ ꯑꯃꯁꯨꯡ ꯃꯅꯤꯄꯨꯔꯒꯤ ꯃꯇꯝꯗꯨꯒꯤ ꯏꯟꯗꯤꯌꯥꯒꯤ ꯍꯥꯏꯔꯤꯕ ꯚꯥꯏꯁꯔꯣꯏ ꯂꯣꯔꯗ ꯅꯣꯔꯠꯕ꯭ꯔꯨꯛꯀ ꯃꯤꯇꯤꯡ ꯇꯧꯈꯤꯕ ꯖꯔꯅꯤ ꯑꯃꯅꯤ꯫ ꯃꯁꯤꯗ ꯅꯤꯡꯊꯧꯒꯤ ꯑꯀꯥꯎꯕ ꯃꯦꯞ ꯑꯃꯁꯨꯡ ꯅꯤꯔꯃꯂꯩꯁꯤ ꯃꯁꯤ ꯂꯧꯅꯕꯒꯤꯗꯃꯛ ꯀꯁꯥꯔꯗꯒꯤ ꯃꯅꯤꯄꯨꯔ ꯇꯥꯟꯅ ꯈꯣꯡꯅ ꯆꯦꯜꯂꯒ, ꯈꯣꯡꯅ ꯑꯃꯨꯛ ꯍꯜꯂꯒ ꯍꯥꯏꯔꯤꯕ ꯄꯣꯠꯆꯩꯁꯤꯡ ꯑꯁꯤ ꯄꯤꯈꯤꯕ ꯆꯦꯟ ꯆꯣꯡꯕꯒꯤ ꯂꯝꯁꯤꯗ ꯑꯗꯨꯛꯀꯤ ꯃꯇꯤꯛ ꯊꯣꯏꯗꯣꯛ ꯍꯦꯟꯗꯣꯛꯄ ꯃꯤꯁꯛ ꯑꯃꯅꯤ꯫ ꯍꯥꯏꯔꯤꯕ ꯃꯤꯁꯛ ꯑꯗꯨꯒꯤ ꯃꯃꯤꯡ ꯀꯔꯤ ꯀꯧꯕꯒꯦ ꯍꯥꯏꯕꯅꯤ꯫ ꯈꯪꯃꯤꯟꯅꯁꯤ꯫ ꯈꯪꯃꯤꯟꯅꯁꯤ ꯏꯔꯝꯗꯝ ꯍꯥꯏꯕꯅꯤꯅ ꯃꯁꯤꯒꯨꯝꯕ ꯃꯤꯑꯣꯏ꯫ Okay, time's up. Time's up ꯀꯣ꯫ ꯇꯤꯝ ꯀꯩꯅꯣꯗꯒꯤ ꯂꯥꯛꯄ ꯃꯥꯜꯂꯤ꯫ So, pass to another ꯄꯥꯎꯅꯝ ꯄꯀꯥꯂꯩꯃ꯫ Pass ꯂꯩꯇꯦ, ꯑꯟꯁꯔ ꯂꯩꯇꯦ꯫ Next, BM school. Maibam ꯇꯝꯔꯥ꯫ Maibam Tamra Singh is the correct answer. ꯌꯥꯝꯅ ꯌꯥꯝꯅ ꯃꯃꯨꯠ ꯊꯤꯠꯅ ꯄꯥꯕ ꯑꯩꯈꯣꯏꯒꯤ BM ꯁ꯭ꯀꯨꯜꯒꯤ ꯃꯍꯩꯔꯣꯏꯁꯤꯡꯅꯤ ꯍꯥꯏꯅ ꯊꯝꯖꯒꯦ꯫ Next question for ꯄꯥꯎꯅꯝ ꯄꯀꯥꯂꯩꯃ꯫ ꯅꯝꯕꯔ 2ꯅ ꯈꯟꯁꯤꯀꯣ꯫ Very smart, smart ꯑꯣꯏꯁꯤ꯫ Question number 3. During the reign of which king of Manipur did the Pong prince Samlungpha visit and stayed at Imphal for 10 years, in which the place later called as Pong Inkhol? ꯍꯧꯖꯤꯛ ꯄꯣꯡ ꯏꯪꯈꯣꯜ ꯍꯥꯏꯅ ꯃꯐꯝ ꯑꯃ ꯂꯩꯔꯤꯕꯁꯤ ꯃꯇꯝ ꯑꯃꯗ ꯃꯅꯤꯄꯨꯔꯒꯤ ꯅꯤꯡꯊꯧ ꯑꯃꯒꯤ ꯍꯥꯛꯇꯛꯇ ꯃꯁꯤ ꯁꯝꯂꯨꯡꯐꯥ ꯀꯧꯕ ꯄꯣꯡꯒꯤ ꯅꯤꯡꯊꯧꯒꯤ ꯃꯅꯥꯎꯅꯨꯄꯥꯁꯤ ꯂꯥꯛꯑꯒ ꯀꯨꯏꯅ ꯂꯩꯔꯝꯕ, ꯆꯍꯤ 10 ꯂꯩꯔꯝꯕ ꯃꯐꯝꯅꯤ꯫ ꯃꯐꯝꯁꯤ ꯄꯣꯡ ꯀꯥꯡꯕꯨ ꯂꯩꯕꯗꯒꯤ, ꯄꯣꯡ ꯍꯥꯏꯕꯗꯤ ꯍꯧꯖꯤꯛ ꯑꯩꯈꯣꯏꯒꯤ ꯁꯥꯟ ꯀꯥꯡꯕꯨꯁꯤꯅꯤꯀꯣ, ꯕꯔꯃꯥꯗ ꯂꯩꯔꯤꯕ ꯁꯥꯟ ꯍꯥꯏꯔꯤꯕ ꯄ꯭ꯔꯣꯚꯤꯟꯁꯁꯤꯗ ꯂꯩꯕ ꯃꯤꯑꯣꯏ ꯀꯥꯡꯂꯨꯞ ꯑꯗꯨꯅꯤ꯫ ꯃꯇꯝ ꯑꯃꯗ ꯃꯔꯤ ꯌꯥꯝꯅ ꯐꯔꯝꯃꯤ ꯍꯥꯏꯕꯒꯤ ꯈꯨꯗꯝꯅꯤ꯫ ꯄꯣꯡ ꯀꯥꯡꯕꯨꯁꯤ ꯂꯩꯔꯝꯕꯒꯤ ꯃꯐꯝꯁꯤꯕꯨ ꯑꯩꯈꯣꯏ ꯐꯣꯡ ꯏꯪꯈꯣꯜ ꯀꯧꯋꯦ꯫ ꯅꯤꯡꯊꯧ ꯀꯅꯥꯒꯤ ꯍꯥꯛꯇꯛꯇ ꯂꯥꯛꯈꯤꯕꯅꯣ ꯍꯥꯏꯕꯅꯤ꯫ ꯃꯅꯤꯄꯨꯔꯒꯤ ꯃꯩꯇꯩ ꯅꯤꯡꯊꯧ ꯀꯅꯥꯒꯤ ꯍꯥꯛꯇꯛꯇ ꯂꯥꯛꯂꯝꯕꯅꯣ ꯍꯥꯏꯕꯅꯤ꯫ ꯌꯦꯁ꯫ ꯒꯝꯚꯤꯔ ꯁꯤꯡꯍ꯫ ꯅꯤꯡꯊꯧ ꯑꯃꯒꯤ ꯃꯃꯤꯡ ꯍꯦꯛꯇ ꯍꯥꯏꯁꯤ꯫ ꯀꯤꯡ ꯒꯝꯚꯤꯔ ꯁꯤꯡꯍ꯫ ꯒꯝꯚꯤꯔ ꯁꯤꯡ꯫ ꯒꯝꯚꯤꯔ ꯁꯤꯡ ꯂꯥꯜꯂꯤ꯫ BM school. ꯁꯥꯔ, ꯀꯤꯡ ꯀꯤꯌꯥꯝꯕ꯫ ꯀꯤꯡ ꯀꯤꯌꯥꯝꯕ ꯂꯥꯜꯂꯤ꯫ KM blooming, gas ꯑꯝꯇꯪ ꯇꯧꯁꯤ꯫ ꯅꯤꯡꯊꯧ ꯃꯃꯤꯡ ꯌꯥꯝ ꯄꯥꯔꯛꯑꯝꯗꯧ ꯃꯥꯜꯂꯤ, ꯏꯊꯅꯣ ꯍꯦꯔꯤꯇꯦꯖ ꯀꯥꯎꯟꯁꯤꯜꯒꯤ ꯀꯨꯏꯖ ꯑꯣꯏꯕꯅꯤꯅ꯫ ꯀꯤꯡ ꯈꯥꯒꯦꯝꯕ꯫ ꯈꯥꯒꯦꯝꯕꯁꯨ ꯂꯥꯜꯂꯤ꯫ ꯌꯦꯁ꯫ ꯀꯤꯡ ꯄꯥꯝꯍꯩꯕ꯫ ꯄꯥꯝꯍꯩꯕꯁꯨ ꯂꯥꯜꯂꯤ꯫ ꯆꯔꯥꯏꯔꯣꯡꯕ꯫ ꯆꯔꯥꯏꯔꯣꯡꯕ ꯂꯥꯜꯂꯤ꯫ ꯑꯦꯅꯤ ꯑꯣꯗꯤꯌꯦꯟꯁ? ꯑꯣꯗꯤꯌꯦꯟꯁꯇꯒꯤ ꯂꯩꯇ꯭ꯔꯦ꯫ ꯈꯤꯇꯪ ꯊꯨꯅ ꯑꯩ ꯑꯟꯁꯔꯁꯤ ꯄꯤꯖꯒꯦ꯫ ꯑꯟꯁꯔ should B ꯅꯥꯎꯊꯤꯡꯈꯣꯡ꯫ ꯅꯥꯎꯊꯤꯡꯈꯣꯡꯒꯤ ꯃꯇꯝꯗ ꯂꯥꯛꯑꯝꯕ ꯑꯗꯨꯒꯨꯝꯕ ꯄꯣꯡꯒꯤ ꯄ꯭ꯔꯤꯟꯁꯅꯤ꯫ Next question for BM school. Sir, 4. Question number 4. Which king of Manipur was related with the ancient text Tutenglon, which deals with the dredging of Imphal and the Iril River? ꯇꯨꯇꯦꯡꯂꯣꯟ ꯍꯥꯏꯕꯁꯦ ꯑꯩꯈꯣꯏꯒꯤ ꯃꯅꯤꯄꯨꯔꯒ ꯌꯥꯝ ꯃꯔꯤ ꯂꯩꯅꯕ ꯃꯇꯝ ꯑꯃꯗ ꯑꯩꯈꯣꯏꯒꯤ ꯏꯔꯤꯜ ꯑꯃꯁꯨꯡ ꯏꯝꯐꯥꯜ ꯇꯨꯔꯦꯜ ꯑꯁꯤ ꯇꯦꯡꯕꯒꯤ ꯃꯁꯤꯗ ꯕꯦꯁ ꯇꯧꯕ ꯑꯗꯨꯒꯨꯝꯕ ꯑꯔꯤꯕ ꯂꯥꯏꯔꯤꯛ ꯑꯃꯅꯤ꯫ ꯃꯁꯤ ꯅꯤꯡꯊꯧ ꯀꯅꯥꯒꯤ ꯍꯥꯛꯇꯛꯇ ꯊꯣꯛꯈꯤꯕ ꯇꯨꯇꯦꯡꯂꯣꯟ ꯍꯥꯏꯕ ꯑꯩꯈꯣꯏꯒꯤ ꯏꯔꯤꯜ ꯑꯃꯁꯨꯡ ꯏꯝꯐꯥꯜ ꯇꯦꯡꯕꯒꯤ ꯊꯧꯗꯣꯛꯅꯣ ꯍꯥꯏꯕꯅꯤ꯫ ꯁꯥꯔ, ꯇꯥꯎꯊꯤꯡꯃꯥꯡ꯫ ꯇꯥꯎꯊꯤꯡꯃꯥꯡ is the correct answer. Very good, very good answer, BM School of Excellence, KM Blooming Higher Secondary. Number ꯈꯟꯁꯤ꯫ Sir, 6. Question number 6. Which king of Manipur established the Pacha Loisang, a special court that deals with women affairs? ꯅꯨꯄꯤ ꯈꯛꯇꯒꯤ ꯑꯣꯏꯕ ꯃꯁꯤꯒꯤ ꯅꯨꯄꯤꯒ ꯃꯔꯤ ꯂꯩꯅꯕ ꯊꯧꯗꯣꯛ ꯋꯥꯊꯣꯛ ꯃꯁꯤ ꯃꯌꯥꯝꯁꯤꯕꯨ ꯋꯥꯔꯣꯏꯁꯤꯟ ꯄꯨꯔꯛꯅꯕꯒꯤꯗꯃꯛ ꯊꯝꯕ ꯀꯣꯔꯠ ꯑꯃꯅꯤ ꯄꯆꯥ ꯂꯣꯏꯁꯪ꯫ ꯅꯤꯡꯊꯧ ꯀꯅꯥꯅ ꯍꯥꯡꯗꯣꯛꯂꯝꯕ, ꯏꯁꯇꯥꯕ꯭ꯂꯤꯁ ꯇꯧꯔꯝꯕ ꯑꯗꯨꯒꯨꯝꯕ ꯂꯣꯏꯁꯪꯅꯣ ꯍꯥꯏꯕꯅꯤ, ꯄꯆꯥ ꯂꯣꯏꯁꯪ꯫ ꯑꯟꯁꯔ ꯂꯩꯇꯦ꯫ ꯆꯟꯗ꯭ꯔꯀꯤꯔꯇꯤ꯫ ꯆꯟꯗ꯭ꯔꯀꯤꯔꯇꯤ ꯂꯥꯜꯂꯤ꯫ ꯌꯦꯁ, ꯂꯥꯁ꯫ ꯈꯨꯌꯥꯏ ꯇꯣꯝꯄꯣꯛ꯫ ꯈꯨꯌꯥꯏ꯫ ꯈꯨꯌꯥꯏ ꯇꯣꯝꯄꯣꯛ꯫ ꯈꯨꯌꯥꯏ ꯍꯥꯏꯕ꯭ꯔꯣ, ꯈꯨꯌꯣꯏ ꯍꯥꯏꯕ꯭ꯔꯣ? ꯈꯨꯌꯥꯏ꯫ ꯈꯨꯌꯥꯏ꯫ ꯈꯨꯌꯣꯏ ꯍꯥꯏꯒꯗꯕꯅꯤ, ꯑꯗꯨꯕꯨ ꯑꯟꯁꯔꯁꯨ ꯂꯥꯜꯂꯤ꯫ ꯅꯦꯛꯁ꯫ ꯅꯣꯡꯗꯥ ꯂꯥꯏꯔꯦꯟ ꯄꯥꯈꯪꯕ꯫ ꯅꯣꯡꯗꯥ ꯂꯥꯏꯔꯦꯟ ꯄꯥꯈꯪꯕ is the correct answer. Okay, with this, we have ended the second round. ꯑꯣꯗꯤꯌꯦꯟꯁꯀꯤ question ꯑꯃꯈꯛꯇꯪ ꯊꯝꯖꯍꯧꯒꯦ꯫ Question number 2. In the history of Manipur, one of the kings of Manipur died while playing the game of ꯁꯒꯣꯜ ꯀꯥꯡꯖꯩ꯫ ꯁꯒꯣꯜ ꯀꯥꯡꯖꯩ ꯍꯥꯏꯕ ꯉꯁꯤꯒꯤ ꯑꯁꯨꯛꯀꯤ ꯃꯇꯤꯛ ꯃꯔꯨꯑꯣꯏꯕ ꯃꯁꯥꯟꯅ ꯑꯁꯤ ꯁꯥꯟꯅꯕ ꯃꯇꯝꯗ ꯂꯩꯈꯤꯗꯕ, ꯁꯤꯈꯤꯕ ꯅꯤꯡꯊꯧ ꯑꯃꯈꯛꯇꯪ ꯌꯥꯎꯏ꯫ ꯅꯤꯡꯊꯧ ꯑꯁꯤꯒꯤ ꯃꯃꯤꯡ ꯀꯔꯤ ꯀꯧꯕꯒꯦ ꯍꯥꯏꯕꯅꯤ꯫ ꯐꯨꯔꯤꯠ ꯑꯉꯧꯕ ꯂꯤꯠꯄ, ꯌꯥꯝꯅ ꯆꯤꯡ ꯂꯦꯝꯕ ꯃꯤꯑꯣꯏ ꯑꯃ ꯍꯧꯒꯠꯂꯛꯏ꯫ ꯃꯤꯡ ꯑꯃꯨꯛꯇꯪ ꯍꯥꯏꯁꯤ, ꯑꯗꯨꯒ ꯑꯟꯁꯔꯁꯨ ꯈꯨꯝꯕꯤꯌꯨ꯫ ꯑꯩꯒꯤ ꯃꯤꯡ ꯄ꯭ꯔꯗꯤꯞ ꯀꯨꯃꯥꯔ ꯋꯥꯍꯦꯡꯕꯝ꯫ ꯄ꯭ꯔꯗꯤꯞ ꯀꯨꯃꯥꯔꯁꯦ ꯍꯧꯖꯤꯛ ꯀꯔꯤ ꯑꯣꯏꯅ ꯂꯩꯕꯤꯕꯅꯣ, ꯀꯃꯥꯏꯅ ꯇꯧꯕꯅꯣ ꯍꯥꯏꯐꯦꯠꯇꯪ? ꯑꯩꯁꯦ BM School of Excellent Learningꯒꯤ ꯑꯣꯖꯥ ꯑꯣꯏꯅ ꯂꯩꯖꯩ꯫ ꯑꯣꯀꯦ, BM ꯁ꯭ꯀꯨꯜꯒꯤ ꯒꯥꯏꯗ ꯑꯣꯏꯅ ꯂꯩꯕꯤꯕ ꯑꯣꯖꯥꯅꯤ, ꯑꯣꯖꯥ ꯀꯧꯖꯔꯒꯦꯀꯣ꯫ Anyway, what is your answer? King Labanachandra. Labanachandra is the absolute answer. ꯌꯥꯝꯅ ꯆꯨꯝꯕ ꯄꯥꯎꯈꯨꯝꯅꯤ꯫ ꯑꯩꯈꯣꯏ, let's come to the third round. Third round ꯑꯁꯤ ꯑꯩꯈꯣꯏ ꯂꯤꯇꯔꯦꯆꯔ ꯔꯥꯎꯟꯅꯤ꯫ ꯑꯩꯈꯣꯏꯒꯤ ꯃꯔꯤ ꯂꯩꯅꯕ ꯂꯤꯇꯔꯦꯆꯔꯒꯤ ꯋꯥꯍꯪꯗ ꯕꯦꯁ ꯇꯧꯒꯗꯕ ꯔꯥꯎꯟꯅꯤ꯫ BM School of Excellent Learningꯗ ꯑꯩ ꯈꯨꯗꯣꯡꯆꯥꯕ ꯄꯤꯖꯒꯦ꯫ Choose your number. Sir, 6. Question number 6. What was the pen name of L. Biramangol Singh, Sahitya Akademi Award winning author of the book ꯑꯩ ꯑꯃꯁꯨꯡ ꯑꯗꯨꯉꯩꯒꯤ ꯏꯊꯠ? ꯑꯩ ꯑꯃꯁꯨꯡ ꯑꯗꯨꯉꯩꯒꯤ ꯏꯊꯠ ꯍꯥꯏꯕ ꯏꯕ ꯁꯥꯍꯤꯇ꯭ꯌ ꯑꯦꯀꯥꯗꯃꯤ ꯐꯪꯈ꯭ꯔꯕ ꯑꯏꯕꯅꯤ L. ꯕꯤꯔꯃꯪꯒꯣꯜ ꯁꯤꯡ꯫ ꯃꯍꯥꯛꯅ ꯏꯕ ꯂꯥꯏꯔꯤꯛꯁꯤꯡ ꯑꯁꯤꯗ ꯃꯍꯥꯛꯀꯤ ꯄꯦꯟ ꯅꯦꯝ ꯑꯃ ꯁꯤꯖꯤꯟꯅꯔꯤ꯫ ꯄꯦꯟ ꯅꯦꯝꯁꯤ ꯃꯍꯥꯛ ꯀꯔꯤ ꯍꯥꯏꯅ ꯁꯤꯖꯤꯟꯅꯕꯒꯦ ꯍꯥꯏꯕꯅꯤ꯫ L. ꯕꯤꯔꯃꯪꯒꯣꯜꯒꯤ pen name, very popular name in literature, ꯁꯤ ꯀꯔꯤꯅꯣ ꯍꯥꯏꯕꯅꯤ꯫ ꯄꯦꯟ ꯅꯦꯝ ꯍꯥꯏꯒꯗꯕꯅꯤꯀꯣ, ꯃꯥꯒꯤ ꯄ꯭ꯔꯤꯟꯇꯤꯡ ꯀꯩꯅꯣꯅꯤ꯫ Sir, printing mistake ꯍꯥꯏꯕ ꯇꯥꯔꯦ꯫ ꯄꯦꯟ pen name? A, B, C. What is your answer? Answer ꯂꯩꯇꯦ꯫ ꯑꯟꯁꯔ ꯂꯩꯇ꯭ꯔꯒꯗꯤ ꯌꯥꯝ ꯊꯨꯅ pass. Okay, next. Pass. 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 Beryl Thanga. Beryl Thanga is the correct answer. ꯌꯥꯝꯅ ꯆꯨꯝꯅ ꯄꯥꯎꯈꯨꯝ ꯄꯤꯕꯤꯔꯦ꯫ ꯑꯇꯣꯞꯄ ꯇꯤꯝꯁꯤꯡꯅ ꯈꯨꯝꯕ ꯉꯝꯗ꯭ꯔꯕ ꯃꯇꯨꯡꯗ ꯈꯨꯝꯕꯤꯔꯛꯄꯒꯤꯗꯃꯛ thank you so much, KM Blooming Higher Secondary School. Okay, don't lose your hope. Next round ꯃꯌꯥꯝ ꯑꯃ ꯂꯩꯔꯤꯀꯣ, ꯁꯤꯗ ꯈꯨꯝꯕ ꯉꯝꯅꯕ, ꯍꯦꯟꯅ ꯍꯦꯟꯅ ꯈꯨꯝꯕ ꯉꯝꯅꯕ꯫ Next, choose your number. Literature number. Question number 1. Question number 1. Name the first women novelist of Manipur literature who wrote the work ꯆꯤꯡꯗ ꯁꯥꯠꯄꯤ ꯏꯉꯦꯂꯩ꯫ ꯌꯥꯝꯅ ꯃꯃꯤꯡ ꯂꯩꯕ ꯁꯩꯔꯦꯡ ꯑꯃꯅꯤꯀꯣ, ꯆꯤꯡꯗ ꯁꯥꯠꯄꯤ ꯏꯉꯦꯂꯩ꯫ ꯃꯁꯤ ꯏꯕ ꯃꯅꯤꯄꯨꯔꯒꯤ ꯂꯤꯇꯔꯦꯆꯔꯒꯤ ꯃꯤꯑꯣꯏ ꯑꯁꯤ ꯋꯨꯃꯦꯟ ꯅꯣꯚꯦꯂꯤꯁ, ꯅꯣꯚꯦꯂꯤꯁ ꯃꯔꯛꯇ ꯅꯨꯄꯤꯗꯒꯤ ꯑꯍꯥꯟꯕꯅꯤ꯫ ꯃꯍꯥꯛ ꯀꯅꯥꯅꯣ ꯍꯥꯏꯕꯅꯤ꯫ What is your answer? M.K. Binodini. M.K. Binodini is not the correct answer. Yes? ꯕꯤꯅꯣꯗꯤꯅꯤꯅ ꯏꯕ ꯅꯠꯇꯦ꯫ Pass. Pass. Don Bosco, Don ꯕꯣꯁꯀꯣꯒꯤ mic ꯌꯥꯔꯤꯀꯣ? Pramodini. Pramodini. Yes, good guess. Good guess. With this, KM Blooming. Pass. Sir, Takhellambam Thoibi. Takhellambam Thoibi. Are you sure? Yes, sir. That's the correct answer. Next question for, choose your number. 3. Question number 3. Down the Memory Lane is the autobiography of former Chief Minister of Manipur. Identify the Chief Minister. Down the Memory Lane ꯍꯥꯏꯕꯁꯤ ꯑꯣꯇꯣꯕꯥꯏꯑꯣꯒ꯭ꯔꯥꯐꯤ ꯈꯪꯉꯤꯀꯣ? ꯏꯁꯥꯒꯤ ꯃꯔꯝꯗ ꯏꯖꯕ, ꯏꯁꯥꯒꯤ ꯋꯥꯔꯤ, ꯁꯤꯒꯤ ꯂꯥꯏꯔꯤꯛꯁꯤꯕꯨ ꯑꯩꯈꯣꯏꯅ ꯑꯣꯇꯣꯕꯥꯏꯑꯣꯒ꯭ꯔꯥꯐꯤ ꯀꯧꯏ꯫ ꯃꯁꯤ ꯗꯥꯎꯟ ꯗ ꯃꯦꯃꯣꯔꯤ ꯂꯦꯟ ꯍꯥꯏꯕꯁꯤ ꯃꯅꯤꯄꯨꯔꯒꯤ ꯍꯥꯟꯅꯒꯤ ꯆꯤꯐ ꯃꯤꯅꯤꯁꯇꯔ ꯑꯃꯒꯤ ꯑꯗꯨꯒꯨꯝꯕ ꯑꯣꯇꯣꯕꯥꯏꯑꯣꯒ꯭ꯔꯥꯐꯤꯅꯤ꯫ ꯍꯧꯖꯤꯛꯀꯤꯗꯤ ꯑꯣꯏꯔꯝꯃꯔꯣꯏ, ꯍꯥꯟꯅꯒꯤ ꯍꯥꯏꯕꯅꯤꯅꯀꯣ꯫ So, Okram Ibobi. Yes? Okram Ibobi. Okram Ibobi, O Ibobi is Not a correct answer. Don Bosco, chief minister ꯑꯃꯇ ꯈꯪꯗ꯭ꯔꯕ꯭ꯔꯥ? ꯑꯃꯇꯪꯗꯤ ꯒꯦꯁ ꯇꯧꯁꯟꯁꯤꯗꯅ꯫ ꯆꯤꯐ ꯃꯤꯅꯤꯁꯇꯔ ꯃꯃꯤꯡ ꯂꯣꯏ ꯀꯥꯎꯈ꯭ꯔꯦ꯫ ꯁꯤ KM blooming. MD ꯑꯂꯤꯃꯨꯗꯤꯟ꯫ MD ꯑꯂꯤꯃꯨꯗꯤꯟ ꯂꯥꯜꯂꯤ꯫ ꯌꯦꯁ꯫ ꯁꯔ, ꯌꯥꯡꯃꯥꯁꯣ ꯁꯩꯖꯥ꯫ ꯌꯥꯡꯃꯥꯁꯣ ꯁꯩꯖꯥ, ꯌꯦꯁ, ꯃꯅꯤꯄꯨꯔꯒꯤ ꯌꯥꯝꯅ ꯃꯔꯨꯑꯣꯏꯕ ꯅꯤꯡꯊꯧ ꯑꯃ ꯑꯣꯏꯈꯤ꯫ ꯁꯤ꯫ ꯃꯣꯏꯔꯥꯡꯊꯦꯝ ꯅꯥꯔꯥ, ꯗꯥꯛꯇꯔ꯫ ꯃꯣꯏꯔꯥꯡꯊꯦꯝ? ꯅꯥꯔꯥ꯫ ꯅꯥꯔꯥ ꯆꯤꯐ ꯃꯤꯅꯤꯁꯇꯔ ꯑꯣꯏꯈꯤꯗꯦ꯫ ꯃꯅꯤꯄꯨꯔꯒꯤ ꯃꯤꯅꯤꯁꯇꯔ ꯑꯣꯏꯈꯤ꯫ ꯌꯥꯝꯅ ꯃꯔꯨꯑꯣꯏꯕ ꯄꯣꯂꯤꯇꯤꯁꯤꯌꯟ ꯑꯃꯅꯤ꯫ Pass to audience, anyone. Okay, ꯑꯣꯗꯤꯌꯦꯟꯁꯅ ꯕꯦꯁ ꯑꯣꯗꯤꯌꯦꯟꯁ ꯈꯟꯒꯗꯕ ꯂꯩꯕ ꯃꯥꯜꯂꯤ꯫ ꯑꯣꯗꯤꯌꯦꯟꯁ ꯈꯨꯠ ꯌꯥꯝ ꯇꯣꯏꯅ ꯊꯥꯡꯒꯠꯂꯛꯄ ꯌꯥꯎꯏ꯫ ꯌꯦꯁ, ꯑꯃꯨꯛꯀ ꯈꯨꯝꯁꯤ꯫ The answer is MK Priyobrata. MK ꯄ꯭ꯔꯤꯌꯣꯕ꯭ꯔꯇ ꯃꯅꯤꯄꯨꯔꯒꯤ ꯑꯍꯥꯟꯕ ꯆꯤꯐ ꯃꯤꯅꯤꯁꯇꯔꯁꯤꯒꯤ ꯑꯗꯨꯒꯨꯝꯕ ꯑꯣꯇꯣꯕꯥꯏꯑꯣꯒ꯭ꯔꯥꯐꯤ ꯑꯃꯅꯤ꯫ ꯌꯥꯝꯅ ꯅꯨꯡꯉꯥꯏꯕ, ꯀꯥꯟꯅꯕ ꯂꯥꯏꯔꯤꯛ ꯑꯃꯅꯤ꯫ ꯂꯩꯕꯥꯛ ꯃꯤꯌꯥꯝ ꯄꯥꯕꯤꯌꯨ꯫ ꯑꯁꯨꯛꯀꯤ ꯃꯇꯤꯛ ꯋꯥꯈꯜ ꯂꯧꯁꯤꯡ ꯑꯣꯏꯒꯅꯤ꯫ ꯃꯇꯝ ꯑꯃꯗ ꯅꯤꯡꯊꯧ ꯄꯥꯜꯂꯝꯕ ꯅꯤꯡꯊꯧ ꯂꯩꯉꯥꯛꯇꯒꯤ ꯑꯩꯈꯣꯏꯒꯤ ꯁ꯭ꯇꯦꯠꯍꯨꯗ ꯐꯪꯉꯛꯄꯒꯤ ꯃꯁꯤꯒꯤ ꯖꯔꯅꯤ ꯃꯌꯥꯝ ꯑꯃꯒꯤ ꯋꯥꯔꯤ ꯍꯥꯏꯔꯤꯕ ꯂꯥꯏꯔꯤꯛ ꯑꯁꯤꯗ ꯌꯥꯎꯔꯤ꯫ Anyway, next question for Don Bosco. Sir, 5. Question number 5. What is the name of the collection of poems written by Hijam Irabot while he was in Sylhet jail? ꯁꯤꯂꯦꯠ ꯖꯦꯜꯗ ꯂꯩꯔꯤꯉꯩꯗ ꯏꯈꯤꯕ ꯁꯩꯔꯦꯡ ꯃꯌꯥꯝꯒꯤ ꯑꯄꯨꯟꯕ ꯂꯥꯏꯔꯤꯛ ꯑꯃꯅꯤ ꯍꯤꯖꯝ ꯏꯔꯥꯕꯣꯠꯀꯤ꯫ ꯍꯥꯏꯔꯤꯕ ꯂꯥꯏꯔꯤꯛ ꯑꯁꯤꯒꯤ ꯃꯃꯤꯡ ꯀꯔꯤ ꯀꯧꯕꯒꯦ? ꯂꯥꯏꯔꯤꯛ ꯃꯃꯤꯡ ꯑꯃꯇꯪ ꯒꯦꯁ ꯇꯧꯁꯤ꯫ EA꯫ ꯏꯃꯥꯒꯤ ꯄꯨꯖꯥ꯫ ꯏꯃꯥꯒꯤ ꯄꯨꯖꯥ is the correct answer. Bonus 5 points to KM Blooming Higher Secondary School. Choose your number again. Number ꯑꯃꯨꯛꯀ ꯈꯟꯁꯤ꯫ 4. Question number 4. Who translated the epic Mahabharata into Manipuri, which won the Sahitya Akademi Translation Prize? ꯍꯥꯏꯔꯤꯕ ꯂꯥꯏꯔꯤꯛ ꯑꯁꯤ ꯃꯍꯥꯚꯥꯔꯠꯇ ꯍꯥꯏꯔꯤꯕ ꯏꯟꯗꯤꯌꯥꯒꯤ ꯏꯄꯤꯛ, ꯋꯥꯔꯜꯒꯤꯁꯨ ꯌꯥꯝꯅ ꯃꯃꯤꯡ ꯂꯩꯕ ꯏꯄꯤꯛ ꯑꯃꯅꯤ꯫ ꯃꯁꯤ ꯃꯅꯤꯄꯨꯔꯤꯗ ꯍꯟꯗꯣꯛꯈꯤꯕ ꯃꯤꯑꯣꯏ ꯑꯗꯨ ꯀꯅꯥꯅꯣ? ꯃꯁꯤ ꯁꯥꯍꯤꯇ꯭ꯌ ꯑꯦꯀꯥꯗꯃꯤꯒꯤ ꯇ꯭ꯔꯥꯟꯁꯂꯦꯁꯟ ꯄ꯭ꯔꯥꯏꯖꯁꯨ ꯐꯪꯈꯤ꯫ Yes, take your time, take your time. Kalachan Shastri. Kalachan Shastri is the correct answer. Thank you so much. Thank you so much. Okay. With this, question number 2 for audience. Who wrote the Sahitya Akademi award-winning novel ꯃꯊꯧ ꯀꯟꯕ DNA? ꯌꯥꯝ ꯃꯃꯤꯡ ꯂꯩꯕ ꯁꯥꯏꯟꯇꯤꯐꯤꯛ ꯕꯦꯁ ꯇꯧꯕ, ꯌꯦꯁ꯫ ꯃꯍꯩꯔꯣꯏ ꯑꯃ ꯍꯧꯒꯠꯂꯛꯏ꯫ ꯃꯥꯡꯗ ꯃꯤꯡ ꯍꯥꯏꯕꯤꯌꯨ, ꯑꯗꯨꯒ ꯑꯟꯁꯔꯁꯨ ꯍꯥꯏꯕꯤꯌꯨ꯫ ꯀꯔꯤ ꯁ꯭ꯀꯨꯜꯗ ꯌꯥꯎꯕꯤꯕꯅꯣ? ꯀꯨꯏꯖꯁꯤ ꯍꯥꯟꯅ ꯌꯥꯎꯈꯤꯕ꯭ꯔꯥ? ꯌꯥꯎꯈ꯭ꯔꯦ, ꯁꯥꯔ꯫ My name is Ningthoujam Ronia, representing Paonam Pakaleima Public School. The answer is Dr. Jodhachandra. Dr. Jodhachandra Sanasam is the ꯑꯆꯨꯝꯕ answer. Thank you. Mark ꯃꯔꯛꯁꯤꯗ ꯑꯩꯈꯣꯏ ꯍꯧꯖꯤꯛ ꯐꯥꯎꯒꯤ ꯁ꯭ꯇꯦꯟꯗꯤꯡ ꯍꯥꯏꯕ ꯇꯥꯔꯦꯀꯣ, ꯇꯤꯝꯁꯤꯡꯁꯤ ꯅꯦꯛꯁ ꯔꯥꯎꯟ ꯀꯨꯝꯕꯗ ꯀꯣꯝꯄꯤꯇꯤꯁꯟ ꯅꯨꯡꯉꯥꯏꯅꯕꯒꯤꯗꯃꯛ ꯍꯧꯖꯤꯛ ꯐꯥꯎꯒꯤ ꯁ꯭ꯇꯦꯟꯗꯤꯡ ꯇꯤꯝꯁꯤꯡꯁꯦ ꯑꯦꯀꯥꯎꯟ ꯍꯥꯡꯗꯕ ꯌꯥꯎꯔꯤꯕ꯭ꯔꯥ, ꯀꯅꯥꯅ ꯈꯔ ꯍꯦꯟꯅ ꯆꯠꯂꯤ ꯍꯥꯏꯕꯗꯨ ꯌꯦꯡꯅꯕꯒꯤꯗꯃꯛ ꯇꯤꯝ Aꯗ ꯂꯩꯔꯤꯕꯁꯤ ꯁꯅꯥꯕꯤ, KM Blooming Higher Secondary got 20 points, Team Karu, BM School, 40 points, Team Kona got 10 points, not bad. Team Kori, Paonam Pakaleima, 25 points, Team Mange, 20. ꯌꯥꯝꯅ ꯐꯖꯕ ꯇꯥꯏ ꯑꯝꯇ ꯂꯩꯇ꯭ꯔꯤ ꯍꯥꯏꯕ ꯇꯥꯔꯦꯀꯣ꯫ ꯍꯧꯖꯤꯛ ꯇꯤꯝ ꯑꯃꯒ ꯑꯃꯒ ꯁꯤ ꯌꯥꯝ ꯅꯦꯛ ꯇꯨ ꯅꯦꯛ, ꯑꯃꯒ ꯑꯃꯒ ꯌꯥꯝ ꯏꯟꯅꯅ ꯅꯦꯛꯁ ꯔꯥꯎꯟꯗ ꯌꯥꯝꯅ ꯐꯦꯌꯔ ꯑꯣꯏꯕ ꯀꯣꯝꯄꯤꯇꯤꯁꯟ ꯇꯧꯁꯤ ꯍꯥꯏꯕꯒꯤ ꯋꯥꯈꯜꯂꯣꯟ ꯊꯝꯖꯔꯤ꯫ ꯅꯦꯛꯁ ꯔꯥꯎꯟ ꯑꯁꯤꯗꯤ it's very interesting round, audio visual ꯔꯥꯎꯟꯅꯤ꯫ ꯑꯩꯈꯣꯏ ꯇꯣꯉꯥꯟ ꯇꯣꯉꯥꯟꯕ ꯄꯤꯛꯆꯔ, ꯐꯣꯇꯣ, ꯑꯣꯗꯤꯑꯣ, ꯏꯁꯩ ꯅꯣꯡꯃꯥꯏꯒꯤ ꯔꯥꯎꯟ ꯍꯥꯏꯕ ꯇꯥꯔꯦ꯫ ꯑꯣꯀꯦ, ꯅꯦꯛꯁ Cꯗꯒꯤ ꯍꯧꯁꯤ꯫ Cꯗꯒꯤ꯫ Choose your number. Cꯗꯒꯤ ꯍꯧꯈꯤꯕꯅꯤ, ꯑꯃꯨꯛꯇꯪ ꯈꯪꯕꯤꯌꯨꯀꯣ꯫ Sir, question number 6. Question number 6. Question number 6. ꯑꯣꯗꯤꯑꯣꯁꯤ ꯇꯥꯃꯤꯟꯅꯁꯤ꯫ ꯄꯟꯊꯧ ꯃꯥꯡꯒꯣꯜ ꯊꯦꯡꯗꯨꯡꯂꯥ, ꯆꯥꯔꯥ ꯌꯣꯡꯈꯃꯥꯡꯗ ꯊꯥ, ꯄꯟꯊꯧ ꯃꯥꯡꯒꯣꯜ ꯈꯦꯟꯌꯨꯡꯂꯥ, ꯆꯥꯔꯥ ꯌꯨꯝꯈꯝ ꯃꯥꯡꯗ ꯊꯥ, ꯁꯝꯂꯥꯡ ꯈꯣꯏ ꯀꯛꯅꯔꯤꯕꯤ ꯅꯨꯡꯖꯥ, ꯄꯟꯊꯧ ꯃꯥꯡꯒꯣꯜ ꯈꯦꯟꯌꯨꯡꯂꯥ꯫ ꯑꯣꯀꯦ꯫ ꯚꯤꯖꯨꯋꯦꯜ꯫ ꯁꯥꯔ, ꯅꯣꯡꯃꯥꯏꯊꯦꯝ꯫ ꯑꯣꯗꯤꯑꯣ ꯑꯃ ꯇꯥꯃꯤꯟꯅꯈ꯭ꯔꯦ꯫ ꯀꯣꯏꯁꯟ ꯂꯥꯛꯇ꯭ꯔꯤ꯫ ꯀꯣꯏꯁꯟ ꯑꯣꯏꯅ ꯍꯪꯈꯤꯒꯦ꯫ ꯑꯏꯕ ꯍꯪꯖꯜꯂꯗꯤ ꯀꯝꯗꯧꯕ? ꯅꯠꯇ꯭ꯔꯥ? ꯀꯣꯏꯁꯟ ꯍꯥꯟꯅ ꯇꯥꯕ ꯑꯃ ꯆꯪꯉꯤ꯫ ꯀꯣꯏꯁꯟ ꯄꯟ ꯇꯥꯃꯤꯟꯅꯁꯤ꯫ ꯅꯣꯡꯁꯨ ꯌꯥꯝ ꯀꯟꯅ ꯇꯥꯔꯤ꯫ ꯇꯥꯟꯅꯗꯕ ꯌꯥꯏꯀꯣ꯫ ꯑꯗꯨꯅ ꯏꯁꯩꯁꯤ ꯈꯔ ꯑꯔꯤꯕꯗꯤ ꯑꯣꯏꯔꯦ꯫ ꯄꯥꯕꯨꯡꯒꯤ ꯄꯨꯄꯨ ꯃꯇꯝꯒꯤ ꯏꯁꯩ ꯍꯥꯏꯕ ꯇꯥꯔꯦꯀꯣ꯫ So, who is the singer here? Legendary singer. Nongmaithem ꯄꯍꯥꯔꯤ꯫ ꯅꯣꯡꯃꯥꯏꯊꯦꯝ ꯄꯍꯥꯔꯤ꯫ ꯂꯥꯜꯂꯦ꯫ ꯅꯦꯛꯁ꯫ ꯑꯍꯩꯕꯝ ꯁ꯭ꯌꯥꯝ ꯁꯔꯃ꯫ ꯑꯍꯩꯕꯝ ꯁ꯭ꯌꯥꯝ ꯁꯔꯃ ꯀꯧꯕ ꯂꯩꯇꯦ꯫ ꯑꯍꯩꯕꯝ ꯁ꯭ꯌꯥꯝ ꯁꯔꯃ ꯀꯧꯕ ꯁꯤꯡꯒꯔ ꯂꯩꯇꯦ꯫ ꯅꯦꯛꯁ ꯄꯥꯔꯇꯤꯁꯤꯄꯦꯟꯠ꯫ ꯖꯌꯟꯇ꯫ ꯖꯌꯟꯇ꯫ ꯖꯌꯟꯇ ꯂꯤꯔꯤꯁꯤꯁ ꯑꯐꯥꯎꯕ ꯑꯃ ꯂꯩ꯫ ꯂꯥꯜꯂꯤ꯫ ꯑꯟꯁꯔ? ꯈꯨꯟꯖꯣꯏ ꯀꯨꯃꯥꯔ꯫ ꯈꯨꯟꯖꯣꯏ ꯀꯨꯃꯥꯔ꯫ ꯌꯦꯁ, ꯒꯦꯁ ꯇꯧꯕ ꯐꯩ꯫ ꯁꯣ, BM school? Birendra Kumar. Birendra Kumar. Birendra ꯀꯨꯃꯥꯔꯁꯤ ꯌꯨꯝꯅꯥꯛ ꯀꯔꯤ? ꯌꯨꯝꯅꯥꯛꯇꯤ ꯈꯪꯗ꯭ꯔꯦ, ꯁꯥꯔ꯫ ꯌꯨꯝꯅꯥꯛ ꯈꯪꯗ꯭ꯔꯒꯁꯨ ꯂꯥꯜꯂꯤ, ꯑꯟꯁꯔꯁꯨ ꯂꯥꯜꯂꯤ꯫ ꯂꯣꯏ ꯂꯥꯜꯂꯦ ꯍꯥꯏꯕ ꯇꯥꯔꯦ꯫ So, pass to audience. ꯃꯅꯤꯡꯗ ꯂꯦꯞꯈꯠꯂꯛꯏꯕꯁꯤꯗ ꯍꯥꯟꯅ ꯈꯨꯗꯣꯡꯆꯥꯕ ꯄꯤꯖꯒꯦ꯫ ꯑꯗꯨ ꯃꯤꯡ ꯍꯥꯟꯅ ꯍꯥꯏꯕꯤꯌꯨ, ꯑꯟꯁꯔ ꯈꯨꯝꯃꯛꯄ ꯂꯧꯖꯗꯦ꯫ ꯃꯤꯡ ꯍꯥꯟꯅ ꯍꯥꯏꯕꯤꯌꯨ꯫ My name is Tina. Yes, ꯀꯔꯤ ꯁ꯭ꯀꯨꯜꯗꯒꯤꯅꯣ? BM School of Excellent Learning, Wabagai. ꯋꯥꯕꯒꯥꯏꯒꯤ BM School of Excellence Learning. What is your answer? Tombisana Sharma. ꯌꯨꯝꯅꯥꯛ ꯍꯥꯏꯕꯤꯌꯨ꯫ ꯌꯨꯝꯅꯥꯛ, ꯌꯦꯁ, ꯑꯣꯟꯂꯤ ꯇꯣꯝꯕꯤꯁꯅꯥ ꯁꯔꯃ ꯑꯃꯈꯛꯇꯪ ꯂꯩꯕꯅꯤꯅ ꯑꯩ ꯆꯨꯝꯃꯤ ꯍꯥꯏꯅ ꯂꯧꯖꯔꯒꯦ꯫ ꯑꯔꯤꯕꯝ ꯇꯣꯝꯕꯤꯁꯅꯥ ꯁꯔꯃ, ꯃꯍꯥꯛꯀꯤ ꯏꯁꯩꯅꯤ ꯄꯟꯊꯧ ꯃꯥꯡꯒꯣꯜ ꯈꯦꯟꯖꯣꯡꯂꯥꯡ꯫ ꯑꯩꯈꯣꯏꯅ ꯑꯔꯤꯕꯁꯤꯁꯨ ꯈꯪꯃꯤꯟꯅꯗꯕ ꯌꯥꯗꯕ, ꯅꯣꯏ ꯃꯇꯝꯒꯤ ꯏꯁꯩꯗꯤ ꯅꯠꯇꯦ, ꯅꯠꯇ꯭ꯔꯥ? Anyway, next question for Pakaleima. 8. Question number 8. ꯚꯤꯖꯨꯋꯦꯜ ꯑꯁꯤ ꯎꯏꯀꯣ꯫ ꯃꯁꯤ ꯃꯅꯤꯄꯨꯔꯒꯤ ꯑꯐꯥꯎꯕ ꯍꯣꯀꯤꯒꯤ ꯀꯦꯞꯇꯦꯟ ꯑꯣꯏꯔꯝꯕꯤ ꯑꯃꯅꯤ꯫ ꯃꯊꯛꯀꯤꯁꯤꯅꯤꯀꯣ, ꯃꯈꯥꯒꯤ ꯃꯌꯥꯝꯁꯤ ꯅꯠꯇꯦ꯫ ꯃꯊꯛꯀꯤꯁꯦ, ꯃꯁꯤ ꯑꯩꯈꯣꯏꯒꯤ ꯏꯟꯗꯤꯌꯥꯗꯒ ꯆꯛ ꯗꯦ ꯏꯟꯗꯤꯌꯥ ꯍꯥꯏꯕ ꯐꯤꯂꯝ ꯐꯖꯕ ꯑꯃ ꯌꯦꯡꯉꯝꯃꯅꯤ꯫ ꯃꯁꯤꯒꯤ ꯐꯤꯂꯝꯁꯤ ꯃꯉꯣꯟꯗ ꯕꯦꯁ ꯇꯧꯕ ꯑꯗꯨꯒꯨꯝꯕ sports player, hockey player, captain ꯑꯗꯨꯒꯨꯝꯕ ꯃꯤꯁꯛ ꯑꯅꯤ꯫ Who is she? Identify the sport player. Ngangbam Sweety. Yes? Ngangbam Sweety. Okay, welcome back, participants, audience. ꯍꯧꯖꯤꯛ ꯈꯨꯝꯈꯤꯕꯗꯨ ꯁꯨꯁꯤꯂꯥ ꯍꯥꯏꯕ꯭ꯔꯥ? ꯁꯨꯅꯤꯇꯤ, ꯁ꯭ꯋꯤꯇꯤ, ꯁ꯭ꯋꯤꯇꯤ, ꯁ꯭ꯋꯤꯇꯤꯗꯤ ꯂꯥꯜꯂꯤ꯫ Pass to Don Bosco. ꯇꯤꯡꯒꯣꯡ ꯂꯩꯃ꯫ ꯇꯤꯡꯒꯣꯡ ꯂꯩꯃ, ꯒꯨꯗ, ꯒꯨꯗ ꯒꯦꯁ꯫ ꯃꯇꯝ ꯑꯃꯗ ꯃꯁꯛ ꯅꯥꯏꯕꯤ ꯑꯩꯈꯣꯏ ꯁ꯭ꯄꯣꯔꯠꯁ ꯄ꯭ꯂꯦꯌꯔ ꯑꯃꯅꯤ꯫ KM blooming. ꯁꯨꯔꯖꯂꯇꯥ ꯗꯦꯕꯤ꯫ ꯁꯨꯔꯖꯂꯇꯥ꯫ ꯁꯨꯔꯖꯂꯇꯥ꯫ That's the correct answer, KM Blooming Higher Secondary School. ꯃꯇꯝ ꯑꯃꯗ ꯃꯍꯥꯛꯀꯤ ꯃꯤꯑꯣꯏ ꯍꯧꯖꯤꯛꯀꯤ ꯖꯦꯅꯦꯔꯦꯁꯟꯅ ꯈꯪꯕꯤꯗꯕꯒꯤ ꯋꯥꯅꯤ, ꯑꯁꯨꯛꯀꯤ ꯃꯇꯤꯛ ꯄꯣꯄꯨꯂꯔ ꯑꯣꯏꯔꯝꯕ ꯑꯗꯨꯒꯨꯝꯕ ꯍꯣꯀꯤ ꯀꯦꯞꯇꯦꯟꯅꯤ ꯏꯟꯗꯤꯌꯥꯒꯤꯀꯣ꯫ Next question for, yes, Don Bosco. Don Bosco, ꯏꯁꯥꯒꯤ ꯀꯩꯅꯣꯁꯤ ꯈꯪꯁꯤ, ꯏꯁꯥꯒꯤ ꯔꯥꯎꯟ ꯀꯥꯟꯈꯤꯅꯤꯀꯣ꯫ Don Bosco, choose your number. 3. Question number 3. Yes, visual ꯑꯃ ꯌꯥꯎꯔꯤꯀꯣ, ꯈꯪꯗ꯭ꯔꯒꯗꯤ ꯈꯤꯇꯪ ꯀꯥꯈꯠꯂꯒ ꯌꯦꯡꯕ ꯌꯥꯏ, ꯈꯤꯇꯪ ꯁꯦꯡꯅ ꯎꯅꯕ꯫ ꯁꯤꯒ ꯃꯔꯤ ꯂꯩꯅꯕ ꯋꯥꯍꯪ ꯂꯥꯛꯑꯒꯦ꯫ Identify this structure. ꯃꯁꯤ ꯃꯅꯤꯄꯨꯔ ꯄꯨꯋꯥꯔꯤꯒ ꯌꯥꯝꯅ ꯅꯛꯅꯕ ꯑꯗꯨꯒꯨꯝꯕ ꯁ꯭ꯇ꯭ꯔꯛꯆꯔ ꯑꯃꯅꯤ꯫ ꯍꯥꯏꯔꯤꯕ ꯁ꯭ꯇ꯭ꯔꯛꯆꯔꯁꯤ ꯀꯔꯤ ꯃꯃꯤꯡ ꯀꯧꯕꯒꯦ ꯍꯥꯏꯕꯅꯤ꯫ Shall I pass to KM Blooming? KM Blooming ready ꯂꯩꯈ꯭ꯔꯦ꯫ Yes, pass to KM Blooming. Samadhi of Gambhir Singh. Gambhir ꯁꯤꯡꯒꯤ ꯁꯃꯥꯙꯤ, ꯃꯥꯒꯤ ꯐꯨꯝꯐꯝ, ꯑꯔꯣꯏꯕ ꯌꯥꯇꯥꯐꯝ ꯑꯗꯨꯅꯤ꯫ That's the correct answer. ꯁꯃꯥꯙꯤ꯫ ꯒꯝꯚꯤꯔ ꯁꯤꯡꯍ ꯆꯍꯤ 7 ꯈꯨꯟꯇꯥꯛꯂꯨꯔꯕ ꯃꯇꯨꯡꯗ ꯃꯅꯤꯄꯨꯔ ꯅꯤꯡꯇꯝꯕ ꯄꯨꯔꯛꯈꯤꯕ ꯑꯗꯨꯒꯨꯝꯕ ꯃꯤꯁꯛ ꯑꯗꯣ, ꯃꯍꯥꯛꯀꯤ ꯑꯔꯣꯏꯕ ꯃꯣꯡꯐꯝ ꯃꯁꯤ ꯀꯥꯟꯆꯤꯄꯨꯔꯒꯤ Near Standard Robert Higher Secondary Schoolꯗ ꯂꯩꯕꯅꯤ꯫ ꯃꯌꯥꯝꯁꯨ ꯆꯠꯂꯒ ꯌꯦꯡꯕꯤꯌꯨ꯫ ꯔꯦꯁꯄꯦꯛ, ꯒ꯭ꯔꯦꯇꯤꯆꯨꯠ, ꯃꯁꯤ ꯃꯌꯥꯝꯁꯤ ꯄꯤꯐꯝ ꯊꯣꯛꯏ꯫ ꯍꯥ? Aꯗꯅꯤ꯫ Team A. Choose your number. 1. Question number 1. ꯑꯣꯗꯤꯑꯣꯅꯤ, ꯇꯥꯃꯤꯟꯅꯁꯤ꯫ ꯑꯣ, ꯅꯣꯏꯅ ꯀꯤꯅꯔꯤꯕ ꯁꯟꯗꯨꯗꯤ ꯈꯨꯃꯟ ꯅꯤꯡꯊꯧꯗꯨꯅ ꯄ꯭ꯔꯖꯥ ꯃꯌꯥꯝꯗꯒꯤ ꯃꯄꯣꯛ ꯑꯣꯏꯅ ꯂꯩꯔꯒ ꯁꯟ ꯑꯗꯣ ꯃꯤ ꯌꯥꯝ ꯀꯤꯅꯔꯦ, ꯑꯗꯣ ꯀꯣꯛ ꯐꯥꯖꯤꯟ ꯌꯥꯗꯅ꯫ ꯕꯨꯡꯉꯣ, ꯐꯥꯕ ꯉꯝꯕ ꯀꯥꯎꯔꯦꯟ ꯅꯠꯇꯦ꯫ ꯑꯦ, ꯇꯥꯎ, ꯇꯥꯎ, ꯃꯣꯏꯔꯥꯡ ꯅꯣꯡꯒꯣꯡ꯫ ꯁꯟ ꯑꯗꯨꯅ ꯐꯥꯔꯨꯅꯤ ꯍꯥꯏꯔꯨꯅꯨ꯫ ꯈꯨꯃꯟ ꯂꯝꯗ ꯂꯩꯕ ꯉꯧꯕ ꯖꯥꯇ꯭ꯔꯥ꯫ ꯄꯣꯛꯄꯗꯒꯤ ꯏꯕꯨꯡꯉꯣ ꯍꯧꯒꯠꯂꯛꯄꯗ ꯃꯅꯪꯒꯜ ꯂꯩꯄꯥꯛꯄꯨ ꯆꯥꯗ꯭ꯔꯤꯕ꯫ ꯑꯣꯀꯦ, ꯑꯣꯗꯤꯑꯣ ꯑꯃ ꯇꯥꯃꯤꯟꯅꯔꯦ꯫ ꯈꯤꯇꯪ ꯉꯛꯅ ꯊꯣꯛꯄ꯭ꯔꯣ ꯑꯣꯗꯤꯑꯣꯁꯤ? ꯀꯃꯥꯏꯅ ꯇꯧꯏ? ꯈꯪꯗꯤ ꯈꯪꯉꯤ, ꯈꯪꯗꯤ ꯈꯪꯉꯤ꯫ ꯈꯣꯡꯖꯣꯝ ꯄ꯭ꯔꯕ ꯃꯅꯤꯄꯨꯔꯒꯤ ꯌꯥꯝꯅ ꯑꯔꯤꯕ ꯁꯩꯁꯛ ꯑꯃꯅꯤ ꯃꯁꯤ꯫ ꯈꯣꯡꯖꯣꯝ ꯄ꯭ꯔꯕꯒꯤ ꯑꯗꯨꯒꯨꯝꯕ ꯌꯥꯝꯅ ꯃꯃꯤꯡ ꯂꯩꯕ ꯑꯥꯔꯇꯤꯁ ꯑꯃꯒꯤ ꯚꯣꯏꯁꯅꯤ꯫ So identify this personality, identify the voice. ꯊꯥꯡꯒ ꯃꯪꯒꯣꯟ꯫ ꯌꯦꯁ꯫ ꯊꯥꯡꯒ ꯃꯪꯒꯣꯟ꯫ ꯈꯔ ꯃꯄꯨꯡ ꯐꯥꯅ ꯍꯥꯏꯕ ꯉꯝꯕ꯭ꯔꯥ? ꯊꯥꯡꯒ ꯃꯪꯒꯣꯟ꯫ ꯌꯦꯁ꯫ ꯑꯩ ꯑꯗꯨꯃꯛ ꯃꯥꯔꯛꯁꯦ ꯑꯩ ꯐꯨꯜ ꯄꯤꯅꯕ ꯍꯣꯠꯅꯖꯒꯦ, ꯍꯥꯏꯗꯤ ꯑꯣꯜꯃꯣꯁ ꯃꯄꯨꯡ ꯐꯥꯕ ꯑꯟꯁꯔꯅꯤ ꯍꯥꯏꯅ ꯑꯩ ꯊꯝꯖꯒꯦ꯫ ꯊꯥꯡꯒ ꯃꯪꯒꯣꯜꯖꯥꯎ ꯍꯥꯏꯕꯅꯤꯀꯣ꯫ That's the correct answer. 10 points to KM Blooming Higher Secondary School. ꯑꯩꯈꯣꯏ ꯑꯔꯤꯕ ꯋꯥꯍꯪ ꯑꯃ ꯁꯨꯃꯥꯏꯅ ꯈꯪꯕꯁꯦ ꯃꯁꯤꯒꯤ ꯅꯨꯡꯉꯥꯏꯖꯕ ꯑꯃꯁꯨ ꯂꯩ꯫ Next question for BM School. ꯌꯥꯝ ꯊꯨꯅ ꯈꯟꯁꯤ꯫ BM School. Option number 10. Question number 10. Video ꯑꯃ ꯌꯥꯎꯔꯤ꯫ ꯑꯣꯀꯦ, ꯀꯩꯅꯣꯅꯤ, ꯃꯁꯤ ꯄꯤꯛꯆꯔ ꯑꯃꯅꯤ꯫ ꯁꯦꯡꯅ ꯎꯗ꯭ꯔꯒꯗꯤ ꯃꯥꯡꯗ ꯊꯣꯛꯄ ꯌꯥꯏꯀꯣ꯫ ꯍꯥꯏꯔꯤꯕ ꯀꯣꯁꯇ꯭ꯌꯨꯝ, ꯃꯥꯒꯤ ꯗ꯭ꯔꯦꯁꯁꯤ ꯌꯦꯡꯉꯒ ꯃꯅꯤꯄꯨꯔꯗ ꯈꯨꯟꯗꯥꯔꯤꯕ ꯇ꯭ꯔꯥꯏꯕ ꯑꯃꯒꯤ ꯃꯗꯨꯒꯤ ꯗ꯭ꯔꯦꯁꯅꯤ꯫ Identify the tribe. ꯀꯔꯝꯕ ꯇ꯭ꯔꯥꯏꯕꯅꯣ ꯍꯥꯏꯕꯅꯤ꯫ ꯇ꯭ꯔꯥꯏꯕ ꯃꯌꯥꯝꯁꯤꯒꯤ ꯃꯔꯛꯇ ꯒꯦꯁ ꯇꯧꯕ ꯌꯥꯏ, ꯈꯔ ꯍꯦꯟꯅ ꯆꯥꯟꯅꯒꯗꯕ꯫ ꯁꯥꯔ, ꯆꯣꯊꯦ꯫ ꯆꯣꯊꯦ, ꯆꯣꯊꯦ, ꯆꯣꯊꯦ ꯂꯥꯜꯂꯤ꯫ ꯁꯤ ꯀꯔꯝꯕ ꯇ꯭ꯔꯥꯏꯕ ꯑꯣꯏꯔꯝꯒꯅꯤꯅ ꯈꯜꯂꯤ? ꯒꯦꯁ ꯑꯃꯨꯛꯇꯪ ꯇꯧꯁꯤ꯫ ꯇꯥꯡꯈꯨꯜ ꯅꯥꯒꯥ꯫ ꯇꯥꯡꯈꯨꯜ ꯅꯥꯒꯥ꯫ ꯇꯥꯡꯈꯨꯜ, ꯇꯥꯡꯈꯨꯜ ꯈꯛ ꯍꯥꯏꯁꯤ, ꯅꯥꯒꯥ ꯌꯥꯎꯗ꯭ꯔꯁꯨ ꯌꯥꯔꯦꯀꯣ꯫ ꯌꯦꯁ꯫ ꯔꯣꯡꯃꯩ꯫ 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 Good guess. Don Bosco? Purul. Purul. Yes. KM Blooming? Kabui. Kabui. Kabui Rongmei ꯑꯃꯠꯇꯅꯤ꯫ Pass to audience. Yes. ꯑꯩꯈꯣꯏꯒꯤ ꯑꯣꯄꯔꯦꯇꯔ ꯃꯥꯜꯂꯤ ꯃꯥꯡꯗ ꯊꯣꯛꯄꯤꯔꯛꯏꯁꯤ꯫ ꯃꯥꯎ ꯇ꯭ꯔꯥꯏꯕ꯫ ꯌꯦꯁ, ꯃꯤꯡ ꯍꯥꯟꯅ ꯍꯥꯏꯕꯤꯌꯨ꯫ ꯕꯤꯁ꯭ꯋꯖꯤꯠ ꯐꯝꯗꯣꯝ꯫ ꯕꯤꯁ꯭ꯋꯖꯤꯠ ꯐꯝꯗꯣꯝ꯫ ꯕꯤꯁ꯭ꯋꯖꯤꯠ ꯐꯥꯝꯗꯣꯝ꯫ ꯑꯟꯁꯔꯁꯤ ꯀꯔꯤ ꯍꯥꯏꯕꯅꯣ? Mao tribe. Mao is the correct answer. ꯌꯥꯝ ꯆꯨꯝꯅ ꯄꯥꯎꯈꯨꯝ ꯄꯤꯕꯤꯔꯦ꯫ ꯃꯥꯎ ꯍꯥꯏꯕ ꯇ꯭ꯔꯥꯏꯕ ꯑꯗꯨꯒꯤ ꯇ꯭ꯔꯦꯗꯤꯁꯅꯦꯜ ꯑꯦꯇꯥꯌꯔꯅꯤ꯫ ꯑꯩꯈꯣꯏ ꯄꯨꯝꯅꯃꯛ ꯑꯩꯈꯣꯏ ꯅꯨꯡꯁꯤ ꯆꯥꯟꯅꯅ ꯂꯩꯃꯤꯟꯅꯁꯤ ꯍꯥꯏꯕ ꯇꯥꯔꯒꯗꯤ, ꯂꯩꯃꯤꯟꯅꯔꯤꯕ ꯐꯨꯔꯨꯞ ꯃꯁꯦꯜ ꯃꯌꯥꯝꯁꯤ ꯑꯃꯅ ꯑꯃꯕꯨ ꯔꯦꯁꯄꯦꯛ ꯇꯧꯕ ꯈꯪꯅꯕ ꯑꯃ ꯆꯪꯉꯤ꯫ ꯃꯗꯨꯒꯤꯗꯃꯛ ꯁꯦꯝꯖꯕ ꯋꯥꯍꯪꯅꯤ꯫ Next question for again, see. ꯔꯥꯎꯟꯁꯤ, ꯍꯥꯏꯔꯤꯕ ꯔꯥꯎꯟꯁꯤꯗ ꯀ꯭ꯋꯦꯁꯆꯟ ꯑꯅꯤꯅꯤ ꯊꯨꯡꯅꯅꯤ꯫ Choose your number. Question number 7. Question number 7. ꯁꯛꯇꯝ ꯑꯁꯤꯗ ꯎꯔꯤꯕ ꯃꯤꯁꯛ ꯑꯁꯤ ꯃꯅꯤꯄꯨꯔꯒꯤ ꯃꯁꯛ ꯅꯥꯏꯕ ꯃꯤꯑꯣꯏ ꯑꯃꯅꯤ꯫ ꯃꯤꯑꯣꯏ ꯑꯁꯤ ꯀꯅꯥꯅꯣ ꯍꯥꯏꯕꯅꯤ꯫ ꯐꯣꯇꯣ ꯑꯁꯤ ꯈꯔ ꯉꯜꯂꯤꯉꯩꯒꯤ ꯐꯣꯇꯣ ꯑꯣꯏꯔꯝꯕ ꯌꯥꯏ꯫ ꯃꯤꯁꯛ ꯑꯗꯣ ꯀꯅꯥꯅꯣ ꯍꯥꯏꯕꯅꯤ꯫ ꯒꯦꯁ ꯇꯧꯁꯤ꯫ ꯈꯔ ꯃꯥꯟꯅꯕ ꯂꯩꯔꯒꯗꯤ ꯂꯩꯀꯥꯏꯒꯤ ꯑꯍꯜꯒꯗꯤ ꯇꯧꯕꯤꯔꯛꯀꯅꯨ꯫ ꯌꯦꯁ꯫ ꯅꯣꯡꯃꯥꯏꯊꯦꯝ ꯄꯍꯥꯔꯤ꯫ ꯅꯣꯡꯃꯥꯏꯊꯦꯝ ꯄꯍꯥꯔꯤ꯫ Yes, good guess. Next. ꯈꯤꯇꯪ ꯊꯨꯅ ꯈꯨꯝꯁꯤ꯫ ꯄꯀꯥꯂꯩꯃꯒꯤ ꯃꯃꯣꯝ ꯑꯍꯨꯝ ꯈꯤꯇꯪ ꯊꯨꯅ ꯈꯨꯝꯁꯤ꯫ ꯑꯔꯤꯕꯝ ꯁ꯭ꯌꯥꯝ ꯁꯔꯃ꯫ ꯑꯔꯤꯕꯝ ꯁ꯭ꯌꯥꯝ, ꯅꯣꯡꯃꯥꯏꯊꯦꯝ ꯄꯍꯥꯔꯤ꯫ Yes, Don Bosco. Pass, pass is not the correct answer. KM Blooming. Sadananda. Sadananda. Sadananda ꯃꯥꯟꯕ꯭ꯔꯅꯦ ꯁꯤꯕꯣ? ꯍꯣꯏ꯫ ꯁꯗꯥꯅꯟꯗꯅ ꯃꯥꯏ ꯆꯞꯄꯤꯉꯩ ꯈꯤꯇꯪ ꯃꯥꯜꯂꯤ꯫ BM School. ꯑꯔꯤꯕꯝ ꯁ꯭ꯌꯥꯝ꯫ ꯑꯔꯤꯕꯝ ꯁ꯭ꯌꯥꯝ꯫ Pass to audience. Anyone from the audience? ꯑꯣꯗꯤꯌꯦꯟꯁꯁꯨ ꯈꯪꯕꯤꯗ꯭ꯔꯦ꯫ So shall I pass to the quiz master? ꯃꯅꯤꯄꯨꯔꯒꯤ ꯃꯁꯛ ꯅꯥꯏꯕ ꯑꯗꯨꯒꯨꯝꯕ ꯄꯦꯟꯇꯔ RKCS, ꯔꯥꯖꯀꯨꯃꯥꯔ ꯆꯟꯗ꯭ꯔꯖꯤꯠ ꯁꯅꯥ, ꯃꯅꯤꯄꯨꯔꯒꯤ ꯈ꯭ꯋꯥꯏꯗꯒꯤ ꯃꯁꯛ ꯅꯥꯏꯕ ꯄꯦꯟꯇꯔ ꯑꯗꯨꯅꯤ꯫ RKCSꯀꯤ ꯅꯍꯥ ꯑꯣꯏꯔꯤꯉꯩꯒꯤ ꯐꯣꯇꯣ ꯑꯗꯨꯅꯤ꯫ Next question for ꯄꯀꯥꯂꯩꯃ꯫ ꯑꯝꯇ ꯈꯨꯝꯁꯤ꯫ 4. Question number 4. Voice ꯑꯃ ꯌꯥꯎꯒꯅꯤ꯫ ꯚꯣꯏꯁꯁꯤ ꯃꯌꯥꯝ ꯃꯨꯟꯅ ꯇꯥꯔꯒ ꯃꯅꯤꯄꯨꯔꯒꯤ ꯄꯣꯂꯤꯇꯤꯀꯦꯜ ꯁ꯭ꯇꯦꯇꯁꯇꯤ ꯚꯥꯔꯠ ꯕꯔꯁꯅ ꯄꯣꯛꯇ꯭ꯔꯤꯉꯩ ꯃꯃꯥꯡꯗ ꯃꯅꯤꯄꯨꯔꯅ ꯃꯅꯤꯡ ꯇꯝꯕ ꯂꯩꯄꯥꯛ ꯑꯃ ꯑꯣꯏꯅ ꯁꯪꯕꯤꯙꯥꯟ ꯁꯦꯝꯗꯅ ꯂꯩꯉꯥꯛꯂꯣꯟ ꯂꯩꯈ꯭ꯔꯦ꯫ ꯃꯗꯨ ꯚꯥꯔꯠꯇ ꯃꯔꯖ ꯇꯧꯅꯤ꯫ The merger agreement is signed and made between two sovereign country. ꯃꯗꯨ ꯑꯦꯒ꯭ꯔꯤꯃꯦꯟꯗꯣ ꯃꯗꯨ ꯀꯅꯥꯒꯨꯝꯕ ꯑꯝꯇꯅ ꯊꯨꯒꯥꯏꯕ ꯌꯥꯗꯦ꯫ ꯑꯦꯒ꯭ꯔꯤꯃꯦꯟ ꯊꯨꯒꯥꯏꯕ ꯌꯥꯗꯕ ꯄꯣꯠꯇꯨꯗ ꯂꯩꯕꯥꯛ ꯊꯨꯒꯥꯏꯅꯤ ꯍꯥꯏ ꯀꯥꯟꯗ, why this union government, so called double engine government, why they will remain silent? Okay, voice ꯑꯁꯤ ꯇꯥꯔꯦ꯫ ꯌꯦꯁ, ꯄꯀꯥꯂꯩꯃ, what is your answer? Voice ꯑꯁꯤ ꯀꯅꯥꯒꯤ ꯚꯣꯏꯁꯅꯣ? ꯈꯣꯟꯖꯦꯜꯁꯤ ꯌꯥꯝ ꯆꯥꯎꯅ ꯌꯥꯎꯈꯤꯕ ꯃꯥꯜꯂꯤ꯫ ꯕꯣꯙꯆꯟꯗ꯭ꯔ꯫ ꯕꯣꯙꯆꯟꯗ꯭ꯔ, ꯃꯇꯝ ꯑꯃꯒꯤ ꯅꯤꯡꯊꯧ ꯕꯣꯙꯆꯟꯗ꯭ꯔ, ꯔꯥꯏꯠ? ꯂꯥꯜꯂꯤ꯫ ꯗꯣꯟ ꯕꯣꯁꯀꯣ? ꯀꯣꯟꯁꯝ ꯍꯤꯃꯥꯂꯌ꯫ ꯀꯣꯟꯁꯝ ꯍꯤꯃꯥꯂꯌ, ꯕ꯭ꯔꯤꯒꯦꯗꯤꯌꯔ, ꯏꯟꯗꯤꯌꯟ ꯑꯥꯔꯃꯤ, ꯂꯥꯜꯂꯤ꯫ KM blooming? ꯋꯥꯏ ꯈꯦꯝꯆꯥꯟ꯫ ꯋꯥꯏ ꯈꯦꯝꯆꯥꯟ, ꯄ꯭ꯔꯦꯖꯦꯟꯠ ꯆꯤꯐ ꯃꯤꯅꯤꯁꯇꯔ꯫ ꯃꯥꯁꯨ ꯈꯣꯟꯖꯦꯜꯕꯨꯗꯤ ꯆꯥꯎꯏ, ꯑꯗꯨꯕꯨ ꯑꯟꯁꯔꯗꯤ ꯂꯥꯜꯂꯤ꯫ ꯌꯦꯁ, BM school? ꯑꯣ ꯖꯣꯏ꯫ ꯑꯣ ꯖꯣꯏꯁꯤ ꯀꯅꯥꯅꯣ? BJPꯒꯤ, ꯀꯣꯡꯒ꯭ꯔꯦꯁꯀꯤ꯫ ꯑꯣ ꯖꯣꯏꯁꯤ ꯑꯣ ꯖꯣꯏꯅꯤ ꯍꯥꯏꯕ ꯇꯥꯕꯅꯤ ꯅꯠꯇ꯭ꯔꯥ? That's the correct answer. ꯑꯣ ꯖꯣꯏ, ꯚꯦꯇꯔꯟ ꯄꯣꯂꯤꯇꯤꯁꯤꯌꯟ, ꯍꯧꯖꯤꯛ ꯍꯧꯖꯤꯛꯁꯨ ꯑꯗꯨꯃꯛ ꯑꯦꯛꯇꯤꯚ ꯄꯣꯂꯤꯇꯤꯁꯤꯌꯟ ꯑꯣꯏꯔꯤ꯫ Next question for Don Bosco. 5. Question number 5. Okay. ꯁꯛꯇꯝ ꯑꯁꯤꯗ ꯎꯔꯤꯁꯦ, ꯃꯥꯡꯗ ꯀꯥꯈꯠꯂꯒ ꯌꯦꯡꯉꯁꯨ ꯌꯥꯏꯀꯣ꯫ ꯁꯛꯇꯝ ꯑꯁꯤ Guinness Book of World Record ꯆꯟꯈ꯭ꯔꯕ, 1999ꯗ Guinness Book of World Record ꯆꯟꯈ꯭ꯔꯕ ꯄꯥꯝꯕꯤ ꯑꯃꯅꯤ꯫ ꯑꯀꯛꯅꯕ ꯄꯥꯝꯕꯤ ꯑꯁꯤꯒꯤ ꯃꯃꯤꯡ ꯀꯔꯤ ꯀꯧꯕꯒꯦ ꯍꯥꯏꯕꯅꯤ꯫ ꯁꯝꯕꯜꯂꯩ꯫ ꯁꯝꯕꯜꯂꯩ꯫ ꯀꯝꯄ꯭ꯂꯤꯠ꯫ ꯃꯄꯨꯡ ꯐꯥꯍꯟꯁꯤ꯫ ꯁꯝꯕꯜꯂꯩ ꯆꯨꯝꯃꯦ꯫ ꯆꯨꯝꯅ ꯈꯨꯝꯗ꯭ꯔꯒꯗꯤ ꯇꯪꯈꯥꯏ ꯃꯤꯉꯣꯟ ꯄꯤꯊꯣꯛꯈ꯭ꯔꯒꯦ꯫ ꯌꯥꯕ꯭ꯔꯥ? ꯑꯇꯣꯞꯄ ꯇꯤꯝꯗꯒꯤ ꯈꯤꯇꯪ ꯇꯥꯁꯤ꯫ ꯗꯣꯟ ꯕꯣꯁꯀꯣ ꯀꯣ, KM blooming? ꯁꯝꯕꯜꯂꯩ ꯁꯦꯛꯄꯤꯜ꯫ ꯁꯝꯕꯜꯂꯩ ꯁꯦꯛꯄꯤꯜ should be the correct answer. Mark 5 ꯄꯤꯕꯤꯌꯨ ꯗꯣꯟ ꯕꯣꯁꯀꯣ ꯍꯥꯌꯔ ꯁꯦꯀꯦꯟꯗꯔꯤꯗ, ꯑꯗꯨꯒ KM blooming higher ꯁꯦꯀꯦꯟꯗꯔꯤꯗ ꯄꯥꯁ 5 ꯑꯃꯒ ꯍꯥꯞꯄꯤꯌꯨ꯫ Next question for KM Blooming. Once again, choose your number. 2. Question number 2. Yes. Where will you find this statue named Statue of Strength? ꯃꯅꯤꯄꯨꯔꯗ ꯃꯁꯛ ꯅꯥꯏꯕ ꯌꯥꯝꯅ ꯃꯔꯨꯑꯣꯏꯕ ꯁ꯭ꯇꯦꯆꯨ ꯑꯃꯅꯤ꯫ ꯁ꯭ꯇꯦꯆꯨ ꯑꯣꯐ ꯁ꯭ꯇꯔꯦꯡꯊ ꯀꯧꯏ꯫ ꯃꯁꯤ ꯀꯗꯥꯏꯗ, ꯃꯅꯤꯄꯨꯔꯒꯤ ꯀꯗꯥꯏꯗ ꯂꯩꯕꯒꯦ ꯍꯥꯏꯕꯅꯤ꯫ Ukhrul. Ukhrul is again the correct answer. 10 points, KM Blooming Higher Secondary. Choose your number, BM School. 9. Question number 9. Yes, picture ꯑꯁꯤꯗ ꯎꯔꯤꯕ ꯑꯦꯟꯁꯔꯀꯜ ꯇꯧꯔꯤꯕ ꯃꯤꯑꯣꯏ ꯑꯁꯦ ꯃꯅꯤꯄꯨꯔꯒꯤ ꯑꯍꯥꯟꯕ ꯐꯤꯜꯝ ꯃꯇꯝꯒꯤ ꯃꯅꯤꯄꯨꯔꯒꯤ ꯄꯤꯛꯆꯔ ꯑꯃꯅꯤ꯫ ꯑꯦꯟꯁꯔꯀꯜ ꯇꯧꯔꯤꯕ ꯃꯤꯑꯣꯏ ꯑꯁꯤ ꯀꯅꯥꯅꯣ ꯍꯥꯏꯕꯅꯤ꯫ ꯗꯥꯛꯇꯔ ꯃꯣꯏꯔꯥꯡꯊꯦꯝ ꯅꯥꯔꯥ꯫ That's the correct answer. Moirangthem ꯅꯥꯔꯥ ꯃꯅꯤꯄꯨꯔꯒꯤ ꯍꯥꯟꯅꯒꯤ ꯃꯤꯅꯤꯁꯇꯔꯅꯤ, CPIꯒꯤ ꯀꯝꯔꯦꯗ ꯑꯃꯅꯤ, ꯃꯁꯛ ꯅꯥꯏꯕ ꯄꯣꯂꯤꯇꯤꯁꯤꯌꯟ ꯑꯃꯅꯤ꯫ That's the correct answer. ꯃꯍꯥꯛꯅ ꯃꯦꯗꯤꯀꯦꯜ ꯇꯝꯕ ꯏꯀꯨꯏ ꯀꯨꯏꯗ꯭ꯔꯤꯉꯩꯗ ꯑꯗꯨꯃꯥꯏꯅ ꯅꯝꯈꯤꯕ ꯐꯤꯂꯝ ꯑꯃꯒꯤ ꯃꯁꯛꯅꯤ꯫ ꯗꯣꯛꯇꯔꯁꯨ ꯐꯤꯂꯝꯁꯤꯗ ꯗꯣꯛꯇꯔꯒꯤ ꯔꯣꯜ ꯁꯥꯕꯅꯤ꯫ Anyway, with this, we have ended this audio visual round. Next round is all about this sports and culture. ꯃꯅꯤꯄꯨꯔꯒ ꯑꯁꯨꯛꯀꯤ ꯃꯇꯤꯛ ꯃꯔꯤ ꯂꯩꯅꯕ ꯁ꯭ꯄꯣꯔꯠꯁ ꯑꯃꯁꯨꯡ ꯀꯜꯆꯔꯗ ꯕꯦꯁ ꯇꯧꯕ ꯑꯗꯨꯒꯨꯝꯕ ꯔꯥꯎꯟ ꯑꯗꯨꯅꯤ꯫ ꯀꯣꯏꯁꯟ ꯑꯁꯤꯁꯨ 10 ꯂꯩ꯫ ꯉꯁꯤꯒꯤ ꯀꯨꯏꯖꯁꯤ ꯃꯔꯥꯊꯣꯟ ꯀꯨꯏꯖꯅꯤꯀꯣ꯫ That is marathon quiz. Round ꯇꯔꯦꯠ ꯑꯣꯏꯖꯕꯒꯤ ꯋꯥꯅꯤ, ꯔꯥꯎꯟ ꯑꯅꯤꯅꯤ ꯎꯪꯕ ꯈꯔ ꯌꯥꯎꯔꯤ꯫ ꯍꯧꯖꯤꯛ ꯁꯤꯗꯒꯤ ꯍꯧꯈ꯭ꯔꯦ꯫ KM ꯕ꯭ꯂꯨꯃꯤꯡꯗꯒꯤ ꯑꯃꯨꯛ ꯂꯥꯛꯀꯦ꯫ KM Blooming, choose your number. 1. Question number 1. For which significant event is February 25 observed every year as ꯁꯥꯟꯅꯔꯣꯏꯁꯤꯡꯒꯤ ꯅꯨꯃꯤꯠ in Manipur? February 25ꯁꯦ ꯑꯩꯈꯣꯏ ꯃꯅꯤꯄꯨꯔꯗ ꯁꯥꯟꯅꯔꯣꯏꯁꯤꯡꯒꯤ ꯅꯨꯃꯤꯠ ꯍꯥꯏꯗꯨꯅ ꯄꯥꯂꯣꯟ ꯇꯧꯏ꯫ ꯑꯦꯕ꯭ꯔꯤ ꯗꯦ, ꯑꯦꯕ꯭ꯔꯤ ꯏꯌꯔ, ꯆꯍꯤ ꯈꯨꯗꯤꯡꯒꯤ ꯑꯣꯕꯖꯥꯔꯕ ꯇꯧꯏ꯫ ꯀꯔꯝꯕ ꯏꯚꯦꯟꯠꯀ ꯃꯔꯤ ꯂꯩꯅꯅ, ꯀꯔꯝꯕ ꯏꯚꯦꯟꯠꯇꯒꯤ ꯍꯥꯏꯔꯤꯕ ꯐꯦꯕ꯭ꯔꯨꯋꯥꯔꯤ 25 ꯑꯁꯦ ꯁꯥꯟꯅꯔꯣꯏꯁꯤꯡꯒꯤ ꯅꯨꯃꯤꯠ ꯍꯥꯏꯅ ꯑꯣꯕꯖꯥꯔꯕ ꯇꯧꯔꯤꯕꯅꯣ? 1999ꯗ ꯅꯦꯁꯅꯦꯜ ꯒꯦꯝꯁ ꯄꯥꯡꯊꯣꯛꯈꯤꯕ ꯃꯅꯤꯄꯨꯔꯗ, ꯑꯗꯨꯗ ꯔꯥꯖꯥ ꯕꯂꯦꯟꯗ꯭ꯔ ꯁꯤꯡ ꯇ꯭ꯔꯣꯐꯤ ꯐꯪꯕꯗꯒꯤ꯫ ꯌꯥꯝꯅ ꯆꯨꯝꯕ ꯄꯥꯎꯈꯨꯝ ꯄꯤꯕꯤꯔꯦ꯫ ꯃꯅꯤꯄꯨꯔꯅ 1999ꯒꯤ ꯅꯦꯁꯅꯦꯜ ꯒꯦꯝ, ꯐꯤꯐ ꯅꯦꯁꯅꯦꯜ ꯒꯦꯝꯗ ꯃꯅꯤꯄꯨꯔꯅ ꯑꯣꯚꯔꯑꯣꯜ ꯇꯤꯝ ꯆꯦꯝꯄꯤꯌꯟ ꯂꯧꯈꯤ꯫ ꯃꯁꯤꯗ ꯃꯅꯤꯄꯨꯔꯅ ꯏꯀꯥꯏ ꯈꯨꯝꯅꯕ ꯎꯠꯄ ꯑꯣꯏꯅ ꯍꯥꯏꯔꯤꯕ ꯅꯨꯃꯤꯠ ꯑꯁꯤ ꯁꯥꯟꯅꯔꯣꯏꯁꯤꯡꯒꯤ ꯅꯨꯃꯤꯠ ꯍꯥꯏꯅ ꯑꯣꯕꯖꯔꯚ ꯇꯧꯏ꯫ VM school, number ꯈꯟꯁꯤ꯫ Sir, question number 4. Question number 4. Name the Manipuri footballer who scored India's first goal in FIFA Under-17 World Cup. ꯏꯟꯗꯤꯌꯥꯒꯤ ꯑꯣꯏꯅ ꯐꯤꯐꯥ ꯋꯥꯔꯜ ꯀꯞꯇ ꯏꯍꯥꯟ ꯍꯥꯟꯅ ꯒꯣꯜ ꯆꯟꯕ ꯃꯤꯑꯣꯏ ꯑꯁꯤ ꯃꯅꯤꯄꯨꯔꯒꯤ ꯐꯨꯠꯕꯣꯂꯔ ꯑꯃꯅꯤ, ꯑꯟꯗꯔ 17ꯗꯤ ꯑꯣꯏ꯫ So who is this sports player? Sir, Jackson Singh Thounaojam. Jackson Singh Thounaojam is the correct answer. C, Team C. Number ꯈꯟꯁꯤ꯫ Sir, 8. Question number 8. What is the name of the socio-religious reform movement of Zeliangrong community established by Haipou Jadonang? Haipou ꯖꯗꯣꯅꯥꯡ ꯂꯥꯏꯔꯤꯛꯇ ꯌꯥꯝ ꯌꯥꯎꯏ꯫ ꯍꯥꯏꯄꯧ ꯖꯗꯣꯅꯥꯡꯒꯤ ꯃꯍꯥꯛꯅ ꯍꯧꯗꯣꯛꯈꯤꯕ ꯁꯣꯁꯤꯌꯣ ꯔꯤꯂꯤꯖꯤꯌꯁ ꯃꯨꯚꯃꯦꯟ, ꯃꯁꯤꯒꯤ ꯃꯨꯚꯃꯦꯟ ꯑꯗꯨꯒꯤ ꯃꯃꯤꯡ ꯀꯔꯤ ꯀꯧꯕꯒꯦ ꯍꯥꯏꯕꯅꯤ꯫ What is your answer? ꯖꯦꯂꯤꯌꯥꯡꯔꯣꯡꯁꯤꯡꯒꯤ ꯑꯣꯏꯕ ꯃꯨꯚꯃꯦꯟꯅꯤ ꯃꯁꯤ꯫ No answer. Sir, pass. Pass. Yes. ꯂꯥꯏꯔꯤꯛꯇ ꯌꯥꯎꯕ꯫ Pass. KM Blooming. Heraka movement. ꯍꯦꯔꯥꯀꯥ movement ꯀꯗꯥꯏꯗꯒꯤ ꯈꯪꯕꯤꯕꯅꯣ? ꯂꯥꯏꯔꯤꯛꯇ ꯌꯥꯎꯕ꯭ꯔꯥ ꯅꯠꯇ꯭ꯔꯒ ꯐꯤꯂꯝꯒꯨꯝꯕꯗ ꯌꯥꯎꯈꯤꯕ ꯖꯥꯠꯂꯣ? ꯃꯥꯅ ꯍꯥꯏꯔꯛꯄ꯫ That's the correct answer. ꯁꯤꯅꯤ ꯇꯤꯝ ꯋꯥꯔꯛ ꯍꯥꯏꯕꯗꯨꯀꯣ꯫ That's the team work spirit. That's correct answer. Next question for ꯄꯀꯥꯁꯅꯥ꯫ ꯄꯀꯥꯂꯩꯃ꯫ ꯅꯣꯏ ꯑꯟꯁꯔ ꯈꯨꯝꯃꯟꯗꯗꯅ ꯀꯥꯎꯔꯦ꯫ ꯈꯔ ꯊꯨꯅ ꯈꯨꯝꯃꯨ꯫ 3. Question number 3. Who was the first Manipuri to scale Mount Everest successfully in the year, year ꯄꯤꯔꯝꯗ꯭ꯔꯦ, anyway, 2008? 2008ꯇ mount Everest, ꯄ꯭ꯔꯤꯊꯤꯕꯤꯗ ꯈ꯭ꯋꯥꯏꯗꯒꯤ ꯋꯥꯡꯕ ꯆꯤꯡ ꯃꯥꯎꯟ ꯑꯦꯚꯔꯦꯁꯁꯤ ꯀꯥꯈꯤꯕ, ꯃꯇꯣꯟ ꯂꯣꯝꯈꯤꯕ ꯃꯤꯁꯛ, ꯃꯅꯤꯄꯨꯔꯤꯒꯤ ꯑꯍꯥꯟꯕ ꯃꯤꯁꯛꯇꯣ ꯀꯅꯥꯅꯣ ꯍꯥꯏꯕꯅꯤ꯫ ꯄꯀꯥꯂꯩꯃ꯫ ꯅꯤꯡꯊꯧꯖꯝ ꯕꯤꯗ꯭ꯌꯥꯄꯇꯤ꯫ ꯅꯤꯡꯊꯧꯖꯝ ꯕꯤꯗ꯭ꯌꯥꯄꯇꯤ꯫ ꯕꯤꯗ꯭ꯌꯥꯄꯇꯤ ꯂꯥꯜꯂꯤ꯫ ꯗꯣꯟ ꯕꯣꯁꯀꯣ꯫ ꯅꯣꯡꯃꯥꯏꯊꯦꯝ ꯁꯨꯔꯖ꯫ ꯅꯣꯡꯃꯥꯏꯊꯦꯝ ꯁꯨꯔꯖ꯫ ꯒꯦꯁ ꯇꯧꯕ꯭ꯔꯣ, ꯀꯃꯥꯏꯅ ꯇꯧꯕ? ꯀꯥꯏꯅꯣ ꯊꯦꯡꯅꯈꯤꯕ? That's the correct answer. Thank you so much, Don Bosco Chingmeirong. ꯑꯩꯈꯣꯏꯒꯤ ꯌꯥꯝ ꯀꯟꯅ ꯃꯥꯔꯛ ꯂꯧꯈꯠꯂꯛꯏꯀꯣ꯫ Next question for your team, Don Bosco, number ꯈꯟꯁꯤ꯫ 2, sir. Question number 2. Which team won the inaugural title of Sir Churachand Singh Trophy? ꯃꯅꯤꯄꯨꯔꯗ ꯈ꯭ꯋꯥꯏꯗꯒꯤ ꯐꯨꯠꯕꯣꯜꯒꯤ ꯈ꯭ꯋꯥꯏꯗꯒꯤ ꯆꯥꯎꯕ ꯇ꯭ꯔꯣꯐꯤ ꯑꯁꯤ ꯁꯔ ꯆꯨꯔꯆꯥꯟ ꯁꯤꯡ ꯇ꯭ꯔꯣꯐꯤ ꯀꯧꯏ꯫ CC ꯃꯤꯠ ꯍꯥꯏꯅ ꯇꯧꯔꯤꯕꯁꯤꯅꯤ꯫ 1950ꯗ ꯏꯍꯥꯟ ꯍꯥꯟꯕ ꯏꯅꯣꯒ꯭ꯔꯦꯜ ꯁꯦꯁꯟꯗ ꯋꯤꯅꯔ ꯑꯣꯏꯈꯤꯕ ꯇꯤꯝ ꯑꯗꯨ ꯀꯔꯝꯕꯅꯣ ꯍꯥꯏꯕꯅꯤ, ꯀꯔꯝꯕ ꯀ꯭ꯂꯕꯅꯣ ꯍꯥꯏꯕꯅꯤ꯫ No answer. ꯃꯇꯝ ꯂꯩꯔꯤ꯫ 3 second, 2, 1. KM Blooming. Assam Rifle. Assam Rifle. Assam Rifle team. Assam Rifle football ꯁꯥꯟꯅꯈꯤꯕ ꯖꯥꯠꯂꯣ? ꯇꯤꯝ ꯃꯃꯤꯡꯅꯦ, ꯁꯥꯔ꯫ ꯇꯤꯝ ꯃꯃꯤꯡ꯫ That's the correct answer. Assam Rifle should be the correct answer. Assam Rifle is the inaugural winner of this CC meets. Next question for KM Blooming. 5. Question number 5. What do we term as the time interval of a ꯁꯒꯣꯜ ꯀꯥꯡꯖꯩ match? ꯁꯒꯣꯜ ꯀꯥꯡꯖꯩꯁꯤ ꯁꯥꯟꯅꯕ ꯃꯇꯝꯗ ꯏꯟꯇꯔꯚꯦꯜ ꯈꯥꯏꯗꯣꯛ ꯈꯥꯏꯗꯣꯛꯑꯒ ꯁꯥꯟꯅꯩ꯫ ꯏꯟꯇꯔꯚꯦꯜ ꯑꯃꯁꯦ ꯃꯁꯤ ꯀꯔꯤ ꯀꯧꯕꯒꯦ ꯍꯥꯏꯕꯅꯤ꯫ ꯆꯨꯀꯔ꯫ ꯌꯦꯁ? ꯆꯀꯔ, ꯆꯀꯔ꯫ ꯆꯀꯔ꯫ ꯆꯀꯔꯗꯤ ꯑꯩ, that's the correct answer. ꯆꯨꯝꯃꯤ꯫ Chakar is the correct answer. Confident ꯂꯩꯅ ꯈꯨꯝꯒꯗꯕꯅꯤꯀꯣ, ꯈꯨꯝꯕ ꯃꯇꯝꯗ꯫ Confident. I need confident ꯀꯣ꯫ Yes, BM School? Sir, 7. Question number 7. Name the Manipuri cultural maestro who won the Padma Shri Award 2026. 2026ꯀꯤ ꯄꯗꯃ ꯁ꯭ꯔꯤ ꯐꯪꯈꯤꯕ ꯃꯤꯑꯣꯏ ꯑꯁꯤ ꯃꯅꯤꯄꯨꯔꯒꯤ ꯀꯜꯆꯔꯒꯤ ꯑꯣꯏꯕ ꯃꯁꯛ ꯅꯥꯏꯔꯕ ꯃꯤꯑꯣꯏ ꯑꯃꯅꯤ꯫ ꯍꯥꯏꯔꯤꯕ ꯃꯤꯑꯣꯏ ꯑꯁꯤꯒꯤ ꯃꯃꯤꯡ ꯀꯔꯤ ꯀꯧꯕꯒꯦ ꯍꯥꯏꯕꯅꯤ꯫ ꯖꯇ꯭ꯔꯥ꯫ ꯖꯇ꯭ꯔꯥ꯫ ꯖꯇ꯭ꯔꯥ ꯀꯔꯤ? ꯌꯨꯝꯅꯥꯝ ꯖꯇ꯭ꯔꯥ꯫ Yumnam Jatra is the correct answer. ꯌꯥꯝꯅ ꯆꯨꯝꯅ ꯇꯤꯝꯒꯤ ꯀꯝꯄꯣꯖꯤꯁꯟ ꯑꯁꯤ ꯌꯥꯝꯅ ꯐꯖꯩ ꯍꯥꯏꯕ ꯇꯥꯔꯦ꯫ BM ꯁ꯭ꯀꯨꯜꯒꯤ ꯑꯃꯅ ꯈꯪꯗ꯭ꯔꯒꯅ ꯑꯃ ꯈꯪꯕ, ꯃꯁꯤꯒꯤ ꯇꯤꯝ ꯁ꯭ꯄꯤꯔꯤꯠ, ꯇꯤꯝ ꯀꯝꯄꯣꯖꯤꯁꯟ ꯑꯁꯨꯛꯀꯤ ꯃꯇꯤꯛ ꯐꯖꯩ꯫ Next question for Team C. Pakaleima. Sir, number 9. Question number 9. Okay, which fruit was used as a ball before the coconut was introduced in the traditional game of ꯌꯨꯕꯤ ꯂꯥꯛꯄꯤ? ꯌꯨꯕꯤ ꯂꯥꯛꯄꯤ ꯍꯥꯏꯕ ꯃꯁꯥꯟꯅ ꯑꯁꯤ ꯃꯅꯤꯄꯨꯔꯗ ꯌꯥꯝ ꯄꯣꯄꯨꯂꯔ ꯑꯣꯏ, ꯈꯪꯉꯤꯀꯣ? ꯌꯨꯕꯤ ꯂꯥꯛꯑꯒ ꯁꯥꯟꯅꯕꯁꯤ, ꯃꯁꯤ ꯃꯅꯤꯄꯨꯔꯗꯗꯤ ꯌꯨꯕꯤ ꯀꯌꯥ ꯐꯪꯗꯦ꯫ ꯑꯗꯨꯕꯨ ꯍꯥꯏꯔꯤꯕ ꯃꯁꯥꯟꯅ ꯑꯁꯤ ꯍꯧꯔꯛꯄ ꯃꯇꯝꯗ ꯌꯨꯕꯤꯒꯤ ꯃꯍꯨꯠꯇ ꯀꯔꯤ ꯁꯤꯖꯤꯟꯅꯔꯝꯕꯒꯦ? ꯀꯔꯝꯕ ꯃꯍꯩ, ꯀꯔꯝꯕ ꯎꯍꯩ ꯁꯤꯖꯤꯟꯅꯔꯝ? ꯅꯣꯕꯥꯞ꯫ ꯅꯣꯕꯥꯞ꯫ ꯅꯣꯕꯥꯞ ꯍꯥꯏꯁꯤ ꯆꯥꯅꯕꯗꯣ꯫ ꯅꯣꯕꯥꯞ꯫ ꯃꯥꯅꯦ꯫ ꯅꯣꯕꯥꯞ ꯑꯆꯧꯕꯗꯣ꯫ ꯂꯥꯜꯂꯤ꯫ ꯅꯣꯕꯥꯞ ꯂꯥꯜꯂꯤ꯫ ꯌꯦꯁ, ꯅꯣꯕꯥꯞ꯫ ꯌꯦꯁ, ꯄꯀꯥꯂꯩꯃ꯫ ꯑꯆꯧꯕ ꯎꯍꯩ ꯈꯔ ꯒꯦꯁ ꯇꯧꯁꯟꯕ ꯇꯥꯔꯦ꯫ ꯄꯥꯁ ꯇꯧꯔꯣ꯫ ꯄꯥꯁ꯫ Don Bosco? Sir, watermelon. Watermelon, ꯇꯔꯕꯨꯖ꯫ ꯑꯁ, ꯌꯥꯔꯣꯏ, ꯀꯥꯏꯅꯤ꯫ ꯌꯥꯝ ꯊꯨꯅ ꯀꯥꯏꯅꯤ, ꯌꯥꯔꯣꯏ꯫ KM Blooming? Pass. BM school, answer ꯂꯩꯇ꯭ꯔꯦ꯫ ꯄꯥꯁ ꯇꯧꯁꯤ꯫ So, shall I pass to audience? Yes. ꯑꯣꯗꯤꯌꯦꯟꯁꯇꯒꯤ ꯑꯃ ꯈꯨꯠ ꯊꯥꯡꯒꯠꯄꯤꯔꯦ꯫ ꯌꯨꯕꯤ ꯂꯥꯛꯄꯤ ꯄ꯭ꯂꯦꯌꯔꯒꯨꯝꯕ ꯈꯔ ꯄꯥꯝꯖꯅ ꯁꯥꯟꯅꯕ꯭ꯔꯥ, ꯀꯃꯥꯏꯅ ꯇꯧꯕꯒꯦ? ꯃꯤꯡ ꯑꯃꯨꯛꯇꯪ ꯍꯥꯏꯕꯤꯌꯨ꯫ ꯑꯩꯒꯤ ꯃꯤꯡ ꯁꯀꯤꯜ ꯔꯦꯁꯕꯤ ꯀꯧꯖꯩ꯫ ꯁꯀꯤꯜ ꯔꯦꯁꯕꯤ꯫ ꯍꯥꯟꯅ ꯌꯨꯕꯤ ꯂꯥꯛꯄꯤꯒꯤ ꯄ꯭ꯂꯦꯌꯔꯒꯨꯝꯕ ꯑꯣꯏꯕꯤꯕ꯭ꯔꯥ? ꯑꯣꯏꯗꯦ꯫ ꯑꯣꯏꯗꯦ, ꯑꯗꯨꯕꯨ ꯌꯥꯝ ꯈꯪꯅ ꯈꯨꯝꯕ ꯃꯥꯜꯂꯤ꯫ ꯑꯝꯇꯪ ꯑꯟꯁꯔ ꯍꯥꯏꯁꯤ꯫ ꯍꯩꯒ꯭ꯔꯤ꯫ ꯍꯩꯒ꯭ꯔꯤ is the correct answer. ꯍꯩꯒ꯭ꯔꯤ ꯍꯥꯏꯅ ꯃꯦꯗꯤꯁꯤꯅꯦꯜ ꯐ꯭ꯔꯨꯠꯅꯤ꯫ ꯃꯁꯤ ꯌꯨꯕꯤꯒꯤ ꯃꯍꯨꯠꯇ ꯃꯁꯤ ꯍꯥꯟꯅ ꯁꯥꯟꯅꯔꯝꯃꯤ꯫ ꯑꯩꯈꯣꯏꯒꯤ ꯃꯅꯤꯄꯨꯔꯒꯤ ꯌꯥꯝꯅ ꯄꯥꯛ ꯆꯥꯎꯔꯕ ꯍꯦꯔꯤꯇꯦꯖ ꯑꯃꯅꯤ, ꯇ꯭ꯔꯦꯗꯤꯁꯅꯦꯜ ꯁ꯭ꯄꯣꯔꯠꯁ ꯑꯦꯟ ꯒꯦꯝꯁ ꯍꯥꯏꯕꯁꯦ꯫ ꯑꯦꯅꯤꯋꯦ, ꯅꯦꯛꯁ ꯀ꯭ꯋꯦꯁꯆꯟ ꯐꯣꯔ ꯅꯣꯏꯒꯤꯅꯤꯀꯣ ꯍꯧꯖꯤꯛꯀꯤꯁꯦ꯫ Yes, choose your number. 11. Yes? 11. 11. What is the serial number of Manipuri, Manipuri ꯂꯣꯟꯒꯤꯅꯤꯀꯣ, as it is listed in the eighth schedule of the Indian Constitution? Manipuri ꯂꯣꯟ ꯑꯁꯤ ꯍꯧꯖꯤꯛ ꯏꯟꯗꯤꯌꯥꯒꯤ ꯀꯣꯟꯁꯇꯤꯇ꯭ꯌꯨꯁꯟ, ꯁꯪꯕꯤꯙꯥꯟꯒꯤ ꯃꯅꯨꯡꯗ ꯆꯟꯕ ꯅꯤꯄꯥꯟꯁꯨꯕ ꯁꯦꯗꯨꯜ ꯍꯥꯏꯅ ꯑꯃ ꯂꯩꯔꯤ, ꯂꯣꯟ ꯃꯌꯥꯝꯒꯤ ꯑꯄꯨꯟꯕ ꯃꯁꯤꯒꯤ ꯉꯥꯛꯂꯧ ꯍꯥꯏꯕ ꯇꯥꯔꯦ꯫ ꯃꯁꯤꯗ ꯌꯥꯎꯔꯤꯕ ꯃꯅꯤꯄꯨꯔꯤ ꯂꯣꯟ ꯑꯁꯦ ꯁꯦꯔꯤꯌꯦꯜ ꯅꯝꯕꯔ ꯀꯌꯥꯗ ꯌꯥꯎꯕꯒꯦ ꯍꯥꯏꯕꯅꯤ? Serial number 9. Serial number 9. ꯆꯨꯝꯃꯕꯣ? That's the correct answer. Serial number 9 is the correct answer. Next question, Don Bosco. Sir, 6. Question number 6. Who was the first and the only Dhyan Chand awardee? Dhyan Chand Award ꯍꯥꯏꯕꯁꯦ ꯑꯩꯈꯣꯏꯒꯤ ꯏꯟꯗꯤꯌꯥꯒꯤ ꯁ꯭ꯄꯣꯔꯇꯤꯡ ꯑꯣꯅꯔꯗ ꯂꯥꯏꯐ ꯇꯥꯏꯝ ꯑꯦꯆꯤꯞꯃꯦꯟ ꯑꯣꯅꯔ ꯑꯃꯅꯤ꯫ ꯃꯁꯤ ꯃꯅꯤꯄꯨꯔꯒꯤ ꯍꯧꯖꯤꯛ ꯐꯥꯎꯕꯗ ꯐꯪꯕꯁꯦ ꯑꯣꯟꯂꯤ ꯁ꯭ꯄꯣꯔꯠ ꯄ꯭ꯂꯦꯌꯔ ꯑꯃꯈꯛ ꯐꯪꯂꯤ꯫ ꯍꯥꯏꯔꯤꯕ ꯁ꯭ꯄꯣꯔꯠꯁ ꯄ꯭ꯂꯦꯌꯔꯗꯨ ꯀꯅꯥꯅꯣ? ꯂꯩꯁꯥꯡꯊꯦꯝ ꯑꯅꯤꯇꯥ ꯆꯅꯨ꯫ ꯂꯩꯁꯥꯡꯊꯦꯝ ꯑꯅꯤꯇꯥ ꯆꯅꯨ꯫ ꯑꯅꯤꯇꯥ ꯀꯔꯤ ꯃꯁꯥꯟꯅ ꯁꯥꯟꯅꯔꯝꯕꯅꯣ? ꯋꯦꯠ ꯂꯤꯐꯇꯤꯡ, ꯁꯔ꯫ ꯆꯨꯝꯃꯕꯣ? Shall I pass? That's the correct answer. Anita Chanu. Yes, with this question ꯂꯣꯏꯔꯦ ꯍꯥꯏꯅ ꯂꯧꯏ꯫ ꯑꯣꯗꯤꯌꯦꯟꯁꯀꯤ ꯀ꯭ꯋꯦꯁꯆꯟ ꯑꯃꯈꯛꯇꯪ꯫ Question number 10. Which site inside Kangla was designated as the sacred site of Phambal Tongba, coronation of Meitei king? ꯐꯝꯕꯥꯜ ꯇꯣꯡꯕ ꯍꯥꯏꯕꯁꯤ ꯅꯤꯡꯊꯧ ꯄꯥꯜꯂꯤꯉꯩ ꯃꯇꯝꯒꯤ ꯌꯥꯝ ꯃꯔꯨ ꯑꯣꯏꯕ ꯑꯗꯨꯒꯨꯝꯕ ꯊꯧꯔꯝ ꯑꯃꯅꯤ꯫ ꯅꯤꯡꯊꯧ ꯑꯁꯤ ꯀꯣꯔꯣꯅꯦꯁꯟ ꯇꯧꯒꯗꯣꯏꯅꯤ꯫ ꯀꯣꯔꯣꯅꯦꯁꯟ ꯇꯧꯗꯕ, ꯐꯝꯕꯥꯜ ꯇꯣꯡꯈꯤꯗꯕ ꯅꯤꯡꯊꯧ ꯑꯁꯤ ꯀꯨꯝꯕꯥꯕꯗ ꯑꯃꯗꯤ ꯂꯝꯕꯨꯕꯗ ꯃꯃꯤꯡ ꯆꯟꯗꯦ꯫ ꯑꯗꯨꯅ ꯌꯥꯝ ꯃꯔꯨ ꯑꯣꯏꯕ ꯊꯧꯔꯝ ꯑꯃꯅꯤ꯫ ꯃꯁꯤꯒꯤ ꯊꯧꯔꯝ ꯑꯁꯤ ꯄꯥꯡꯊꯣꯛꯐꯝ ꯑꯃ ꯀꯪꯂꯥꯗ ꯂꯩꯔꯤ꯫ ꯃꯁꯤꯒꯤ ꯃꯐꯝ, ꯁ꯭ꯄꯦꯁꯤꯐꯤꯛ ꯑꯣꯏꯕ ꯃꯐꯝꯁꯤ ꯀꯗꯥꯏꯅꯣ ꯍꯥꯏꯕꯅꯤ꯫ Any from the audience? ꯑꯣꯗꯤꯌꯦꯟꯁꯀꯤꯗꯃꯛ ꯂꯨꯄꯥ 200 ꯄꯤꯕ ꯀꯣꯂꯣꯝ ꯑꯃꯈꯛꯇꯪ ꯄꯤꯖꯒꯦ꯫ Anyone from the audience? Audience ꯃꯔꯛꯇꯒꯤ ꯑꯩꯈꯣꯏ ꯀꯪꯂꯥ ꯍꯥꯏꯕꯁꯤ ꯑꯁꯨꯛꯀꯤ ꯃꯇꯤꯛ ꯑꯩꯈꯣꯏꯒꯤ ꯏꯔꯩꯕꯥꯛ ꯏꯔꯝꯗꯝꯁꯤꯒꯤ ꯃꯔꯨꯑꯣꯏꯕ ꯃꯐꯝ ꯑꯃꯅꯤ꯫ ꯀꯪꯂꯥꯕꯨ ꯃꯁꯛ ꯈꯪꯕ ꯑꯩꯒꯤ ꯃꯥꯛꯁ ꯎꯞꯄ ꯑꯐꯥꯎꯕ ꯑꯃ ꯍꯧꯒꯠꯂꯛꯏ꯫ ꯃꯥꯏꯛ ꯑꯃꯨꯛꯇꯪ ꯄꯤꯕꯤꯌꯨ꯫ ꯃꯤꯡ ꯑꯃꯨꯛꯇꯪ ꯍꯥꯏꯁꯤ꯫ ꯌꯥꯝ ꯐꯥꯎꯅ ꯍꯧꯒꯠꯂꯛꯏ, ꯐꯥꯎꯇ꯭ꯔꯤꯛ ꯐꯥꯎꯕ ꯃꯥꯜꯂꯤ꯫ ꯀꯪꯂꯥ ꯃꯦꯟ ꯁꯨꯔꯨꯡ꯫ ꯌꯦꯁ, ꯃꯤꯡ ꯍꯥꯟꯅ ꯍꯥꯏꯕꯤꯌꯨ, ꯑꯩ ꯃꯤꯡ ꯇꯥꯖꯅꯤꯡꯉꯤ, ꯁꯝꯀꯛꯁꯨ ꯌꯥꯝ ꯐꯖꯩ꯫ ꯅꯥꯃꯣꯏꯖꯝ ꯀꯪꯂꯩꯉꯥꯟꯕ꯫ ꯃꯤꯡ ꯑꯃꯨꯛꯇꯒ ꯍꯥꯏꯁꯤ꯫ ꯅꯥꯃꯣꯏꯖꯝ ꯀꯪꯂꯩꯉꯥꯟꯕ꯫ ꯀꯪꯂꯩꯉꯥꯟꯕꯤ, ꯒꯨꯗ꯫ ꯌꯥꯝ ꯐꯖꯕ ꯃꯃꯤꯡ ꯑꯃꯅꯤ꯫ ꯑꯟꯁꯔ ꯑꯃꯨꯛ ꯍꯥꯏꯁꯤ꯫ ꯀꯪꯂꯥ ꯃꯦꯟ ꯁꯨꯔꯨꯡ꯫ ꯀꯪꯂꯥ ꯃꯦꯟ ꯁꯨꯔꯨꯡ is the exact answer. ꯑꯩꯈꯣꯏꯒꯤ ꯂꯣꯟꯗ ꯑꯩꯈꯣꯏ ꯁꯨꯔꯨꯡ ꯍꯥꯏꯕꯁꯦ ꯑꯩꯈꯣꯏꯒꯤ ꯂꯣꯟ ꯅꯠꯇꯦ, ꯃꯦꯟ ꯍꯥꯏꯕꯁꯤꯅꯤ꯫ ꯑꯅꯤ ꯄꯨꯟꯁꯜꯂꯒ ꯍꯥꯏꯕ ꯋꯥꯍꯩ ꯑꯃꯅꯤ, ꯃꯦꯟ ꯁꯨꯔꯨꯡ꯫ ꯍꯧꯖꯤꯛꯀꯤ ꯀꯪꯂꯥꯒꯤ ꯎꯇ꯭ꯔꯥꯁꯤꯒꯤ ꯍꯦꯛ ꯅꯥꯀꯟꯗ ꯂꯩꯕ ꯃꯐꯝ ꯑꯃꯅꯤ, ꯌꯥꯝ ꯃꯔꯨ ꯑꯣꯏꯕ ꯃꯐꯝ꯫ ꯌꯥꯝ ꯆꯨꯝꯅ ꯄꯥꯎꯈꯨꯝ ꯄꯤꯕꯤꯔꯦ꯫ ꯂꯨꯄꯥ 200 ꯄꯤꯕ ꯀꯣꯂꯣꯝꯗꯨ ꯄꯤꯔꯝꯃꯒꯅꯤꯅ ꯈꯜꯂꯦ꯫ Thank you so much. This is buzzer round. Buzzer ꯔꯥꯎꯟꯅꯤ, ꯑꯗꯣ ꯉꯁꯤꯒꯤꯗꯤ ꯕꯖꯔ ꯌꯥꯎꯗ꯭ꯔꯦ꯫ ꯕꯖꯔꯁꯤ ꯑꯩꯈꯣꯏꯒꯤ ꯑꯟꯂꯛꯀꯤ ꯑꯣꯏꯔꯦ ꯉꯁꯤꯒꯤ ꯅꯨꯃꯤꯠꯁꯤꯒꯤ ꯍꯥꯏꯕ ꯇꯥꯔꯦ꯫ ꯑꯦꯅꯤꯋꯦ, ꯗꯣꯟ ꯕꯣꯁꯀꯣ ꯍꯥꯌꯔ ꯁꯦꯀꯦꯟꯗꯔꯤꯗꯒꯤ ꯍꯧꯖꯒꯦ꯫ Okay, Don Bosco, choose your number. Number ꯈꯟꯁꯤ꯫ Sir, 5. Question number 5. Question number 5. Thumbon Nama. Thumbon Nama was normally given as a reward to distinguished person for bravery in war and hunting. How many Meitei Thum round cakes make one Thumbon Nama? ꯑꯩ ꯑꯥꯔꯊ ꯍꯟꯖꯔꯛꯀꯦ꯫ ꯃꯇꯝ ꯑꯃꯗ ꯅꯤꯡꯊꯧ ꯄꯥꯜꯂꯤꯉꯩ ꯃꯇꯝꯗ ꯃꯁꯛ ꯅꯥꯏꯕ ꯃꯤꯑꯣꯏꯁꯤꯡ ꯑꯁꯤ ꯁꯥꯗ ꯂꯥꯟꯗ ꯊꯧꯕ ꯃꯤꯑꯣꯏꯁꯤꯡ ꯑꯁꯤ ꯅꯤꯡꯊꯧꯅ ꯊꯨꯝꯕꯣꯟ ꯅꯥꯃ ꯍꯥꯏꯅ ꯑꯩꯈꯣꯏꯒꯤ ꯃꯩꯇꯩ ꯊꯨꯝ ꯔꯥꯎꯟ ꯀꯦꯛ ꯀꯣ, ꯃꯁꯤ ꯄꯤꯔꯝꯃꯤ꯫ ꯊꯨꯝꯕꯣꯟ ꯅꯥꯃ ꯄꯤꯔꯝꯃꯤ꯫ ꯊꯨꯝꯕꯣꯟ ꯅꯥꯃꯁꯤ ꯍꯥꯏꯔꯤꯕ ꯀꯦꯛ ꯃꯁꯤꯡ ꯀꯌꯥꯅꯣ ꯍꯥꯏꯕꯅꯤ꯫ ꯑꯍꯨꯝ꯫ ꯑꯍꯨꯝ, ꯀꯦꯛ ꯑꯍꯨꯝꯅꯤ ꯍꯥꯏ ꯊꯨꯝꯕꯣꯟ ꯅꯥꯃꯁꯦ꯫ ꯌꯦꯁ꯫ 100꯫ 100 ꯃꯤꯟꯁ? 100꯫ 100꯫ ꯆꯨꯝꯃꯕ꯭ꯔꯥ? Yes. Confident? Yes, sir. That's the correct answer, KM Blooming Higher Secondary School. ꯃꯇꯝ ꯑꯃꯗ ꯁꯦꯜ ꯊꯨꯝ ꯍꯥꯏꯅꯔꯤꯕꯁꯤꯅꯤ ꯉꯁꯤꯀꯣ꯫ ꯊꯨꯝ ꯑꯁꯤ ꯌꯥꯝꯅ ꯃꯔꯨ ꯑꯣꯏꯕ ꯄꯣꯠꯁꯛ ꯑꯃ ꯑꯣꯏꯔꯝꯃꯤ꯫ ꯑꯩꯈꯣꯏꯒꯤ ꯆꯤꯡꯂꯣꯟ ꯃꯥꯄꯟꯅ ꯀꯣꯏꯁꯜꯂꯒꯁꯨ ꯌꯥꯝꯅ ꯃꯔꯨ ꯑꯣꯏꯕ ꯊꯨꯝꯁꯦ ꯐꯪꯐꯝ ꯈꯨꯜ ꯃꯌꯥꯝ ꯑꯃ ꯂꯩꯔꯝꯃꯤ ꯍꯥꯏꯕ ꯇꯥꯔꯦꯀꯣ꯫ Next question, KM Blooming. Yes, ꯄꯀꯥꯂꯩꯃ, ꯄꯀꯥꯂꯩꯃ, choose your number. Anti ꯀ꯭ꯂꯣꯛꯋꯥꯏꯁꯇ ꯂꯥꯛꯆꯒꯦ꯫ 10. 10. Question number 10. 1948ꯇ ꯔꯥꯊꯤꯟ ꯁꯦꯟ, ꯕꯦꯡꯒꯣꯂꯤꯅꯤ, ꯃꯍꯥꯛꯅ ꯏꯍꯥꯟ ꯍꯥꯟꯅ ꯅꯝꯈꯤꯕ ꯐꯤꯂꯝ ꯑꯃꯅꯤ꯫ ꯔꯥꯊꯤꯟ ꯁꯦꯟꯅ ꯐꯥꯔꯁ ꯑꯦꯇꯦꯝꯇꯦꯠ ꯐꯤꯂꯝ ꯑꯣꯐ ꯃꯅꯤꯄꯨꯔꯅꯤ꯫ ꯏꯍꯥꯟ ꯍꯥꯟꯅ ꯃꯥꯏꯗꯤ ꯄꯥꯛꯈꯤꯗ꯭ꯔꯕ ꯑꯗꯨꯒꯨꯝꯕ ꯐꯤꯂꯝ ꯑꯃꯅꯤ꯫ ꯍꯥꯏꯔꯤꯕ ꯐꯤꯂꯝ ꯑꯁꯤꯒꯤ ꯃꯃꯤꯡ ꯀꯔꯤ ꯀꯧꯕꯒꯦ? ꯔꯥꯊꯤꯟ ꯁꯦꯟꯅ 1948ꯇ ꯅꯝꯈꯤꯕ ꯐꯤꯂꯝ ꯑꯃꯅꯤ, ꯃꯥꯏ ꯄꯥꯛꯈꯤꯗꯕ ꯐꯥꯔꯁ ꯑꯦꯇꯦꯝꯇꯦꯠ꯫ ꯃꯥꯏꯅꯨ ꯇꯦꯝꯁꯅꯥ꯫ ꯃꯥꯏꯅꯨ ꯄꯦꯝꯆꯥ is the correct answer. That's the correct answer. ꯌꯥꯝꯅ ꯆꯨꯝꯅ ꯄꯥꯎꯈꯨꯝ ꯄꯤꯕꯤꯔꯦ꯫ ꯈꯤꯇꯪꯗꯤ ꯀꯟꯐꯤꯗꯦꯟ ꯋꯥꯠꯄ ꯃꯥꯜꯂꯤ꯫ ꯀꯟꯐꯤꯗꯦꯟ ꯂꯩꯅ ꯈꯨꯝꯁꯤ ꯅꯦꯛꯁ ꯇꯥꯏꯝ ꯀꯣ꯫ Choose your number. Question number 11. Question number 11. Yes, ꯃꯅꯤꯄꯨꯔꯗ ꯃꯇꯝ ꯑꯃꯗ ꯃꯇꯝ ꯑꯣꯟꯅꯕ ꯗꯤꯄꯥꯔꯠꯃꯦꯟ ꯑꯃꯈꯛ ꯂꯩꯔꯝꯃꯤ꯫ ꯃꯁꯤ ꯗꯤꯄꯥꯔꯠꯃꯦꯟꯁꯤꯅ ꯃꯇꯝ ꯂꯥꯎꯊꯣꯛꯄ, ꯑꯣꯟꯕ, ꯃꯁꯤꯒꯤ ꯊꯕꯛ ꯃꯌꯥꯝꯁꯤ ꯇꯧꯏ꯫ ꯃꯁꯤꯒꯤ ꯂꯣꯏꯁꯪ, ꯃꯇꯝ ꯑꯣꯟꯅꯕ ꯂꯣꯏꯁꯪ, ꯗꯤꯄꯥꯔꯠꯃꯦꯟ, ꯃꯗꯨ ꯀꯔꯤ ꯀꯧꯕꯒꯦ ꯍꯥꯏꯕꯅꯤ꯫ ꯑꯦꯅꯤ ꯑꯥꯏꯗꯤꯌꯥ? ꯍꯦꯛꯇ ꯒꯦꯁ ꯇꯧꯁꯟꯁꯤ, ꯃꯥꯟꯒꯗꯧꯕ ꯑꯃ꯫ ꯆꯨꯝꯃꯝꯕꯁꯨ ꯌꯥꯏ꯫ ꯄꯆꯥ ꯂꯣꯏꯁꯪ꯫ ꯄꯆꯥ ꯂꯣꯏꯁꯪꯗꯤ ꯂꯥꯜꯂꯤ, ꯅꯨꯄꯤꯒꯤꯅꯤ꯫ ꯌꯦꯁ, BM school. Sir, ꯂꯩꯇꯦ, ꯑꯟꯁꯔ ꯂꯩꯇꯦ꯫ ꯆꯩꯔꯥꯞ ꯂꯣꯏꯁꯪ꯫ ꯌꯦꯁ꯫ ꯆꯩꯔꯥꯞ ꯂꯣꯏꯁꯪ꯫ ꯂꯥꯜꯂꯤ꯫ KM blooming. ꯀꯩꯔꯨꯡꯕ꯫ Don Bosco. ꯁꯥꯔ, ꯘꯔꯤ ꯂꯣꯏꯁꯪ꯫ ꯂꯥꯜꯂꯤ꯫ ꯌꯥꯝ ꯐꯖꯅ ꯒꯦꯁ ꯇꯧꯏ, ꯘꯔꯤ ꯂꯣꯏꯁꯪ ꯍꯥꯏꯅ꯫ ꯌꯦꯁ꯫ Pass two audience. Yes, answer ꯈꯨꯝꯖꯒꯦ꯫ ꯈꯤꯇꯪ ꯊꯨꯅ ꯆꯠꯅꯕꯒꯤꯗꯃꯛ ꯇꯥꯟꯌꯩꯁꯪ ꯀꯧꯏ꯫ ꯃꯇꯝ ꯑꯃꯗ ꯏꯁꯤꯡꯒ ꯄꯥꯇ꯭ꯔ ꯈꯔꯒ ꯑꯗꯨꯃꯥꯏꯅ ꯇꯧꯔꯒ ꯑꯣꯜꯂꯝꯕ ꯃꯇꯝ ꯑꯃꯒꯤ ꯄꯨꯡ, ꯑꯗꯨꯒꯤ ꯑꯣꯟꯅꯕꯒꯤ ꯗꯤꯄꯥꯔꯠꯃꯦꯟ ꯑꯁꯤ ꯇꯥꯟꯌꯩꯁꯪ ꯀꯧꯏ꯫ ꯅꯦꯛꯁ ꯀ꯭ꯋꯦꯁꯆꯟ ꯐꯣꯔ, ꯅꯣꯏꯒꯤ ꯀ꯭ꯋꯦꯁꯆꯟꯅꯤꯀꯣ ꯍꯧꯖꯤꯛꯀꯤꯁꯦ꯫ Pass two, yes, BM school, number ꯈꯟꯁꯤ꯫ Sir, question number 6. Question number 6, audience ꯐꯖꯅ ꯇꯥꯕꯤꯌꯨ꯫ ꯀ꯭ꯋꯦꯁꯆꯟ ꯅꯝꯕꯔ 6 ꯈꯟꯈ꯭ꯔꯦ꯫ Over which river was the world's tallest pier railway bridge at Noney, 141 meter built? ꯄ꯭ꯔꯤꯊꯤꯕꯤꯗ ꯈ꯭ꯋꯥꯏꯗꯒꯤ ꯋꯥꯡꯕ ꯔꯦꯜꯋꯦꯒꯤ ꯕ꯭ꯔꯤꯖ ꯑꯃ ꯅꯣꯅꯦꯗ ꯁꯥꯔꯤ꯫ ꯃꯁꯤ ꯀꯔꯝꯕ ꯇꯨꯔꯦꯟꯒꯤ ꯃꯊꯛꯇ ꯁꯥꯕ ꯊꯣꯡꯅꯣ ꯍꯥꯏꯕꯅꯤ꯫ Sir, Barak River. ꯕꯔꯥꯛ ꯂꯥꯜꯂꯤ꯫ KM Blooming, answer. Ijai River. Ijai River is the correct answer. ꯏꯖꯩꯁꯨ high, ꯏꯖꯥꯏꯁꯨ high. Ijai is the correct answer. Next question for KM Blooming. Team Sanabi. 3. Question number 3. Which post in the pre-colonial Manipur deals with foreign affairs, especially Burma? ꯃꯅꯤꯄꯨꯔꯒ ꯈꯨꯟꯗꯥꯃꯤꯟꯅꯔꯤꯕ, ꯅꯛꯅꯅ ꯄꯨꯜꯂꯤꯕ ꯅꯦꯕꯔꯤꯡ ꯑꯩꯈꯣꯏꯒꯤ ꯁ꯭ꯇꯦꯠ ꯀꯤꯡꯗꯝꯁ ꯃꯌꯥꯝꯁꯤꯒꯤ ꯃꯁꯤꯒ ꯃꯔꯤ ꯐꯅꯕ ꯗꯤꯄꯥꯔꯠꯃꯦꯟ ꯑꯃꯈꯛ ꯊꯝꯃꯝꯃꯤ꯫ ꯃꯁꯤꯒꯤ ꯗꯤꯄꯥꯔꯠꯃꯦꯟꯁꯤꯒꯤ ꯃꯄꯨ, ꯃꯁꯤꯒꯤ ꯄꯣꯁꯁꯤ ꯀꯔꯤ ꯀꯧꯕꯒꯦ ꯍꯥꯏꯕꯅꯤ꯫ ꯑꯋꯥ ꯄꯨꯔꯦꯟ꯫ Awa Purel is again the correct answer. 10 points to KM Blooming Higher Secondary School. Next, KMꯒꯤ ꯃꯊꯪꯗ ꯗꯣꯟ ꯕꯣꯁꯀꯣ, ꯅꯝꯕꯔ ꯑꯃꯨꯛꯇꯪꯒ ꯈꯟꯁꯤ꯫ 8. Question number 8. ꯍꯪꯃꯤꯂꯥ ꯁꯩꯖꯥ, ꯇꯥꯔꯝꯃꯅꯤ꯫ Hangmila Saija was the first women MLA of Manipur, member of Legislative Assembly. From which political party did she win? ꯍꯥꯏꯔꯤꯕ ꯄꯥꯔꯇꯤ ꯃꯍꯥꯛꯅ ꯀꯥꯈꯤꯕꯁꯦ, ꯐꯥꯔꯁ MLA ꯅꯨꯄꯤꯒꯤ ꯑꯣꯏꯈꯤꯕꯁꯦ ꯀꯔꯝꯕ ꯄꯥꯔꯇꯤꯗꯒꯤꯅꯣ ꯍꯥꯏꯕꯅꯤ꯫ BJP. BJP. BJP, that's not the correct answer. KM Blooming? Janata Party. Janata Party. Answer click ꯑꯝꯇꯪ ꯇꯧꯁꯤ, ꯆꯨꯝꯕ꯭ꯔꯥ ꯌꯦꯡꯁꯤ꯫ That's the correct answer. Bonus 5 points to KM Blooming Higher Secondary School. Yes, KM Blooming, once again choose your number. 4. Question number 4. ꯏꯋꯥꯡꯂꯣꯟ, ꯏꯋꯥꯡꯂꯣꯟ ꯇꯥꯔꯝꯃꯒꯅꯤ, was the title addressed to the unmarried girls of which ꯁꯂꯥꯏ or ꯁꯥꯒꯩ? ꯏꯋꯥꯡꯂꯣꯟ ꯍꯥꯏꯕꯁꯤ ꯁꯂꯥꯏ ꯂꯩꯃꯤꯟꯅꯔꯤꯕ ꯃꯌꯥꯝꯁꯤꯒꯤ ꯃꯔꯛꯇ ꯁꯂꯥꯏ ꯑꯃꯒꯤ ꯌꯨꯝ ꯄꯥꯟꯗ꯭ꯔꯤꯕꯤ ꯑꯩꯈꯣꯏꯒꯤ ꯂꯩꯁꯥꯕꯤꯁꯤꯡ ꯍꯥꯏꯕ ꯇꯥꯔꯦ, ꯃꯁꯤꯁꯤꯡꯁꯤꯕꯨ ꯏꯋꯥꯡꯂꯣꯟ ꯀꯧꯏ꯫ ꯀꯔꯝꯕ ꯌꯦꯛ ꯁꯂꯥꯏꯅꯣ, ꯀꯔꯝꯕ ꯀ꯭ꯂꯥꯟꯅꯣ ꯍꯥꯏꯕꯅꯤ꯫ ꯃꯣꯏꯔꯥꯡ꯫ ꯃꯣꯏꯔꯥꯡ꯫ ꯃꯣꯏꯔꯥꯡꯗꯤ ꯆꯨꯝꯕ ꯃꯥꯜꯂꯤ꯫ That's the correct answer. Moirang is again the correct answer. Choose your number, BM School. 9. Question number 9. ꯃꯇꯝꯒꯤ ꯃꯅꯤꯄꯨꯔ was screened for the first time in 1972, 9 April at Three Cinema Hall. ꯑꯍꯥꯟꯕ ꯀꯥꯞꯄ ꯃꯅꯤꯄꯨꯔꯒꯤ ꯑꯍꯥꯟꯕ ꯐꯤꯆꯔ ꯐꯤꯂꯝ ꯑꯁꯦ ꯁꯤꯅꯦꯃꯥ ꯍꯣꯜ ꯑꯍꯨꯝꯗ ꯑꯗꯨꯃꯥꯏꯅ ꯀꯥꯞꯄꯤ꯫ ꯁꯤꯅꯦꯃꯥ ꯍꯣꯜ ꯑꯍꯨꯝꯗꯨꯒꯤ ꯃꯅꯨꯡꯗ ꯑꯅꯤꯃꯗꯤ ꯎꯁꯥ ꯍꯣꯜ ꯑꯃꯁꯨꯡ ꯐ꯭ꯔꯦꯟꯁ ꯇꯣꯀꯤꯁꯅꯤ꯫ Name the third cinema hall. Sir, Azad Hall. Azad hall ꯀꯗꯥꯏꯗ ꯂꯩꯕꯅꯣ? Kakching District. That's the correct answer. Azad Hall, Kakching. Next question for Team C. Sir, 1. Option 1. Question number 1. At which court did N. Koteswar Singh serve as the Chief Justice? ꯃꯅꯤꯄꯨꯔꯒꯤ ꯃꯔꯛꯇꯒꯤ ꯆꯤꯐ ꯖꯁꯇꯤꯁ ꯑꯣꯏꯕ, ꯑꯇꯣꯞꯄ ꯁ꯭ꯇꯦꯠꯇ ꯆꯤꯐ ꯖꯁꯇꯤꯁ ꯑꯣꯏꯕꯁꯦ ꯑꯃꯈꯛꯇꯪ ꯂꯩꯔꯤ, ꯃꯁꯤ ꯑꯦꯟ ꯀꯣꯇꯦꯁꯣꯔ ꯀꯧꯏ꯫ ꯀꯔꯝꯕ ꯁ꯭ꯇꯦꯠꯀꯤ ꯀꯔꯝꯕ ꯍꯥꯏ ꯀꯣꯔꯠꯇ ꯆꯤꯐ ꯖꯁꯇꯤꯁ ꯑꯣꯏꯕꯅꯣ ꯍꯥꯏꯕꯅꯤ꯫ ꯃꯅꯤꯄꯨꯔ ꯍꯥꯏ ꯀꯣꯔꯠꯀꯤ ꯄ꯭ꯔꯗꯛꯇ ꯑꯩꯈꯣꯏꯒꯤ ꯆꯤꯐ ꯖꯁꯇꯤꯁ ꯑꯣꯏꯕꯁꯦ ꯑꯃꯈꯛ ꯑꯣꯏꯔꯤ, ꯑꯦꯟ ꯀꯣꯇꯦꯁꯣꯔ꯫ What is your answer? Manipur High Court. Yes? Manipur High Court. Manipur ꯍꯥꯏ ꯀꯣꯔꯠꯇꯤ ꯅꯠꯇꯦ, ꯃꯅꯤꯄꯨꯔ ꯍꯥꯏ ꯀꯣꯔꯠꯇꯒꯤ ꯑꯇꯣꯞꯄꯗ ꯑꯣꯏꯒꯗꯣꯏꯅꯤ꯫ ꯌꯦꯁ꯫ ꯄꯀꯥꯂꯩꯃ? Pass. Pass is not the correct answer. Don Bosco? Assam High Court. Assam. Assam ꯂꯥꯜꯂꯤ꯫ ꯌꯦꯡꯁꯤ꯫ ꯀꯔꯤ ꯀꯔꯤ ꯑꯇꯣꯞꯄ ꯃꯣꯠ ꯌꯦꯡꯁꯤꯀꯣ꯫ KM Blooming? Jammu and Kashmir Ladakh High Court. Jammu and Kashmir and Ladakh is the correct answer. Bonus 5 points to KM Blooming Higher Secondary School. Choose your number. ꯄꯀꯥꯂꯩꯃ, number ꯈꯟꯁꯤ꯫ 2. Question number 2. Mount Manipur. Mount Manipur ꯈꯪꯉꯤ꯫ ꯏꯀꯨꯏ ꯀꯨꯏꯗꯅ ꯃꯥꯎꯟ ꯍꯦꯔꯤꯌꯠ ꯍꯥꯏꯅ ꯑꯟꯗꯃꯥꯟ ꯑꯦꯟ ꯅꯤꯀꯣꯕꯥꯔ ꯑꯥꯏꯂꯦꯟꯗ ꯂꯩꯕꯁꯦ ꯃꯥꯎꯟ ꯃꯅꯤꯄꯨꯔ ꯍꯥꯏꯅ ꯊꯣꯟꯈ꯭ꯔꯦ꯫ ꯃꯁꯤ ꯑꯩꯈꯣꯏꯒꯤ ꯏꯟꯗꯤꯌꯥꯟ ꯔꯨꯄꯤ ꯅꯣꯠ ꯑꯃꯒꯤ ꯃꯅꯤꯡꯗ ꯌꯥꯎꯏ, ꯃꯥꯎꯟ ꯃꯅꯤꯄꯨꯔꯁꯤꯀꯣ꯫ ꯀꯔꯝꯕ ꯄꯩꯁꯥ ꯃꯌꯦꯛꯇ ꯌꯥꯎꯕꯒꯦ ꯍꯥꯏꯕꯅꯤ, ꯄꯩꯁꯥ ꯂꯨꯄꯥ ꯀꯌꯥꯗ ꯌꯥꯎꯕꯒꯦ ꯍꯥꯏꯕꯅꯤ꯫ ꯒꯦꯁ ꯇꯧꯁꯤ꯫ ꯄꯩꯁꯥꯗꯤ ꯄꯨꯊꯣꯛꯄ ꯌꯥꯗꯦ ꯍꯧꯖꯤꯛꯀꯤ ꯑꯣꯏꯅ, ꯄꯣꯀꯦꯠ ꯅꯣꯡ ꯑꯃꯠꯇ ꯄꯥꯏꯕ ꯌꯥꯗꯦ꯫ 2 ꯆꯠꯄꯤꯗ꯫ 200 ꯆꯠꯄꯤ꯫ 2 ꯆꯠꯄꯤ꯫ 2 ꯆꯠꯄꯤ, that's not the correct answer. 2 ꯍꯥꯏꯈ꯭ꯔꯦ꯫ Sir, 20 rupees. 20 rupees ꯂꯨꯄꯥ ꯀꯌꯥꯅꯣ? 20 ꯆꯠꯄꯤ꯫ 20 ꯆꯠꯄꯤꯁꯤ ꯆꯨꯝꯍꯜꯂꯁꯤ꯫ That's the correct answer. 20. ꯂꯨꯄꯥ 20 ꯆꯠꯄꯤꯒꯤ ꯃꯅꯤꯡꯗ ꯌꯥꯎꯕ ꯃꯥꯎꯟ ꯍꯦꯔꯤꯌꯠ, ꯃꯥꯎꯟ ꯃꯅꯤꯄꯨꯔ꯫ Next question for Don Bosco again. Number ꯈꯟꯁꯤ, question number 7. ꯂꯣꯏꯔꯦ꯫ ꯁꯤꯗꯤ ꯍꯧꯕꯅꯤ꯫ Okay. With this, question number 7ꯁꯤ audienceꯀꯤ click ꯇꯧꯕꯤꯌꯨ꯫ Which constituency among the hill districts of Manipur is not reserved for Scheduled Tribe? Scheduled Tribeꯀꯤꯗꯃꯛ reserve ꯇꯧꯗꯕ ꯆꯤꯡꯗ ꯂꯩꯕ assembly constituencyꯁꯤ ꯀꯔꯝꯕꯅꯣ ꯍꯥꯏꯕꯅꯤ꯫ Anyone from the audience? Okay, audienceꯇꯒꯤ ꯑꯃ ꯈꯨꯠ ꯊꯥꯡꯒꯠꯄꯤꯔꯦ꯫ ꯈꯨꯠ ꯊꯥꯡꯒꯠꯄ ꯍꯥꯟꯕꯁꯤꯗ ꯑꯩ ꯈꯨꯗꯣꯡꯆꯥꯕ ꯄꯤꯖꯒꯦ꯫ ꯃꯤꯡ ꯍꯥꯟꯅ ꯍꯥꯏꯕꯤꯌꯨ꯫ My name is Ningthoujam Ronia, representing Okay, Ronia, what is your answer? Kangpokpi. Kangpokpi is the correct answer. Last round. This is the last round, entertainment round, film and the video ꯀꯌꯥꯗ best ꯇꯧꯕ ꯑꯗꯨꯒꯨꯝꯕ roundꯅꯤ꯫ ꯁꯤꯒꯤ roundꯁꯤ ꯃꯥꯡꯑꯣꯏꯅꯅ ꯑꯩꯈꯣꯏ last roundꯁꯦ first, second ꯇꯥꯕ ꯅꯨꯡꯉꯥꯏꯅꯅꯕ ꯍꯥꯏꯇꯥꯔꯦꯀꯣ, ꯑꯩꯈꯣꯏ competition ꯅꯨꯡꯉꯥꯏꯅꯅꯕ mark ꯑꯃꯨꯛꯇꯪ ꯈꯪꯗꯣꯛꯄ ꯑꯃ ꯃꯊꯧ ꯇꯥꯕ ꯃꯥꯜꯂꯤ꯫ Mark ꯑꯃꯨꯛꯇꯪ ꯈꯪꯉꯒ, with this, ꯃꯊꯪꯒꯤ programꯒꯤ ꯑꯩꯈꯣꯏꯒꯤ ꯃꯤꯍꯨꯠ ꯃꯤꯑꯣꯏ ꯀꯌꯥ ꯑꯃ ꯂꯦꯡꯁꯟꯗꯨꯅ ꯂꯩꯔꯦ꯫ ꯑꯩ ꯊꯨꯅ ꯂꯣꯏꯁꯤꯟꯅꯕ ꯑꯩ ꯈꯨꯗꯣꯡꯆꯥꯕꯗꯨ ꯂꯧꯖꯒꯦ꯫ Team, yes. ꯗ ꯂꯥꯁ ꯔꯥꯎꯟꯒꯤ ꯃꯃꯥꯡꯗ ꯂꯩꯕ ꯁ꯭ꯀꯣꯔꯒꯤ ꯄꯣꯖꯤꯁꯟ ꯑꯃꯨꯛꯇꯪ ꯌꯦꯡꯃꯤꯟꯅꯁꯤ꯫ ꯇꯤꯝ ꯁꯅꯥꯕꯤꯁꯤꯗ ꯂꯩꯔꯤꯕꯁꯤ KM Blooming Higher Secondary School, 125 points. Team Karu, 95 points. Team Kona, still 10 points. Team Kori, Paonam Pakaleima, 45 points. Team Mange, 45 points. ꯍꯧꯖꯤꯛ ꯌꯥꯝ ꯅꯛꯅꯅ ꯇꯤꯝ ꯀꯣꯔꯤꯒ ꯃꯪꯒꯦꯒ ꯇꯥꯏ ꯇꯥꯔꯤ ꯍꯥꯏꯕ ꯇꯥꯔꯦ꯫ ꯅꯦꯛꯁ ꯔꯥꯎꯟꯁꯤꯗ ꯇꯥꯏ ꯕ꯭ꯔꯦꯛ ꯃꯁꯥꯅ ꯑꯗꯨꯝ ꯇꯧꯈꯤꯗꯧꯕ ꯃꯥꯜꯂꯦ꯫ ꯑꯗꯨꯅ let's start this quiz last round from team ꯁꯤꯗꯒꯤ ꯍꯧꯁꯤꯔꯥ? ꯁꯤꯗꯒꯤ ꯃꯌꯥꯏꯗꯒꯤ ꯇꯥꯍꯜꯂꯁꯤ꯫ ꯑꯣꯀꯦ, ꯇꯤꯝ ꯁꯤꯗꯒꯤ, yes, next C, D, E. Sir, choose your number. Number 5. Question number 5. ꯑꯔꯤꯕ ꯚꯤꯖꯨꯋꯦꯜ ꯑꯃꯅꯤ, ꯌꯦꯡꯕꯤꯔꯁꯤ꯫ ꯃꯔꯤꯡꯅ ꯁꯥꯕ ꯁꯪꯕꯥꯏꯗꯤ ꯅꯥꯝꯃ ꯍꯥꯡꯗꯦ ꯍꯥꯏꯅꯩꯗꯣ, ꯎꯃꯪ ꯄꯣꯝꯕꯤ ꯆꯦꯛꯂꯥꯁꯨ ꯄꯨꯡꯕꯥ ꯀꯥꯏꯗꯦ ꯇꯥꯖꯩꯗꯣ꯫ ꯂꯥꯏꯕꯛ ꯊꯤꯕ ꯄꯥꯈꯪꯗꯤ ꯇꯥꯏꯑꯣꯟꯅꯔꯦ ꯇꯥꯏꯕꯪꯄꯥꯟ, ꯁꯤꯡꯉꯦ ꯂꯔꯦꯝꯕ ꯇꯥꯔꯦꯗꯣ, ꯂꯩꯔꯥꯡ ꯑꯇꯤꯡꯉ ꯑꯣꯏꯔꯦꯗꯣ, ꯁꯤꯡꯉꯦ ꯂꯔꯦꯝꯕ ꯇꯥꯔꯦꯗꯣ, ꯂꯩꯔꯥꯡ ꯑꯇꯤꯡꯉ ꯑꯣꯏꯔꯦꯗꯣ꯫ ꯅꯪꯇꯅꯤ ꯑꯩꯒꯤ ꯋꯥꯕ ꯎꯕꯤꯕ, ꯅꯪꯇꯅꯤ ꯑꯩꯒꯤ ꯋꯥꯕꯁꯦ ꯎꯕꯤꯕ, ꯄꯥꯈꯪ ꯅꯣꯡꯗꯝ ꯑꯣꯏꯔꯤ꯫ ꯑꯣꯀꯦ, ꯚꯤꯗꯤꯑꯣꯁꯦ ꯍꯥꯟꯅ ꯎꯈ꯭ꯔꯕ꯭ꯔꯥ? ꯑꯍꯥꯟꯕ꯭ꯔꯥ? ꯎꯈ꯭ꯔꯦ꯫ Okay, identify the film. ꯐꯤꯂꯝꯁꯤ ꯀꯔꯤ ꯐꯤꯂꯝꯅ ꯑꯣꯏꯕꯒꯦ ꯍꯥꯏꯕ ꯎꯈ꯭ꯔꯕꯅꯤꯅ ꯁꯣꯏꯅ ꯈꯪꯉꯝꯕ ꯇꯥꯔꯦ꯫ ꯒꯦꯁ ꯇꯧꯁꯤ꯫ ꯑꯣꯂꯥꯡꯊꯥꯒꯤ ꯋꯥꯡꯃꯗ꯫ ꯑꯣꯂꯥꯡꯊꯥꯒꯤ ꯋꯥꯡꯃꯗꯁꯨ ꯍꯥꯏꯒꯗꯕ ꯃꯥꯜꯂꯦ꯫ ꯋꯥꯡꯃꯗꯁꯨ꯫ ꯋꯥꯡꯃꯗꯁꯨ ꯅꯠꯇ꯭ꯔꯥ? ꯐꯨꯜ ꯅꯦꯝꯗ ꯑꯣꯂꯥꯡꯊꯥꯒꯤ ꯋꯥꯡꯃꯗꯁꯨ꯫ That's not the correct answer. Yes, ꯄꯀꯥꯂꯩꯃ꯫ ꯐꯤꯂꯝ ꯑꯔꯤꯕ ꯑꯃꯇꯪ ꯃꯃꯤꯡ ꯍꯥꯏꯖꯟꯁꯤ, ꯃꯥꯔꯛ 5ꯅꯤ ꯆꯨꯝꯃꯒꯗꯤ꯫ ꯆꯨꯝꯗ꯭ꯔꯁꯨ ꯑꯩ ꯃꯥꯔꯛ ꯀꯛꯑꯣꯏ꯫ ꯃꯇꯝꯒꯤ ꯃꯅꯤꯄꯨꯔ꯫ ꯃꯇꯝꯒꯤ ꯃꯅꯤꯄꯨꯔ ꯂꯥꯜꯂꯤ꯫ ꯃꯥꯡꯗ ꯐꯝꯃꯤꯕ ꯏꯕꯣꯛꯁꯤꯡꯁꯤꯅ ꯁꯣꯏꯅ ꯁꯥꯎꯔꯛꯀꯅꯤ, ꯗꯣꯟ ꯕꯣꯁꯀꯣ꯫ ꯕ꯭ꯔꯖꯦꯟꯗ꯭ꯔꯒꯤ ꯂꯨꯍꯣꯡꯕ꯫ ꯕ꯭ꯔꯖꯦꯟꯗ꯭ꯔꯒꯤ ꯂꯨꯍꯣꯡꯕ꯫ ꯑꯣꯀꯦ, KM blooming. ꯁꯝꯖꯥꯕꯤ꯫ ꯌꯦꯁ? ꯁꯝꯖꯥꯕꯤ꯫ ꯁꯝꯖꯥꯕꯤ ꯀꯧꯕ ꯑꯩ ꯐꯤꯂꯝ ꯑꯩ ꯊꯦꯡꯅꯗ꯭ꯔꯤ꯫ ꯁꯣꯔꯤ꯫ BM school of excellent. ꯁꯥꯔ, ꯁꯥꯐꯕꯤ꯫ ꯁꯥꯐꯕꯤ, ꯁꯥ ꯌꯥꯝ ꯐꯕ꯫ ꯁꯥ ꯌꯥꯝ ꯐꯕ ꯍꯥꯏꯕ ꯅꯠꯇꯦꯀꯣ, ꯁꯥꯐꯕꯤ꯫ ꯁꯥꯐꯕꯤ, ꯐꯤꯕꯝ ꯆꯥꯅ ꯂꯩꯕꯤ, ꯁꯥꯐꯕꯤ꯫ ꯁꯥꯐꯕꯤ is the correct answer. ꯁꯥꯐꯕꯤ ꯅꯠꯇꯦꯀꯣ, ꯁꯥꯐꯕꯤ꯫ Okay, next question for, choose your number. 6. Question number 6. ꯏꯁꯩ ꯑꯃ ꯇꯥꯃꯤꯟꯅꯁꯤ꯫ ꯑꯣꯀꯦ, ꯏꯁꯩ ꯑꯔꯤꯕ ꯂꯤꯔꯒꯁꯨ ꯇꯥꯕꯗ ꯅꯨꯡꯉꯥꯏꯕ ꯏꯁꯩ ꯑꯃ ꯌꯦꯡꯃꯤꯟꯅꯔꯦ꯫ ꯇꯥꯟꯒ ꯊꯥꯕ ꯌꯥꯎꯏꯀꯣ, ꯃꯤꯗꯤ ꯌꯥꯝ ꯅꯨꯡꯉꯥꯏꯅꯈ꯭ꯔꯦ ꯍꯥꯏꯇꯥꯔꯦ꯫ So, identify this singer, female singer. ꯏꯀꯨꯏ ꯀꯨꯏꯗꯅ ꯍꯥꯏꯔꯤꯕ ꯁꯤꯡꯒꯔ ꯑꯁꯦ ꯊꯥꯗꯣꯛꯈ꯭ꯔꯦ꯫ ꯁꯣ, ꯆꯣꯡꯊꯥꯝ ꯀꯃꯂꯥ꯫ ꯆꯣꯡꯊꯥꯝ ꯀꯃꯂꯥ꯫ ꯆꯣꯡꯊꯥꯝ ꯀꯃꯂꯥꯗꯤ ꯂꯥꯟꯕ ꯃꯥꯜꯂꯤ, ꯗꯣꯟ ꯕꯣꯁꯀꯣ꯫ ꯌꯦꯁ꯫ ꯑꯣꯃꯣꯂꯇꯥ ꯗꯦꯕꯤ꯫ ꯍꯦꯃꯣꯂꯇꯥ꯫ ꯑꯣꯃꯣꯂꯇꯥ꯫ ꯀꯣꯃꯣꯂꯇꯥ꯫ ꯀꯣꯃꯣꯂꯇꯥ ꯍꯥꯏꯕ꯫ ꯑꯣꯃꯣꯂꯇꯥ꯫ ꯀꯣꯃꯣꯂꯇꯥ ꯑꯩ ꯊꯦꯡꯅꯗ꯭ꯔꯤ꯫ ꯑꯦꯅꯤꯋꯦ, BM school. ꯁꯥꯔ, ꯂꯥꯏꯁ꯭ꯔꯝ ꯕꯦꯝꯃ꯫ ꯂꯥꯏꯁ꯭ꯔꯝ? ꯃꯦꯝꯃ꯫ ꯃꯦꯝꯃ, ꯂꯥꯏꯁ꯭ꯔꯝ ꯃꯦꯝꯃꯗꯤ ꯌꯥꯝꯗꯤ ꯃꯥꯜꯂꯤ꯫ ꯑꯗꯨꯕꯨ ꯅꯠꯇꯦ꯫ ꯌꯦꯁ꯫ ꯖꯃꯨꯅꯥ꯫ ꯖꯃꯨꯅꯥ, ꯖꯃꯨꯅꯥꯁꯤ ꯌꯨꯝꯅꯥꯛ ꯀꯔꯤ ꯑꯣꯏ? ꯑꯔꯥꯝꯕꯝ꯫ ꯑꯔꯥꯝꯕꯝ꯫ ꯖꯃꯨꯅꯥ꯫ ꯑꯔꯥꯝꯕꯝ ꯖꯃꯨꯅꯥ, ꯌꯨꯝꯅꯥꯛꯇꯤ ꯆꯨꯝꯃꯦ, ꯑꯟꯁꯔꯗꯤ ꯂꯥꯜꯂꯤ꯫ Anyway, pass to audience. Yes, anyone? ꯃꯤꯡ ꯑꯃꯨꯛꯇꯪ ꯍꯥꯟꯅ ꯍꯥꯏꯕꯤꯌꯨ, ꯃꯃꯥꯡꯗꯁꯨ ꯈꯨꯝꯕ ꯅꯪꯍꯧꯗ꯭ꯔꯦ꯫ ꯃꯤꯡ ꯍꯥꯟꯅ ꯍꯥꯏꯕꯤꯌꯨ, ꯑꯗꯨꯒ ꯑꯟꯁꯔ ꯍꯥꯏꯕꯤꯌꯨ꯫ ꯑꯩꯒꯤ ꯃꯤꯡ ꯁꯂꯥꯝ ꯏꯂꯤꯖꯥ, but I guess the answer is ꯁꯂꯥꯝ ꯑꯩꯈꯣꯏ ꯏꯂꯤꯖꯥ꯫ ꯏꯂꯤꯖꯥꯁꯤ ꯀꯔꯤ ꯁ꯭ꯀꯨꯜꯗ ꯑꯣꯖꯥ ꯑꯣꯏꯅ ꯂꯩꯕꯤꯕꯅꯣ? I'm a graduate teacher. Okay, okay. Thank you so much. What is your answer? I think it's Bilasini Devi. ꯕꯤꯂꯥꯁꯤꯅꯤꯁꯤ ꯌꯨꯝꯅꯥꯛ ꯑꯃꯨꯛꯇꯪ ꯍꯥꯏꯕꯤꯔꯝꯃꯒꯗꯤ ꯑꯣꯟꯊꯣꯛ ꯅꯨꯡꯉꯥꯏꯅꯤ꯫ I think it's Y Bilasini. Y Bilasini is the correct answer. ꯌꯦꯟꯁꯦꯝꯕꯝ ꯕꯤꯂꯥꯁꯤꯅꯤ꯫ ꯌꯥꯝꯅ ꯃꯃꯜ ꯅꯥꯏꯗ꯭ꯔꯕꯤ ꯍꯥꯏꯇꯥꯔꯦꯀꯣ, ꯃꯅꯤꯄꯨꯔꯒꯤ ꯐꯤꯂꯝꯒꯤ ꯇꯥꯏꯕꯪꯁꯤꯗ, ꯏꯁꯩꯒꯤ ꯇꯥꯏꯕꯪꯗ ꯊꯣꯏꯗꯣꯛ ꯍꯦꯟꯗꯣꯛꯄꯤ ꯑꯗꯨꯒꯨꯝꯕ ꯃꯤꯁꯛ ꯑꯃꯅꯤ꯫ KM Blooming Higher Secondary School. Choose your number. 1. Wait, wait. Don ꯕꯣꯁꯀꯣꯒꯤ ꯈꯟꯈ꯭ꯔꯕ꯭ꯔꯥ? Don ꯕꯣꯁꯀꯣꯒꯤ ꯈꯟꯗ꯭ꯔꯤ꯫ ꯗꯣꯟ ꯕꯣꯁꯀꯣ ꯅꯣꯏ ꯀꯥꯎꯊꯣꯛꯀꯅꯤꯍꯦ꯫ Sir, 10. Question number 10 ꯌꯥꯎꯗꯦ꯫ Sorry, sir, 8. 8, okay. Visual ꯑꯃ ꯌꯦꯡꯃꯤꯟꯅꯔꯦ꯫ ꯃꯁꯤ ꯌꯥꯝꯅ ꯃꯃꯤꯡ ꯂꯩꯕ ꯋꯥꯔ ꯗꯥꯟꯁ ꯑꯃꯅꯤ, ꯃꯅꯤꯄꯨꯔꯒꯤ ꯂꯧꯁꯥ ꯋꯥꯔ ꯗꯥꯟꯁ ꯑꯃꯅꯤ꯫ ꯀꯔꯝꯕ ꯇ꯭ꯔꯥꯏꯕꯀꯤ, ꯍꯧꯖꯤꯛ ꯎꯔꯤꯕ ꯇ꯭ꯔꯥꯏꯕ ꯑꯁꯤ ꯀꯔꯝꯕ ꯇ꯭ꯔꯥꯏꯕꯅꯣ ꯍꯥꯏꯕꯅꯤ꯫ ꯃꯅꯤꯄꯨꯔꯒꯤ ꯇ꯭ꯔꯥꯏꯕ ꯑꯃꯒꯤ ꯑꯗꯨꯒꯨꯝꯕ ꯋꯥꯔ ꯗꯥꯟꯁꯅꯤ꯫ ꯀꯕꯨꯏ꯫ ꯀꯕꯨꯏ, ꯀꯕꯨꯏ ꯌꯥꯝ ꯈꯨꯝꯃꯤ꯫ EA꯫ Yes, pass. BM School? Sir, Mao. ꯃꯥꯎ, ꯃꯥꯎꯗꯤ ꯉꯁꯥꯏ ꯍꯪꯈ꯭ꯔꯦ꯫ ꯃꯥꯎꯒꯤ ꯑꯇꯣꯞꯄ ꯀ꯭ꯋꯦꯁꯆꯟ ꯌꯥꯎꯈ꯭ꯔꯦ꯫ So, C. ꯄꯥꯏꯇꯦ꯫ ꯄꯥꯏꯇꯦ꯫ ꯄꯥꯏꯇꯦꯗꯤ ꯆꯨꯔꯆꯥꯟꯄꯨꯔꯗꯅꯤ, ꯂꯥꯞꯈ꯭ꯔꯦ꯫ ꯑꯦꯅꯤꯋꯦ꯫ ꯇꯥꯡꯈꯨꯜ꯫ ꯇꯥꯡꯈꯨꯜ꯫ ꯇꯥꯡꯈꯨꯜꯒꯤꯁꯨ ꯅꯠꯇꯦ꯫ ꯑꯦꯅꯤꯋꯥꯟ? ꯌꯦꯁ꯫ ꯃꯅꯤꯡꯗ ꯊꯥꯡꯒꯠꯂꯛꯏꯁꯤꯗ ꯍꯥꯟꯅ ꯈꯨꯗꯣꯡꯆꯥꯕ ꯄꯤꯒꯦ꯫ ꯃꯍꯩꯔꯣꯏ ꯑꯃ ꯊꯥꯡꯒꯠꯂꯛꯏ꯫ ꯃꯤꯡ ꯍꯥꯏꯕꯤꯌꯨ꯫ ꯇꯤꯅꯥ ꯑꯦꯂꯥꯡꯕꯝ꯫ ꯌꯦꯁ, ꯇꯤꯅꯥ ꯑꯦꯂꯥꯡꯕꯝ꯫ What is your answer? Maring. Maring is the correct answer. ꯃꯔꯤꯡ, ꯃꯔꯤꯡꯒꯤ ꯐꯤꯖꯣꯜ, ꯃꯁꯤ ꯌꯥꯝ ꯂꯥꯏꯅ ꯈꯪꯕ ꯐꯤꯖꯣꯜ ꯃꯈꯜ ꯑꯃꯅꯤ꯫ ꯐꯤꯖꯣꯜꯁꯤꯗ ꯌꯦꯡꯉꯁꯨ ꯌꯥꯔꯦ, ꯗꯥꯟꯁꯁꯤꯁꯨ ꯌꯦꯡꯉꯁꯨ ꯌꯥꯔꯦ꯫ Anyway, next question for KM Blooming. 1. Question number 1. ꯑꯣꯖꯥꯁꯨ ꯅꯨꯃꯤꯠ ꯈꯨꯗꯤꯡꯒꯤ ꯕꯨꯂꯦꯠꯇ ꯀꯤꯂꯣꯃꯤꯇꯔ 50 50 ꯊꯧꯔꯒ ꯂꯥꯛꯏꯗꯨꯗꯤ꯫ ꯇꯥꯟꯕ ꯂꯥꯛꯄ ꯍꯥꯏꯗꯨ ꯇꯥꯔꯦꯍꯦ꯫ ꯏꯄꯥ ꯏꯄꯨꯅ ꯊꯝꯕꯤꯔꯝꯕ ꯅꯥꯎꯔꯦꯜ ꯑꯗꯨ ꯁꯦꯠꯅ ꯄꯥꯏꯌꯨ꯫ ꯇꯥꯏꯕꯪꯒꯤ ꯏꯌꯥꯏꯊꯛꯁꯤꯗ ꯍꯤꯔꯝ ꯆꯨꯝꯅ ꯍꯨꯜꯂꯨ꯫ ꯑꯣꯀꯦ, ꯅꯦꯛꯁ ꯚꯤꯗꯤꯑꯣ ꯑꯃꯈꯛꯇꯪ ꯈꯜꯍꯟꯁꯤ꯫ ꯅꯦꯛꯁ ꯚꯤꯗꯤꯑꯣ ꯑꯃꯈꯛꯇꯪ ꯈꯟꯁꯤ꯫ Choose your another visual. 2. Okay, question number 2. ꯑꯣꯀꯦ, ꯚꯤꯖꯨꯋꯦꯜ ꯑꯃ ꯌꯦꯡꯃꯤꯟꯅꯔꯦ꯫ ꯃꯁꯤꯁꯨ ꯋꯥꯟ ꯑꯣꯐ ꯑꯩꯈꯣꯏꯒꯤ ꯃꯌꯥꯏ ꯑꯣꯏꯔꯞ ꯇꯧꯕ ꯐꯤꯜꯝ ꯑꯃꯒꯤ ꯑꯗꯨꯒꯨꯝꯕ ꯚꯤꯖꯨꯋꯦꯜ ꯑꯃꯅꯤ꯫ Identify this film, movie. ꯆꯠꯂꯦꯗꯣ ꯑꯩꯗꯤ꯫ ꯆꯠꯂꯦꯗꯣ ꯑꯩꯗꯤ꯫ Are you sure? Pass ꯇꯧꯈ꯭ꯔꯒꯦ꯫ ꯆꯠꯂꯦꯗꯣ ꯑꯩꯗꯤ꯫ ꯆꯨꯝꯗꯕ ꯃꯥꯜꯂꯤꯗ꯫ That's the correct answer. ꯆꯠꯂꯦꯗꯣ ꯑꯩꯗꯤ꯫ Okay, BM School, choose your number. Number ꯈꯟꯁꯤ꯫ Question number 3, sir. Question number 3. ꯑꯣ ꯅꯃꯨ ꯇꯥꯏꯕꯪꯕꯣ, ꯃꯥꯂꯦꯝꯁꯦ ꯂꯩꯀꯣꯜꯒꯤ ꯄꯥꯡꯈꯛꯅꯤ, ꯃꯈꯜ ꯃꯊꯦꯜ ꯁꯥꯠꯄꯅꯤ, ꯅꯨꯡꯁꯤꯗꯔꯥ ꯄꯨꯟꯁꯤꯁꯦ, ꯂꯣꯏꯕ ꯅꯥꯏꯕ ꯃꯄꯣꯛꯁꯤꯗ ꯍꯤꯡꯃꯤꯟꯅꯁꯤ ꯀꯩꯗꯧꯕꯒꯦ? ꯍꯨꯔꯥꯟꯅꯣ ꯃꯤꯑꯣꯏꯕ, ꯆꯤꯟꯊꯤꯅꯣ ꯃꯤꯑꯣꯏꯕ, ꯍꯥꯠꯀꯅꯣ ꯃꯤꯑꯣꯏꯕ, ꯅꯣꯡꯃꯁꯨ ꯍꯜꯂꯣ ꯃꯤꯑꯣꯏꯕ, ꯐꯠꯇꯕ ꯊꯕꯛ ꯄꯥꯡꯊꯣꯛꯀꯅꯣ, ꯄꯨꯟꯁꯤ ꯂꯩꯈꯥ ꯇꯥꯒꯅꯤꯌꯦ꯫ ꯑꯣꯀꯦ, ꯚꯤꯖꯨꯋꯦꯜ ꯑꯃ ꯌꯦꯡꯃꯤꯟꯅꯔꯦ꯫ ꯌꯥꯝꯅ ꯃꯅꯤꯄꯨꯔꯒꯤ ꯃꯃꯤꯡ ꯂꯩꯕ ꯐꯣꯛ ꯐ꯭ꯌꯨꯖꯟꯗ ꯕꯦꯁ ꯇꯧꯕ ꯑꯗꯨꯒꯨꯝꯕ ꯏꯁꯩ ꯕꯦꯟ ꯑꯃꯅꯤ꯫ Identify the band. ꯏꯁꯩ ꯈꯔ ꯇꯣꯏꯅ ꯇꯥꯔꯒꯗꯤ, ꯌꯦꯡꯉꯒꯗꯤ ꯈꯪꯒꯅꯤ꯫ ꯑꯩꯈꯣꯏꯁꯤ ꯂꯥꯏꯔꯤꯛ ꯈꯛꯇꯪ ꯇꯧꯕ ꯌꯥꯗꯦꯕꯁꯦ꯫ No answer. No answer. Pass to team C. ꯏꯁꯩ ꯈꯔ ꯇꯥꯕ ꯃꯥꯜꯂꯤ ꯃꯁꯤ ꯀꯥꯡꯕꯨꯁꯤ꯫ ꯁꯝꯄꯥꯕꯦꯟ꯫ Sampaben is not the correct answer. Sampaben, good guess. ꯁꯝꯄꯥꯕꯦꯟꯁꯨ ꯐꯣꯛ ꯐ꯭ꯌꯨꯖꯟꯗ ꯕꯦꯁ ꯇꯧꯕ ꯕꯦꯟ ꯑꯃꯅꯤ꯫ ꯄꯀꯥꯂꯩꯃ꯫ ꯃꯔꯥꯝ ꯕꯣꯏꯁ꯫ ꯃꯔꯥꯝ ꯕꯣꯏꯁ ꯂꯥꯜꯂꯦ꯫ Don Bosco. ꯌꯦꯜꯍꯧꯃꯤ꯫ ꯌꯦꯜꯍꯧꯃꯤ꯫ ꯌꯦꯜꯍꯧꯃꯤꯒꯗꯤ ꯅꯛꯅꯗꯣꯏꯅꯤ꯫ KM Blooming꯫ Pass. Pass to audience. Yes, ꯃꯅꯤꯡꯗ ꯑꯅꯣꯞꯄ ꯄꯥꯏꯇꯨ ꯈꯥꯎ ꯌꯥꯟꯕ ꯑꯃ ꯍꯧꯒꯠꯂꯛꯏ꯫ ꯃꯥꯏꯛ ꯑꯃꯨꯛꯇꯪ ꯁꯤꯟꯅꯕꯤꯌꯨ꯫ ꯃꯥꯏꯛ ꯑꯃꯨꯛꯇꯪ꯫ ꯃꯅꯤꯡꯗ꯫ ꯃꯤꯡ ꯑꯃꯨꯛꯇꯪ ꯍꯥꯏꯕꯤꯌꯨ꯫ ꯃꯤꯡ ꯍꯥꯏꯔꯒ꯫ ꯑꯌꯦꯛꯄꯝ ꯆꯤꯡꯂꯦꯝꯕ꯫ ꯑꯣꯀꯦ, ꯆꯤꯡꯂꯦꯝꯕ꯫ ꯆꯤꯡꯂꯦꯝꯕ, ꯑꯟꯁꯔꯁꯤ ꯀꯔꯤ ꯑꯣꯏꯒꯅꯤ? ꯁꯤꯌꯣꯝ ꯕꯦꯟ꯫ Siyom is the correct answer. ꯁꯤꯌꯣꯝ ꯕꯦꯟ꯫ ꯆꯥꯎꯕ ꯊꯤꯌꯥꯝꯒꯤ ꯁꯤꯌꯣꯝ ꯕꯦꯟ ꯀꯣ꯫ ꯋꯤꯠ this, ꯑꯩꯈꯣꯏꯒꯤ ꯄꯥꯔꯇꯤꯁꯤꯄꯦꯟꯒꯤ ꯀꯣꯏꯁꯟ ꯑꯣꯏꯅꯗꯤ ꯂꯣꯏꯔꯦ꯫ ꯑꯗꯨ ꯑꯣꯗꯤꯌꯦꯟꯁꯀꯤ ꯀꯣꯏꯁꯟ ꯚꯤꯖꯨꯋꯦꯜ ꯑꯅꯤꯈꯛ ꯂꯩꯔꯤ, ꯃꯁꯤꯁꯨ ꯌꯦꯡꯊꯣꯛꯁꯤ꯫ Question number 4. Okay, ꯌꯥꯝꯅ ꯃꯔꯨꯑꯣꯏꯕ ꯂꯤꯂꯥꯁꯤꯡꯒꯤ ꯃꯅꯨꯡꯗ ꯑꯃꯨꯛ ꯃꯔꯨꯑꯣꯏꯕ ꯂꯤꯂꯥ ꯑꯃꯅꯤ ꯃꯁꯤ꯫ ꯑꯩꯈꯣꯏꯒꯤ ꯂꯩꯕꯥꯛ ꯑꯃꯒꯤ ꯅꯤꯡꯇꯝꯕꯒ ꯃꯔꯤ ꯂꯩꯅꯕ, ꯏꯁ ꯇꯤꯃꯣꯔ ꯍꯥꯏꯕ ꯂꯩꯕꯥꯛꯁꯤꯒ ꯃꯔꯤ ꯂꯩꯅꯕ ꯂꯤꯂꯥꯅꯤ꯫ ꯂꯤꯂꯥꯁꯤꯒꯤ ꯃꯃꯤꯡ ꯀꯔꯤ ꯀꯧꯕꯒꯦ ꯍꯥꯏꯕꯅꯤ꯫ ꯃꯃꯥꯡꯒꯤꯁꯤꯗ ꯈꯨꯗꯣꯡꯆꯥꯕ ꯄꯤꯖꯒꯦ꯫ ꯃꯃꯥꯡꯒꯤꯁꯤ ꯃꯁꯛ ꯈꯪꯒꯨꯝ ꯇꯧꯏ꯫ ꯑꯝꯇꯪ ꯁꯛ ꯇꯥꯍꯟꯁꯤ꯫ ꯁꯛ ꯇꯥꯍꯟꯁꯤ꯫ ꯒꯨꯁꯃꯣꯒꯤ ꯈꯨꯗꯣꯜ꯫ ꯃꯤꯡ, ꯒꯨꯁꯃꯣꯒꯤ ꯈꯨꯗꯣꯜ ꯍꯥꯏꯁꯤ ꯏꯁꯥꯒꯤ ꯃꯃꯤꯡ ꯑꯣꯏꯕꯤꯔꯕ꯭ꯔꯥ? ꯑꯩ ꯉꯁꯥꯏ ꯑꯩꯒꯤ ꯃꯤꯡꯅ ꯊꯣꯏꯊꯣꯏꯕ ꯀꯧꯏ, ꯑꯗꯨꯒ ꯂꯤꯂꯥ ꯑꯁꯤꯒꯤ ꯃꯃꯤꯡꯅ ꯒꯨꯁꯃꯣꯒꯤ ꯈꯨꯗꯣꯜ ꯍꯥꯏꯕ ꯂꯤꯂꯥꯗꯨꯅꯤ꯫ ꯌꯦꯁ, ꯊꯣꯏꯊꯣꯏꯕꯅ ꯈꯨꯝꯕꯤꯔꯤꯕ ꯒꯨꯁꯃꯣꯒꯤ ꯈꯨꯗꯣꯜ ꯑꯁꯤ, that's the correct answer. ꯂꯨꯄꯥ 200 ꯄꯤꯕ ꯀꯣꯂꯣꯝꯅꯤ ꯍꯧꯖꯤꯛ ꯍꯦꯔꯤꯀꯣꯟꯅ ꯄꯤꯖꯔꯤꯕ ꯀꯣꯂꯣꯝ ꯑꯁꯦ꯫ Next question, question number 7. ꯁꯛꯂꯛꯂꯣ, ꯅꯍꯨꯝ ꯄꯣꯟꯖꯦꯜ ꯁꯥꯕꯤꯒꯦ, ꯂꯥꯏ ꯈꯨꯕꯥꯛ ꯈꯨꯕꯤꯒꯦ, ꯁꯅꯔꯦꯝꯕꯤ ꯊꯣꯛꯂꯛꯂꯣ, ꯁꯅꯔꯦꯝꯕꯤ ꯊꯣꯛꯂꯛꯂꯣ, ꯅꯍꯨꯝ ꯄꯣꯟꯖꯦꯜ ꯁꯥꯕꯤꯒꯦ, ꯂꯥꯏ ꯈꯨꯕꯥꯛ ꯈꯨꯕꯤꯒꯦ, ꯁꯅꯔꯦꯝꯕꯤ ꯊꯣꯛꯂꯛꯂꯣ꯫ ꯁꯅꯔꯦꯝꯕꯤ ꯊꯣꯛꯂꯛꯂꯣ, ꯅꯍꯨꯝ ꯄꯣꯟꯖꯦꯜ ꯁꯥꯕꯤꯒꯦ, ꯂꯥꯏ ꯈꯨꯕꯥꯛ ꯈꯨꯕꯤꯒꯦ, ꯁꯅꯔꯦꯝꯕꯤ ꯊꯣꯛꯂꯛꯂꯣ꯫ ꯑꯣꯀꯦ, ꯌꯥꯝꯅ ꯄꯣꯄꯨꯂꯔ ꯑꯣꯏꯕ ꯏꯁꯩ ꯑꯃꯅꯤ꯫ ꯏꯁꯩꯁꯤꯒꯤ ꯕꯦꯟꯁꯤꯒꯤ ꯃꯃꯤꯡ ꯀꯔꯤ ꯀꯧꯕꯒꯦ ꯍꯥꯏꯕꯅꯤ꯫ ꯌꯦꯁ, ꯃꯍꯥꯛ ꯑꯩ ꯊꯥꯡꯒꯠꯄ ꯍꯥꯟꯕꯁꯤꯗ ꯑꯩ ꯈꯨꯗꯣꯡꯆꯥꯕ ꯄꯤꯖꯒꯦ꯫ ꯃꯥꯏꯛ ꯄꯤꯕꯤꯌꯨ꯫ ꯃꯤꯡ ꯑꯃꯨꯛꯇꯪ ꯍꯥꯟꯅ ꯍꯥꯏꯕꯤꯌꯨ꯫ ꯑꯩ ꯃꯤꯡ ꯁꯅꯥ ꯃꯉꯥꯡ꯫ ꯑꯣꯀꯦ꯫ ꯑꯗꯨ ꯕꯦꯟꯁꯤꯒꯤ ꯃꯃꯤꯡꯅ Innocent Eyes. Innocent Eyes is the correct answer. Thank you so much. With this, we have exhausted today's question rounds, questions. ꯉꯁꯤꯒꯤ ꯀ꯭ꯋꯤꯖꯇ ꯊꯝꯖꯕ ꯀ꯭ꯋꯦꯁꯟꯁꯤꯡ ꯂꯣꯏꯔꯦ ꯍꯥꯏꯅ ꯂꯧꯖꯒꯦ꯫ ꯑꯁꯤꯒꯤ ꯏꯔꯣꯏꯅꯅ ꯑꯩꯈꯣꯏ ꯍꯧꯖꯤꯛ ꯐꯥꯎꯗ ꯂꯩꯕ ꯁ꯭ꯀꯣꯔꯒꯤ ꯄꯣꯖꯤꯁꯟ ꯑꯃꯨꯛꯇꯪ ꯑꯩꯈꯣꯏ ꯃꯌꯥꯝ ꯄꯨꯟꯅ ꯈꯪꯃꯤꯟꯅꯁꯤ꯫ ꯁꯤꯒꯤ ꯃꯇꯨꯡꯗ ꯑꯩꯈꯣꯏ ꯅꯦꯛꯁ ꯄ꯭ꯔꯣꯒ꯭ꯔꯥꯝ ꯆꯠꯊꯁꯤ꯫ With this, Team Sanabi KM Blooming Higher Secondary School got 135 points. Please pick. Okay, Team Karu 100. ꯌꯥꯝ ꯅꯛꯅꯅ ꯆꯠꯂꯤ꯫ Team Kona with 10 points. Team Kori 45 points. Team Mange with 45 points. With this, Team Sanabi KM Blooming Higher Secondary is the real winner of today's quiz competition. Team Karu VM School of Excellent Learning, Wabagai is the first runners-up. And the third, second runners-up, we have two teams, Team Kori and Team Mange. ꯍꯥꯏꯔꯤꯕ ꯇꯤꯝ ꯑꯅꯤꯁꯤ ꯑꯩꯈꯣꯏ ꯃꯅꯥ ꯃꯊꯨꯝꯒꯤ ꯃꯑꯣꯡꯗ ꯀꯃꯥꯏꯅ ꯂꯩꯕꯒꯦ, ꯃꯁꯤ ꯇꯥꯏ ꯕ꯭ꯔꯦꯛ ꯇꯧꯕ ꯑꯃ ꯆꯪꯕ꯭ꯔꯥ? ꯑꯃꯨꯛꯇꯪ ꯑꯣꯔꯒꯅꯥꯏꯖꯤꯡ ꯁꯥꯏꯠꯇꯒꯤ ꯊꯥꯔꯠꯀꯤ ꯄ꯭ꯔꯥꯏꯖ꯫ ꯇꯥꯏ ꯕ꯭ꯔꯦꯛ ꯃꯆꯥ ꯑꯃꯈꯛꯇꯪ, ꯀ꯭ꯋꯦꯁꯆꯟ ꯃꯉꯥ ꯄꯤꯒꯅꯤ, A4 ꯑꯅꯤꯈꯛꯇꯪ ꯄꯤꯕꯤꯌꯨ꯫ ꯇꯤꯝ ꯑꯅꯤ, ꯂꯥꯁꯀꯤ ꯇꯤꯝ ꯑꯅꯤꯁꯦ ꯑꯩꯈꯣꯏ ꯇꯥꯏ ꯕ꯭ꯔꯦꯛ ꯇꯧꯖꯒꯅꯤ꯫ ꯀ꯭ꯋꯦꯁꯆꯟ ꯇꯔꯨꯛ ꯑꯩꯈꯣꯏ ꯌꯥꯝꯅ ꯑꯊꯨꯕ ꯃꯇꯝꯗ ꯈꯨꯝꯒꯗꯕꯅꯤ꯫ ꯇꯥꯏ ꯕ꯭ꯔꯦꯛ ꯇꯧꯖꯒꯦ, ꯏꯁꯥꯒꯤ ꯇꯤꯝ ꯊꯥꯕꯤꯌꯨ꯫ With 45, 45 points, tie still ꯑꯩꯈꯣꯏꯒꯤ ꯊꯔꯗ ꯀꯩꯅꯣꯁꯤꯗ ꯑꯩꯈꯣꯏ ꯇꯥꯏ ꯇꯥꯔꯒ ꯂꯩꯔꯤ ꯍꯥꯏꯕ ꯇꯥꯔꯦ꯫ ꯀ꯭ꯋꯦꯁꯆꯟ ꯇꯔꯨꯛꯅꯤ꯫ Are you ready? Two teams, Don Bosco and the Pakaleima. Paonam Pakaleima and the Don Bosco. Question number 1. Which king of Manipur was known as Ningthem Pisak? Question number 2. Whose autobiography is the book Khambi Meigi Masasing? Question number 3. Maphou Dam is built over which river? Question number 4. Which king started the writing of Cheitharol Kumbaba? Question number 5. Who is the present brand ambassador of NEROCA FC? Question number 6. How many seats are there in the first election held in Manipur in 1948? Countdown. 5, 4, 3, 2, 1. Team ꯀꯣꯔꯤ, ꯇꯤꯝ ꯀꯣꯔꯤꯒꯤ ꯀ꯭ꯋꯦꯁꯆꯟ ꯅꯝꯕꯔ 2ꯁꯤ APJ Abdul Kalam, ꯃꯁꯤꯈꯛ ꯆꯨꯝꯃꯤ ꯇꯤꯝ ꯀꯣꯔꯤꯒꯤ꯫ ꯑꯗꯨꯒ ꯇꯤꯝ ꯃꯪꯒꯦꯒꯤ ꯗꯣꯟ ꯕꯣꯁꯀꯣ, ꯗꯣꯟ ꯕꯣꯁꯀꯣꯒꯤꯁꯨ ꯆꯟꯗ꯭ꯔꯀꯤꯔꯇꯤ ꯑꯃꯈꯛ ꯆꯨꯝꯃꯤ꯫ ꯁ꯭ꯇꯤꯜ ꯇꯥꯏ, ꯁ꯭ꯇꯤꯜ ꯇꯥꯏ ꯇꯥꯔꯤ ꯍꯥꯏꯕ ꯇꯥꯔꯦ, ꯇꯥꯏ ꯇꯥꯔꯤ꯫ ꯑꯗꯨꯅ ꯇꯥꯏ ꯕ꯭ꯔꯦꯛ ꯑꯃꯨꯛꯀ ꯇꯧꯕ ꯇꯥꯔꯦ꯫ ꯑꯩꯒꯤ Are you ready, two teams? ꯃꯅꯤꯡꯗ ꯏꯁꯤꯀꯣ, ꯃꯅꯤꯡꯒꯤ ꯉꯁꯥꯏꯒꯤꯗꯨꯒꯤ ꯅꯦꯛꯁ ꯁꯥꯏꯠ ꯑꯃꯗ꯫ Which is the first cashless island of India? Which is the first cashless island of India? Question number 2, Mithoi Leima title was given by Government of Manipur to whom? ꯀꯅꯥꯗ ꯄꯤꯕ ꯃꯤꯡꯊꯣꯜꯅꯣ ꯍꯥꯏꯕꯅꯤ꯫ Question number 3, who is the first king to develop Langthabal as the capital of Manipur? Question number 4, who preside the Cheirap Court? Cheirap Court ꯍꯥꯏꯕꯁꯦ ꯀꯅꯥꯅ ꯄ꯭ꯔꯤꯁꯥꯏꯠ ꯇꯧꯕꯒꯦ ꯍꯥꯏꯕꯅꯤ꯫ Ima Wa Tanaba is the first short story book. Who is the author? Time's up. ꯇꯤꯝ ꯀꯣꯔꯤ꯫ ꯇꯤꯝ ꯀꯣꯔꯤꯒꯤꯁꯤ ꯀꯥꯡꯄꯣꯛꯄꯤ ꯂꯥꯜꯂꯤ, ꯕꯩꯒꯆꯟꯗ꯭ꯔ ꯆꯨꯝꯃꯤ, ꯔꯅꯦꯜꯅꯥꯎ ꯀꯊꯤꯡ ꯑꯅꯤ ꯆꯨꯝꯃꯤ꯫ ꯀꯣꯔꯤ, ꯅꯣꯏꯒꯤꯁꯤꯅ ꯃꯪꯒꯦꯀꯣ꯫ And then, next team is Team Mange. ꯃꯪꯒꯦꯒꯤꯁꯤ ꯏꯔꯣꯝ ꯁꯔꯃꯤꯂꯥ, ꯏꯔꯣꯝ ꯁꯔꯃꯤꯂꯥ ꯂꯥꯜꯂꯤ, ꯕꯩꯒꯆꯟꯗ꯭ꯔ ꯆꯨꯝꯃꯤ, ꯑꯗꯨꯒ ꯕꯩꯒꯆꯟꯗ꯭ꯔ ꯈꯛꯇꯪ ꯆꯨꯝꯃꯤ ꯍꯥꯏꯕ ꯇꯥꯔꯦ꯫ Don Bosco. So we have ended this quiz. We have break the tie. Thank you so much. Team ꯀꯣꯔꯤ, ꯇꯤꯝ ꯀꯣꯔꯤꯁꯤꯗ ꯂꯩꯔꯤꯕꯁꯤ ꯄꯥꯎꯅꯝ ꯄꯀꯥꯂꯩꯃ public school. This is the third prize, that is the second runners up goes to this team, ꯄꯥꯎꯅꯝ ꯄꯀꯥꯂꯩꯃ꯫ So, ꯁꯤꯒ ꯂꯣꯏꯅꯅ ꯉꯁꯤꯒꯤ ꯀ꯭ꯋꯤꯖꯁꯤꯗ ꯌꯦꯡꯕꯤꯔꯤꯕ, ꯀ꯭ꯋꯤꯖꯁꯤꯒꯤ ꯁꯔꯨꯛ ꯌꯥꯕꯤꯈꯤꯕ, ꯔꯤꯇꯟꯗꯒꯤ ꯍꯧꯔꯒ ꯁꯔꯨꯛ ꯌꯥꯕꯤꯈꯤꯕ ꯑꯩꯈꯣꯏꯒꯤ ꯄꯥꯔꯇꯤꯁꯤꯄꯦꯟꯠꯁꯤꯡ, ꯄꯦꯔꯦꯟꯠꯁꯤꯡ, ꯑꯁꯨꯛꯀꯤ ꯃꯇꯤꯛ ꯍꯦꯔꯤꯀꯣꯟ ꯁꯥꯏꯠꯇꯒꯤ, ꯑꯗꯨꯒ ꯏꯁꯥꯒꯤ ꯁꯥꯏꯠꯇꯒꯤꯁꯨ ꯊꯥꯒꯠꯆꯕ ꯎꯠꯆꯔꯤ꯫ ꯑꯁꯤꯒꯨꯝꯕ ꯈꯪꯃꯤꯟꯅꯁꯤ ꯏꯔꯝꯗꯝ ꯍꯥꯏꯕ ꯌꯥꯝꯅ ꯊꯤꯃꯦꯇꯤꯛ ꯑꯣꯏꯕ, ꯃꯅꯤꯄꯨꯔꯗ ꯕꯦꯁ ꯇꯧꯕ ꯑꯁꯤꯒꯨꯝꯕ ꯍꯥꯏꯔꯤꯕ ꯀ꯭ꯋꯤꯖꯁꯤꯗ ꯃꯈꯥ ꯇꯥꯅ ꯁꯨꯃꯛ ꯌꯥꯎꯍꯟꯕ ꯑꯃ ꯃꯊꯧ ꯇꯥꯏ ꯍꯥꯏꯕꯁꯦ ꯍꯧꯖꯤꯛꯀꯤ ꯃꯇꯝꯗ ꯏꯔꯝꯗꯝ ꯈꯪꯕꯒꯤ ꯆꯥꯡ ꯑꯁꯦ ꯑꯁꯨꯛꯀꯤ ꯃꯇꯤꯛ ꯋꯥꯠꯂꯛꯄꯅ ꯃꯔꯝ ꯑꯣꯏꯔꯒ ꯍꯦꯔꯤꯀꯣꯟ ꯏꯊꯅꯣ ꯍꯦꯔꯤꯇꯦꯖ ꯀꯥꯎꯟꯁꯤꯜꯅ ꯑꯁꯤꯒꯨꯝꯕ ꯁ꯭ꯇꯦꯞ ꯑꯃ ꯕꯤꯐꯣꯔ 13 ꯌꯔꯁ ꯁꯤꯒꯨꯝꯕ ꯁ꯭ꯇꯦꯞ ꯑꯁꯤ ꯂꯧꯈꯠꯂꯛꯄꯅꯤ ꯍꯥꯏꯕꯁꯤ ꯊꯝꯖꯒꯦ꯫ ꯃꯁꯤꯒꯤ ꯏꯔꯣꯏꯅꯅ ꯉꯁꯤꯒꯤ ꯀ꯭ꯋꯤꯖꯁꯤꯗ ꯄꯥꯔꯇꯤꯁꯤꯄꯦꯟꯠ ꯑꯣꯏꯕꯤꯈꯤꯕ, ꯋꯤꯅꯔ ꯑꯣꯏꯕꯤꯈꯤꯕ ꯑꯦꯟ ꯑꯣꯜ ꯌꯥꯎꯕꯤꯈꯤꯕ ꯄꯥꯔꯇꯤꯁꯤꯄꯦꯟꯠꯁꯤꯡ ꯄꯨꯝꯅꯃꯛ ꯊꯥꯒꯠꯆꯔꯤ꯫ ꯀ꯭ꯋꯤꯖ ꯍꯥꯏꯕꯁꯤ ꯉꯁꯤ ꯅꯣꯡꯃꯒꯤ ꯂꯥꯏꯕꯛꯅꯤ꯫ ꯃꯁꯤꯅ ꯑꯩꯒꯤ ꯄꯨꯟꯁꯤ ꯂꯦꯞꯄꯃꯛꯇꯤ ꯌꯥꯕ ꯅꯠꯇꯦ꯫ ꯉꯁꯤ ꯉꯥꯏꯍꯥꯛꯀꯤ ꯅꯨꯡꯉꯥꯏꯅꯕ ꯑꯃꯁꯨꯡ ꯃꯍꯩꯒꯤ ꯑꯣꯏꯕ, ꯒ꯭ꯌꯥꯟꯒꯤ ꯑꯣꯏꯕ ꯉꯥꯏꯍꯥꯛꯇꯪ ꯃꯁꯤꯒꯤ ꯀꯣꯝꯄꯤꯇꯤꯁꯟꯅꯤ ꯍꯥꯏꯕ ꯇꯥꯔꯦ꯫ ꯇꯨꯡꯗ ꯍꯦꯟꯅ ꯍꯦꯟꯅ ꯍꯣꯠꯅꯕꯒꯤ ꯑꯗꯨꯒꯤ ꯏꯊꯤꯜꯗꯣ ꯉꯁꯤꯒꯤ ꯀ꯭ꯋꯤꯖꯇꯒꯤ ꯂꯧꯕꯤꯌꯨ ꯍꯥꯏꯕ ꯋꯥꯐꯝꯁꯤ ꯊꯝꯖꯔꯒ, thank you so much everyone. Hello, hello, hello. ꯍꯦꯂꯣ꯫ ꯊꯥꯒꯠꯆꯔꯤ꯫ Team Karu, BM School of Excellent Learning, Hiyanglam Wabagai, Kakching District. Team Mangge, Don Bosco Higher Secondary School, Chingmeirong. Team Kori, Paonam Pakaleima Public School. Team Kona, Paonam Pakaleima Public School. Team Sanabi, KM Blooming Higher Secondary School. ꯉꯁꯤꯒꯤ ꯀ꯭ꯋꯤꯖ ꯄꯔꯐꯣꯔꯃꯦꯟꯁ ꯑꯁꯤꯗ ꯌꯥꯝ ꯐꯖꯕ ꯄꯔꯐꯣꯔꯃꯦꯟꯁ ꯄꯤꯕꯤꯔꯝꯕ ꯍꯦꯔꯤꯀꯣꯟꯒꯤ ꯃꯥꯏꯀꯩꯗꯒꯤ ꯑꯗꯨꯛꯀꯤ ꯃꯇꯤꯛ ꯊꯥꯒꯠꯄ ꯐꯣꯡꯗꯣꯛꯆꯔꯤ꯫ ꯃꯈꯥ ꯆꯠꯊꯖꯔꯛꯄ ꯑꯩꯈꯣꯏ ꯐꯣꯔꯃꯦꯜ ꯐꯪꯁꯟ ꯑꯁꯤ ꯍꯧꯗ꯭ꯔꯤꯉꯩꯒꯤ ꯃꯥꯡꯑꯣꯏꯅꯅ ꯈꯤꯇꯪ ꯕ꯭ꯔꯦꯛ, ꯃꯌꯥꯝꯗꯒꯤ ꯕ꯭ꯔꯦꯛ ꯃꯆꯥ ꯑꯃꯇꯪ ꯂꯧꯖꯒꯦ꯫ ꯁꯤꯒꯤ ꯕ꯭ꯔꯦꯛꯁꯤꯗ ꯍꯦꯔꯤꯀꯣꯟꯅ ꯉꯁꯤ ꯁꯤꯟꯖꯔꯤꯕ ꯑꯆꯥ ꯑꯊꯛ ꯑꯁꯤ ꯂꯦꯡꯕꯤꯔꯛꯂꯤꯕ ꯃꯤꯌꯥꯝ ꯑꯃꯗꯤ ꯃꯍꯩꯔꯣꯏꯁꯤꯡꯅ ꯐꯪꯃꯤꯟꯅꯅꯕ ꯅꯣꯜꯂꯨꯛꯅ ꯍꯦꯔꯤꯀꯣꯟꯒꯤ ꯃꯥꯏꯀꯩꯗꯒꯤ ꯅꯣꯜꯂꯨꯛꯅ ꯍꯪꯒꯠꯆꯔꯤ꯫ ꯃꯥꯂꯦꯝꯒꯤ 15ꯅꯤ ꯄꯥꯟꯕ ꯅꯣꯡꯃꯥꯏꯖꯤꯡ ꯅꯨꯃꯤꯠ꯫ ꯏꯊꯅꯣ ꯍꯦꯔꯤꯇꯦꯖ ꯀꯥꯎꯟꯁꯤꯜ ꯍꯦꯔꯤꯀꯣꯅ ꯂꯦꯞꯇꯅ ꯆꯠꯊꯖꯔꯛꯄ 13ꯁꯨꯕ ꯈꯪꯃꯤꯟꯅꯁꯤ ꯏꯔꯝꯗꯝ ꯀ꯭ꯋꯤꯖ ꯀꯝꯄꯤꯇꯤꯁꯟ ꯑꯁꯤꯕꯨ ꯌꯥꯝꯅ ꯃꯄꯨꯡ ꯐꯥꯅ, ꯌꯥꯝꯅ ꯐꯖꯅ ꯇꯤꯝ ꯈꯨꯗꯤꯡꯃꯛꯅ ꯁꯔꯨꯛ ꯌꯥꯕꯤꯈꯤꯕ ꯍꯦꯔꯤꯀꯣꯟꯒꯤ ꯃꯥꯏꯀꯩꯗꯒꯤ ꯑꯗꯨꯛꯀꯤ ꯃꯇꯤꯛ ꯊꯥꯒꯠꯄ ꯐꯣꯡꯗꯣꯛꯆꯔꯤ ꯑꯃꯗꯤ ꯊꯧꯔꯝ ꯑꯁꯤꯕꯨ ꯍꯧꯕꯗꯒꯤ ꯍꯧꯖꯤꯛ ꯐꯥꯎꯕ ꯂꯦꯡꯗꯅ ꯁꯔꯨꯛ ꯌꯥꯗꯨꯅ ꯂꯩꯕꯤꯔꯤꯕ ꯃꯤꯌꯥꯝꯕꯨꯁꯨ ꯍꯦꯔꯤꯀꯣꯟꯒꯤ ꯃꯥꯏꯀꯩꯗꯒꯤ ꯊꯥꯒꯠꯄ ꯐꯣꯡꯗꯣꯛꯆꯔꯤ꯫ ꯉꯁꯤꯒꯤ ꯐꯣꯔꯃꯦꯜ ꯐꯪꯁꯟ ꯍꯧꯅꯕꯒꯤ ꯇꯥꯟꯖꯥ ꯑꯗꯨ ꯂꯧꯖꯒꯦ꯫ ꯍꯣꯜꯒꯤ ꯃꯄꯥꯟꯗ ꯂꯩꯕꯤꯔꯤꯕ ꯊꯧꯔꯝ ꯑꯁꯤꯕꯨ ꯁꯔꯨꯛ ꯌꯥꯒꯅꯤ ꯍꯥꯏꯅ ꯂꯦꯡꯕꯤꯔꯛꯂꯤꯕ ꯈꯨꯗꯤꯡꯃꯛꯅ ꯐꯣꯔꯃꯦꯜ ꯐꯪꯁꯟ ꯑꯁꯤꯕꯨ ꯍꯧꯅꯕꯒꯤꯗꯃꯛ ꯍꯣꯜꯒꯤ ꯃꯅꯨꯡꯗ ꯂꯦꯡꯁꯤꯟꯕꯤꯔꯛꯇꯨꯅ ꯏꯁꯥ ꯏꯁꯥꯒꯤ ꯐꯝꯐꯝ ꯂꯥꯡꯗ ꯂꯦꯡꯁꯤꯟꯕꯤꯅꯕ ꯍꯦꯔꯤꯀꯣꯟꯒꯤ ꯃꯥꯏꯀꯩꯗꯒꯤ ꯅꯣꯂꯨꯛꯅ ꯍꯪꯖꯔꯤ꯫ ꯉꯁꯤꯒꯤ 13ꯁꯨꯕ ꯁ꯭ꯇꯦꯠ ꯂꯦꯚꯦꯜ ꯈꯪꯃꯤꯟꯅꯁꯤ ꯏꯔꯝꯗꯝ ꯀ꯭ꯋꯤꯖ ꯀꯝꯄꯤꯇꯤꯁꯟ ꯐꯥꯏꯅꯦꯜ ꯔꯥꯎꯟ 2026 ꯑꯁꯤꯕꯨ ꯑꯁꯤꯒꯤ ꯐꯝꯄꯥꯛꯀꯤ ꯂꯩꯇꯦꯡ ꯑꯣꯏꯕꯤꯅꯕꯒꯤꯗꯃꯛ ꯐꯝꯄꯥꯛ ꯊꯛꯇ ꯃꯊꯪ ꯃꯅꯥꯎ ꯅꯥꯏꯅ ꯀꯧꯁꯤꯟꯖꯒꯦ꯫ ꯉꯁꯤꯒꯤ ꯊꯧꯔꯝ ꯃꯄꯨꯒꯤ ꯐꯝꯐꯝ ꯂꯥꯡꯗ ꯂꯦꯡꯁꯤꯟꯕꯤꯅꯕꯒꯤꯗꯃꯛꯇ ꯍꯧꯖꯤꯛ ꯍꯧꯖꯤꯛ ꯏꯊꯅꯣ ꯍꯦꯔꯤꯇꯦꯖ ꯀꯥꯎꯟꯁꯤꯜ ꯍꯦꯔꯤꯀꯣꯟꯒꯤ ꯄ꯭ꯔꯁꯤꯗꯦꯟꯠ ꯑꯣꯏꯅ ꯊꯧ ꯄꯨꯕꯤꯔꯤꯕ ꯃꯤꯡ ꯑꯣꯏꯅ ꯍꯪꯒꯠꯆꯔꯕꯗ ꯑꯣꯖꯥ, ꯏꯕꯨꯡ ꯌꯨꯝꯈꯥꯏꯕꯝ ꯁꯨꯔꯖꯀꯨꯃꯥꯔ ꯈꯨꯃꯟꯕꯨ ꯊꯧꯔꯝ ꯃꯄꯨꯒꯤ ꯐꯝꯐꯝ ꯂꯥꯡꯗ ꯂꯦꯡꯁꯤꯟꯕꯤꯅꯕ ꯅꯣꯂꯨꯛꯅ ꯍꯪꯒꯠꯆꯔꯤ꯫ ꯃꯊꯪꯗ ꯑꯊꯣꯏꯕ ꯃꯤꯊꯨꯡꯂꯦꯟꯒꯤ ꯐꯝꯐꯝ ꯂꯥꯡꯗ ꯂꯦꯡꯁꯤꯟꯕꯤꯅꯕꯒꯤꯗꯃꯛꯇ ꯍꯧꯖꯤꯛ ꯍꯧꯖꯤꯛ Council of Higher Secondary Education Manipur, ꯀꯣꯁꯦꯝꯒꯤ ꯁꯦꯀ꯭ꯔꯦꯇꯔꯤꯒꯤ ꯊꯧ ꯄꯨꯕꯤꯔꯤꯕ ꯏꯀꯥꯏ ꯈꯨꯝꯅꯖꯔꯤꯕ ꯑꯣꯖꯥ ꯁ꯭ꯔꯤ ꯈꯨꯟꯗ꯭ꯔꯥꯛꯄꯝ ꯑꯥꯁꯤꯀꯨꯃꯥꯔꯕꯨꯁꯨ ꯑꯊꯣꯏꯕ ꯃꯤꯊꯨꯡꯂꯦꯟꯒꯤ ꯐꯝꯐꯝ ꯂꯥꯡꯗ ꯂꯦꯡꯁꯤꯟꯕꯤꯅꯕꯒꯤꯗꯃꯛꯇ ꯅꯣꯂꯨꯛꯅ ꯍꯪꯒꯠꯆꯔꯤ꯫ ꯑꯈꯟꯅꯕ ꯃꯤꯊꯨꯡꯂꯦꯟꯒꯤ ꯐꯝꯐꯝ ꯂꯥꯡꯗ ꯂꯦꯡꯁꯤꯟꯕꯤꯅꯕꯒꯤꯗꯃꯛꯇ ꯀꯧꯁꯤꯟꯖꯔꯤ ꯂꯥꯏꯅꯤꯡ Solution House of Indigenous Handicraft Product founder ꯑꯣꯏꯅ ꯂꯩꯕꯤꯔꯤꯕ ꯃꯤꯡ ꯑꯣꯏꯅ ꯍꯪꯒꯠꯆꯔꯕꯗ ꯌꯨꯝꯈꯥꯏꯕꯝ ꯏꯕꯣꯝꯆꯥ ꯃꯤꯇꯩꯕꯨꯁꯨ ꯉꯁꯤꯒꯤ ꯑꯈꯟꯅꯕ ꯏꯊꯨꯡꯂꯦꯟꯒꯤ ꯈꯣꯡꯐꯝ ꯂꯥꯡꯗ ꯂꯦꯡꯁꯤꯟꯕꯤꯔꯕ ꯅꯤꯡꯖꯔꯤ꯫ ꯑꯣꯖꯥ ꯌꯨꯝꯈꯥꯏꯕꯝ ꯏꯕꯣꯝꯆꯥ ꯃꯤꯇꯩ, founder, Laining Solution House of Indigenous Handicraft Productsꯀꯤ ꯑꯣꯖꯥ ꯑꯁꯤ ꯂꯦꯞꯇꯅ ꯆꯠꯊꯖꯔꯛꯂꯤꯕ ꯏꯔꯝꯗꯝ ꯈꯪꯃꯤꯟꯅꯁꯤ ꯀ꯭ꯋꯤꯖ ꯀꯝꯄꯤꯇꯤꯁꯟ ꯑꯁꯤꯗ ꯃꯃꯥꯡ ꯊꯛꯀꯤ ꯆꯍꯤ ꯑꯍꯨꯝꯗ ꯅꯠꯇꯅ ꯍꯟꯗꯛ ꯆꯍꯤꯒꯤꯁꯨ ꯆꯥꯎꯅ ꯃꯇꯦꯡ ꯄꯥꯡꯕꯤꯔꯛꯇꯨꯅ ꯃꯅꯥꯁꯤꯡꯁꯤꯒꯤ ꯃꯦꯃꯦꯟꯇꯣ ꯑꯁꯤꯕꯨ ꯍꯦꯔꯤꯀꯣꯟꯗ ꯃꯇꯦꯡ ꯄꯥꯡꯕꯤꯔꯛꯄ ꯑꯁꯤꯒꯤꯗꯃꯛꯇꯁꯨ ꯍꯦꯔꯤꯀꯣꯟꯅ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ ꯑꯃꯗꯤ ꯏꯀꯥꯏ ꯈꯨꯝꯅꯕ ꯎꯠꯆꯔꯤ꯫ ꯐꯝꯄꯥꯛꯀꯤ ꯂꯩꯇꯦꯡ ꯑꯣꯏꯕꯤꯈ꯭ꯔꯕ ꯑꯊꯣꯏꯕ ꯃꯤꯊꯨꯡꯂꯦꯟꯒꯤ ꯐꯝꯐꯝ ꯂꯥꯡꯗ ꯂꯦꯡꯁꯤꯟꯕꯤꯈ꯭ꯔꯕ ꯑꯈꯟꯅꯕ ꯑꯃꯗꯤ ꯊꯧꯔꯝ ꯃꯄꯨꯒꯤ ꯐꯝꯐꯝ ꯂꯥꯡꯗ ꯂꯦꯡꯁꯤꯟꯕꯤꯈ꯭ꯔꯕꯒꯤ ꯃꯇꯨꯡꯗ, ꯐꯝꯄꯥꯛꯀꯤ ꯂꯩꯇꯦꯡ ꯑꯣꯏꯕꯤꯔꯤꯕꯁꯤꯡꯗ ꯍꯦꯔꯤꯀꯣꯟꯒꯤ ꯃꯥꯏꯀꯩꯗꯒꯤ ꯆꯝꯂꯕ ꯈꯨꯗꯣꯜ, ꯅꯝꯐꯤ ꯈꯨꯗꯣꯜ ꯇꯝꯕꯤꯅꯕ ꯅꯣꯂꯨꯛꯅ ꯍꯪꯒꯖꯔꯤ꯫ ꯊꯥꯒꯠꯆꯔꯤ꯫ ꯃꯈꯥ ꯆꯠꯊꯖꯔꯛꯄ ꯊꯧꯔꯝ ꯄꯔꯦꯡ ꯑꯣꯏꯅ ꯉꯁꯤꯒꯤ 13ꯁꯨꯕ ꯈꯪꯃꯤꯟꯅꯁꯤ ꯏꯔꯝꯗꯝ ꯀ꯭ꯋꯤꯖ ꯀꯝꯄꯤꯇꯤꯁꯟ ꯑꯁꯤꯒꯤ ꯊꯧꯔꯝ ꯑꯁꯤꯒꯤ ꯇꯔꯥꯝꯅ ꯑꯣꯛꯄꯒꯤ ꯋꯥꯔꯣꯜ ꯄꯤꯕꯤꯅꯕꯒꯤꯗꯃꯛꯇ ꯍꯧꯖꯤꯛ ꯍꯧꯖꯤꯛ ꯏꯊꯅꯣ ꯍꯦꯔꯤꯇꯦꯖ ꯀꯥꯎꯟꯁꯤꯜꯒꯤ ꯍꯦꯔꯤꯀꯣꯟꯒꯤ ꯁꯦꯀ꯭ꯔꯦꯇꯔꯤ, ꯑꯦꯖꯨꯀꯦꯁꯟ ꯑꯦꯟ ꯔꯤꯁꯔꯆ ꯁꯦꯜꯒꯤ ꯊꯧ ꯄꯨꯕꯤꯔꯤꯕ ꯏꯕꯨꯡ ꯁꯃꯨꯔꯥꯏ ꯂꯥꯡꯕꯝ ꯖꯤꯅꯕꯗꯕꯨ ꯅꯣꯂꯨꯛꯅ ꯍꯪꯒꯠꯆꯔꯤ꯫ ꯉꯁꯤ ꯃꯦꯒꯤ ꯇꯥꯡ 31, ꯏꯪ 2026, ꯅꯣꯡꯃꯥꯏꯖꯤꯡ ꯅꯨꯃꯤꯠ ꯑꯁꯤꯗ ꯄꯥꯡꯊꯣꯛꯆꯔꯤꯕ 13ꯁꯨꯕ ꯁ꯭ꯇꯦꯠ ꯂꯦꯚꯦꯜ ꯈꯝꯂꯁꯤ ꯏꯔꯝꯗꯝ ꯀ꯭ꯋꯤꯖ ꯀꯝꯄꯤꯇꯤꯁꯟ 2026ꯀꯤ ꯐꯥꯏꯅꯦꯜ ꯔꯥꯎꯟ ꯅꯨꯃꯤꯠ ꯑꯁꯤꯒꯤ ꯑꯩꯈꯣꯏ ꯆꯝꯅ ꯄꯥꯡꯊꯣꯛꯆꯕ ꯊꯧꯔꯝ ꯑꯁꯤꯗ ꯐꯝꯕꯥꯛꯀꯤ ꯂꯩꯇꯦꯡ ꯑꯣꯏꯕꯤꯔꯤꯕ ꯆꯤꯐ ꯒꯦꯁꯀꯤ ꯐꯝꯂꯥꯡꯗ ꯂꯦꯡꯁꯤꯟꯕꯤꯔꯤꯕ ꯁ꯭ꯔꯤ ꯈꯨꯟꯗ꯭ꯔꯥꯛꯄꯝ ꯑꯁꯤꯀꯨꯃꯥꯔ, Secretary, Council of Higher Secondary Education, Manipur, COHSEMꯕꯨ ꯍꯩꯔꯤꯀꯣꯟꯒꯤ ꯃꯥꯏꯀꯩꯗꯒꯤ ꯏꯀꯥꯏ ꯈꯨꯝꯅꯕ ꯂꯣꯏꯅꯅ ꯇꯔꯥꯝꯅ ꯑꯣꯛꯆꯔꯤ꯫ ꯃꯊꯪꯗ ꯊꯧꯔꯝ ꯃꯄꯨꯒꯤ ꯐꯝꯂꯥꯡꯗ ꯂꯦꯡꯁꯤꯟꯕꯤꯔꯤꯕ ꯏꯌꯥꯝꯕ ꯌꯨꯝꯈꯥꯏꯕꯝ ꯁꯨꯔꯖꯀꯨꯃꯥꯔ ꯈꯨꯃꯟ, ꯄ꯭ꯔꯁꯤꯗꯦꯟꯠ, ꯅꯦꯁꯅꯦꯜ ꯍꯦꯔꯤꯇꯦꯖ ꯀꯥꯎꯟꯁꯤꯜ, ꯏꯌꯥꯝꯕꯕꯨꯁꯨ ꯏꯀꯥꯏ ꯈꯨꯝꯅꯕꯒ ꯂꯣꯏꯅꯅ ꯇꯔꯥꯝꯅ ꯑꯣꯛꯆꯔꯤ꯫ ꯃꯊꯪꯗ ꯌꯨꯝꯈꯥꯏꯕꯝ ꯏꯕꯣꯝꯆꯥ ꯃꯩꯇꯩ, Founder, Lining Solution House of Indigenous Handicrafts Products, ꯑꯣꯖꯥꯕꯨꯁꯨ ꯍꯩꯔꯤꯀꯣꯟꯒꯤ ꯃꯥꯏꯀꯩꯗꯒꯤ ꯏꯀꯥꯏ ꯈꯨꯝꯅꯕꯒ ꯂꯣꯏꯅꯅ ꯇꯔꯥꯝꯅ ꯑꯣꯛꯆꯔꯤ꯫ ꯃꯊꯪꯗ ꯁ꯭ꯄꯦꯁꯦꯜ ꯏꯟꯚꯥꯏꯇꯤꯁ ꯑꯣꯏꯅ ꯍꯩꯔꯤꯀꯣꯟꯅ ꯍꯥꯏꯖꯔꯨꯕꯗ ꯊꯧꯔꯝ ꯑꯁꯤꯕꯨ ꯌꯥꯎꯕ ꯂꯥꯛꯄꯤꯔꯤꯕ CSO, ꯇꯣꯉꯥꯟ ꯇꯣꯉꯥꯟꯕ ꯁꯤꯚꯤꯜ ꯁꯣꯁꯥꯏꯇꯤ ꯑꯣꯔꯒꯅꯥꯏꯖꯦꯁꯟꯒꯤ ꯂꯨꯆꯤꯡꯕꯁꯤꯡ, ꯃꯍꯩꯔꯣꯏ ꯁ꯭ꯇꯨꯗꯦꯟꯠ ꯑꯣꯔꯒꯅꯥꯏꯖꯦꯁꯟꯁꯤꯡꯒꯤ ꯂꯨꯆꯤꯡꯕꯁꯤꯡ, ꯑꯗꯒꯤ ꯏꯃꯥ ꯂꯨꯞꯀꯤ ꯂꯨꯆꯤꯡꯕꯁꯤꯡ ꯄꯨꯝꯅꯃꯛꯁꯨ ꯍꯩꯔꯤꯀꯣꯟꯒꯤ ꯃꯥꯏꯀꯩꯗꯒꯤ ꯇꯔꯥꯝꯅ ꯑꯣꯛꯆꯔꯤ꯫ ꯈꯪꯃꯤꯟꯅꯁꯤ ꯏꯔꯝꯗꯝ ꯍꯥꯏꯅ ꯃꯤꯡꯊꯣꯟꯖꯗꯨꯅ ꯍꯩꯔꯤꯀꯣꯟꯅ ꯆꯍꯤ ꯈꯨꯗꯤꯡꯒꯤ ꯂꯦꯞꯇꯅ ꯄꯥꯡꯊꯣꯛꯆꯔꯤꯕ ꯀ꯭ꯋꯤꯖ ꯀꯝꯄꯤꯇꯤꯁꯟ ꯑꯁꯤꯕꯨ ꯁꯔꯨꯛ ꯌꯥꯕ ꯂꯥꯛꯄꯤꯔꯤꯕ ꯉꯁꯤꯒꯤ ꯐꯥꯏꯅꯦꯜ ꯔꯥꯎꯟꯒꯤ ꯁꯔꯨꯛ ꯌꯥꯕꯤꯈ꯭ꯔꯕ ꯇꯤꯝꯁꯤꯡ ꯑꯃꯗꯤ ꯇꯣꯉꯥꯟ ꯇꯣꯉꯥꯟꯕ ꯁ꯭ꯀꯨꯜꯁꯤꯡꯗꯒꯤ ꯃꯁꯤꯕꯨ ꯁꯄꯣꯔꯠ ꯇꯧꯕ ꯂꯥꯛꯄꯤꯔꯤꯕ ꯃꯍꯩꯔꯣꯏꯁꯤꯡ, ꯑꯣꯖꯥꯁꯤꯡ, ꯑꯍꯜ ꯂꯃꯟꯁꯤꯡ ꯄꯨꯝꯅꯃꯛꯄꯨꯁꯨ ꯍꯩꯔꯤꯀꯣꯟꯅ ꯏꯀꯥꯏ ꯈꯨꯝꯅꯕꯒ ꯂꯣꯏꯅꯅ ꯇꯔꯥꯝꯅ ꯑꯣꯛꯆꯔꯤ꯫ ꯉꯁꯤꯒꯤ ꯐꯥꯏꯅꯦꯜ ꯔꯥꯎꯟ ꯑꯁꯤꯒꯤ ꯌꯥꯝꯅ ꯃꯔꯨ ꯑꯣꯏꯕ ꯊꯧꯒꯥꯏ ꯂꯧꯕꯤꯈꯤꯕ ꯑꯗꯨꯒꯨꯝꯕ ꯑꯩꯈꯣꯏꯒꯤ ꯀ꯭ꯋꯤꯖ ꯑꯁꯤꯒꯤ ꯀ꯭ꯋꯤꯖ ꯃꯥꯁꯇꯔ ꯑꯃꯗꯤ ꯃꯍꯥꯛꯀꯤ ꯇꯤꯝꯕꯨꯁꯨ ꯍꯩꯔꯤꯀꯣꯟꯅ ꯏꯀꯥꯏ ꯈꯨꯝꯅꯕꯒ ꯂꯣꯏꯅꯅ ꯇꯔꯥꯝꯅ ꯑꯣꯛꯆꯔꯤ꯫ ꯃꯊꯪꯗ ꯉꯁꯤꯒꯤ ꯊꯧꯔꯝ ꯑꯁꯤꯕꯨ ꯍꯧꯕꯗꯒꯤ ꯂꯣꯏꯕ ꯐꯥꯎꯕ ꯂꯥꯏꯚ ꯊꯥꯕꯤꯔꯤꯕ ꯑꯩꯈꯣꯏꯒꯤ ꯌꯨꯇꯨꯕ ꯆꯦꯅꯦꯜ ꯄꯣꯂꯥꯡꯈꯣꯛ ꯍꯥꯏꯅ ꯃꯤꯡꯊꯣꯟꯕ ꯑꯁꯤꯕꯨꯁꯨ ꯍꯦꯔꯤꯀꯣꯟꯅ ꯇꯔꯥꯝꯅ ꯑꯣꯛꯆꯔꯤ꯫ ꯑꯗꯨꯒ ꯉꯁꯤꯒꯤ ꯊꯧꯔꯝ ꯑꯁꯤꯕꯨ ꯃꯅꯤꯄꯨꯔꯒꯤ ꯀꯥꯆꯤꯟ ꯀꯣꯌꯥ ꯁꯤꯟꯕ ꯊꯨꯡꯅ ꯁꯟꯗꯣꯛꯄꯤꯒꯗꯧꯔꯤꯕ ꯃꯦꯗꯤꯌꯥꯒꯤ ꯏꯆꯤꯜ ꯏꯅꯥꯎꯁꯤꯡ ꯄꯨꯝꯅꯃꯛꯁꯨ ꯍꯦꯔꯤꯀꯣꯟꯒꯤ ꯃꯥꯏꯀꯩꯗꯒꯤ ꯏꯀꯥꯏ ꯈꯨꯝꯅꯕ ꯂꯣꯏꯅ ꯇꯔꯥꯝꯅ ꯑꯣꯛꯆꯔꯤ꯫ ꯊꯥꯒꯠꯆꯔꯤ꯫ ꯊꯥꯒꯠꯆꯔꯤ ꯏꯕꯨꯡ ꯁꯃꯨꯔꯥꯏꯂꯥꯠꯄꯝ ꯗꯦꯕꯗꯠꯇ, ꯑꯦꯖꯨꯀꯦꯁꯟ ꯑꯦꯟ ꯔꯤꯁꯔꯆ ꯁꯦꯜꯒꯤ ꯊꯧ ꯄꯨꯕꯤꯔꯤꯕ꯫ ꯃꯈꯥ ꯆꯠꯊꯖꯔꯛꯄ ꯊꯧꯔꯝ ꯄꯔꯦꯡ ꯑꯣꯏꯅ ꯉꯁꯤꯒꯤ ꯅꯨꯡꯒꯤ ꯑꯣꯏꯕ ꯋꯥꯔꯣꯜ ꯊꯝꯕꯤꯅꯕꯒꯤꯗꯃꯛꯇ ꯍꯧꯖꯤꯛ ꯍꯧꯖꯤꯛ ꯏꯊꯅꯣ ꯍꯦꯔꯤꯇꯦꯖ ꯀꯥꯎꯟꯁꯤꯜ ꯍꯦꯔꯤꯀꯣꯟꯒꯤ ꯁꯦꯀ꯭ꯔꯦꯇꯔꯤꯒꯤ ꯊꯧ ꯄꯨꯕꯤꯔꯤꯕ ꯏꯕꯨꯡ ꯑꯍꯩꯕꯝ ꯑꯥꯅꯟꯕꯨ ꯅꯣꯜꯂꯨꯛꯅ ꯍꯪꯒꯠꯆꯔꯤ꯫ ꯑꯍꯥꯟꯕꯃꯛꯇꯗ ꯂꯝꯗꯝ ꯑꯁꯤꯕꯨ ꯀꯣꯟꯕꯤꯔꯤꯕ ꯏꯕꯨꯙꯧ ꯏꯕꯦꯟꯊꯧꯕꯨ ꯏꯀꯣꯛꯅꯨꯡꯅ ꯊꯧꯅꯤꯖꯔꯤ, ꯎꯅꯦꯝꯖꯔꯤ꯫ ꯉꯁꯤ ꯃꯦꯒꯤ ꯇꯥꯡ 31, ꯅꯣꯡꯃꯥꯏꯖꯤꯡ ꯅꯨꯃꯤꯠ, ꯌꯥꯏꯐꯔꯕ ꯅꯨꯃꯤꯠ ꯑꯁꯤꯗ ꯏꯊꯅꯣ ꯍꯦꯔꯤꯇꯦꯖ ꯀꯥꯎꯟꯁꯤꯜ ꯍꯦꯔꯤꯀꯣꯟꯅ ꯄꯔꯤꯡ ꯅꯥꯏꯅ ꯆꯠꯊꯖꯔꯛꯄ ꯑꯗꯨꯒꯨꯝꯂꯕ 13ꯁꯨꯕ ꯏꯁꯇꯔꯟ ꯂꯦꯚꯦꯜ ꯈꯪꯃꯤꯟꯅꯁꯤ ꯏꯔꯝꯗꯝ ꯀ꯭ꯋꯤꯖ ꯀꯝꯄꯤꯇꯤꯁꯟ 2026 ꯐꯥꯏꯅꯦꯜ ꯑꯁꯤꯒꯤ ꯉꯁꯤ ꯄ꯭ꯔꯥꯏꯖ ꯌꯦꯟꯊꯣꯛꯄꯒꯤ ꯑꯩꯈꯣꯏ ꯊꯧꯔꯝ ꯑꯁꯤꯒꯤ ꯉꯁꯤꯒꯤ ꯐꯝꯕꯥꯛꯊꯛꯇ ꯂꯦꯛꯁꯤꯟꯕꯤꯔꯤꯕ ꯏꯀꯥꯏ ꯈꯨꯝꯅꯖꯔꯤꯕ ꯃꯤꯡ ꯑꯣꯏꯅ ꯍꯪꯒꯠꯆꯔꯕꯗ ꯉꯁꯤꯒꯤ ꯆꯤꯐ ꯒꯦꯁꯀꯤ ꯐꯝꯐꯝ ꯂꯥꯡꯗ ꯂꯦꯡꯁꯤꯟꯕꯤꯔꯤꯕ ꯏꯀꯥꯏ ꯈꯨꯝꯅꯖꯔꯤꯕ ꯁ꯭ꯔꯤ ꯈꯨꯟꯗ꯭ꯔꯥꯛꯄꯝ ꯑꯁꯣꯛ ꯀꯨꯃꯥꯔ, Council of Higher Secondary Education, Manipur, ꯀꯣꯁꯦꯝꯕꯨ ꯑꯍꯥꯟꯕꯃꯛꯇꯗ ꯏꯀꯥꯏ ꯈꯨꯝꯅꯕ ꯎꯠꯆꯔꯤ꯫ ꯂꯣꯏꯅ ꯂꯣꯏꯅꯅ ꯉꯁꯤꯒꯤ ꯂꯨꯞ ꯑꯁꯤꯒꯤ ꯄ꯭ꯔꯁꯤꯗꯦꯟ ꯑꯣꯏꯅ ꯊꯧ ꯄꯨꯕꯤꯔꯤꯕ ꯏꯀꯥꯏ ꯈꯨꯝꯅꯖꯔꯤꯕ ꯍꯪꯒꯠꯆꯔꯕꯗ ꯏꯌꯥꯝꯕ ꯄ꯭ꯔꯁꯤꯗꯦꯟ ꯍꯦꯔꯤꯀꯣꯟꯕꯨꯁꯨ ꯏꯀꯥꯏ ꯈꯨꯝꯅꯕ ꯎꯠꯆꯔꯤ꯫ ꯂꯣꯏꯅ ꯂꯣꯏꯅꯅ ꯉꯁꯤꯒꯤ ꯒꯦꯁ ꯑꯣꯐ ꯑꯣꯅꯔꯗ ꯐꯝꯐꯝ ꯂꯥꯡ ꯂꯥꯡꯁꯤꯟꯕꯤꯔꯤꯕ ꯏꯀꯥꯏ ꯈꯨꯝꯅꯖꯔꯤꯕ ꯃꯤꯡꯑꯣꯟ ꯍꯟꯗꯠꯆꯔꯕꯗ ꯌꯣꯡꯈꯥꯏꯕꯝ ꯏꯕꯣꯝꯆꯥ, Founder, Lining Solution House of Business Handicraft Production, ꯏꯀꯥꯏ ꯈꯨꯝꯅꯕ ꯎꯠꯆꯔꯤ꯫ ꯂꯣꯏꯅ ꯂꯣꯏꯅꯅ ꯉꯁꯤꯒꯤ ꯃꯥꯡꯗ ꯄꯤꯔꯤꯕ ꯇꯣꯉꯥꯟ ꯇꯣꯉꯥꯟꯕ ꯁ꯭ꯀꯨꯜꯒꯤ ꯃꯍꯩꯔꯣꯏꯁꯤꯡ, ꯂꯣꯏꯅ ꯂꯣꯏꯅꯅ ꯉꯁꯤꯒꯤ ꯑꯩꯈꯣꯏꯅ ꯆꯦꯕꯥꯎ ꯄꯤꯖꯕꯗ ꯍꯔꯥꯎ ꯍꯔꯥꯎꯅ ꯂꯦꯡꯕꯤꯔꯛꯂꯤꯕ, ꯉꯁꯤꯒꯤ ꯊꯧꯔꯝ ꯑꯁꯤꯕꯨ ꯃꯄꯨꯡ ꯐꯥꯍꯟꯕꯤꯔꯤꯕ ꯇꯣꯉꯥꯟ ꯇꯣꯉꯥꯟꯕ ꯁꯤꯚꯤꯜ ꯁꯣꯁꯥꯏꯇꯤ ꯑꯣꯔꯒꯅꯥꯏꯖꯦꯁꯟꯁꯤꯡ, ꯇꯣꯉꯥꯟ ꯇꯣꯉꯥꯟꯕ ꯂꯨꯞꯁꯤꯡ, ꯑꯗꯒꯤ ꯇꯣꯉꯥꯟ ꯇꯣꯉꯥꯟꯕ ꯁ꯭ꯀꯨꯜꯁꯤꯡꯒꯤ ꯑꯣꯖꯥꯁꯤꯡ, ꯑꯗꯨꯒ ꯉꯁꯤꯒꯤ ꯊꯧꯔꯝ ꯑꯁꯤꯕꯨ ꯇꯦꯛꯇ ꯀꯥꯏꯗꯅ ꯄꯥꯡꯊꯣꯛꯅꯅꯕ ꯑꯃꯗꯤ ꯃꯄꯨꯡ ꯐꯥꯅ ꯄꯥꯡꯊꯣꯛꯅꯅꯕ ꯍꯣꯠꯅꯕ ꯀꯥꯟꯗ ꯑꯩꯈꯣꯏꯗ ꯃꯇꯦꯡ ꯄꯥꯡꯕꯤꯔꯛꯄ, ꯑꯩꯈꯣꯏꯗ ꯊꯧꯅꯥꯒꯤ, ꯑꯗꯨꯒ ꯄꯥꯡꯒꯜꯒꯤ, ꯑꯗꯨꯒ ꯁꯦꯜꯒꯤ ꯃꯇꯦꯡ ꯄꯥꯡꯕꯤꯔꯛꯄ ꯈ꯭ꯋꯥꯏ ꯄꯨꯝꯅꯃꯛꯄꯨꯁꯨ ꯑꯩ ꯀꯣꯝ ꯏꯀꯥꯏ ꯈꯨꯝꯅꯕ ꯎꯠꯆꯔꯤ꯫ ꯇꯁꯦꯡꯕꯗꯤ ꯑꯩꯈꯣꯏ ꯂꯤꯇꯔꯦꯆꯔ ꯍꯦꯔꯤꯇꯦꯖ ꯀꯥꯎꯟꯁꯤꯜ ꯍꯩꯔꯤꯀꯣꯟꯗ 2010ꯗꯒꯤ ꯍꯧꯔꯀꯥꯟꯗ ꯑꯗꯨꯒꯨꯝꯂꯕ ꯈꯪꯃꯤꯟꯅꯁꯤ ꯏꯔꯝꯗꯝ ꯀ꯭ꯋꯤꯖ ꯀꯝꯄꯤꯇꯤꯁꯟ ꯑꯁꯤ ꯑꯩꯈꯣꯏ ꯄꯥꯡꯊꯣꯛꯆꯗꯨꯅ ꯂꯥꯛꯆꯕꯅꯤ꯫ ꯇꯧꯕꯇꯕꯨ ꯂꯩꯕꯥꯛꯀꯤ ꯑꯣꯏꯕ ꯏꯔꯥꯡ, ꯑꯗꯨꯒ ꯃꯥꯂꯦꯝꯒꯤ ꯑꯣꯏꯅ ꯆꯠꯅꯈꯤꯕ ꯑꯗꯨꯒꯨꯝꯂꯕ ꯀꯣꯚꯤꯗ-19ꯒꯤ ꯑꯗꯨꯒꯨꯝꯂꯕ ꯂꯥꯏꯆꯠ ꯑꯗꯨꯗ ꯑꯩꯈꯣꯏ ꯆꯍꯤ 2-3ꯒꯤ ꯂꯦꯞꯄꯨꯔꯕ ꯃꯇꯨꯡꯗ ꯃꯈꯥ ꯇꯥꯅ ꯍꯥꯏꯔꯤꯕ ꯑꯩꯈꯣꯏ ꯈꯪꯃꯤꯟꯅꯁꯤ ꯏꯔꯝꯗꯝ ꯀ꯭ꯋꯤꯖ ꯀꯝꯄꯤꯇꯤꯁꯟ ꯑꯁꯤ ꯑꯩꯈꯣꯏ 13ꯁꯨꯕ ꯀꯝꯄꯤꯇꯤꯁꯟ ꯄꯥꯡꯊꯣꯛꯆꯗꯨꯅ ꯂꯥꯛꯆꯕꯅꯤ꯫ ꯇꯁꯦꯡꯕꯗꯤ ꯑꯩꯈꯣꯏꯅ ꯄꯥꯡꯊꯣꯛꯆꯔꯤꯕ ꯑꯗꯨꯒꯨꯝꯂꯕ ꯈꯪꯃꯤꯟꯅꯁꯤ ꯏꯔꯝꯗꯝ ꯀ꯭ꯋꯤꯖ ꯀꯝꯄꯤꯇꯤꯁꯟ ꯑꯁꯤꯒꯤ ꯅꯨꯡꯒꯤ ꯑꯣꯏꯕ ꯋꯥꯍꯟꯊꯣꯛꯇꯨ ꯑꯩ ꯃꯤꯌꯥꯝꯗ ꯇꯦꯟꯇꯛꯅ ꯊꯝꯖꯒꯦ꯫ ꯏꯊꯅꯣ ꯍꯦꯔꯤꯇꯦꯖ ꯀꯥꯎꯟꯁꯤꯜ ꯅꯥꯠ ꯑꯃꯗꯤ ꯁꯛꯇꯝ ꯑꯃꯗꯤ ꯑꯩꯈꯣꯏꯒꯤ ꯑꯉꯟꯕ ꯃꯇꯝꯗꯒꯤ ꯂꯩꯔꯛꯂꯕ ꯑꯩꯈꯣꯏꯒꯤ ꯈꯨꯕꯝꯁꯤꯡ ꯑꯁꯤꯕꯨ ꯉꯥꯛꯇꯨꯅ ꯂꯝꯗꯝꯁꯤꯗ ꯈꯨꯟꯗꯥꯔꯤꯕ ꯌꯦꯜꯍꯧ ꯐꯨꯔꯨꯞ ꯈꯨꯗꯤꯡꯃꯛꯅ ꯄꯨꯟꯅ ꯍꯤꯡꯃꯤꯟꯅꯅꯕ ꯑꯃꯗꯤ ꯆꯥꯎꯈꯠꯃꯤꯟꯅꯅꯕ ꯍꯥꯏꯕ ꯋꯥꯈꯜꯂꯣꯟꯗ ꯊꯥꯖꯕ ꯊꯝꯗꯨꯅ ꯂꯝꯗꯝꯁꯤꯒꯤ ꯃꯤꯌꯥꯝꯒ ꯂꯣꯏꯅꯅ ꯂꯩꯕꯥꯛꯀꯤ ꯑꯣꯏꯕ ꯊꯧꯔꯝ ꯊꯧꯗꯥ ꯀꯌꯥ ꯍꯧꯈꯤꯕ ꯆꯍꯤ 24 ꯍꯦꯟꯕ ꯍꯦꯟꯅ ꯄꯥꯡꯊꯣꯛꯇꯨꯅ ꯂꯥꯛꯂꯤ꯫ ꯉꯁꯤ ꯑꯃꯗꯤ ꯇꯨꯡꯒꯤ ꯃꯤꯔꯣꯜꯅ ꯏꯔꯝꯗꯝꯒꯤ ꯃꯤꯌꯥꯝꯗ ꯏꯔꯝꯗꯝ ꯑꯁꯤꯒꯤ ꯃꯔꯝꯗ ꯃꯨꯟꯅ ꯈꯪꯅꯅꯕ, ꯈꯪꯍꯟꯕ, ꯈꯪꯃꯤꯟꯅꯅꯕ ꯍꯣꯠꯅꯕ ꯍꯥꯏꯕꯁꯤꯅ ꯏꯃꯥ ꯂꯩꯕꯥꯛꯄꯨ ꯅꯨꯡꯁꯤꯖꯕꯒꯤ ꯋꯥꯍꯟꯊꯣꯛ ꯂꯩꯍꯟꯒꯅꯤ ꯍꯥꯏꯕꯁꯤꯗ ꯊꯥꯖꯕ ꯊꯝꯗꯨꯅ, ꯈꯪꯃꯤꯟꯅꯁꯤ ꯏꯔꯝꯗꯝ ꯍꯥꯏꯅ ꯃꯤꯡꯊꯣꯟꯕ ꯀ꯭ꯂꯥꯁ 9ꯗꯒꯤꯅ ꯀ꯭ꯂꯥꯁ 12 ꯐꯥꯎꯕꯒꯤ ꯃꯍꯩꯔꯣꯏꯁꯤꯡꯒꯤ ꯑꯣꯏꯕ ꯀꯨꯏꯖ ꯑꯃ ꯆꯍꯤ ꯈꯨꯗꯤꯡꯒꯤ ꯄꯥꯡꯊꯣꯛꯇꯨꯅ ꯂꯥꯛꯂꯤ꯫ ꯑꯩꯈꯣꯏꯒꯤ ꯏꯔꯝꯗꯝ, ꯍꯧꯖꯤꯛꯀꯤꯅ ꯃꯅꯤꯄꯨꯔ, ꯃꯈꯜ ꯃꯈꯥ ꯀꯌꯥꯒꯤ ꯑꯔꯨꯕ ꯋꯥꯊꯣꯛ ꯂꯥꯟꯊꯣꯛ ꯀꯌꯥ ꯑꯃ ꯊꯣꯛꯂꯤ꯫ ꯋꯥꯊꯣꯛ ꯂꯥꯟꯊꯣꯛ, ꯃꯨꯛꯅꯕ, ꯄ꯭ꯔꯣꯕ꯭ꯂꯦꯝ ꯑꯦꯟ ꯀꯟꯐ꯭ꯂꯤꯛ ꯀꯌꯥ ꯑꯁꯤꯒꯤ ꯋꯥꯔꯣꯏꯁꯤꯟ ꯄꯨꯔꯛꯅꯕ ꯍꯣꯠꯅꯕꯗ ꯏꯔꯝꯗꯝꯒꯤ ꯃꯔꯤ ꯂꯩꯅꯕ ꯊꯧꯗꯥꯡ ꯌꯥꯐꯝ ꯊꯣꯛꯄ ꯂꯝꯕꯤ ꯊꯤꯃꯤꯟꯅꯕ ꯆꯪꯏ꯫ ꯏꯔꯝꯗꯝꯁꯤꯗ ꯈꯨꯟꯗꯥꯃꯤꯟꯅꯔꯤꯕ ꯌꯦꯜꯍꯧ ꯐꯨꯔꯨꯞꯁꯤꯡꯅꯁꯨ ꯃꯥꯒꯤ ꯃꯥꯒꯤ ꯐꯨꯔꯨꯞꯀꯤ ꯍꯛ ꯇꯥꯟꯕꯗ ꯂꯩꯃꯤꯟꯅꯔꯤꯕ ꯐꯨꯔꯨꯞꯁꯤꯡꯒꯤ ꯍꯛ ꯑꯃꯗꯤ ꯈꯨꯟꯗꯥꯃꯤꯟꯅꯔꯤꯕ ꯑꯩꯈꯣꯏ ꯈꯨꯗꯤꯡꯃꯛꯀꯤ ꯇꯧꯐꯝ ꯊꯣꯛꯄ ꯑꯃꯗꯤ ꯄꯥꯡꯊꯣꯛꯐꯝ ꯊꯣꯛꯄꯁꯤꯡ ꯃꯃꯨꯠ ꯇꯥꯅ ꯈꯪꯃꯤꯟꯅꯕꯒ ꯂꯣꯏꯅꯅ ꯏꯊꯧꯗꯥꯡ ꯄꯥꯡꯊꯣꯛꯄ ꯃꯊꯧ ꯇꯥꯐꯝ ꯊꯣꯛꯏ꯫ ꯌꯥꯅꯗꯕ ꯋꯥꯐꯝ, ꯃꯥꯟꯅꯗꯕ ꯋꯥꯈꯜ ꯀꯌꯥ ꯂꯩꯈ꯭ꯔꯕꯁꯨ, ꯑꯩꯈꯣꯏ ꯈꯨꯗꯤꯡꯃꯛꯅ ꯏꯄꯤꯛ ꯄꯤꯛꯄ ꯌꯦꯜꯍꯧ ꯐꯨꯔꯨꯞꯁꯤꯡ ꯑꯃꯠꯇ ꯑꯣꯏꯅ ꯂꯝꯗꯝꯁꯤꯗ ꯃꯇꯝꯁꯤꯒ ꯆꯥꯟꯅꯕ ꯆꯨꯅꯕ ꯑꯆꯨꯝꯕ ꯄꯣꯂꯤꯇꯤꯛꯁ ꯇꯧꯍꯧꯗ꯭ꯔꯕꯗꯤ ꯑꯩꯈꯣꯏꯒꯤ ꯁꯛꯇꯝ ꯁꯣꯏꯗꯅ ꯃꯥꯡꯊꯔꯛꯀꯅꯤ, ꯀꯥꯏꯊꯔꯛꯀꯅꯤ꯫ ꯃꯔꯝ ꯑꯁꯤꯅ ꯈꯨꯟꯗꯥꯃꯤꯟꯅꯔꯤꯕ ꯇꯣꯉꯥꯟ ꯇꯣꯉꯥꯟꯕ ꯌꯦꯜꯍꯧ ꯐꯨꯔꯨꯞꯁꯤꯡꯅ ꯑꯃꯅ ꯑꯃꯒꯤ ꯑꯅꯤꯡꯕ ꯑꯄꯥꯝꯕꯗ ꯌꯦꯠꯅꯗꯕ, ꯐꯨꯔꯨꯞꯀꯤ ꯌꯥꯏꯐꯒꯗꯕ ꯑꯃꯠꯇ ꯑꯣꯏꯕ ꯑꯄꯨꯟꯕꯒꯤ ꯁꯛꯇꯝ ꯉꯥꯛꯇꯨꯅ ꯄꯨꯟꯅ ꯍꯤꯡꯃꯤꯟꯅꯕ ꯃꯊꯧ ꯇꯥꯏ ꯍꯥꯏꯕꯁꯤꯅ ꯍꯩꯔꯤꯛꯀꯣꯟꯒꯤ ꯋꯥꯈꯜꯂꯣꯟꯅꯤ꯫ ꯏꯔꯝꯗꯝ ꯑꯁꯤꯗ ꯑꯄꯨꯟꯕꯒꯤ ꯁꯛꯇꯝ ꯁꯥꯒꯠꯄ ꯉꯝꯂꯕꯗꯤ, ꯈꯥ ꯅꯣꯡꯄꯣꯛ ꯍꯤꯃꯥꯂꯌꯥꯒꯤ ꯂꯝꯗꯝꯁꯤꯗꯁꯨ ꯑꯄꯨꯟꯕꯒꯤ ꯁꯛꯇꯝ ꯁꯥꯒꯠꯇꯨꯅ ꯃꯥꯂꯦꯝꯒꯤ ꯆꯥꯎꯈꯠ ꯂꯝꯖꯦꯜꯗ ꯂꯝꯗꯝꯁꯤꯒꯤ ꯌꯦꯜꯍꯧ ꯐꯨꯔꯨꯞꯁꯤꯡꯅ ꯁꯣꯏꯗꯅ ꯌꯥꯎꯕ ꯉꯝꯒꯅꯤ ꯍꯥꯏꯕꯁꯦ ꯍꯩꯔꯤꯛꯀꯣꯟꯒꯤ ꯊꯥꯖꯕꯅꯤ꯫ ꯑꯩꯈꯣꯏꯒꯤ ꯈꯨꯟꯅꯥꯏ ꯑꯁꯤꯒꯤ ꯃꯄꯨꯡ ꯑꯣꯏꯕ ꯌꯨꯝꯐꯝ ꯑꯣꯏꯔꯤꯕ ꯂꯩꯉꯥꯛꯂꯣꯟ ꯑꯃꯗꯤ ꯁꯦꯟꯃꯤꯠꯂꯣꯟ ꯀꯥꯏꯊꯔꯛꯇꯨꯅ ꯑꯩꯈꯣꯏꯒꯤ ꯈꯨꯟꯅꯥꯏꯒꯤ ꯁꯨꯄꯔ ꯁ꯭ꯇ꯭ꯔꯛꯆꯔ ꯑꯣꯏꯔꯤꯕ ꯅꯥꯠ, ꯂꯥꯏꯅꯤꯡ, ꯆꯠꯅꯕꯤꯅꯆꯤꯡꯕ ꯀꯌꯥꯁꯨ ꯂꯩꯈꯥ ꯇꯥꯔꯛꯇꯨꯅ ꯑꯩꯈꯣꯏꯒꯤ ꯈꯨꯟꯅꯥꯏꯔꯣꯜ ꯌꯥꯝꯅ ꯀꯥꯏꯊꯔꯛꯂꯦ꯫ ꯑꯩꯈꯣꯏꯒꯤ ꯃꯤꯌꯥꯝꯁꯨ ꯑꯌꯥꯝꯕꯅ ꯃꯤ ꯑꯃ ꯑꯣꯏꯕꯒꯤ ꯃꯆꯠ ꯆꯠꯂꯛꯇꯔꯦ꯫ ꯑꯩꯈꯣꯏꯒꯤ ꯃꯤꯌꯥꯝꯁꯨ ꯃꯤ ꯃꯤ ꯑꯣꯏꯔꯛꯅꯕ ꯈꯨꯟꯅꯥꯏꯒꯤ ꯁ꯭ꯇ꯭ꯔꯛꯆꯔ ꯑꯃꯁꯨꯡ ꯁꯨꯄꯔ ꯁ꯭ꯇ꯭ꯔꯛꯆꯔ ꯁꯥꯒꯠꯂꯛꯅꯕꯒꯤꯗꯃꯛꯇ ꯍꯩꯔꯤꯀꯣꯟꯅ ꯅꯥꯠ ꯆꯠꯅꯕꯤ, ꯂꯥꯏꯅꯤꯡ ꯂꯥꯏꯁꯣꯟ ꯑꯃꯗꯤ ꯌꯦꯜꯍꯧꯉꯩꯗꯒꯤ ꯂꯩꯖꯔꯛꯂꯕ ꯇꯥꯡꯂꯕ, ꯃꯃꯜ ꯌꯥꯝꯂꯕ ꯂꯟꯁꯤꯡ ꯉꯥꯛꯅꯅꯕ, ꯌꯣꯛꯈꯠꯅꯅꯕ ꯊꯕꯛ ꯀꯌꯥꯃꯔꯨꯝ ꯄꯥꯏꯈꯠꯆꯔꯛꯂꯤ꯫ ꯏꯃꯥ ꯂꯩꯕꯥꯛꯄꯨ ꯅꯤꯡꯖꯕ, ꯅꯨꯡꯁꯤꯖꯕ, ꯃꯁꯤꯒꯤꯗꯃꯛ ꯄꯨꯟꯁꯤꯒꯤ ꯊꯧꯗꯥꯡ ꯀꯌꯥ ꯄꯥꯡꯊꯣꯛꯄꯗ ꯏꯃꯥ ꯂꯩꯕꯥꯛꯀꯤ ꯃꯁꯛ ꯃꯨꯟꯅ ꯈꯪꯗꯕ ꯌꯥꯗꯦ꯫ ꯑꯩꯈꯣꯏ ꯃꯤ ꯑꯃ ꯑꯣꯏꯅ ꯆꯞ ꯆꯥꯅ ꯏꯁꯥꯅ ꯏꯁꯥꯕꯨ ꯁꯛ ꯃꯨꯟꯅ ꯈꯪꯒꯗꯕꯅꯤ꯫ ꯑꯩꯈꯣꯏꯒꯤ ꯇꯨꯡꯒꯤ ꯂꯝꯕꯤ ꯁꯦꯝꯕ ꯉꯝꯒꯅꯤ꯫ ꯍꯥꯏꯔꯤꯕ ꯄꯥꯟꯗꯝ ꯑꯁꯦ ꯐꯪꯅꯅꯕ ꯍꯣꯠꯅꯕꯗ ꯃꯇꯦꯡ ꯈꯔꯗꯪ ꯑꯣꯏꯒꯅꯤ ꯈꯟꯖꯗꯨꯅ ꯀꯨꯏꯖ ꯑꯁꯦ ꯄꯥꯡꯊꯣꯛꯆꯕꯅꯤ꯫ ꯑꯩꯈꯣꯏꯒꯤ ꯏꯔꯝꯗꯝ ꯑꯩꯈꯣꯏꯅ ꯂꯩꯉꯥꯛꯆꯕ, ꯑꯩꯈꯣꯏꯒꯤ ꯁꯛꯇꯝ ꯑꯃꯗꯤ ꯁꯦꯟꯃꯤꯠꯂꯣꯟ ꯑꯩꯈꯣꯏꯅ ꯀꯟꯖꯕ ꯍꯥꯏꯕꯁꯦ ꯑꯩꯈꯣꯏ ꯄꯨꯝꯕꯒꯤ ꯄꯨꯟꯁꯤꯒꯤ ꯄꯥꯟꯗꯝꯅꯤ ꯍꯥꯏꯕꯁꯤꯗ ꯌꯨꯝꯐꯝ ꯑꯣꯏꯔꯒ ꯈꯪꯃꯤꯟꯅꯁꯤ ꯏꯔꯝꯗꯝ ꯀꯨꯏꯖ ꯑꯁꯤꯒꯤ ꯑꯊꯣꯏ ꯑꯍꯦꯟ ꯇꯥꯟꯅꯕꯒꯤ ꯊꯧꯔꯝ ꯑꯁꯤ ꯍꯩꯔꯤꯀꯣꯟꯅ ꯄꯥꯡꯊꯣꯛꯆꯕꯅꯤ꯫ ꯃꯍꯩꯔꯣꯏꯁꯤꯡꯅ ꯁꯣꯏꯗꯅ ꯀꯨꯏꯖ ꯑꯁꯤꯗꯁꯨ ꯂꯥꯛꯀꯗꯧꯔꯤꯕ, ꯇꯨꯡꯗ ꯂꯥꯛꯀꯗꯧꯔꯤꯕ ꯑꯗꯨꯒꯨꯝꯂꯕ ꯀꯨꯏꯖꯀꯤ ꯆꯥꯡꯗꯝꯅꯕ ꯑꯁꯤꯗꯁꯨ ꯁꯨꯡꯁꯣꯏ ꯁꯣꯏꯗꯅ ꯁꯔꯨꯛ ꯌꯥꯕꯤꯌꯨ ꯍꯥꯏꯕ ꯋꯥꯐꯝꯁꯤꯅꯤ ꯍꯩꯔꯤꯀꯣꯟꯒꯤ ꯃꯥꯏꯀꯩꯗꯒꯤ ꯊꯝꯖꯒꯗꯧꯔꯤꯕ꯫ ꯑꯗꯨꯅ ꯍꯩꯔꯤꯀꯣꯟꯅ ꯊꯝꯖꯕ ꯋꯥꯐꯝꯁꯤꯅꯤ, ꯑꯩꯈꯣꯏꯒꯤ ꯏꯔꯝꯗꯝ, ꯑꯩꯈꯣꯏꯒꯤ ꯏꯃꯥ ꯂꯩꯕꯥꯛ, ꯑꯩꯈꯣꯏꯒꯤ ꯅꯥꯠ ꯑꯃꯗꯤ ꯆꯠꯅꯕꯤ ꯑꯁꯤ ꯃꯃꯨꯠ ꯇꯥꯅ ꯈꯪꯂꯕ ꯃꯇꯝꯗꯗ ꯑꯩꯈꯣꯏꯒꯤ ꯂꯩꯕꯥꯛ ꯑꯁꯦ ꯅꯨꯡꯁꯤꯕꯒꯤ ꯏꯊꯤꯜ ꯑꯗꯨ ꯑꯩꯈꯣꯏ ꯃꯤꯌꯥꯝꯗ ꯁꯣꯏꯗꯅ ꯄꯤꯒꯅꯤ ꯍꯥꯏꯕ ꯑꯆꯦꯠꯄ ꯋꯥꯐꯝ ꯑꯁꯤ ꯊꯝꯖꯕꯒ ꯂꯣꯏꯅꯅ ꯉꯁꯤꯒꯤ ꯑꯩꯈꯣꯏ ꯅꯨꯡꯒꯤ ꯑꯣꯏꯕ ꯋꯥꯔꯣꯜꯁꯤ ꯃꯇꯥꯡ ꯑꯁꯤ ꯇꯦꯟꯁꯤꯟꯖꯒꯦ꯫ ꯊꯥꯒꯠꯆꯔꯤ ꯏꯕꯨꯡ ꯑꯍꯩꯕꯝ ꯑꯥꯅꯟ, ꯁꯦꯀ꯭ꯔꯦꯇꯔꯤ, ꯏꯊꯅꯣ ꯍꯦꯔꯤꯇꯦꯖ ꯀꯥꯎꯟꯁꯤꯜ, ꯍꯩꯔꯤꯀꯣꯟ꯫ ꯃꯈꯥ ꯆꯠꯊꯖꯔꯛꯄ ꯊꯧꯔꯝ ꯑꯁꯤꯗꯤ ꯉꯁꯤꯒꯤ ꯃꯄꯨꯡ ꯑꯣꯏꯕ ꯀꯨꯏꯖ ꯀꯝꯄꯤꯇꯤꯁꯟ ꯑꯁꯤꯒꯤ ꯀꯨꯏꯖ ꯃꯥꯁꯇꯔ, ꯇꯦꯛꯅꯤꯀꯦꯜ ꯏꯟꯖꯤꯅꯤꯌꯔ ꯑꯃꯗꯤ ꯃꯥꯔꯛ ꯁ꯭ꯀꯣꯔꯔ ꯑꯣꯏꯅ ꯂꯩꯕꯤꯈꯤꯕ ꯏꯀꯥꯏ ꯈꯨꯝꯅꯖꯔꯤꯕ ꯑꯣꯖꯥꯁꯤꯡꯁꯤꯕꯨ ꯍꯩꯔꯤꯀꯣꯟꯒꯤ ꯃꯥꯏꯀꯩꯗꯒꯤ ꯆꯝꯂꯕ ꯈꯨꯗꯣꯜ ꯇꯝꯅꯕꯒꯤ ꯇꯥꯟꯖꯥ ꯑꯗꯨ ꯂꯧꯖꯒꯦ꯫ ꯆꯝꯂꯕ ꯈꯨꯗꯣꯜ ꯑꯁꯤꯕꯨ ꯂꯥꯟꯊꯣꯛꯄꯤꯅꯕꯒꯤꯗꯃꯛꯇ ꯉꯁꯤꯒꯤ ꯊꯧꯔꯝ ꯃꯄꯨꯒꯤ ꯐꯝꯐꯝ ꯂꯥꯡꯗ ꯂꯦꯡꯁꯤꯟꯕꯤꯔꯤꯕ ꯍꯧꯖꯤꯛ ꯍꯧꯖꯤꯛ ꯍꯩꯔꯤꯀꯣꯟꯒꯤ ꯄ꯭ꯔꯁꯤꯗꯦꯟꯠꯀꯤ ꯊꯧ ꯄꯨꯕꯤꯔꯤꯕ ꯏꯕꯨꯡ ꯌꯨꯝꯈꯥꯏꯕꯝ ꯁꯨꯔꯖꯤꯠ ꯀꯨꯃꯥꯔ ꯈꯨꯃꯟꯕꯨ ꯅꯣꯜꯂꯨꯛꯅ ꯍꯪꯒꯠꯆꯔꯤ꯫ ꯉꯁꯤꯒꯤ ꯀ꯭ꯋꯤꯖ ꯃꯥꯁꯇꯔ ꯑꯣꯏꯕꯤꯈꯤꯕ ꯃꯤꯡ ꯑꯣꯏꯅ ꯍꯪꯒꯠꯆꯔꯕꯗ Doctor Moirangthem Bobby, Guest Faculty, Department of History, Manipur Universityꯕꯨ ꯍꯦꯔꯤꯀꯣꯟꯒꯤ ꯃꯥꯏꯀꯩꯗꯒꯤ ꯇꯝꯖꯔꯤꯕ ꯈꯨꯗꯣꯜ ꯑꯁꯤ ꯂꯧꯕꯤꯅꯕꯒꯤꯗꯃꯛꯇ ꯐꯝꯄꯥꯛꯇ ꯂꯦꯡꯈꯠꯄꯤꯔꯛꯅꯕ ꯅꯣꯜꯂꯨꯛꯅ ꯍꯪꯒꯠꯆꯔꯤ꯫ ꯊꯥꯒꯠꯆꯔꯤ꯫ ꯉꯁꯤꯒꯤ ꯀ꯭ꯋꯤꯖ ꯀꯝꯄꯤꯇꯤꯁꯟ ꯑꯁꯤꯒꯤ ꯇꯦꯛꯅꯤꯀꯦꯜ ꯏꯟꯖꯤꯅꯤꯌꯔ ꯑꯣꯏꯅ ꯂꯩꯕꯤꯈꯤꯕ ꯃꯤꯡ ꯑꯣꯏꯅ ꯍꯪꯒꯠꯆꯔꯕꯗ ꯊꯣꯏꯊꯣꯏꯕ ꯃꯣꯏꯔꯥꯡꯊꯦꯝ, Visiting Faculty, Department of Vocational Studies and Skill Development, Manipur Universityꯕꯨꯁꯨ ꯐꯝꯄꯥꯛꯊꯛꯇ ꯂꯦꯡꯈꯠꯄꯤꯔꯛꯅꯕ ꯅꯣꯜꯂꯨꯛꯅ ꯍꯪꯒꯠꯆꯔꯤ꯫ ꯊꯥꯒꯠꯆꯔꯤ꯫ ꯉꯁꯤꯒꯤ ꯀ꯭ꯋꯤꯖ ꯑꯁꯤꯒꯤ ꯇꯣꯉꯥꯟ ꯇꯣꯉꯥꯟꯕ ꯇꯤꯝꯁꯤꯡꯒꯤ ꯃꯥꯔꯛ ꯄꯤꯗꯨꯅ ꯃꯊꯪ ꯃꯅꯥꯎ ꯅꯥꯏꯅ ꯈꯟꯈ꯭ꯔꯕ ꯉꯁꯤꯒꯤ ꯃꯥꯔꯛ ꯁ꯭ꯀꯣꯔꯔ ꯅ꯭ꯌꯨꯇꯟ ꯂꯥꯏꯁ꯭ꯔꯝꯕꯨꯁꯨ ꯐꯝꯄꯥꯛꯊꯛꯇ ꯂꯦꯡꯈꯠꯄꯤꯔꯛꯅꯕ ꯅꯣꯜꯂꯨꯛꯅ ꯍꯪꯒꯠꯆꯔꯤ꯫ ꯊꯥꯒꯠꯆꯔꯤ꯫ ꯉꯁꯤꯒꯤ ꯀ꯭ꯋꯤꯖ ꯀꯝꯄꯤꯇꯤꯁꯟ ꯑꯁꯤꯒꯤ ꯀ꯭ꯋꯤꯖ ꯃꯥꯁꯇꯔ, ꯇꯦꯛꯅꯤꯀꯦꯜ ꯏꯟꯖꯤꯅꯤꯌꯔ ꯑꯃꯗꯤ ꯃꯥꯔꯛ ꯁ꯭ꯀꯣꯔꯔꯁꯤꯡꯕꯨ ꯍꯦꯔꯤꯀꯣꯟꯒꯤ ꯃꯥꯏꯀꯩꯗꯒꯤ ꯆꯝꯂꯕ ꯈꯨꯗꯣꯜ ꯇꯝꯈ꯭ꯔꯕꯒꯤ ꯃꯇꯨꯡ, ꯉꯁꯤꯒꯤ ꯊꯧꯔꯝ ꯑꯁꯤꯒꯤ ꯑꯈꯟꯅꯕ ꯃꯤꯊꯨꯡꯂꯦꯟꯒꯤ ꯐꯝꯐꯝ ꯂꯥꯡꯗ ꯂꯦꯡꯁꯤꯟꯕꯤꯔꯤꯕ ꯃꯤꯡ ꯑꯣꯏꯅ ꯍꯪꯒꯠꯆꯔꯕꯗ ꯌꯨꯝꯈꯥꯏꯕꯝ ꯏꯕꯣꯝꯆꯥ ꯃꯩꯇꯩ, Founder, Lining Solution House of Indigenous Handicraft Productꯀꯤ ꯑꯣꯖꯥꯕꯨ ꯇꯦꯟꯇꯛꯄ ꯋꯥꯔꯣꯜ ꯊꯝꯕꯤꯅꯕ ꯅꯣꯜꯂꯨꯛꯅ ꯍꯪꯒꯠꯆꯔꯤ꯫ ꯉꯥꯛꯄꯤꯒꯅꯤ꯫ ꯑꯈꯟꯅꯕ ꯃꯤꯊꯨꯡꯂꯦꯟꯒꯤ ꯐꯝꯐꯝ ꯂꯥꯡꯗ ꯂꯦꯡꯁꯤꯟꯕꯤꯔꯤꯕ ꯑꯣꯖꯥꯒꯤ ꯋꯥꯔꯣꯜ ꯊꯝꯕꯤꯗ꯭ꯔꯤꯉꯩꯒꯤ ꯃꯥꯡꯑꯣꯏꯅꯅ ꯉꯁꯤꯒꯤ ꯁ꯭ꯄꯦꯁꯦꯜ ꯏꯟꯚꯥꯏꯇꯤꯁ ꯃꯔꯛꯇꯒꯤ ꯋꯥꯉꯥꯡꯂꯣꯏ ꯑꯣꯏꯅ ꯊꯝꯕꯤꯅꯕꯒꯤꯗꯃꯛ, ꯋꯥꯉꯥꯡꯂꯣꯏ ꯑꯣꯏꯕꯤꯅꯕꯒꯤꯗꯃꯛꯇ ꯍꯧꯖꯤꯛ ꯍꯧꯖꯤꯛ ꯏꯊꯅꯣ ꯍꯦꯔꯤꯇꯦꯖ ꯀꯥꯎꯟꯁꯤꯜ ꯍꯩꯔꯤꯀꯣꯟꯒꯤ ꯑꯦꯗꯚꯥꯏꯖꯔ ꯑꯣꯏꯅ ꯊꯧ ꯄꯨꯕꯤꯔꯤꯕ ꯏꯕꯨꯡ ꯂꯣꯡꯖꯝ ꯔꯇꯟꯕꯨ ꯇꯦꯟꯇꯛꯄ ꯋꯥꯔꯣꯜ ꯊꯝꯕꯤꯅꯕ ꯅꯣꯜꯂꯨꯛꯅ ꯍꯪꯒꯠꯆꯔꯤ꯫ ꯉꯁꯤ ꯏꯊꯅꯣ ꯍꯦꯔꯤꯇꯦꯖ ꯀꯥꯎꯟꯁꯤꯜ ꯍꯩꯔꯤꯀꯣꯟꯅ ꯍꯧꯈꯤꯕ 2010ꯗꯒꯤ ꯄꯥꯡꯊꯣꯔꯛꯑꯒ ꯃꯔꯛꯇ ꯆꯍꯤ ꯈꯔ ꯂꯦꯞꯄꯨꯔꯒ 13ꯔꯛ ꯁꯨꯕ ꯑꯣꯏꯅ ꯄꯥꯡꯊꯣꯛꯏꯕ ꯁ꯭ꯇꯦꯠ ꯂꯦꯚꯦꯜ ꯈꯪꯃꯤꯟꯅꯁꯤ ꯏꯔꯝꯗꯝ ꯀ꯭ꯋꯤꯖ ꯀꯝꯄꯤꯇꯤꯁꯟ ꯑꯁꯤꯒꯤ ꯑꯩꯈꯣꯏꯒꯤ ꯑꯔꯣꯏꯕ ꯐꯥꯏꯅꯦꯜ ꯏꯄꯤꯁꯣꯗ, ꯐꯥꯏꯅꯦꯜ ꯔꯥꯎꯟꯒꯤ ꯀ꯭ꯋꯤꯖ ꯄꯥꯡꯊꯣꯛꯄꯁꯤꯒꯤ ꯊꯧꯔꯝꯁꯤꯗ ꯐꯝꯕꯥꯛꯇ ꯂꯦꯡꯁꯤꯟꯕꯤꯔꯤꯕ ꯑꯩꯈꯣꯏꯒꯤ ꯆꯤꯐ ꯒꯦꯁꯀꯤ ꯐꯝꯐꯝ ꯂꯥꯡꯗ ꯂꯦꯡꯁꯤꯟꯕꯤꯔꯤꯕ ꯁ꯭ꯔꯤ ꯈꯨꯟꯗ꯭ꯔꯥꯛꯄꯝ, ꯂꯦꯡꯁꯤꯟꯕꯤꯔꯤꯕ ꯈꯨꯟꯗ꯭ꯔꯥꯛꯄꯝ ꯑꯁꯤ ꯀꯨꯃꯥꯔ, Secretary, Council of Higher Secondary Education, Manipur, COHSEM, ꯑꯗꯨꯒ ꯌꯨꯝꯈꯥꯏꯕꯝ ꯁꯨꯔꯖꯤꯠ ꯀꯨꯃꯥꯔ ꯈꯨꯃꯟ, ꯄ꯭ꯔꯁꯤꯗꯦꯟꯠ, ꯏꯊꯅꯣ ꯍꯦꯔꯤꯇꯦꯖ ꯀꯥꯎꯟꯁꯤꯜ, ꯑꯗꯨꯒ ꯌꯨꯝꯈꯥꯏꯕꯝ ꯏꯕꯣꯝꯆꯥ ꯃꯩꯇꯩ, Founder, Lining Solution House of Indigenous Handicraft Products꯫ ꯍꯥꯏꯔꯤꯕ ꯉꯁꯤꯒꯤ ꯑꯊꯣꯏꯕ ꯂꯦꯡꯁꯤꯟꯕꯤꯔꯤꯕ ꯑꯍꯨꯝꯕꯨ ꯑꯩꯅ ꯑꯍꯥꯟꯕꯗ ꯏꯀꯥꯏ ꯈꯨꯝꯅꯕ ꯎꯠꯆꯔꯤ꯫ ꯑꯗꯨꯒ ꯉꯁꯤꯒꯤ ꯊꯧꯔꯝ ꯑꯁꯤꯗ ꯂꯦꯡꯁꯤꯟꯕꯤꯔꯤꯕ ꯑꯩꯈꯣꯏꯒꯤ ꯃꯔꯨꯑꯣꯏꯅ ꯇꯣꯉꯥꯟ ꯇꯣꯉꯥꯟꯕ ꯃꯅꯤꯄꯨꯔꯒꯤ ꯗꯤꯁꯇ꯭ꯔꯤꯛ ꯀꯌꯥꯗꯒꯤ ꯂꯥꯛꯄꯤꯔꯤꯕ ꯇꯣꯉꯥꯟ ꯇꯣꯉꯥꯟꯕ ꯁ꯭ꯀꯨꯜꯒꯤ ꯑꯣꯖꯥꯁꯤꯡ, ꯑꯗꯨꯒ ꯑꯩꯈꯣꯏꯒꯤ ꯅꯨꯡꯁꯤꯖꯔꯕ ꯃꯍꯩꯔꯣꯏꯁꯤꯡ, ꯃꯃꯥ ꯃꯄꯥꯁꯤꯡ, ꯑꯗꯨꯒ ꯂꯨꯞ ꯀꯌꯥꯒꯤ ꯊꯧꯃꯤꯁꯤꯡ, ꯃꯔꯨꯞ ꯃꯄꯥꯡ, ꯑꯗꯨꯒ ꯅꯍꯥꯔꯣꯜ, ꯑꯗꯨꯒ ꯄ꯭ꯔꯤꯟꯠ ꯑꯃꯗꯤ ꯏꯂꯦꯛꯇ꯭ꯔꯣꯅꯤꯛ ꯃꯦꯗꯤꯌꯥꯒꯤ ꯃꯐꯝꯁꯤꯗ ꯂꯦꯡꯁꯤꯟꯕꯤꯔꯤꯕ ꯏꯆꯤꯜ ꯏꯅꯥꯎꯁꯤꯡ ꯄꯨꯝꯅꯃꯛꯄꯨ ꯑꯩꯅ ꯏꯀꯥꯏ ꯈꯨꯝꯅꯕ ꯎꯠꯆꯔꯤ꯫ ꯑꯩꯈꯣꯏꯒꯤ ꯈꯪꯃꯤꯟꯅꯁꯤ ꯏꯔꯝꯗꯝ ꯍꯥꯏꯅ ꯃꯤꯡꯊꯣꯟꯕ ꯀ꯭ꯋꯤꯖꯁꯦ ꯃꯇꯝ ꯑꯃꯗ ꯑꯩꯈꯣꯏꯅ ꯍꯩꯔꯤꯀꯣꯟꯗ ꯃꯔꯨꯑꯣꯏꯕ ꯊꯧꯃꯤ ꯑꯣꯏꯅ ꯂꯩꯖꯔꯤꯉꯩ, ꯑꯗꯨꯒ ꯑꯩꯅ ꯄ꯭ꯔꯁꯤꯗꯦꯟꯒꯤ ꯊꯧꯒꯥꯏ ꯄꯨꯖꯔꯤꯉꯩ ꯃꯇꯝꯗꯨꯗꯒꯤ ꯍꯧꯅ ꯑꯩꯈꯣꯏ ꯄꯥꯡꯊꯣꯛꯄ ꯍꯧꯈꯤꯕꯅꯤ꯫ ꯃꯁꯤ ꯄꯥꯡꯊꯣꯛꯈꯤꯕꯒꯤ ꯃꯔꯨꯑꯣꯏꯕ ꯅꯨꯡꯒꯤ ꯑꯣꯏꯕ ꯋꯥꯐꯝꯗꯨ ꯉꯁꯤ ꯊꯧꯔꯝꯁꯤꯗ ꯑꯩꯕꯨ ꯋꯥ ꯉꯥꯡꯕꯒꯤ ꯇꯥꯟꯖꯥ ꯑꯃ, ꯃꯇꯝ ꯈꯤꯇꯪ ꯄꯤꯕꯤꯕꯁꯤꯗ ꯑꯩ ꯑꯃꯨꯛꯇꯪ ꯍꯥꯏꯖꯒꯦ꯫ ꯑꯩꯈꯣꯏꯒꯤ ꯍꯧꯖꯤꯛꯀꯤ ꯁꯦꯀ꯭ꯔꯦꯇꯔꯤ ꯑꯣꯏꯅ ꯊꯧ ꯄꯨꯕꯤꯔꯤꯕ ꯑꯍꯩꯕꯝ ꯑꯅꯟꯅꯁꯨ ꯃꯥꯒꯤ ꯀꯤꯅꯣꯠ ꯑꯦꯗ꯭ꯔꯦꯁꯇꯁꯨ ꯈꯔꯗꯤ ꯄꯟꯕꯤꯈ꯭ꯔꯦ꯫ ꯑꯩꯈꯣꯏ ꯏꯊꯅꯣ ꯍꯦꯔꯤꯇꯦꯖ ꯀꯥꯎꯟꯁꯤꯜ ꯍꯥꯏꯕꯁꯤ ꯉꯁꯤ ꯑꯩꯈꯣꯏ ꯃꯍꯩꯔꯣꯏ ꯏꯆꯥꯁꯤꯡ ꯃꯌꯥꯝꯁꯨ ꯂꯦꯡꯁꯤꯟꯕꯅꯤꯅ ꯑꯩꯅ ꯈꯤꯇꯪ ꯍꯪꯒꯠꯆꯔꯒ, ꯏꯊꯅꯣ ꯍꯦꯔꯤꯇꯦꯖ ꯀꯥꯎꯟꯁꯤꯜ ꯍꯦꯔꯤꯀꯣꯟ ꯍꯥꯏꯁꯤ ꯀꯔꯝꯕ ꯂꯨꯞꯅꯣ, ꯀꯃꯥꯏꯅ ꯇꯧꯕꯅꯣ, ꯀꯔꯝꯕ ꯃꯇꯝꯗ ꯂꯤꯡꯈꯠꯈꯤꯕꯅꯣ ꯍꯥꯏꯕꯁꯤꯒꯤ ꯌꯥꯝ ꯇꯦꯟꯕ ꯋꯥꯔꯣꯜ ꯈꯔ ꯊꯝꯖꯒꯦ꯫ ꯑꯩꯈꯣꯏ 2002ꯗ ꯑꯩꯈꯣꯏ ꯂꯝꯗꯝꯁꯤꯒꯤ ꯑꯈꯪ ꯑꯍꯩ, ꯑꯗꯨꯒ ꯑꯩꯈꯣꯏꯒꯤ ꯌꯦꯜꯍꯧ ꯐꯨꯔꯨꯞ ꯀꯌꯥꯒꯤ ꯂꯨꯆꯤꯡꯕ ꯀꯌꯥꯁꯤ ꯌꯥꯎꯔꯀꯥꯟꯗ ꯑꯩꯈꯣꯏ JN dance ꯑꯦꯀꯥꯗꯃꯤꯒꯤ ꯍꯣꯜꯁꯤꯗ ꯑꯩꯈꯣꯏꯒꯤ ꯀꯟꯚꯦꯟꯁꯟ ꯑꯣꯟ ꯏꯊꯅꯤꯛ ꯔꯤꯀꯟꯁꯣꯂꯤꯗꯦꯁꯟ ꯍꯥꯏꯗꯅ 2002ꯒꯤ ꯃꯦꯒꯤ ꯇꯥꯡ 16ꯁꯤꯗ ꯑꯗꯨꯒꯨꯝꯕ ꯑꯩꯈꯣꯏ ꯃꯤꯐꯝ ꯑꯃ ꯐꯝꯈꯤ꯫ ꯃꯅꯤꯄꯨꯔꯗ ꯈꯨꯟꯗꯥꯔꯤꯕ ꯌꯦꯜꯍꯧ ꯐꯨꯔꯨꯞꯁꯤꯡꯁꯤꯒꯤ ꯂꯨꯆꯤꯡꯕ ꯃꯌꯥꯝ ꯑꯃ ꯌꯥꯎꯔꯒ ꯄꯥꯡꯊꯣꯛꯈꯤꯕ ꯑꯗꯨꯒꯨꯝꯕ ꯃꯤꯐꯝꯁꯤꯗ ꯑꯩꯈꯣꯏ ꯃꯅꯤꯄꯨꯔ ꯍꯥꯏꯔꯤꯕ ꯂꯝꯁꯦ ꯄꯤꯛꯆꯔꯒꯁꯨ ꯐꯨꯔꯨꯞ ꯀꯥꯡꯂꯨꯞ ꯀꯌꯥꯅ ꯈꯨꯟꯗꯥꯕ ꯑꯗꯨꯒꯨꯝꯕ ꯂꯝ ꯑꯃꯅꯤ꯫ ꯑꯗꯨꯅ ꯐꯨꯔꯨꯞ ꯀꯥꯡꯂꯨꯞ ꯀꯌꯥꯁꯦ ꯌꯥꯎꯕ ꯑꯗꯨꯒꯨꯝꯕ ꯂꯨꯞ ꯑꯃ ꯑꯩꯈꯣꯏꯒꯤ ꯄꯥꯔꯤ ꯄꯨꯔꯤꯒꯤ ꯑꯣꯏꯕ ꯂꯤꯛꯂꯝꯁꯦ ꯉꯥꯛꯅꯕꯒꯤꯗꯃꯛꯇ ꯃꯊꯧ ꯇꯥꯏ ꯍꯥꯏꯗꯅ ꯅꯨꯃꯤꯠꯇꯨꯒꯤ ꯃꯤꯐꯝꯅ ꯋꯥꯔꯦꯞꯅꯕꯒꯤ ꯃꯇꯨꯡ ꯏꯟꯅ ꯑꯩꯈꯣꯏ ꯏꯊꯅꯣ ꯍꯦꯔꯤꯇꯦꯖ ꯀꯥꯎꯟꯁꯤꯜ ꯍꯦꯔꯤꯀꯣꯟ ꯍꯥꯏꯕꯁꯤ 2002ꯒꯤ 16 ꯃꯦꯗ ꯁꯦꯝꯈꯤꯕꯅꯤ꯫ ꯑꯗꯨꯗ ꯃꯌꯥꯝꯅ ꯀꯟꯚꯦꯅꯔ ꯑꯍꯨꯝ ꯈꯟꯕꯤꯈꯤ꯫ ꯀꯟꯚꯦꯅꯔ ꯑꯍꯨꯝꯗꯨ ꯑꯃꯅ ꯂꯥꯏꯁ꯭ꯔꯝ ꯕꯕꯂꯨ, ꯑꯗꯨꯒ ꯑꯃꯅ ꯋꯥꯏꯈꯣꯝ ꯑꯅꯟꯗ, ꯑꯗꯨꯒ ꯑꯃꯅ ꯑꯩ ꯏꯁꯥꯁꯤꯅꯤ꯫ ꯑꯗꯨꯃꯥꯏꯅ ꯈꯟꯕꯤꯔꯒ ꯑꯩꯈꯣꯏꯒꯤ ꯑꯍꯜ ꯂꯃꯟ ꯃꯌꯥꯝꯁꯤꯅ 2002ꯗꯒꯤ ꯏꯊꯅꯣ ꯍꯦꯔꯤꯇꯦꯖ ꯀꯥꯎꯟꯁꯤꯜ ꯍꯥꯏꯔꯤꯕ ꯂꯨꯞꯁꯤ ꯁꯦꯝꯈꯤꯕꯅꯤ꯫ ꯑꯗꯨ ꯍꯥꯏꯔꯤꯕ ꯂꯨꯞꯁꯤ ꯃꯤꯌꯥꯝꯗ ꯁꯛꯇꯥꯛꯄ ꯃꯇꯝꯗꯗꯤ 2002ꯒꯤ ꯑꯩꯈꯣꯏꯒꯤ ꯃꯦꯔꯥꯒꯤ ꯊꯥꯅꯤꯜ ꯅꯨꯃꯤꯠꯇ ꯄꯥꯡꯊꯣꯛꯄ ꯑꯩꯈꯣꯏꯒꯤ ꯃꯦꯔꯥ ꯍꯧ ꯆꯣꯡꯕ ꯅꯨꯃꯤꯠꯇ ꯑꯩꯈꯣꯏ ꯍꯧꯖꯤꯛ ꯑꯣꯜ ꯏꯟꯗꯤꯌꯥ ꯔꯦꯗꯤꯑꯣ ꯏꯝꯐꯥꯜ ꯂꯩꯔꯤꯕꯁꯦ, ꯃꯁꯤꯒꯤ ꯃꯃꯥꯡꯗ ꯂꯩꯔꯤꯕ ꯁꯣꯔꯣꯛꯁꯤꯗ ꯑꯩꯈꯣꯏ ꯑꯆꯧꯕ ꯃꯦꯔꯥ ꯍꯧꯆꯣꯡꯕꯒꯤ ꯊꯧꯔꯝ ꯑꯃꯒ ꯂꯣꯏꯅꯅ ꯑꯩꯈꯣꯏ ꯍꯩꯔꯤꯀꯣꯟꯁꯦ ꯃꯤꯌꯥꯝ ꯃꯃꯥꯡꯗ ꯁꯥꯐꯣꯡꯈꯤ꯫ ꯀꯔꯤꯒꯤꯗꯃꯛꯇ ꯃꯦꯔꯥ ꯍꯧꯆꯣꯡꯕ ꯅꯨꯃꯤꯠꯇ ꯍꯩꯔꯤꯀꯣꯟꯁꯦ ꯁꯥꯐꯣꯡꯉꯤꯕꯅꯣ ꯍꯥꯏꯕꯒꯤ ꯅꯨꯡꯒꯤ ꯑꯣꯏꯕ ꯋꯥꯈꯜꯂꯣꯟ ꯑꯗꯨꯗꯤ, ꯑꯩꯈꯣꯏ ꯃꯅꯤꯄꯨꯔ ꯍꯥꯏꯁꯦ ꯃꯇꯝ ꯑꯃꯗ ꯆꯤꯡꯃꯤ ꯇꯝꯃꯤ ꯍꯥꯏꯕꯁꯦ ꯌꯥꯝꯅ ꯇꯣꯈꯥꯏꯅꯕ ꯅꯠꯇꯕ, ꯃꯆꯤꯟ ꯃꯅꯥꯎ ꯑꯣꯏꯅ ꯍꯧꯔꯛꯈꯤꯕ, ꯑꯃꯠꯇ ꯑꯣꯏꯅ ꯄꯨꯜꯂꯝꯕ, ꯃꯅꯤꯄꯨꯔꯒꯤ ꯇꯝꯄꯥꯛ ꯂꯝꯁꯤꯅ ꯏꯁꯤꯡ ꯇꯨꯡꯗꯅ ꯃꯤ ꯈꯨꯟꯗꯥꯕ ꯌꯥꯗ꯭ꯔꯤꯉꯩꯗ ꯑꯩꯈꯣꯏ ꯈꯨꯗꯤꯡꯃꯛ ꯑꯁꯦ, ꯌꯦꯜꯍꯧꯃꯤ ꯈꯨꯗꯤꯡꯃꯛ ꯑꯁꯦ ꯆꯤꯡꯗ ꯈꯨꯟꯗꯥꯔꯝꯕ꯫ ꯑꯗꯨꯒ ꯃꯇꯝꯒꯤ ꯃꯇꯨꯡ ꯏꯟꯅ ꯑꯁꯨꯝ ꯑꯁꯨꯝ ꯇꯝꯄꯥꯛꯀꯤ ꯂꯝꯁꯦ ꯀꯪꯉꯛꯄꯗꯒꯤ ꯆꯤꯡꯗꯒꯤ ꯀꯨꯝꯊꯔꯛꯑꯒ ꯈꯨꯟꯗꯥ ꯂꯩꯇꯥꯔꯛꯈꯤꯕ꯫ ꯑꯗꯨꯅ ꯆꯤꯡꯕꯨꯔꯣꯏ ꯇꯝꯕꯨꯔꯣꯏ, ꯆꯤꯡ ꯑꯃꯁꯨꯡ ꯇꯝꯁꯦ ꯃꯆꯤꯟ ꯃꯅꯥꯎꯅꯤ, ꯈꯥꯏꯗꯣꯛꯅꯕ ꯌꯥꯔꯣꯏ ꯍꯥꯏꯗꯅ ꯏꯄꯥ ꯏꯄꯨꯁꯤꯡꯅ ꯁꯩꯊꯥꯔꯝꯕ ꯑꯗꯨꯒꯨꯝꯕ ꯂꯝꯗꯝꯗꯨ ꯑꯣꯏꯕꯅꯤꯅ, ꯃꯆꯤꯟ ꯃꯅꯥꯎ ꯑꯣꯏꯕꯒꯤ ꯅꯤꯡꯁꯤꯡꯕ ꯊꯣꯛꯇ꯭ꯔꯕ ꯃꯇꯝꯗꯒꯤ ꯑꯩꯈꯣꯏ ꯂꯝꯗꯝꯁꯤꯗ ꯄꯥꯡꯊꯣꯛꯇꯅ ꯂꯥꯛꯄ ꯀꯃꯟ ꯑꯩꯈꯣꯏꯒꯤ ꯀꯁꯇꯃꯔꯤ ꯑꯦꯟ ꯇ꯭ꯔꯦꯗꯤꯁꯅꯦꯜ ꯐꯦꯁꯇꯤꯚꯦꯜ ꯑꯃ ꯑꯣꯏꯅ ꯂꯥꯛꯏꯕꯁꯦ ꯑꯩꯈꯣꯏ ꯃꯦꯔꯥ ꯍꯧꯆꯣꯡꯕ ꯍꯥꯏꯕꯁꯤꯅꯤ꯫ ꯃꯦꯔꯥ ꯍꯧꯆꯣꯡꯕꯁꯦ ꯃꯇꯝ ꯉꯜꯂꯤꯉꯩꯗꯗꯤ ꯑꯍꯟꯁꯤꯡꯅ ꯇꯥꯛꯄꯤꯕꯒꯤ ꯃꯇꯨꯡ ꯏꯟꯅ ꯃꯦꯔꯥꯒꯤ ꯊꯥꯅꯤꯜꯗ ꯄꯥꯡꯊꯣꯛꯑꯝꯗꯦ ꯍꯥꯏ꯫ ꯃꯦꯔꯥꯒꯤ 10ꯅꯤꯗ ꯄꯥꯡꯊꯣꯛꯑꯝꯃꯤ ꯍꯥꯏꯅ ꯑꯩꯈꯣꯏ ꯑꯦꯀꯥꯎꯟ ꯈꯔꯁꯨ ꯐꯪꯉꯤ, ꯍꯤꯁꯇꯣꯔꯤꯀꯦꯜ ꯑꯣꯏꯕ꯫ ꯑꯗꯨꯕꯨ ꯈꯔ ꯊꯦꯡꯊꯔꯛꯑꯕ ꯃꯇꯝꯗꯗꯤ ꯑꯩꯈꯣꯏꯒꯤ ꯃꯦꯔꯥ ꯍꯧꯆꯣꯡꯕꯁꯦ ꯃꯦꯔꯥꯒꯤ ꯊꯥꯅꯤꯜ ꯅꯨꯃꯤꯠꯇꯒꯤ ꯄꯥꯡꯊꯣꯔꯛꯈ꯭ꯔꯦ꯫ ꯑꯗꯨꯅ ꯆꯤꯡ ꯇꯝ ꯑꯅꯤꯒꯤ ꯌꯦꯜꯍꯧ ꯐꯨꯔꯨꯞꯁꯤꯡꯒꯤ ꯑꯃꯠꯇ ꯉꯥꯏꯔꯕ ꯏꯄꯥ ꯏꯄꯨꯅ ꯊꯝꯃꯝꯕ ꯑꯗꯨꯒꯨꯝꯕ ꯍꯦꯔꯤꯇꯦꯖꯀꯤ ꯑꯣꯏꯕ ꯇꯥꯡꯉꯕ ꯂꯟꯗꯣ, ꯃꯈꯣꯏꯒꯤ ꯂꯤꯒꯦꯁꯤꯗꯣ ꯉꯥꯛꯄ ꯑꯣꯏꯅ ꯑꯩꯈꯣꯏꯅ 2002ꯒꯤ ꯃꯦꯔꯥꯒꯤ ꯊꯥꯅꯤꯜ ꯅꯨꯃꯤꯠꯇ ꯄꯥꯡꯊꯣꯛꯄ ꯑꯩꯈꯣꯏ ꯃꯦꯔꯥ ꯍꯧꯆꯣꯡꯕ ꯅꯨꯃꯤꯠꯇ ꯑꯩꯈꯣꯏ ꯍꯩꯔꯤꯀꯣꯟꯁꯦ ꯃꯤꯌꯥꯝ ꯃꯃꯥꯡꯗ ꯁꯛ ꯇꯥꯛꯈꯤꯕꯅꯤ꯫ ꯂꯤꯡꯈꯠꯄꯅ 2002ꯒꯤ 16 ꯃꯦꯗ ꯂꯤꯡꯈꯠꯈꯤꯕꯅꯤ꯫ ꯁꯤꯅ ꯌꯥꯝ ꯁꯝꯂꯞꯄ ꯑꯩꯈꯣꯏꯒꯤ ꯀꯨꯏꯖꯁꯤꯗ ꯁꯔꯨꯛ ꯌꯥꯕꯤꯔꯤꯕ, ꯏꯁꯄꯤꯁꯦꯜꯂꯤ ꯐꯣꯔ ꯑꯩꯈꯣꯏꯒꯤ ꯃꯍꯩꯔꯣꯏꯁꯤꯡꯒꯤꯗꯃꯛꯇ ꯑꯩꯅ ꯊꯝꯖꯕꯅꯤ꯫ ꯑꯩꯅ ꯍꯥꯏꯔꯤꯕ ꯋꯥꯐꯝꯁꯦ ꯈꯪꯕꯤꯕ ꯃꯌꯥꯝ ꯑꯃꯁꯨ ꯌꯥꯎꯔꯝꯃꯅꯤ꯫ ꯁꯨꯃꯥꯏꯅ ꯂꯥꯛꯈ꯭ꯔꯕ ꯀꯥꯟꯗ ꯑꯩꯈꯣꯏꯒꯤꯗ ꯆꯤꯡꯒꯤ ꯐꯨꯔꯨꯞ ꯀꯌꯥꯒꯤ ꯃꯤꯑꯣꯏ ꯀꯌꯥ ꯑꯃ ꯌꯥꯎꯔꯝꯃꯤ꯫ ꯑꯗꯨꯒ ꯆꯤꯡꯒꯤ ꯂꯨꯆꯤꯡꯕꯁꯤꯡꯅꯁꯨ ꯑꯩꯈꯣꯏꯒꯤ ꯄ꯭ꯔꯁꯤꯗꯦꯟ ꯑꯣꯏꯔꯝꯃꯤ, ꯑꯗꯨꯒ ꯇꯝꯗꯒꯤꯁꯨ ꯑꯩꯈꯣꯏꯒꯤ ꯃꯩꯇꯩ ꯄꯥꯉꯜꯒꯤ ꯃꯔꯛꯇꯒꯤ ꯑꯩꯈꯣꯏꯒꯤ ꯁꯦꯀ꯭ꯔꯦꯇꯔꯤ ꯖꯦꯅꯦꯔꯦꯜꯒ ꯑꯣꯏꯔꯝꯃꯤ꯫ ꯑꯗꯨꯕꯨ ꯂꯥꯏꯕꯛ ꯊꯤꯕꯗꯤ ꯂꯝꯗꯝꯁꯤꯗ ꯑꯩꯈꯣꯏ ꯌꯦꯜꯍꯧ ꯐꯨꯔꯨꯞꯁꯤꯡꯁꯤꯒꯤ ꯃꯔꯛꯇ ꯃꯥꯒꯤ ꯃꯥꯒꯤ ꯐꯨꯔꯨꯞꯀꯤ ꯑꯣꯏꯕ ꯑꯗꯨꯒꯨꯝꯕ ꯄꯣꯂꯤꯇꯤꯛꯁꯀꯤ ꯑꯣꯏꯕ ꯑꯀꯟꯕ ꯂꯥꯂꯣꯡ ꯀꯌꯥ ꯆꯠꯊꯅꯔꯛꯄꯗꯒꯤ ꯑꯩꯈꯣꯏꯒꯤ ꯈꯨꯠꯇ ꯈꯨꯠꯂꯥꯏ ꯄꯥꯏꯗꯅ ꯂꯥꯜ ꯍꯧꯔꯤꯕ ꯀꯥꯡꯕꯨꯁꯤꯡꯅ ꯑꯊꯤꯡꯕ ꯄꯤꯔꯛꯄꯗꯒꯤ ꯑꯩꯈꯣꯏꯒꯤ ꯏꯊꯅꯣ ꯍꯦꯔꯤꯇꯦꯖ ꯀꯥꯎꯟꯁꯤꯜꯅ ꯁꯥꯒꯠꯆꯕꯗꯒꯤ ꯃꯇꯨꯡ ꯇꯥꯕ ꯆꯍꯤꯁꯤꯡꯗꯗꯤ ꯑꯩꯈꯣꯏ ꯃꯄꯨꯡ ꯑꯣꯏꯅ ꯇꯝꯗ ꯈꯨꯟꯗꯥꯕ ꯃꯩꯇꯩꯁꯤꯡꯅ ꯊꯧ ꯄꯨꯕ ꯂꯨꯞ ꯑꯃ ꯑꯣꯏꯅ ꯍꯦꯔꯤꯀꯣꯟꯁꯤ ꯂꯥꯛꯈꯤ꯫ ꯑꯗꯨ ꯑꯩꯈꯣꯏꯅ ꯁꯨꯝ ꯂꯥꯛꯑꯕ ꯆꯍꯤ ꯈꯔ ꯍꯧꯈ꯭ꯔꯕ ꯃꯇꯨꯡꯗ 2008ꯇ ꯑꯩꯈꯣꯏꯅ ꯃꯦꯔꯥ ꯍꯧꯆꯣꯡꯕ ꯐꯦꯁꯇꯤꯚ ꯐꯤꯌꯔ ꯍꯥꯏꯗꯅ ꯃꯦꯔꯥ ꯍꯧꯆꯣꯡꯕꯒ ꯃꯔꯤ ꯂꯩꯅꯕ ꯐꯤꯌꯔ ꯑꯃ, ꯀꯔꯤꯗ ꯏꯝꯐꯦꯁꯤꯁ ꯄꯤꯕ, ꯍꯦꯟꯂꯨꯝ ꯑꯃꯗꯤ ꯍꯦꯟꯗꯤꯀ꯭ꯔꯥꯐꯀꯤ ꯄ꯭ꯔꯗꯛꯁꯤꯡꯗ ꯑꯩꯈꯣꯏ ꯃꯤꯠꯌꯦꯡ ꯊꯝꯕ ꯑꯗꯨꯒꯨꯝꯕ ꯐꯤꯌꯔ ꯑꯃ ꯄꯥꯡꯊꯣꯛꯈꯤ꯫ ꯑꯗꯨꯒ 2010ꯗꯒꯤꯅ ꯑꯩꯈꯣꯏꯅ ꯈꯪꯃꯤꯟꯅꯁꯤ ꯏꯔꯝꯗꯝ ꯍꯥꯏꯅ ꯃꯤꯡꯊꯣꯟꯕ ꯀ꯭ꯋꯤꯖ ꯄ꯭ꯔꯣꯒ꯭ꯔꯥꯝꯁꯦ ꯀ꯭ꯂꯥꯁ ꯑꯩꯈꯣꯏ 9ꯗꯒꯤꯅ 12 ꯐꯥꯎꯕꯒꯤ ꯃꯅꯨꯡꯗ ꯂꯩꯕ ꯃꯍꯩꯔꯣꯏꯁꯤꯡꯗ ꯃꯅꯤꯄꯨꯔꯒꯤ ꯗꯤꯁꯇ꯭ꯔꯤꯛ ꯈꯨꯗꯤꯡꯃꯛꯇ ꯑꯏꯕ ꯆꯥꯡꯌꯦꯡ ꯄꯥꯡꯊꯣꯛꯑꯒ ꯃꯗꯨꯗꯒꯤ ꯈꯟꯒꯠꯂꯕ ꯃꯀꯣꯛ ꯃꯊꯪ ꯊꯥꯔꯕ ꯇꯤꯝ ꯃꯉꯥ, ꯃꯔꯤ ꯁꯨꯃꯥꯏꯅ ꯈꯟꯒꯠꯂꯦ ꯍꯥꯏꯔꯀꯥꯟꯗ ꯑꯩꯈꯣꯏꯅ ꯐꯥꯏꯅꯦꯜ ꯀ꯭ꯋꯤꯖꯁꯦ, ꯑꯩꯈꯣꯏꯒꯤ ꯐꯥꯏꯅꯦꯜ ꯔꯥꯎꯟꯒꯤ ꯀ꯭ꯋꯤꯖꯁꯦ ꯑꯩꯈꯣꯏ ꯍꯩꯔꯤꯀꯣꯟꯒꯤ ꯃꯄꯣꯛ ꯀꯨꯝꯑꯣꯟ ꯅꯨꯃꯤꯠ 16 ꯃꯦꯁꯤꯗ ꯄꯥꯡꯊꯣꯛꯇꯅ ꯂꯥꯛꯈꯤꯕꯅꯤ꯫ ꯑꯗꯨꯕꯨ ꯑꯩꯈꯣꯏꯒꯤ ꯈꯨꯗꯣꯡꯆꯥꯗꯕ ꯈꯔ ꯂꯩꯕꯗꯒꯤ ꯆꯍꯤ ꯈꯔ ꯂꯦꯞꯈꯤꯕ ꯑꯗꯨ ꯌꯥꯎꯈ꯭ꯔꯦ꯫ ꯑꯗ ꯑꯩꯅ ꯍꯥꯏꯖꯅꯤꯡꯉꯤꯕꯁꯦ, ꯑꯩꯈꯣꯏꯁꯦ ꯃꯃꯤꯡꯁꯤ ꯊꯣꯟꯕ ꯃꯇꯝꯗꯒꯤ ꯍꯧꯅ ꯌꯥꯝ ꯈꯟꯅꯈꯤ꯫ ꯀꯅꯥ ꯑꯃꯅ ꯍꯥꯏꯈꯤ, "ꯏꯔꯝꯗꯝ ꯈꯪꯃꯤꯟꯅꯁꯤ" ꯍꯥꯏꯁꯤ, ꯑꯗꯩ ꯈꯔ ꯑꯃꯅ ꯍꯥꯏꯈꯤ, "ꯈꯪꯃꯤꯟꯅꯁꯤ ꯏꯔꯝꯗꯝ" ꯍꯥꯏꯅ ꯀꯧꯁꯤꯑꯅ꯫ ꯑꯗ ꯏꯔꯝꯗꯝ ꯈꯪꯃꯤꯟꯅꯁꯤ ꯍꯥꯏꯗꯅ ꯈꯪꯃꯤꯟꯅꯁꯤ ꯏꯔꯝꯗꯝ ꯍꯥꯏꯔꯤꯕꯁꯦ ꯀꯔꯤ ꯃꯔꯝꯒꯤꯅꯣ ꯍꯥꯏꯕ ꯃꯇꯝꯗ, ꯑꯩꯈꯣꯏ ꯃꯤꯑꯣꯏꯕ ꯍꯥꯏꯕꯁꯦ, ꯃꯤꯑꯣꯏꯕ ꯈꯨꯟꯅꯥꯏꯁꯦ, ꯃꯁꯤꯗ ꯈ꯭ꯋꯥꯏꯗꯒꯤ ꯃꯔꯨꯑꯣꯏꯕ ꯃꯤꯑꯣꯏꯕꯅ ꯑꯍꯤꯡꯕ ꯊꯋꯥꯏ ꯄꯥꯟꯕ ꯈꯨꯗꯤꯡꯃꯛꯀꯤ ꯃꯀꯣꯛꯇ ꯂꯩꯔꯝꯃꯤꯕꯒꯤ ꯃꯔꯝꯁꯦ, ꯃꯤꯑꯣꯏꯕꯅ ꯈꯟꯊꯕ ꯉꯝꯕ, ꯃꯤꯑꯣꯏꯕꯅ ꯈꯪꯕ ꯉꯝꯕ, ꯃꯤꯑꯣꯏꯕꯅ ꯂꯣꯟꯅ ꯐꯥꯎꯅꯕ ꯉꯝꯕ, ꯃꯤ ꯑꯃꯅ ꯀꯔꯤ ꯈꯜꯂꯤ, ꯃꯤ ꯑꯃꯅ ꯀꯔꯤ ꯄꯥꯝꯃꯤ, ꯑꯩꯅ ꯀꯔꯤ ꯄꯥꯝꯃꯤ, ꯀꯔꯤ ꯐꯥꯎꯔꯤ ꯍꯥꯏꯕꯁꯦ ꯂꯣꯟꯅ ꯐꯣꯡꯗꯣꯛꯄ ꯉꯝꯕ ꯂꯦꯡꯒ꯭ꯋꯦꯖ ꯑꯃ ꯂꯩꯕ꯫ ꯑꯗꯨꯒ ꯑꯩꯈꯣꯏꯁꯦ ꯌꯥꯝꯅ ꯑꯗꯨꯒꯨꯝꯕ ꯃꯇꯤꯛ ꯃꯌꯥꯏ ꯂꯩꯕ ꯕ꯭ꯔꯦꯟ, ꯑꯩꯈꯣꯏꯒꯤ ꯊꯣꯞ ꯑꯃ ꯂꯩꯕ꯫ ꯑꯗꯨꯅ ꯃꯔꯝ ꯑꯣꯏꯔꯀꯥꯟꯗ ꯃꯤꯑꯣꯏꯕ ꯑꯃ ꯑꯣꯏꯔꯒꯗꯤ ꯈ꯭ꯋꯥꯏꯗꯒꯤ ꯃꯔꯨꯑꯣꯏꯕ ꯍꯥꯏꯕꯁꯦ ꯈꯪꯕꯅꯦꯕ꯫ ꯈꯪꯕꯁꯦ ꯀꯔꯝꯕ ꯈꯪꯕꯗꯒꯤ ꯍꯧꯒꯗꯧꯒꯦ ꯍꯥꯏꯕꯁꯦ ꯑꯩꯈꯣꯏꯅ ꯑꯩꯈꯣꯏꯒꯤ ꯇꯦꯕꯜꯗꯨꯗ ꯀꯌꯥꯔꯛ ꯅꯩꯅꯈ꯭ꯔꯕ ꯃꯇꯨꯡꯗ, ꯈꯪꯕ ꯍꯥꯏꯕꯁꯤꯗ ꯈ꯭ꯋꯥꯏꯗꯒꯤ ꯃꯔꯨꯑꯣꯏꯅ ꯈꯪꯗꯣꯏꯁꯦ, ꯑꯩ ꯀꯅꯥꯅꯣ? Who am I? ꯑꯩꯒꯤ ꯏꯃꯥ ꯏꯄꯥꯁꯤ ꯀꯅꯥꯅꯣ? ꯃꯈꯣꯏꯁꯤꯅ ꯀꯅꯥꯅꯣ? ꯑꯩꯒꯤ ꯑꯀꯣꯏꯕꯁꯤꯗ ꯀꯅꯥ ꯂꯩ? ꯑꯩꯒꯤ ꯏꯔꯝꯗꯝꯁꯤꯅ ꯀꯔꯤꯅꯣ? ꯑꯩꯒꯤ ꯑꯀꯣꯏꯕꯗ ꯂꯩꯔꯤꯕ ꯆꯤꯡ, ꯄꯥꯠ, ꯇꯨꯔꯦꯟ, ꯑꯗꯨꯒ ꯑꯩꯒꯤ ꯏꯄꯥ ꯏꯄꯨꯁꯤꯡꯒꯤ ꯍꯧꯈ꯭ꯔꯕ ꯄꯨꯟꯁꯤꯒꯤ ꯋꯥꯔꯤ, ꯄꯨꯋꯥꯔꯤꯒꯤ ꯂꯥꯇꯝꯁꯤꯡꯗ ꯀꯔꯤ ꯂꯩꯔꯤ ꯍꯥꯏꯕꯅꯆꯤꯡꯕ ꯀꯌꯥꯁꯦ ꯈꯪꯕ ꯃꯊꯧ ꯇꯥꯏ꯫ ꯈꯪꯕ ꯍꯥꯏꯕꯁꯤꯅ ꯃꯔꯨ ꯑꯣꯏ꯫ ꯈꯪꯕꯗꯨꯗ ꯀꯔꯤ ꯈꯪꯕꯁꯦ ꯑꯃꯨꯛ ꯍꯦꯟꯅ ꯃꯔꯨ ꯑꯣꯏꯒꯦ ꯍꯥꯏꯕꯗ, ꯑꯩꯒꯤ ꯏꯒꯤ ꯏꯔꯝ, ꯑꯩꯒꯤ ꯏꯒꯤ ꯍꯧꯔꯛꯐꯝ, ꯑꯗꯨꯒ ꯑꯩꯒꯤ ꯏꯄꯥ ꯏꯄꯨ, ꯑꯩꯒꯤ ꯏꯃꯥ ꯂꯩꯕꯥꯛ, ꯑꯩꯒꯤ ꯏꯔꯝꯗꯝ, ꯃꯁꯦ ꯈꯪꯕꯁꯤꯅ ꯍꯥꯟꯅ ꯃꯔꯨ ꯑꯣꯏ ꯍꯥꯏꯕꯁꯦ ꯈꯪꯅꯔꯀꯥꯟꯗ, ꯑꯩꯈꯣꯏꯅ ꯊꯝꯒꯗꯧꯔꯤꯕ ꯀꯨꯏꯖꯁꯤꯒꯤ ꯇꯥꯏꯇꯜꯁꯦ ꯈꯪꯃꯤꯟꯅꯁꯤ ꯏꯔꯝꯗꯝ꯫ ꯈꯪꯕꯁꯤ ꯌꯥꯝ ꯃꯔꯨ ꯑꯣꯏ꯫ ꯌꯥꯝ ꯃꯔꯨ ꯑꯣꯏꯕ ꯈꯪꯕꯁꯦ ꯀꯔꯤꯅꯣ? ꯏꯔꯝꯗꯝꯁꯤ ꯈꯪꯕꯅ ꯍꯥꯟꯅ ꯃꯔꯨ ꯑꯣꯏ ꯍꯥꯏꯕꯅꯤ꯫ ꯑꯩꯈꯣꯏꯅ ꯏꯔꯝꯗꯝꯁꯤꯗ ꯄꯨꯁꯜꯂꯤꯕ ꯃꯤꯅꯤꯡꯁꯦ ꯑꯩꯒꯤ ꯏꯒꯤ ꯏꯔꯝꯗꯒꯤ ꯍꯧꯔꯒꯅꯤ꯫ ꯑꯩꯈꯣꯏꯒꯤ ꯂꯝ, ꯖꯣꯒ꯭ꯔꯥꯐꯤꯀꯦꯜ ꯑꯦꯔꯤꯌꯥ, ꯃꯅꯤꯄꯨꯔ ꯑꯃꯗꯤ ꯃꯅꯤꯄꯨꯔꯒꯤ ꯍꯤꯁꯇ꯭ꯔꯤꯁꯤꯈꯛ ꯅꯠꯇꯦ꯫ ꯑꯗꯨꯅ ꯈꯪꯃꯤꯟꯅꯁꯤ ꯏꯔꯝꯗꯝ ꯍꯥꯏꯕ ꯀꯨꯏꯖꯒꯤ ꯇꯥꯏꯇꯜꯁꯤꯒꯤ ꯃꯅꯨꯡꯗ ꯆꯦꯜꯂꯤꯕ ꯃꯥꯒꯤ ꯐꯤꯂꯣꯁꯣꯐꯤꯀꯦꯜ ꯐꯥꯎꯟꯗꯦꯁꯟꯁꯦ ꯑꯩꯈꯣꯏ ꯉꯁꯤ ꯂꯦꯡꯁꯤꯟꯕꯤꯔꯤꯕ ꯅꯨꯡꯁꯤꯖꯔꯕ ꯏꯆꯥꯁꯤꯡꯅ ꯈꯪꯕꯤꯌꯨ꯫ ꯑꯗꯨꯒ ꯀꯨꯏꯖꯗ ꯐꯥꯁ ꯇꯥꯍꯧꯗ꯭ꯔꯦ, ꯑꯩ ꯑꯔꯣꯏꯕꯗ ꯂꯩꯔꯦ ꯍꯥꯏꯅ ꯅꯤꯡꯍꯟꯅꯕ ꯀꯔꯤꯝꯇ ꯇꯧꯕꯤꯒꯅꯨ꯫ ꯃꯁꯤꯗ ꯉꯁꯤ ꯍꯪꯉꯤꯕꯁꯤꯗꯤ ꯉꯁꯤꯒꯤ ꯂꯥꯏꯕꯛꯀꯤ ꯋꯥꯅꯤ꯫ ꯑꯩꯈꯣꯏꯅ ꯆꯍꯤ ꯂꯦꯞꯄ ꯅꯥꯏꯗꯅ ꯄꯥꯡꯊꯣꯔꯛꯀꯗꯕ ꯈꯪꯃꯤꯟꯅꯁꯤ ꯏꯔꯝꯗꯝꯒꯤ ꯀꯨꯏꯖꯁꯤꯡꯁꯦ ꯁꯤꯗꯩꯁꯤꯗ ꯌꯥꯎꯕ ꯌꯥꯔꯤꯕ ꯃꯍꯩꯔꯣꯏꯁꯤꯡ ꯑꯗꯨꯝ ꯌꯥꯎꯕꯤꯌꯨ꯫ ꯑꯗꯨꯒ ꯌꯥꯎꯕꯒꯤ ꯈꯨꯗꯣꯡꯆꯥꯕ ꯐꯪꯗ꯭ꯔꯕꯁꯤꯡꯁꯨ ꯅꯈꯣꯏꯅ ꯍꯦꯟꯅ ꯈꯪꯅꯕꯒꯤꯗꯃꯛꯇ ꯏꯔꯝꯗꯝꯒꯤ ꯃꯔꯝꯗ ꯃꯈꯥ ꯇꯥꯅ ꯅꯩꯅꯕꯤꯌꯨ꯫ ꯉꯁꯤ ꯑꯩꯈꯣꯏ ꯃꯅꯤꯄꯨꯔꯅ ꯊꯦꯡꯅꯔꯤꯕ ꯅꯥꯇꯩ ꯆꯥꯗꯕ, ꯈꯨꯗꯣꯡ ꯆꯥꯗꯕ ꯐꯤꯕꯝꯁꯤꯡꯁꯦ ꯑꯩꯈꯣꯏꯅ ꯑꯩꯈꯣꯏꯒꯤ ꯏꯔꯝꯗꯝꯕꯨ ꯈꯪꯗꯕꯒꯤꯅꯤ꯫ ꯑꯩꯈꯣꯏꯅ ꯑꯩꯈꯣꯏꯒꯤ ꯏꯔꯝꯗꯝꯒꯤ ꯑꯀꯣꯏꯕꯗ ꯀꯅꯥ ꯂꯩꯔꯤ ꯍꯥꯏꯕꯁꯤ ꯈꯪꯗꯕꯒꯤꯅꯤ꯫ ꯏꯁꯝ ꯁꯝꯅ ꯍꯥꯏꯔꯀꯥꯟꯗ, ꯉꯁꯥꯏ ꯑꯣꯗꯤꯑꯣ ꯚꯤꯖꯨꯋꯦꯜ ꯏꯐꯦꯛ ꯄꯤꯔꯒ ꯅꯣꯏꯒꯤ ꯀꯨꯏꯖꯗ ꯋꯥꯔ ꯗꯥꯟꯁ ꯑꯃꯈꯛ ꯀꯣꯏꯁꯟ ꯍꯪꯈꯤ ꯀꯨꯏꯖ ꯃꯥꯁꯇꯔꯅ꯫ ꯃꯗꯣ ꯀꯔꯝꯕ ꯇ꯭ꯔꯥꯏꯕꯅ ꯁꯥꯕ ꯖꯒꯣꯏꯅꯣ ꯍꯥꯏꯕꯗ ꯅꯣꯏꯅ ꯌꯥꯝꯅ ꯋꯥꯈꯤꯕ, ꯈꯨꯝꯕ ꯉꯝꯈꯤꯗꯕ, ꯑꯣꯗꯤꯌꯦꯟꯁꯅ ꯈꯨꯝꯈꯤꯕꯗꯣ, ꯑꯗꯨꯅ ꯑꯩꯈꯣꯏꯁꯤ ꯀꯔꯤ ꯇꯥꯛꯏꯅꯣ ꯍꯥꯏꯔꯀꯥꯟꯗ, ꯑꯩꯈꯣꯏ ꯂꯝꯗꯝꯁꯤꯗ ꯐꯨꯔꯨꯞ 36 ꯂꯩꯔꯀꯥꯟꯁꯤꯗ ꯑꯩꯈꯣꯏꯅ ꯐꯨꯔꯨꯞꯁꯤꯡꯁꯤꯒꯤ ꯃꯔꯝꯗ ꯑꯩꯈꯣꯏ ꯂꯧꯁꯤꯡꯁꯦ ꯈꯔ ꯋꯥꯠꯂꯤ ꯍꯥꯏꯗꯨ ꯇꯥꯛꯏꯅꯦꯕ꯫ ꯑꯗꯨꯅ ꯑꯩꯈꯣꯏꯅ ꯑꯩꯒꯤ ꯏꯁꯥ, ꯑꯩꯒ ꯂꯩꯃꯤꯟꯅꯕ ꯃꯤ, ꯑꯩꯒꯤ ꯌꯨꯝꯂꯣꯟꯅꯕ, ꯑꯩꯒꯤ ꯑꯀꯣꯏꯕ, ꯑꯗꯨꯒ ꯄꯨꯝꯅꯃꯛ ꯑꯩꯒꯤ ꯏꯔꯝꯗꯝꯒꯤ ꯑꯣꯏꯕ ꯄꯣꯠꯁꯦ ꯈꯪꯗ ꯇꯥꯔꯒꯗꯤ ꯑꯩꯁꯦ ꯃꯇꯤꯛ ꯆꯥꯗꯕ ꯃꯤ ꯑꯃ ꯑꯣꯏꯒꯅꯦꯕ꯫ ꯑꯗꯨꯅ ꯉꯁꯤ ꯑꯩꯈꯣꯏꯅ ꯄꯥꯡꯊꯣꯛꯏꯕ ꯈꯪꯃꯤꯟꯅꯁꯤ ꯏꯔꯝꯗꯝ ꯍꯥꯏꯕꯁꯦ ꯏꯗꯨꯀꯦꯁꯟꯒꯤ, ꯃꯍꯩ ꯃꯁꯤꯡ ꯇꯝꯕꯒꯤ ꯁꯔꯨꯛ ꯑꯃꯅꯦꯕ꯫ ꯃꯁꯤꯅ ꯁ꯭ꯀꯨꯜ ꯀꯣꯂꯦꯖꯗ ꯇꯧꯗꯦ, ꯄꯔꯤꯈ꯭ꯌꯥꯒꯤ ꯑꯣꯏꯅ ꯃꯥꯔꯛ ꯁꯤꯠ ꯄꯤꯗꯦ ꯍꯥꯏꯕꯒꯤ ꯋꯥꯅꯦꯕ꯫ ꯃꯁꯦ ꯏꯟꯐꯣꯔꯃꯦꯜ ꯐꯣꯔꯝ ꯑꯣꯐ ꯏꯗꯨꯀꯦꯁꯟꯅꯦꯕ꯫ ꯑꯗꯨꯅ ꯏꯗꯨꯀꯦꯁꯟ ꯍꯥꯏꯕꯁꯤꯗ ꯐꯣꯔꯃꯦꯜ, ꯅꯟ ꯐꯣꯔꯃꯦꯜ ꯑꯃꯗꯤ ꯑꯩꯈꯣꯏꯒꯤ ꯏꯟꯐꯣꯔꯃꯦꯜ ꯍꯥꯏꯅ ꯂꯩꯕꯅꯤꯅ, ꯏꯗꯨꯀꯦꯁꯟ ꯃꯈꯜ ꯈꯨꯗꯤꯡꯃꯛꯁꯦ ꯌꯥꯝꯅ ꯃꯊꯧ ꯇꯥꯏ꯫ ꯑꯗꯨꯅ ꯏꯗꯨꯀꯦꯁꯟ ꯍꯥꯏꯕꯁꯦ ꯑꯩꯈꯣꯏꯅ ꯍꯦꯛ ꯏꯃꯥꯒꯤ ꯄꯤꯕꯨꯛꯅꯨꯡꯗ ꯑꯩꯈꯣꯏ ꯀꯣꯟꯁꯤꯞ ꯇꯧꯈꯤꯕꯗꯒꯤꯅ ꯑꯩꯅ ꯍꯦꯛ ꯁꯤꯕ ꯃꯤꯀꯨꯞ ꯐꯥꯎꯕ ꯆꯠꯊꯒꯗꯕ, it is a lifelong process ꯍꯥꯏꯕꯗꯨꯅꯦꯕ education ꯍꯥꯏꯕꯁꯦ꯫ ꯏꯗꯨꯀꯦꯁꯟꯅ ꯆꯥꯎꯈꯠꯂꯤꯕ ꯃꯈꯩ ꯑꯩꯈꯣꯏꯒꯤ ꯂꯝꯗꯝꯁꯦ ꯆꯥꯎꯈꯠꯀꯗꯣꯏꯅꯤ꯫ ꯑꯗꯨꯕꯨ ꯌꯥꯝꯅ ꯂꯥꯏꯕꯛ ꯊꯤꯕꯗꯤ ꯉꯁꯤ ꯃꯅꯤꯄꯨꯔꯒꯤ ꯏꯗꯨꯀꯦꯁꯟꯒꯤ ꯐꯤꯕꯝꯁꯦ ꯁꯤꯗꯤ ꯌꯥꯝꯅ ꯅꯥꯇꯩ ꯆꯥꯗ꯭ꯔꯦ꯫ ꯃꯁꯤ ꯍꯥꯏꯖꯅꯤꯡꯗ꯭ꯔꯦ꯫ ꯉꯁꯤ ꯄ꯭ꯔꯣꯄꯔ ꯄ꯭ꯂꯦꯠꯐꯣꯝꯁꯨ ꯅꯠꯇꯦ꯫ ꯑꯗꯨꯕꯨ ꯏꯆꯥꯁꯤꯡ, ꯑꯩꯈꯣꯏꯒꯤ ꯃꯍꯩꯔꯣꯏꯁꯤꯡ, ꯀꯔꯤꯝꯇ ꯄꯨꯛꯅꯤꯡ ꯍꯟꯕꯤꯒꯅꯨ꯫ ꯅꯣꯏꯗ ꯈꯪꯅꯤꯡꯕ, ꯍꯪꯅꯤꯡꯕ, ꯃꯁꯤꯒꯤ ꯏꯈꯧ ꯂꯥꯡꯕ ꯂꯩꯌꯨ꯫ ꯑꯩꯈꯣꯏ ꯋꯥꯍꯪ ꯍꯪꯗ꯭ꯔꯒꯗꯤ ꯈꯪꯕꯒꯤ ꯁꯔꯨꯛꯁꯦ ꯌꯥꯝ ꯋꯥꯠꯀꯅꯤ꯫ ꯏꯁꯝ ꯁꯝꯅ ꯍꯥꯏꯔꯀꯥꯟꯗ, ꯁꯥꯔ ꯑꯥꯏꯖꯥꯛ ꯅ꯭ꯌꯨꯇꯟꯅ ꯂꯣ ꯑꯣꯐ ꯒ꯭ꯔꯦꯚꯤꯇꯦꯁꯟ ꯄꯨꯊꯣꯛꯑꯝꯃꯤ꯫ ꯀꯔꯤꯒꯤꯗꯃꯛꯇ? ꯃꯥꯅ ꯍꯩꯇꯨꯞꯅ ꯀꯔꯤꯒꯤ ꯀꯦꯜꯂꯛꯏꯅꯣ ꯍꯥꯏꯁꯦ ꯋꯥꯍꯪ ꯍꯪꯕꯒꯤ꯫ ꯑꯗꯨꯒ ꯃꯤ ꯀꯌꯥ ꯑꯃꯗꯤ ꯋꯥꯍꯪ ꯍꯪꯗꯦ, ꯑꯩꯈꯣꯏꯁꯨ ꯋꯥꯍꯪ ꯍꯪꯗꯦ꯫ ꯋꯥꯍꯪ ꯍꯪꯕ ꯍꯩꯔꯤꯕ ꯃꯈꯩ ꯑꯩꯈꯣꯏꯁꯦ ꯈꯪꯕ ꯍꯦꯜꯂꯛꯀꯗꯣꯏꯅꯤ, ꯈꯪꯅꯤꯡꯕꯒꯤ ꯏꯈꯧ ꯂꯥꯡꯕ ꯄꯣꯛꯂꯛꯀꯗꯣꯏꯅꯤ꯫ ꯑꯗꯨꯅ ꯂꯥꯏꯔꯤꯛꯁꯦ ꯑꯣꯖꯥꯅ ꯐꯅꯁꯨ ꯇꯥꯛꯁꯅꯨ, ꯑꯍꯜ ꯂꯃꯟꯅ ꯐꯅꯁꯨ ꯍꯥꯏꯁꯅꯨ, ꯅꯈꯣꯏ ꯅꯁꯥꯅꯕꯨ ꯈꯪꯅꯤꯡꯕꯒꯤ ꯀ꯭ꯌꯨꯔꯤꯌꯁ ꯑꯣꯏꯕ ꯄꯣꯠꯇꯨ ꯂꯩꯇ꯭ꯔꯕ, ꯅꯈꯣꯏ ꯅꯁꯥꯅꯕꯨ ꯁꯦꯜꯐ ꯂꯥꯔꯅꯤꯡ ꯇꯧꯗ꯭ꯔꯕ, ꯑꯗꯨ ꯑꯣꯏꯇꯥꯔꯒꯗꯤ ꯏꯖꯨꯀꯦꯁꯟꯁꯦ ꯃꯄꯨꯡ ꯐꯥꯕ ꯉꯝꯃꯣꯏ꯫ ꯑꯗꯨꯅ ꯅꯈꯣꯏꯅ ꯁꯦꯜꯐ ꯃꯣꯇꯤꯚꯦꯁꯟ ꯍꯥꯏꯕꯁꯤꯁꯨ ꯌꯥꯝꯅ ꯃꯊꯧ ꯇꯥꯏ꯫ ꯑꯗꯨꯒ ꯂꯥꯏꯔꯤꯛ ꯇꯝꯕ ꯍꯥꯏꯕꯁꯦ ꯈꯪꯕ ꯈꯛꯇꯅ ꯌꯥꯗꯦ, ꯊꯃꯣꯏꯗ ꯐꯥꯎꯕ ꯑꯃ ꯆꯪꯉꯦ꯫ ꯑꯗꯨꯒ ꯊꯃꯣꯏꯗ ꯐꯥꯎꯔꯤꯕꯁꯦ ꯑꯩꯈꯣꯏꯅ ꯊꯕꯛ ꯑꯣꯏꯅ ꯇꯧꯊꯣꯛꯄ ꯑꯃꯁꯨ ꯆꯪꯉꯦ꯫ ꯑꯗꯨꯅ ꯑꯩꯈꯣꯏꯒꯤ H ꯑꯍꯨꯝ, ꯊ꯭ꯔꯤ H ꯍꯥꯏꯕ ꯂꯩꯌꯦꯕ꯫ One is head, one is heart, and one is hand. ꯍꯥꯏꯕꯗꯤ ꯀꯣꯛꯅ ꯈꯪꯉꯅꯤ, ꯊꯃꯣꯏꯗ ꯐꯤꯜ ꯇꯧꯔꯅꯤ, ꯑꯗꯨꯒ ꯑꯩꯒꯤ ꯈꯨꯠꯅ ꯊꯕꯛ ꯑꯣꯏꯅ ꯑꯣꯟꯊꯣꯛꯑꯅꯤ꯫ ꯑꯗꯨꯀꯥꯟꯗ ꯏꯗꯨꯀꯦꯁꯟꯒꯤ ꯍꯣꯂꯤꯁꯇꯤꯛ ꯑꯣꯏꯕ ꯗꯤꯕꯂꯞꯃꯦꯟꯗꯨ ꯂꯩꯒꯗꯣꯏꯅꯦꯕ꯫ ꯃꯁꯤꯒꯤ ꯄꯣꯠꯁꯤꯡꯁꯦ ꯑꯩꯈꯣꯏꯒꯤ ꯃꯍꯩꯔꯣꯏꯁꯤꯡꯅ ꯈꯪꯕ ꯃꯊꯧ ꯇꯥꯏꯌꯦꯕ꯫ ꯑꯗꯨꯅ ꯃꯍꯩꯔꯣꯏ ꯑꯣꯏꯔꯤꯕ ꯏꯆꯥꯁꯤꯡ, ꯅꯈꯣꯏꯒꯤꯗꯃꯛꯇꯅꯤ ꯑꯩꯅ ꯌꯥꯝ ꯀꯟꯅ ꯍꯥꯏꯖꯔꯤꯁꯦ꯫ ꯑꯗꯨꯅ ꯏꯗꯨꯀꯦꯁꯟꯁꯦ ꯀꯌꯥꯝ ꯃꯔꯨ ꯑꯣꯏꯒꯦ ꯍꯥꯏꯕꯗꯣ ꯑꯩꯈꯣꯏꯒꯤ ꯋꯥꯔꯜꯒꯤ ꯈ꯭ꯋꯥꯏꯗꯒꯤ ꯌꯪꯒꯦꯁ ꯑꯣꯏꯅ ꯅꯣꯕꯦꯜ ꯂꯣꯔꯦꯠ ꯑꯣꯏꯈꯤꯕ ꯃꯂꯥꯂꯥꯅ ꯍꯥꯏꯔꯝꯕꯗꯣ ꯑꯗꯨ ꯅꯤꯡꯁꯤꯡꯕ ꯌꯥꯏ꯫ "One teacher, one child, one book and one pen can change the world" ꯍꯥꯏꯕꯗꯣ ꯃꯂꯥꯂꯥꯅ ꯍꯥꯏꯔꯝꯕꯅꯤꯀꯣ, ꯑꯩꯅ ꯍꯥꯏꯕ ꯅꯠꯇꯦ꯫ ꯃꯥꯁꯦ ꯆꯍꯤ 17ꯇ ꯉꯥꯏꯔꯤꯉꯩꯗ ꯅꯣꯕꯦꯜ ꯄ꯭ꯔꯥꯏꯖ ꯐꯪꯉꯤꯕꯅꯤ꯫ ꯑꯗꯨ ꯅꯨꯄꯥ ꯅꯠꯇꯦ, ꯅꯨꯄꯤꯅꯤ꯫ ꯑꯗꯨꯅ ꯍꯧꯖꯤꯛꯀꯤ ꯃꯇꯝꯗ ꯑꯩꯈꯣꯏꯅ ꯖꯦꯟꯗꯔꯒꯤ ꯑꯣꯏꯕ ꯋꯥꯐꯝꯁꯦ ꯀꯔꯤꯝꯇ ꯑꯩꯈꯣꯏ ꯍꯟꯅꯤꯡꯉꯥꯏ ꯂꯩꯇꯦ꯫ ꯑꯗꯨꯒ ꯑꯩꯈꯣꯏ ꯃꯅꯤꯄꯨꯔꯗꯤ ꯌꯥꯝꯅ ꯅꯨꯄꯤꯁꯤꯡꯕꯨ ꯊꯥꯛ ꯋꯥꯡꯅ ꯊꯥꯡꯒꯠꯄ ꯂꯝꯅꯤ ꯍꯥꯏꯕꯁꯦ ꯑꯩꯈꯣꯏ ꯏꯃꯣꯏꯅꯨ ꯏꯃꯥꯗ ꯄꯤꯔꯤꯕ ꯏꯝꯐꯦꯁꯤꯁ, ꯑꯗꯨꯒ ꯑꯩꯈꯣꯏ ꯏꯀꯣꯅꯣꯃꯤꯒꯤ ꯆꯨꯞꯂꯤ ꯏꯃꯣꯏꯅꯨꯅ ꯄꯥꯏꯔꯝꯃꯤꯕ, ꯑꯗꯨꯒ ꯅꯨꯄꯤꯁꯤꯡꯒꯤ ꯈ꯭ꯋꯥꯏꯗꯒꯤ ꯆꯥꯎꯕ ꯀꯩꯊꯦꯜ ꯃꯅꯤꯄꯨꯔꯒꯤ ꯏꯝꯐꯥꯜꯗ ꯂꯩꯔꯝꯃꯤꯕ, ꯑꯗꯨꯒ ꯑꯍꯥꯟꯕ ꯑꯃꯁꯨꯡ ꯑꯅꯤꯁꯨꯕ ꯅꯨꯄꯤ ꯂꯥꯟ ꯕ꯭ꯔꯤꯇꯤꯁ ꯑꯦꯝꯄꯥꯌꯔꯒꯤ ꯃꯊꯛꯇ ꯍꯧꯈꯤꯕ, ꯁꯤꯒꯨꯝꯕ ꯈꯨꯗꯝ ꯆꯥꯡꯗꯝꯁꯤꯡꯁꯤꯅ ꯇꯥꯛꯑꯦ꯫ ꯀꯩ ꯇꯥꯛꯑꯦ? ꯃꯅꯤꯄꯨꯔ ꯍꯥꯏꯕꯁꯦ ꯖꯦꯟꯗꯔ ꯏꯀ꯭ꯋꯦꯂꯤꯇꯤꯗ ꯌꯥꯝꯅ ꯏꯝꯐꯦꯁꯤꯁ ꯄꯤꯕ ꯄꯣꯠꯅꯦ꯫ ꯑꯩꯈꯣꯏꯅ ꯍꯧꯖꯤꯛ ꯃꯇꯝꯗ ꯐꯦꯃꯤꯅꯤꯖꯝꯒꯤ ꯋꯥꯍꯟꯊꯣꯛ ꯌꯥꯝꯅ ꯍꯜꯂꯒ ꯅꯨꯄꯤꯒ ꯅꯨꯄꯥꯒ ꯌꯥꯝ ꯃꯥꯟꯅꯗꯕ, ꯅꯨꯄꯥꯅ ꯌꯥꯝꯅ ꯅꯩꯍꯠꯄꯒꯤ ꯋꯥꯐꯝ ꯑꯗꯣ ꯑꯩꯈꯣꯏꯒꯤ ꯁꯣꯁꯥꯏꯇꯤꯁꯤꯗꯗꯤ ꯑꯌꯥꯝꯕꯅ ꯂꯩꯇꯦ ꯍꯥꯏꯅ ꯍꯥꯏꯖꯅꯤꯡꯉꯤ, ꯁꯨꯛꯂꯩ ꯂꯩꯇꯦ ꯍꯥꯏꯕꯃꯛ ꯅꯠꯇ꯭ꯔꯒꯁꯨ꯫ ꯑꯗꯨꯅ ꯑꯩꯈꯣꯏꯒꯤ ꯅꯨꯡꯁꯤꯖꯔꯕ ꯃꯍꯩꯔꯣꯏ ꯅꯨꯄꯥ ꯃꯆꯥꯁꯤꯡ, ꯅꯨꯄꯤ ꯃꯆꯥꯁꯤꯡ, ꯌꯥꯝꯅ ꯏꯟꯀ꯭ꯂꯨꯁꯤꯞ ꯑꯣꯏꯅ, ꯖꯦꯟꯗꯔ ꯕꯥꯏꯁꯀꯤ ꯋꯥꯐꯝ ꯂꯩꯇꯅ ꯑꯩꯈꯣꯏ ꯃꯥꯡꯂꯣꯝꯗ ꯆꯪꯁꯤꯟꯅꯕ ꯍꯣꯠꯅꯁꯤ꯫ ꯉꯁꯤꯒꯤ ꯈꯨꯗꯣꯡꯆꯥꯕꯁꯤ ꯂꯧꯔꯒ ꯑꯩꯅ ꯅꯈꯣꯏꯗ ꯑꯄꯤꯜ ꯇꯧꯅꯤꯡꯕꯁꯦ, ꯍꯧꯖꯤꯛꯀꯤ ꯃꯇꯝꯗ ꯃꯅꯤꯄꯨꯔꯅ ꯋꯥꯔꯜ ꯀ꯭ꯂꯥꯁꯀꯤ ꯁꯥꯏꯟꯇꯤꯁ ꯈꯔ ꯃꯊꯧ ꯇꯥꯏ꯫ ꯍꯧꯖꯤꯛꯀꯤ ꯃꯇꯝꯗ ꯃꯅꯤꯄꯨꯔꯅ ꯋꯥꯔꯜ ꯀ꯭ꯂꯥꯁꯀꯤ ꯕꯤꯖꯤꯅꯦꯁꯃꯦꯟ ꯈꯔ ꯃꯊꯧ ꯇꯥꯏ꯫ ꯑꯗꯨꯒ ꯑꯩꯈꯣꯏꯒꯤ ꯏꯗꯨꯀꯦꯁꯟꯁꯦ ꯐꯍꯟꯅꯕ ꯅꯈꯣꯏ ꯃꯌꯥꯝꯅ ꯍꯣꯠꯅꯕ ꯇꯥꯏ꯫ ꯉꯁꯤꯒꯤ ꯑꯩꯈꯣꯏꯒꯤ ꯃꯤꯔꯣꯜꯁꯤꯗꯤ ꯌꯥꯝꯅ ꯑꯩꯈꯣꯏ ꯀꯔꯤ ꯍꯥꯏꯇꯥꯔꯦ, ꯀꯔꯞꯁꯟꯗ ꯍꯥꯔꯕ ꯉꯥꯛꯇꯅꯤ꯫ ꯑꯗꯨꯅ ꯑꯅꯧꯕ ꯃꯤꯔꯣꯜ ꯅꯣꯏꯅ ꯑꯅꯧꯕ ꯋꯥꯈꯜꯂꯣꯟ, ꯑꯅꯧꯕ ꯊꯧꯅꯥ ꯄꯨꯔꯛꯇꯅ ꯑꯩꯈꯣꯏꯒꯤ ꯃꯁꯛ ꯅꯥꯏꯕ ꯑꯩꯈꯣꯏꯒꯤ ꯃꯅꯤꯄꯨꯔ ꯑꯃ, ꯂꯝꯗꯝ ꯑꯃ ꯑꯣꯏꯍꯟꯁꯤ꯫ ꯑꯗꯨꯒꯤꯗꯃꯛꯇ ꯈꯪꯃꯤꯟꯅꯁꯤ ꯏꯔꯝꯗꯝ ꯍꯥꯏꯔꯤꯕ ꯀꯨꯏꯖꯁꯦ ꯁꯔꯨꯛ ꯃꯆꯥ ꯑꯃꯈꯛꯇꯅꯤ꯫ ꯁꯤꯒꯨꯝꯕ ꯀꯨꯏꯖꯁꯦ ꯅꯣꯏ ꯌꯥꯔꯤꯕ ꯃꯈꯩ ꯌꯥꯎ, ꯌꯥꯎꯕ ꯌꯥꯗ꯭ꯔꯕ ꯀꯥꯡꯕꯨꯁꯨ ꯃꯈꯥ ꯇꯥꯅ ꯈꯪꯅꯕ ꯍꯣꯠꯅꯁꯤ꯫ ꯑꯩ ꯀꯅꯥꯅꯣ, ꯏꯔꯝꯗꯝ ꯀꯔꯤꯅꯣ ꯍꯥꯏꯕꯁꯦ ꯈꯪꯕꯒ ꯂꯣꯏꯅꯅ ꯑꯩꯈꯣꯏ ꯇꯝꯕ ꯅꯩꯅꯕ ꯍꯥꯏꯕꯁꯦ ꯂꯦꯞꯇꯅ ꯆꯪꯁꯤꯜꯂꯒ, ꯉꯁꯥꯏꯒꯤ ꯑꯩꯅ ꯍꯥꯏꯖꯈꯤꯕ H ꯑꯍꯨꯝꯗꯣ, ꯀꯣꯛ, ꯍꯦꯠꯅꯦ, ꯍꯥꯔꯠꯅꯦ, ꯍꯦꯟꯅꯦ, ꯑꯍꯨꯝꯁꯦ ꯁꯝꯖꯟꯅꯔꯒ ꯃꯍꯩ ꯃꯁꯤꯡ ꯇꯝꯕ ꯍꯥꯏꯕꯁꯦ ꯃꯁꯤ ꯋꯥꯍꯟꯊꯣꯛ ꯂꯩꯍꯟꯁꯤ ꯍꯥꯏꯕ ꯋꯥꯐꯝꯁꯤ ꯊꯝꯖꯔꯒ ꯃꯇꯥꯡꯁꯤꯗ ꯑꯩ ꯇꯦꯟꯁꯤꯟꯖꯔꯦ꯫ ꯊꯥꯒꯠꯆꯔꯤ ꯏꯕꯨꯡ ꯂꯣꯡꯖꯝ ꯔꯇꯟ ꯀꯨꯃꯥꯔ, ꯑꯦꯗꯚꯥꯏꯖꯔ, ꯏꯊꯅꯣ ꯍꯦꯔꯤꯇꯦꯖ ꯀꯥꯎꯟꯁꯤꯜ, ꯍꯩꯔꯤꯀꯣꯟ꯫ ꯃꯇꯧ ꯀꯔꯝꯅ ꯍꯩꯔꯤꯀꯣꯟ ꯁꯥꯐꯣꯡꯂꯛꯈꯤꯕ ꯑꯃꯗꯤ ꯍꯩꯔꯤꯀꯣꯟ ꯑꯃꯗꯤ ꯂꯩꯕꯥꯛ ꯃꯤꯌꯥꯝꯒ ꯀꯔꯤ ꯊꯕꯛ ꯊꯧꯒꯥꯏ ꯀꯌꯥ ꯇꯧꯃꯤꯟꯅꯔꯤ ꯑꯃꯗꯤ ꯉꯁꯤꯒꯤ ꯈꯪꯃꯤꯟꯅꯁꯤ ꯏꯔꯝꯗꯝ ꯑꯁꯤꯕꯨ ꯃꯇꯧ ꯀꯔꯝꯅ ꯀꯝꯗꯧꯅ ꯀꯔꯤꯒꯤꯗꯃꯛ ꯇꯧꯈꯤꯕꯅꯣ ꯍꯥꯏꯕꯒꯤ ꯌꯥꯝꯅ ꯃꯔꯤꯛ ꯆꯨꯝꯕ ꯑꯃꯗꯤ ꯍꯧꯖꯤꯛꯀꯤ ꯃꯤꯔꯣꯜꯅ ꯑꯃꯗꯤ ꯃꯍꯩꯔꯣꯏ ꯈꯨꯟꯅꯥꯏꯅ ꯈꯪꯖꯤꯟꯕꯗ ꯀꯥꯟꯅꯒꯗꯕ ꯋꯥꯐꯝ ꯀꯌꯥ ꯑꯃꯁꯨ ꯊꯝꯕꯤꯔꯝꯕ ꯑꯗꯨꯛꯀꯤ ꯃꯇꯤꯛ ꯊꯥꯒꯠꯄ ꯐꯣꯡꯗꯣꯛꯆꯔꯤ꯫ ꯃꯈꯥ ꯆꯠꯊꯖꯔꯛꯄ ꯊꯧꯔꯝ ꯄꯔꯦꯡ ꯑꯣꯏꯅ ꯉꯁꯤꯒꯤ ꯑꯈꯟꯅꯕ ꯃꯤꯊꯨꯡꯂꯦꯟꯒꯤ ꯐꯝꯐꯝ ꯂꯥꯡꯗ ꯂꯦꯡꯁꯤꯟꯕꯤꯔꯤꯕ ꯃꯤꯡ ꯑꯣꯏꯅ ꯍꯪꯒꯠꯆꯔꯕꯗ ꯑꯣꯖꯥ ꯌꯨꯝꯈꯥꯏꯕꯝ ꯏꯕꯣꯝꯆꯥ ꯃꯩꯇꯩ, Founder, Lining Solution House of Indigenous Handicraft Productꯄꯨ ꯉꯁꯤꯒꯤ ꯊꯧꯔꯝ ꯑꯁꯤꯒ ꯃꯔꯤ ꯂꯩꯅꯕ ꯇꯦꯟꯇꯛꯄ ꯋꯥꯔꯣꯜ ꯊꯝꯕꯤꯅꯕ ꯅꯣꯜꯂꯨꯛꯅ ꯍꯪꯒꯠꯆꯔꯤ꯫ ꯑꯍꯥꯟꯕꯃꯛꯇꯗ ꯂꯝꯗꯝ ꯑꯁꯤꯕꯨ ꯀꯣꯟꯕꯤꯔꯤꯕ ꯏꯕꯨꯙꯧ ꯑꯃꯁꯨꯡ ꯏꯕꯦꯟꯙꯧꯒꯤ ꯃꯐꯝꯗ ꯀꯣꯛ ꯅꯣꯟꯅ ꯈꯨꯔꯨꯝꯖꯔꯤ꯫ ꯉꯁꯤ ꯏꯊꯅꯣ ꯍꯦꯔꯤꯇꯦꯖ ꯀꯥꯎꯟꯁꯤꯜ ꯍꯩꯔꯤꯀꯣꯟꯅ ꯁꯤꯟꯗꯨꯅ 13ꯂꯛ ꯁꯨꯕ ꯁ꯭ꯇꯦꯠ ꯂꯦꯚꯦꯜ ꯈꯪꯃꯤꯟꯅꯁꯤ ꯏꯔꯝꯗꯝ ꯀ꯭ꯋꯤꯖ ꯀꯝꯄꯤꯇꯤꯁꯟ 2026 ꯐꯥꯏꯅꯦꯜ ꯔꯥꯎꯟ ꯑꯁꯤꯗ ꯑꯊꯣꯏꯕ ꯃꯤꯊꯨꯡꯂꯦꯟꯒꯤ ꯐꯝꯐꯝ ꯂꯥꯡꯗ ꯂꯦꯡꯁꯤꯟꯕꯤꯔꯤꯕ ꯏꯀꯥꯏ ꯈꯨꯝꯅꯖꯔꯤꯕ ꯑꯣꯖꯥ ꯁ꯭ꯔꯤ ꯈꯨꯟꯗ꯭ꯔꯥꯛꯄꯝ ꯑꯁ꯭ꯋꯤꯅꯤ ꯀꯨꯃꯥꯔ, Secretary, Council of Higher Secondary Education, Manipur, ꯀꯣꯖꯦꯝꯕꯨꯁꯨ ꯑꯍꯥꯟꯕꯃꯛꯇꯗ ꯏꯀꯥꯏ ꯈꯨꯝꯅꯕ ꯎꯠꯆꯔꯤ꯫ ꯑꯃꯁꯨꯡ ꯑꯅꯤꯁꯨꯕꯗ ꯉꯁꯤꯒꯤ ꯄ꯭ꯔꯁꯤꯗꯦꯟꯠꯀꯤ ꯐꯝꯐꯝ ꯂꯥꯡꯗ ꯂꯦꯡꯁꯤꯟꯕꯤꯔꯤꯕ ꯏꯀꯥꯏ ꯈꯨꯝꯅꯖꯔꯤꯕ ꯑꯣꯖꯥ ꯌꯨꯝꯈꯥꯏꯕꯝ ꯁꯨꯔꯖꯤꯠ ꯀꯨꯃꯥꯔ ꯈꯨꯃꯟ, ꯄ꯭ꯔꯁꯤꯗꯦꯟꯠ, ꯏꯊꯅꯣ ꯍꯦꯔꯤꯇꯦꯖ ꯀꯥꯎꯟꯁꯤꯜꯕꯨꯁꯨ ꯏꯀꯥꯏ ꯈꯨꯝꯅꯕ ꯎꯠꯆꯔꯤ꯫ ꯂꯣꯏꯅꯅ ꯉꯁꯤꯒꯤ ꯊꯧꯔꯝ ꯑꯁꯤꯕꯨ ꯌꯥꯎꯕ ꯂꯥꯛꯄꯤꯔꯤꯕ ꯏꯃꯥ ꯏꯕꯦꯟ, ꯏꯆꯤꯟ ꯏꯅꯥꯎ, ꯏꯄꯥ ꯏꯇꯣꯟ ꯄꯨꯝꯅꯃꯛ ꯁꯨꯞꯆꯤꯟꯖꯔꯒ ꯑꯍꯥꯟꯕꯃꯛꯇꯗ ꯀꯣꯛꯅꯣꯟꯅ ꯏꯀꯥꯏ ꯈꯨꯝꯅꯕ ꯎꯠꯆꯔꯤ꯫ ꯊꯧꯔꯝ ꯑꯁꯤ ꯍꯧꯕꯗꯒꯤ ꯂꯩꯔꯛꯄꯅ ꯃꯔꯝ ꯑꯃ ꯃꯌꯥꯝꯁꯨ ꯋꯥꯅꯔꯕꯅꯤꯅ ꯑꯩ ꯋꯥꯁꯦ ꯌꯥꯝ ꯁꯥꯡꯅ ꯉꯥꯡꯖꯔꯣꯏꯒꯦ꯫ ꯑꯩ ꯋꯥ ꯉꯥꯡꯕꯁꯨ ꯍꯩꯖꯗꯦ꯫ ꯑꯗꯨꯒ ꯉꯁꯤꯒꯤ ꯊꯧꯔꯝ ꯑꯁꯤꯒ ꯃꯔꯤ ꯂꯩꯅꯅ ꯇꯦꯟꯇꯛꯄ ꯋꯥꯍꯩ ꯈꯔ ꯁꯨꯝ ꯊꯝꯖꯒꯦ꯫ ꯑꯁꯤꯒꯤ ꯃꯔꯝꯗ ꯑꯩꯗꯤ ꯌꯥꯝ ꯀꯟꯅ ꯍꯩꯕꯁꯨ ꯅꯠꯇꯦ, ꯑꯗꯨꯕꯨ ꯏꯁꯥꯅ ꯊꯦꯡꯅꯖꯔꯨꯕ, ꯏꯁꯥꯅ ꯉꯁꯤ ꯐꯥꯎꯕꯗ ꯊꯥꯡꯖꯔꯛꯏꯕ ꯈꯣꯡꯊꯥꯡ ꯑꯁꯤꯗ ꯑꯩꯅ ꯊꯦꯡꯅꯔꯛꯄ ꯑꯋꯥ ꯅꯨꯡꯉꯥꯏ ꯄꯨꯝꯅꯃꯛ ꯑꯩ ꯃꯇꯦꯛ ꯑꯃꯇꯪ ꯃꯌꯥꯝꯗ ꯁꯤꯌꯔ ꯇꯧꯖꯒꯦ꯫ ꯉꯁꯤꯒꯤ ꯈꯨꯟꯅꯥꯏ ꯑꯁꯤ, ꯑꯩꯈꯣꯏꯒꯤ ꯃꯅꯤꯄꯨꯔ ꯀꯪꯂꯩꯄꯥꯛ ꯏꯔꯝꯗꯝ ꯑꯁꯤ, ꯏꯔꯝꯗꯝꯒꯤ ꯃꯔꯝꯗ ꯑꯩꯈꯣꯏꯒꯤ ꯃꯍꯩꯔꯣꯏꯁꯤꯡꯁꯤ ꯑꯌꯥꯝꯕꯅ ꯊꯤꯖꯤꯜꯂꯨꯗꯕ, ꯈꯪꯉꯨꯗꯕ, ꯂꯣꯏꯅꯅ ꯑꯩꯈꯣꯏꯒꯤ ꯂꯥꯏꯔꯤꯛꯁꯤ ꯇꯝꯃꯦ ꯍꯥꯏꯔꯒꯁꯨ ꯂꯥꯏꯔꯤꯛ ꯈꯛꯇꯪ ꯑꯩꯈꯣꯏꯒꯤ ꯁ꯭ꯇ꯭ꯔꯦꯠ ꯑꯃꯗ ꯄꯪꯇꯝ ꯇꯝꯃꯒ ꯁꯨꯝ ꯑꯩꯈꯣꯏꯒꯤ ꯑꯥ ꯇꯥꯅ ꯐꯥꯎꯔꯒ ꯑꯩꯈꯣꯏ ꯑꯐꯥꯎꯕ ꯃꯤꯁꯛ ꯑꯃ ꯑꯣꯏꯔꯒ ꯂꯣꯏꯅꯃꯛ ꯆꯠꯈꯤꯕ ꯉꯥꯛꯇ ꯑꯣꯏꯅ ꯎꯖꯩ꯫ ꯃꯁꯤ ꯑꯌꯥꯝꯕꯅ ꯑꯩꯈꯣꯏꯒꯤ ꯀꯔꯤꯗꯒꯤ ꯑꯍꯥꯟꯕ ꯍꯧꯔꯛꯀꯗꯕꯅꯣ ꯍꯥꯏꯕ ꯑꯩꯒꯤ ꯋꯥꯈꯜꯂꯣꯟꯗ ꯃꯁꯤ ꯏꯅꯥꯠ ꯂꯥꯏꯅꯤꯡꯁꯦ, ꯏꯅꯥꯠ ꯂꯥꯏꯅꯤꯡꯁꯤ ꯑꯍꯥꯟꯕꯃꯛꯇꯗ ꯑꯩꯈꯣꯏ ꯃꯁꯛ ꯌꯥꯝꯅ ꯃꯨꯟꯅ ꯈꯪꯕ ꯑꯃ ꯆꯪꯉꯦꯅ ꯈꯟꯖꯩ꯫ ꯏꯅꯥꯠ ꯂꯥꯏꯅꯤꯡ ꯂꯥꯏꯁꯣꯟ ꯀꯥꯏꯊꯔꯛꯄꯗꯒꯤ ꯏꯔꯝꯗꯝ ꯄꯨꯋꯥꯔꯤ ꯋꯥꯉꯨꯂꯣꯟꯁꯤꯡꯁꯤ ꯂꯣꯏꯅꯃꯛ ꯀꯥꯏꯊꯣꯔꯛꯀꯗꯣꯏꯅꯤ꯫ ꯑꯩꯈꯣꯏꯅ ꯏꯅꯥꯠ ꯂꯥꯏꯅꯤꯡꯁꯤꯒ ꯃꯔꯤ ꯂꯩꯅꯅ ꯑꯩꯈꯣꯏꯒꯤ ꯋꯥꯉꯨꯂꯣꯟꯁꯤꯡ, ꯏꯄꯥ ꯏꯄꯨꯅ ꯊꯝꯃꯝꯕ ꯑꯩꯈꯣꯏꯒꯤ ꯀꯥꯎꯉꯝꯂꯔꯣꯏꯗꯕ ꯄꯨꯋꯥꯔꯤꯒ ꯇꯠꯅꯕ ꯊꯥꯅꯕ ꯌꯥꯗ꯭ꯔꯕ ꯄꯣꯠꯁꯛꯁꯤꯡꯁꯦ ꯏꯅꯥꯠ ꯂꯥꯏꯅꯤꯡꯒ ꯂꯣꯏꯅꯃꯛ ꯈꯨꯠꯁꯝꯅꯔꯒ ꯂꯣꯏ ꯆꯠꯂꯤꯑꯕ ꯍꯧꯖꯤꯛꯁꯨ꯫ ꯑꯗꯨꯅ ꯃꯇꯝꯁꯤꯒꯤ ꯃꯍꯩꯔꯣꯏꯁꯤꯡꯁꯤ ꯑꯌꯥꯝꯕꯅ ꯑꯩꯈꯣꯏꯒꯤ ꯏꯅꯥꯠ ꯂꯥꯏꯅꯤꯡꯒꯤ ꯃꯔꯝꯁꯤꯗ ꯌꯥꯝ ꯀꯟꯅ ꯑꯩꯈꯣꯏꯅ ꯊꯤꯖꯤꯜꯂꯨꯗꯕ, ꯈꯪꯖꯤꯜꯂꯨꯗꯕ, ꯃꯁꯤꯒꯤ ꯃꯔꯝꯗ ꯄꯥꯁꯜꯂꯨꯗꯕꯅ ꯑꯌꯥꯝꯕꯅ ꯃꯇꯝꯁꯤꯒꯤ ꯃꯍꯩꯔꯣꯏꯁꯤꯡ ꯑꯌꯥꯝꯕ ꯑꯣꯏ꯫ ꯑꯗꯨꯅ ꯑꯩꯈꯣꯏꯒꯤ ꯂꯩꯕꯥꯛ ꯑꯃ ꯆꯥꯎꯈꯠꯄ, ꯂꯩꯕꯥꯛ ꯑꯃ ꯐꯍꯜꯂꯁꯤ, ꯂꯩꯕꯥꯛ ꯑꯃ ꯃꯤꯈꯥ ꯄꯣꯟꯗꯅꯕ, ꯂꯩꯕꯥꯛ ꯑꯃ ꯃꯤꯒꯤ ꯃꯤꯄꯥꯜ ꯇꯥꯡꯗꯅꯕ ꯍꯣꯠꯅꯔꯁꯤ ꯍꯥꯏ ꯇꯥꯔꯒꯗꯤ ꯑꯍꯥꯟꯕꯃꯛꯇꯗ ꯑꯩꯈꯣꯏ ꯀꯔꯤ ꯇꯧꯒꯗꯒꯦ ꯍꯥꯏꯕꯗꯨꯅꯤ ꯑꯩꯈꯣꯏꯅ ꯍꯧꯖꯤꯛ ꯑꯩꯈꯣꯏꯅ ꯅꯩꯅꯒꯗꯧꯔꯤꯁꯦ꯫ ꯑꯍꯥꯟꯕꯃꯛꯇꯗ ꯑꯩꯈꯣꯏꯒꯤ ꯗꯤꯁꯤꯄ꯭ꯂꯤꯟ ꯂꯩꯕ, ꯗꯤꯁꯤꯄ꯭ꯂꯤꯟꯁꯦ ꯀꯗꯥꯏꯗꯒꯤ ꯍꯧꯒꯗꯕꯅꯣ ꯍꯥꯏꯕ ꯃꯇꯝꯗ ꯑꯩꯒꯤ ꯏꯃꯨꯡꯗꯒꯤ ꯍꯧꯒꯗꯕꯅꯤ꯫ ꯑꯩꯒꯤ ꯏꯃꯥ ꯏꯄꯥ, ꯑꯩꯒꯤ ꯂꯩꯔꯤꯕ ꯏꯆꯤꯟ ꯏꯅꯥꯎ, ꯑꯩꯒꯤ ꯃꯔꯨꯞ ꯃꯄꯥꯡ ꯄꯨꯝꯅꯃꯛ ꯃꯊꯪ ꯃꯊꯪ ꯑꯩꯈꯣꯏ ꯗꯤꯁꯤꯄ꯭ꯂꯤꯟ, ꯔꯦꯁꯄꯦꯛꯁꯦ ꯍꯥꯟꯅ ꯍꯧꯕꯤꯒꯗꯕꯅꯤ꯫ ꯑꯅꯤꯁꯨꯕꯗ, ꯑꯩꯈꯣꯏꯒꯤ ꯁꯦꯟꯃꯤꯠꯂꯣꯟꯁꯤ ꯑꯩꯈꯣꯏꯒꯤ ꯂꯩꯕꯥꯛ ꯑꯁꯤꯗ ꯑꯩꯈꯣꯏꯒꯤ ꯃꯤꯄꯥꯟ ꯇꯥꯡꯉꯔꯣꯏꯁꯤ ꯍꯥꯏꯔꯒꯗꯤ, ꯑꯩꯈꯣꯏꯒꯤ ꯁꯦꯟꯃꯤꯠꯂꯣꯟꯁꯤ ꯑꯍꯥꯟꯕꯗ ꯀꯩ ꯇꯧꯒꯗꯒꯦ? ꯌꯨꯝꯗꯒꯤ ꯍꯧꯅ ꯋꯥꯔꯛ ꯀꯜꯆꯔꯁꯦ ꯂꯩꯕ ꯑꯃ ꯆꯪꯉꯤ꯫ ꯑꯩꯈꯣꯏꯒꯤ ꯋꯥꯔꯛ ꯀꯜꯆꯔꯁꯦ ꯂꯩꯇ꯭ꯔꯒꯗꯤ ꯑꯩꯈꯣꯏꯒꯤ ꯏꯔꯝꯗꯝ ꯑꯁꯤ ꯀꯩꯗꯧꯉꯩꯗꯁꯨ ꯆꯥꯎꯈꯠꯄ ꯉꯝꯃꯣꯏ꯫ ꯑꯩꯈꯣꯏꯒꯤ ꯍꯧꯖꯤꯛ ꯍꯧꯖꯤꯛ ꯃꯔꯨꯑꯣꯏꯅ ꯏꯔꯝꯗꯝꯁꯤꯒꯤ ꯑꯣꯏꯅꯗꯤ ꯀꯅꯥꯗ ꯑꯩꯈꯣꯏꯅ ꯑꯁꯥ ꯊꯝꯒꯦ ꯍꯥꯏꯕꯕꯨ, ꯑꯩꯈꯣꯏꯒꯤ ꯌꯨꯠꯁꯤꯡ, ꯃꯍꯩꯔꯣꯏꯁꯤꯡꯁꯤꯗ ꯑꯣꯏꯅ ꯑꯩꯈꯣꯏꯅ ꯑꯁꯥ ꯊꯝꯃꯦꯕ꯫ ꯃꯈꯣꯏꯅ ꯐꯔꯒꯗꯤ ꯏꯔꯝꯗꯝꯁꯤ ꯁꯦꯟꯃꯤꯠꯂꯣꯟ ꯆꯥꯎꯈꯠꯀꯅꯤ, ꯑꯩꯈꯣꯏꯒꯤ ꯑꯋꯥꯕ ꯂꯩꯔꯣꯏ꯫ ꯑꯩꯈꯣꯏꯅ ꯁꯨꯅꯤꯡꯕꯒꯤ ꯆꯥꯡ ꯑꯁꯤ ꯅꯣꯡꯃ ꯅꯣꯡꯃꯒꯤ ꯁꯨꯝ ꯁꯨꯝ ꯍꯦꯟꯒꯠꯄ ꯎꯏ ꯍꯥꯟꯅꯗꯒꯤꯗꯤꯀꯣ꯫ ꯑꯩ ꯏꯁꯥꯃꯛꯁꯨ ꯑꯣꯟꯇꯔꯄ꯭ꯔꯦꯅꯔ ꯑꯃ ꯑꯣꯏꯅ ꯑꯩꯈꯣꯏꯒꯤ ꯏꯔꯝꯗꯝꯁꯤꯒ ꯃꯔꯤ ꯂꯩꯅꯕ ꯄꯣꯠꯊꯣꯛ ꯈꯛꯇꯃꯛ ꯁꯥꯖꯔꯒ ꯑꯩ ꯂꯩꯖꯕ ꯃꯤꯁꯛ ꯑꯃꯅꯤ꯫ ꯁꯝꯅ ꯍꯥꯏꯔꯕꯗ, ꯑꯩꯒꯤ ꯄꯥꯟꯗꯝ ꯑꯃꯗꯤ ꯂꯩꯖꯩ, ꯏꯔꯝꯗꯝꯒꯤ ꯄꯣꯠꯊꯣꯛꯁꯤꯗꯤ ꯃꯄꯥꯟ ꯂꯝꯗꯒꯤ ꯁꯥꯗꯦ, ꯑꯗꯨꯕꯨ ꯃꯄꯥꯟ ꯂꯝꯗꯒꯤ ꯄꯨꯁꯤꯜꯂꯛꯄ ꯑꯩꯈꯣꯏꯒꯤ ꯄꯣꯠꯊꯣꯛ ꯃꯌꯥꯝ ꯑꯃ ꯂꯩ, ꯁꯤꯗꯤ ꯃꯤꯅ ꯁꯥꯕꯤꯅꯕ ꯃꯌꯥꯝ ꯂꯩꯌꯦꯕ꯫ ꯑꯩꯈꯣꯏ ꯁꯝꯅ ꯍꯥꯏꯔꯕꯗ, ꯑꯩꯒꯤ ꯀꯩꯅꯣꯗ ꯈꯤꯇꯪ ꯄꯨꯁꯤꯟꯖꯔꯛꯀꯦ꯫ ꯑꯩꯁꯤ ꯂꯥꯏꯅꯤꯡ ꯁꯣꯂꯨꯁꯟ ꯍꯥꯏꯅ ꯑꯩꯈꯣꯏꯒꯤ ꯍꯦꯟꯗꯤꯀ꯭ꯔꯥꯐꯀꯤ ꯑꯣꯏꯕ, ꯏꯟꯗꯤꯖꯤꯅꯁ ꯈꯛꯇꯒꯤ ꯑꯣꯏꯕ ꯁꯥꯕꯒꯤ ꯊꯕꯛ ꯑꯃ ꯇꯧꯖꯕ ꯃꯤꯁꯛ ꯑꯃꯅꯤ꯫ ꯍꯥꯏꯔꯤꯕ ꯄꯣꯠꯁꯛꯁꯤ ꯑꯩꯈꯣꯏꯒꯤ ꯏꯔꯝꯗꯝꯁꯤꯗ ꯌꯦꯜꯍꯧꯉꯩꯗꯒꯤ ꯂꯩꯔꯛꯑꯕ, ꯏꯄꯥ ꯏꯄꯨꯒꯤ ꯍꯥꯛꯇꯛꯇꯒꯤ ꯂꯩꯔꯛꯂꯕ ꯄꯨꯋꯥꯔꯤꯒ ꯁꯥꯒꯣꯟꯅꯗꯨꯅ ꯂꯩꯔꯕ, ꯇꯠꯅꯕ ꯊꯥꯅꯕ ꯌꯥꯗ꯭ꯔꯕ ꯑꯩꯈꯣꯏꯒꯤ ꯋꯥꯔꯤꯁꯤꯡ, ꯄꯣꯠꯁꯛꯁꯤꯡꯁꯤꯒ ꯃꯔꯤ ꯂꯩꯅꯅ ꯑꯩꯈꯣꯏꯒꯤ ꯊꯕꯛ ꯈꯔ ꯇꯧꯖꯕ ꯃꯤꯁꯛ ꯑꯃꯅꯤ꯫ ꯑꯗꯨꯕꯨ ꯍꯥꯏꯔꯤꯕ ꯄꯣꯠꯁꯛꯁꯤꯗ ꯁꯝꯅ ꯑꯃ ꯍꯥꯏꯔꯕꯗ, ꯑꯩꯈꯣꯏꯒꯤ ꯁꯒꯣꯜ ꯀꯥꯡꯖꯩ ꯍꯥꯏꯕꯁꯤ ꯑꯩꯈꯣꯏꯒꯤ ꯏꯄꯥ ꯏꯄꯨ ꯍꯥꯛꯇꯛꯇꯒꯤ, ꯂꯥꯏꯒꯤ ꯍꯥꯛꯇꯛꯇꯒꯤ ꯂꯩꯔꯛꯑꯕ, ꯇꯠꯅ ꯊꯥꯅꯕ ꯌꯥꯔꯔꯣꯏꯗꯕ ꯑꯗꯨꯒꯨꯝꯕ ꯄꯣꯠꯁꯛ ꯑꯃꯅꯦꯕ꯫ ꯍꯥꯏꯔꯤꯕ ꯄꯣꯠꯁꯛꯁꯦ ꯑꯩꯒꯤ ꯃꯅꯤꯄꯨꯔꯗ ꯃꯤꯇꯩ ꯑꯩꯍꯥꯛꯅ ꯏꯁꯥꯃꯛꯅ ꯁꯥꯔꯒ ꯃꯥꯂꯦꯝꯗ ꯑꯁꯤꯒꯨꯝꯕ ꯑꯃ ꯂꯩ ꯍꯥꯏꯕ ꯈꯨꯗꯣꯜ ꯇꯝꯗ꯭ꯔꯤꯐꯥꯎꯗꯤ ꯑꯩꯒꯤ ꯃꯄꯥꯟ ꯂꯝꯒꯤ ꯃꯤ ꯑꯃꯅ ꯀꯅꯥꯝꯇꯅ ꯁꯥꯔꯛꯑꯣꯏꯕ ꯃꯁꯤ ꯄꯣꯠꯁꯦ꯫ ꯍꯣꯏ, ꯁꯥꯔꯛꯄ ꯌꯥꯏ, ꯕꯤꯖꯤꯅꯦꯁꯀꯤ ꯃꯥꯏꯟꯗꯦꯠ ꯑꯣꯏꯕ ꯑꯩꯈꯣꯏ ꯁꯤꯗꯒꯤ ꯋꯥꯈꯜꯂꯣꯟ ꯐꯣꯡꯈ꯭ꯔꯒ ꯁꯣꯝꯗꯒꯤ ꯊꯥꯖꯤꯜꯂꯛꯄ ꯌꯥꯏ, ꯑꯗꯨꯕꯨ ꯀꯅꯥꯝꯇꯅ ꯁꯥꯕꯤꯗꯦ꯫ ꯑꯩꯒꯤ ꯏꯔꯝꯗꯝꯒꯤ ꯏꯅꯥꯠꯀꯤ ꯂꯥꯏꯅꯤꯡꯒꯤ ꯏꯃꯣꯏꯅꯨ ꯍꯥꯏꯔꯤꯕ ꯂꯥꯏ ꯑꯁꯦ ꯃꯄꯥꯟ ꯂꯝꯗꯒꯤ ꯀꯩꯗꯧꯅꯨꯡꯗ ꯁꯥꯔ ꯄꯨꯁꯜꯂꯛꯑꯣꯏꯕ꯫ ꯑꯩꯅ ꯁꯥꯖꯒꯗꯕꯅꯦꯕ꯫ ꯁꯨꯃꯥꯏꯅ ꯇꯧꯗꯅ ꯁꯤꯅ ꯑꯩꯅ ꯄ꯭ꯔꯃꯥꯟꯅꯤ ꯄꯤꯖꯔꯤꯁꯦ꯫ ꯏꯔꯝꯗꯝꯒꯤ ꯑꯣꯏꯕ ꯄꯣꯠꯊꯣꯛꯇꯤ ꯑꯩꯈꯣꯏꯅ ꯄꯨꯊꯣꯛꯀꯗꯕꯅꯤ, ꯃꯤꯅ ꯄꯤꯁꯜꯂꯛꯑꯒ ꯆꯥꯒꯅꯤ, ꯑꯩꯈꯣꯏ ꯃꯇꯝ ꯄꯨꯝꯅꯃꯛꯇ ꯑꯩꯈꯣꯏ ꯃꯤꯄꯥꯜ ꯇꯥꯡꯗꯨꯅ ꯃꯤꯒꯤꯗꯃꯛꯇ ꯂꯩꯒꯅꯤ ꯍꯥꯏꯕ ꯋꯥꯈꯜꯁꯦ ꯊꯥꯗꯣꯛꯀꯗꯕꯅꯤ꯫ ꯃꯔꯨꯑꯣꯏꯅ ꯍꯧꯖꯤꯛ ꯁꯦꯡꯅ ꯍꯥꯏꯔꯕꯗ ꯑꯩꯈꯣꯏꯒꯤ ꯌꯨꯠꯁꯤꯡꯁꯤ ꯑꯩ ꯌꯥꯝꯅ ꯑꯁꯥ ꯇꯧꯖꯩ, ꯃꯇꯝ ꯄꯨꯝꯅꯃꯛꯇ ꯑꯩꯈꯣꯏ ꯃꯤꯒꯤꯗꯇꯪ ꯊꯤꯔ ꯊꯤꯔꯒ ꯄꯣꯡꯕꯗꯣ ꯇꯧꯔꯔꯣꯏꯁꯤ꯫ ꯍꯥꯏꯕꯗꯤ ꯃꯁꯤ ꯏꯄꯥ ꯏꯄꯨꯒꯤ ꯍꯥꯏꯕ ꯋꯥꯍꯩꯗ ꯃꯤꯊꯤꯕꯣꯡ ꯀꯧꯏ꯫ ꯑꯗꯨꯒ ꯃꯤꯒꯤꯗꯪ ꯑꯩꯈꯣꯏꯒꯤ ꯇꯝꯃ ꯇꯝꯃꯒ ꯁꯨꯝ ꯂꯩꯖꯕ ꯃꯤꯇꯝꯕꯥꯜꯒ ꯍꯥꯏꯕꯁꯦ, ꯃꯁꯤ ꯇꯧꯗꯕꯅ ꯐꯔꯦ꯫ ꯑꯗꯨꯅ ꯃꯇꯝꯁꯤꯒꯤ ꯌꯨꯠꯁꯤꯡꯁꯤꯗ ꯑꯣꯏꯅ ꯃꯔꯨ ꯑꯣꯏꯅ ꯑꯩꯅ ꯑꯁꯥ ꯊꯝꯖꯕꯗꯤ, ꯃꯔꯨ ꯑꯣꯏꯅ ꯉꯁꯤ ꯄꯥꯡꯊꯣꯛꯏꯕ ꯀ꯭ꯋꯤꯖ ꯀꯝꯄꯤꯇꯤꯁꯟ ꯑꯁꯤꯇ ꯅꯠꯇꯅ, ꯑꯁꯤꯅ ꯑꯩꯈꯣꯏꯒꯤ ꯏꯁꯥꯗ ꯑꯍꯧꯕ ꯏꯅꯣꯠ ꯑꯃ ꯑꯣꯏꯔꯒ ꯃꯈꯥ ꯇꯥꯕ ꯏꯆꯤꯟ ꯏꯅꯥꯎ ꯊꯣꯛꯂꯛꯄ, ꯏꯁꯨꯡ ꯏꯃꯥꯟꯅꯕ ꯊꯣꯛꯂꯛꯄꯁꯤꯡꯗ ꯉꯁꯤꯒꯤ ꯑꯣꯏꯕ ꯍꯤꯔꯝ ꯑꯁꯤꯗ ꯑꯩꯈꯣꯏ ꯇꯥꯛꯄꯤ ꯇꯝꯕꯤꯕ, ꯃꯈꯣꯏꯗ ꯅꯣꯂꯦꯖ ꯁꯤꯌꯔ ꯇꯧꯕꯤꯕ, ꯁꯤ ꯇꯧꯍꯟꯅꯤꯡꯉꯤ꯫ ꯂꯣꯏꯅꯅ ꯉꯁꯤꯒꯤ ꯀ꯭ꯋꯤꯖ ꯑꯁꯤꯅ ꯑꯩꯈꯣꯏꯒꯤ ꯇꯨꯡꯗ ꯍꯧꯔꯛꯀꯗꯕ ꯑꯩꯈꯣꯏꯒꯤ ꯃꯍꯩꯔꯣꯏ ꯑꯃꯁꯨꯡ ꯌꯨꯠꯁꯤꯡꯅ ꯃꯅꯤꯄꯨꯔ ꯑꯁꯤ ꯀꯟꯅꯕ ꯍꯣꯠꯅꯕꯗ, ꯑꯐꯕ ꯈꯨꯟꯅꯥꯏ ꯑꯃ ꯄꯨꯔꯛꯅꯕ ꯍꯣꯠꯅꯕꯗ ꯑꯆꯧꯕ ꯊꯧꯗꯥꯡ ꯂꯧꯍꯟꯅꯤꯡꯉꯤ ꯍꯥꯏꯖꯔꯒ ꯑꯩ ꯃꯇꯥꯡꯁꯤꯗ ꯇꯦꯟꯁꯤꯟꯖꯔꯤ꯫ ꯊꯥꯒꯠꯆꯔꯤ꯫ ꯊꯥꯒꯠꯆꯔꯤ ꯑꯣꯖꯥ ꯌꯨꯝꯈꯥꯏꯕꯝ ꯏꯕꯣꯝꯆꯥ ꯃꯩꯇꯩ, Founder, Lining Solution House of Indigenous Handicraft Product꯫ ꯃꯈꯥ ꯆꯠꯊꯖꯔꯛꯄ ꯊꯧꯔꯝ ꯄꯔꯦꯡ ꯑꯣꯏꯅ ꯉꯁꯤꯒꯤ ꯑꯊꯣꯏꯕ ꯃꯤꯊꯨꯡꯂꯦꯟꯒꯤ ꯐꯝꯐꯝ ꯂꯥꯡꯗ ꯂꯦꯡꯁꯤꯟꯕꯤꯔꯤꯕ ꯃꯤꯡ ꯑꯣꯏꯅ ꯍꯪꯒꯠꯆꯔꯕꯗ ꯁ꯭ꯔꯤ ꯈꯨꯟꯗ꯭ꯔꯥꯛꯄꯝ ꯑꯥꯁꯤꯀꯨꯃꯥꯔ, Secretary, Council of Higher Secondary Education Manipur, COHSEM, ꯑꯣꯖꯥꯕꯨꯁꯨ ꯉꯁꯤꯒꯤ ꯊꯧꯔꯝ ꯑꯁꯤꯒ ꯃꯔꯤ ꯂꯩꯅꯕ ꯇꯦꯟꯇꯛꯄ ꯋꯥꯔꯣꯜ ꯊꯝꯕꯤꯅꯕ ꯅꯣꯜꯂꯨꯛꯅ ꯍꯪꯒꯠꯆꯔꯤ꯫ ꯄꯨꯝꯅꯃꯛꯄꯨ ꯏꯀꯥꯏ ꯈꯨꯝꯅꯕ ꯎꯠꯆꯔꯤ꯫ ꯑꯩ ꯄ꯭ꯔꯣꯒ꯭ꯔꯥꯝꯁꯤꯁꯨ ꯌꯥꯝ ꯁꯥꯡꯉꯕ ꯃꯥꯜꯂꯦ, ꯑꯗ ꯃꯈꯥꯁꯨ ꯈꯔ ꯆꯠꯊꯔꯛꯀꯗꯕ ꯋꯥꯠꯄ ꯃꯥꯜꯂꯦ, ꯑꯗꯨꯅ ꯑꯩ ꯌꯥꯝ ꯁꯥꯡꯅꯗꯤ ꯂꯧꯖꯔꯣꯏ꯫ ꯉꯁꯤꯒꯤ ꯍꯦꯔꯤꯀꯣꯟꯒꯤ ꯏꯆꯤꯜ ꯏꯅꯥꯎꯁꯤꯡꯅ ꯁꯤꯟꯕꯤꯔꯤꯕ ꯑꯩꯈꯣꯏꯒꯤ 13ꯂꯛ ꯁꯨꯕ ꯁ꯭ꯇꯦꯠ ꯂꯦꯚꯦꯜ ꯈꯪꯃꯤꯟꯅꯁꯤ ꯏꯔꯝꯗꯝ ꯀ꯭ꯋꯤꯖ ꯀꯣꯝꯄꯤꯇꯤꯁꯟ ꯐꯥꯏꯅꯦꯜ 2026 ꯑꯩꯕꯨꯁꯨ ꯌꯥꯎꯕꯤꯌꯨ ꯍꯥꯏꯅ ꯇꯥꯛꯄꯤꯔꯕ ꯌꯥꯝ ꯅꯨꯡꯉꯥꯏꯖꯩ꯫ ꯑꯩꯒꯤ ꯏꯅꯥꯎ ꯁꯣꯃꯣꯔꯖꯤꯠꯅꯁꯨ ꯐꯣꯟ ꯇꯧꯕꯤꯔꯛꯇꯅ, "ꯑꯣꯖꯥ, ꯌꯥꯎꯗ ꯌꯥꯗꯦ" ꯍꯥꯏꯕꯁꯦ ꯑꯩ ꯁꯣꯏꯗꯅ ꯌꯥꯎꯒꯦꯅꯁꯨ ꯑꯩ ꯄꯥꯎ ꯇꯝꯖꯈꯤꯕꯅꯤ ꯃꯉꯣꯟꯗ꯫ ꯁꯤꯒꯤ ꯑꯩꯈꯣꯏꯒꯤ, ꯑꯩꯁꯨ ꯉꯁꯥꯏ ꯂꯣꯏ ꯐꯥꯠꯇ꯭ꯔꯤꯉꯩꯗ ꯑꯩꯁꯨ ꯉꯥꯏꯍꯥꯛ ꯌꯥꯎꯕ ꯐꯪꯖꯍꯧꯋꯤ꯫ ꯑꯗꯨꯗ ꯑꯩꯁꯨ ꯈꯔ ꯎꯖꯍꯧꯋꯤ꯫ ꯀ꯭ꯋꯤꯖ ꯃꯥꯁꯇꯔ, ꯂꯛꯀꯤꯂꯤ ꯀ꯭ꯋꯤꯖ ꯃꯥꯁꯇꯔꯁꯤꯁꯨ ꯑꯩꯈꯣꯏꯗꯒꯤ ꯍꯧꯈꯤꯕ ꯁꯥꯇ꯭ꯔꯅꯤ꯫ ꯃꯥ ꯀꯨꯏꯔꯦ ꯉꯁꯤꯈꯛ ꯊꯦꯡꯅꯩ꯫ ꯑꯩꯈꯣꯏ ꯀꯣꯂꯦꯖꯇꯒꯤ ꯍꯧꯈꯤꯕ ꯁꯥꯇ꯭ꯔ ꯈꯔꯁꯨ ꯊꯦꯡꯅꯩ, ꯑꯔꯤ ꯑꯔꯤꯕ꯫ ꯌꯥꯝ ꯅꯨꯡꯉꯥꯏ꯫ ꯑꯗꯨꯅ ꯁꯤꯒꯤ ꯇꯣꯄꯤꯛꯁꯤꯗ ꯂꯥꯛꯆꯔꯒꯁꯨ ꯑꯩꯈꯣꯏꯒꯤ ꯏꯔꯝꯗꯝ ꯈꯪꯃꯤꯟꯅꯁꯤ ꯏꯔꯝꯗꯝꯁꯦ ꯑꯩꯈꯣꯏꯒꯤ ꯀ꯭ꯋꯤꯖ ꯈꯛꯇꯅꯁꯨ, ꯀ꯭ꯋꯤꯖꯁꯨ ꯌꯥꯝ ꯗꯔꯀꯥꯔ ꯂꯩ, ꯏꯁꯩꯒꯤꯁꯨ ꯗꯔꯀꯥꯔ ꯂꯩ, ꯗꯤꯕꯦꯠꯁꯨ ꯗꯔꯀꯥꯔ ꯂꯩ, ꯗ꯭ꯔꯃꯥꯁꯨ ꯗꯔꯀꯥꯔ ꯂꯩ, ꯂꯤꯂꯥꯁꯨ ꯗꯔꯀꯥꯔ ꯂꯩ꯫ ꯑꯗꯨꯕꯨ ꯑꯩꯈꯣꯏꯒꯤ ꯇꯝꯃꯤꯕ ꯂꯥꯏꯔꯤꯛꯁꯤꯡꯁꯤꯗꯁꯨ ꯃꯦꯖꯔ ꯄꯣꯔꯁꯟ ꯑꯃꯃꯝꯗꯤ ꯌꯥꯎꯍꯟꯕ ꯑꯃꯗꯤ ꯗꯔꯀꯥꯔ ꯂꯩꯕ꯭ꯔꯥ ꯍꯥꯏꯅ ꯈꯜꯂꯤ꯫ ꯑꯗꯨꯅ ꯍꯧꯖꯤꯛꯁꯦ ꯑꯩꯈꯣꯏꯅ ꯊꯦꯡꯅꯕꯗ ꯑꯩ ꯀꯥꯎꯟꯁꯤꯜꯗ, ꯑꯩꯁꯦ ꯑꯁꯦꯡꯕꯗꯤ ꯑꯩ ꯗꯤ.ꯑꯦꯝ. ꯀꯣꯂꯦꯖꯇ ꯂꯩꯖꯕꯅꯦ, ꯗꯤ.ꯑꯦꯝ. ꯀꯣꯂꯦꯖ ꯑꯥꯔꯠꯁꯇꯒꯤ, ꯁꯤ ꯀꯦꯝꯄꯁꯁꯤꯗ꯫ ꯑꯗꯣ ꯑꯩ ꯀꯥꯎꯟꯁꯤꯜꯗ ꯗꯦꯄꯨꯇꯦꯁꯟ ꯑꯣꯏꯅ ꯃꯇꯝ ꯈꯔ ꯆꯠꯆꯕꯅꯦ꯫ ꯑꯩꯈꯣꯏꯅ ꯎꯕ ꯃꯇꯝꯗ ꯂꯥꯏꯔꯤꯛꯁꯤꯗꯗꯤ ꯑꯌꯥꯝꯕꯅ, ꯑꯩꯅ 12ꯀꯤꯗ ꯀꯟꯁꯔꯟ ꯑꯣꯏꯔꯕꯅꯤꯅ, 12ꯁꯤꯗ ꯑꯌꯥꯝꯕꯅ ꯏꯟ ꯁꯥꯏꯟꯁ ꯁꯕꯖꯦꯛꯁꯤꯡꯁꯦ NCERT ꯏꯟ ꯇꯣꯇꯣ ꯇꯝꯃꯤ, ꯑꯗꯨꯒ ꯑꯥꯔꯠꯁ ꯁꯕꯖꯦꯛꯁꯤꯡꯁꯤꯅ ꯑꯩꯈꯣꯏꯒꯤ ꯍꯤꯁꯇ꯭ꯔꯤ, ꯖꯣꯒ꯭ꯔꯥꯐꯤ, ꯀꯔꯤ ꯀꯔꯤ ꯂꯩꯔꯤꯕ ꯈꯔꯁꯤꯅ ꯑꯩꯈꯣꯏꯒꯤ ꯂꯣꯀꯦꯜ ꯀꯟꯇꯦꯛꯁꯁꯤ ꯌꯥꯝ ꯄꯤꯛꯇꯛ ꯄꯤꯛꯇꯛꯅ ꯌꯥꯎꯏ, ꯅꯝꯕꯔ 10ꯒꯨꯝꯕꯒꯤ ꯀꯔꯤꯒꯤ ꯁꯄ꯭ꯂꯤꯃꯦꯟꯇꯔꯤ ꯑꯣꯏꯅ ꯍꯥꯞꯄꯤ꯫ ꯑꯗꯣ ꯃꯇꯝꯒꯤ ꯃꯇꯨꯡ ꯏꯟꯅ ꯃꯁꯤ ꯑꯩꯈꯣꯏ NCERTꯒꯤꯁꯦ ꯕꯥꯏ 11, 12 ꯁ꯭ꯋꯥꯏꯗꯗꯤ ꯑꯩꯈꯣꯏ ꯃꯣꯏꯁꯦ ꯔꯤꯚꯥꯏꯁ ꯇꯧꯔꯛꯑꯅꯤ, ꯃꯣꯏꯒꯤ ꯑꯅꯧꯕ, ꯑꯩꯈꯣꯏꯒꯤ ꯑꯅꯧꯕ NEPꯁꯤꯒ ꯆꯥꯟꯅꯕ ꯄꯨꯊꯣꯛꯑꯅꯤ ꯍꯥꯏ꯫ ꯑꯗꯨꯅ ꯍꯧꯖꯤꯛ ꯍꯥꯌꯔ ꯁꯦꯀꯦꯟꯗꯔꯤ ꯐꯥꯎꯗꯤ, ꯁ꯭ꯄꯦꯁꯦꯜꯂꯤ 11, 12 ꯐꯥꯎꯗꯗꯤ ꯍꯧꯖꯤꯛꯁꯦ ꯍꯥꯟꯅꯒꯤ ꯇ꯭ꯔꯦꯗꯤꯁꯅꯦꯜꯒꯤ ꯍꯥꯌꯔ ꯁꯦꯀꯦꯟꯗꯔꯤꯗꯣ ꯑꯗꯨꯝ ꯑꯣꯏꯔꯤ꯫ ꯑꯗꯨꯕꯨ ꯑꯩꯈꯣꯏ ꯁ꯭ꯀꯨꯜ ꯁ꯭ꯇꯦꯖꯀꯤ, ꯐꯥꯎꯟꯗꯦꯁꯅꯦꯜ ꯁ꯭ꯇꯦꯖꯀꯨꯝꯕ ꯈꯔꯗꯤ ꯂꯣꯏꯁꯤꯜꯂꯦꯅ SCERTꯒꯤ ꯉꯔꯥꯡ ꯅꯍꯥꯟ ꯗꯥꯏꯔꯦꯛꯇꯔ ꯊꯦꯡꯅꯩ, ꯑꯗꯨꯗ ꯃꯣꯏ ꯑꯌꯥꯝꯕ ꯂꯣꯏꯁꯤꯜꯂꯦ ꯍꯥꯏ꯫ 11, 12ꯀꯤꯁꯨ ꯑꯩꯈꯣꯏꯁꯦ ꯄ꯭ꯔꯤꯄꯦꯌꯔ ꯇꯧꯕ ꯑꯃ ꯆꯪꯉꯤ꯫ ꯑꯁꯣꯝꯗ NCERTꯅ ꯍꯦꯛ ꯂꯣꯏꯔꯦ ꯍꯥꯏꯔꯒ ꯑꯩꯈꯣꯏꯁꯨ ꯃꯇꯨꯡ ꯏꯟꯅꯕ ꯉꯝꯅꯕ ꯍꯥꯏꯅ ꯑꯩꯈꯣꯏꯁꯨ ꯉꯔꯥꯡꯃꯛꯇꯒꯤ ꯋꯥꯔꯤ ꯁꯥꯕ ꯍꯧꯏ꯫ ꯑꯗꯨꯅ ꯍꯧꯖꯤꯛꯁꯦ ꯑꯩꯈꯣꯏꯁꯦ ꯇ꯭ꯔꯥꯟꯖꯤꯁꯟ ꯄꯦꯔꯦꯗ ꯑꯣꯏꯅ ꯇꯧꯏ꯫ ꯃꯈꯥꯗꯁꯨ ꯈꯔ ꯈꯔ ꯆꯠꯄ ꯍꯧꯔꯦ꯫ ꯍꯥꯌꯔ ꯁꯦꯀꯦꯟꯗꯔꯤꯁꯤꯃ ꯏꯟ ꯏꯟꯗ꯭ꯔꯤ꯫ ꯀꯣꯂꯦꯖꯁꯤꯃ ꯑꯃꯨꯛ, ꯀꯣꯂꯦꯖ ꯌꯨꯅꯤꯚꯔꯁꯤꯇꯤꯒꯤ ꯊꯥꯛꯁꯤꯃ ꯑꯃꯨꯛ 4 ꯌꯔꯁ ꯐꯥꯎ ꯂꯩꯔꯦ꯫ ꯌꯨꯅꯤꯚꯔꯁꯤꯇꯤ MA ꯐꯥꯎꯕ ꯂꯩꯅ NEPꯒꯤꯁꯦ ꯌꯥꯝ ꯐꯖꯃꯛ ꯆꯠꯇ꯭ꯔꯒꯁꯨ ꯆꯠꯂꯤ ꯆꯠꯂꯦ, ꯍꯥꯌꯔ ꯁꯦꯀꯦꯟꯗꯔꯤꯁꯨ ꯆꯠꯂꯦ꯫ ꯑꯗꯨꯅ ꯍꯧꯖꯤꯛꯁꯤ ꯇ꯭ꯔꯥꯟꯖꯤꯁꯟ ꯄꯦꯔꯦꯗ ꯑꯣꯏꯕꯒꯤ ꯈꯔ ꯈꯔ ꯍꯣꯡꯉꯛꯄꯒꯤ ꯑꯩꯈꯣꯏꯒꯤ ꯈꯤꯇꯪ ꯆꯅꯩꯅꯕ ꯑꯃꯗꯤ ꯑꯩꯈꯣꯏꯗꯁꯨ ꯎꯕ ꯐꯪꯉꯤ꯫ ꯑꯗꯨꯅ ꯑꯩꯈꯣꯏꯁꯦ ꯕ꯭ꯔꯤꯇꯤꯁꯀ ꯌꯥꯝ ꯀꯨꯏꯅ ꯂꯣꯏꯅꯔꯨꯕꯒꯤ, ꯑꯩꯈꯣꯏꯁꯦ ꯕ꯭ꯔꯤꯇꯤꯁꯅ ꯁꯤꯗ ꯏꯟꯗꯤꯌꯥꯗ ꯂꯥꯛꯈꯤꯕꯁꯦ 1600ꯇ ꯂꯥꯛꯑꯦꯅ ꯑꯩꯈꯣꯏ ꯔꯦꯀꯣꯔꯗꯇ ꯊꯦꯡꯅꯩ, ꯏꯁ ꯏꯟꯗꯤꯌꯥ ꯀꯣꯝꯄꯅꯤꯁꯦ꯫ ꯑꯗꯨꯅ ꯃꯣꯏꯁꯦ, ꯑꯗꯨꯅ ꯃꯣꯏꯅ 1757ꯗꯩꯗꯤ ꯃꯣꯏꯁꯦ ꯕ꯭ꯔꯤꯇꯤꯁ ꯏꯁ ꯏꯟꯗꯤꯌꯥ ꯀꯣꯝꯄꯅꯤꯗꯩ ꯁꯨꯝ ꯃꯈꯥꯗ ꯂꯩꯔꯛꯄꯗ, ꯑꯗꯨꯅ 1757ꯗꯩꯅ 1857 ꯁꯤꯄꯣꯏ ꯃ꯭ꯌꯨꯇꯤꯅꯤ ꯐꯥꯎꯁꯦ ꯕ꯭ꯔꯤꯇꯤꯁ ꯏꯁ ꯏꯟꯗꯤꯌꯥ ꯀꯣꯝꯄꯅꯤꯒꯤ ꯃꯈꯥꯗ ꯂꯩꯔꯒ, ꯆꯍꯤ 100ꯗꯤ ꯏꯁ ꯏꯟꯗꯤꯌꯥ ꯀꯣꯝꯄꯅꯤ ꯃꯈꯥꯗ ꯇꯣꯇꯦꯜꯂꯤ, ꯑꯦꯛꯁꯦꯞ ꯁꯝ ꯁ꯭ꯃꯣꯜ ꯀꯤꯡꯗꯝ ꯅꯠꯇꯅ, ꯂꯥꯏꯛ ꯃꯅꯤꯄꯨꯔꯒꯨꯝꯕ ꯅꯠꯇꯅ ꯑꯇꯩꯗꯤ ꯂꯣꯏꯅꯃꯛ ꯏꯟꯗꯤꯌꯥꯒꯤ ꯁ꯭ꯇꯦꯠꯁꯤꯡꯁꯦ ꯕ꯭ꯔꯤꯇꯤꯁꯀꯤ ꯃꯈꯥꯗ, ꯏꯁ ꯏꯟꯗꯤꯌꯥ ꯀꯣꯝꯄꯅꯤ ꯃꯈꯥꯗ ꯆꯍꯤ 100ꯗꯤ ꯂꯩ꯫ ꯑꯗꯨꯒꯤ ꯁꯤꯄꯣꯏ ꯃ꯭ꯌꯨꯇꯤꯅꯤꯒꯤ ꯃꯇꯨꯡꯗꯒꯤꯗꯤ ꯑꯃꯨꯛ ꯕ꯭ꯔꯤꯇꯤꯁ ꯀ꯭ꯔꯥꯎꯟꯒꯤ ꯃꯈꯥꯗ ꯂꯩꯔꯒ ꯑꯞ ꯇꯨ ꯏꯟꯗꯤꯄꯦꯟꯗꯦꯟꯁ ꯐꯥꯎ ꯂꯩ꯫ ꯌꯥꯝ ꯁꯥꯡꯅ ꯂꯩ꯫ ꯀꯩꯅꯣꯗꯤ, ꯏꯟꯗꯤꯌꯥꯗꯤ, ꯃꯅꯤꯄꯨꯔꯗꯤ 1891 ꯈꯛꯇꯒꯤ ꯂꯩꯕ ꯈꯛꯇꯅꯤ꯫ ꯑꯗꯨꯅ ꯁꯝ ꯑꯩꯈꯣꯏꯒꯤ 47 ꯑꯃꯒ ꯁꯝ 50, ꯑꯩꯈꯣꯏꯒꯤ 50ꯒ ꯑꯩꯈꯣꯏꯒꯤ 47 ꯑꯃ ꯂꯩꯔꯦꯀꯣ, 56 ꯌꯔꯁꯀꯨꯝꯕꯒꯤ ꯄꯦꯔꯦꯗ ꯈꯛꯇꯅꯦ ꯑꯩꯈꯣꯏ totally under the British rule ꯂꯩꯔꯤꯁꯦ꯫ ꯑꯩꯈꯣꯏꯒꯤꯗꯤ ꯌꯥꯝ ꯁꯥꯡꯗꯦ꯫ ꯕ꯭ꯔꯤꯇꯤꯁꯀ ꯂꯣꯏꯅꯔꯛꯄꯕꯨꯗꯤ, ꯑꯦꯁꯣꯁꯤꯌꯦꯠ ꯇꯧꯔꯛꯄꯗꯤ ꯌꯥꯝ ꯁꯥꯡꯅ ꯂꯣꯏꯅꯔꯛꯏ꯫ ꯑꯩꯈꯣꯏꯅ ꯍꯤꯁꯇ꯭ꯔꯤꯗ ꯊꯦꯡꯅꯕꯗ ꯑꯩꯈꯣꯏꯒꯤ 1762ꯗ ꯑꯩꯈꯣꯏꯒꯤ Treaty of Alliance and Friendship ꯍꯥꯏꯅ ꯀꯤꯡ ꯚꯩꯒꯆꯟꯗ꯭ꯔꯒꯤ ꯃꯇꯝꯗ ꯑꯦꯂꯥꯌꯟꯁ ꯑꯃ ꯂꯩ, ꯇ꯭ꯔꯤꯇꯤ ꯑꯃ ꯂꯩꯔꯝꯃꯤ꯫ ꯑꯗꯨ ꯁ꯭ꯄꯦꯁꯦꯜꯂꯤ ꯑꯩꯈꯣꯏꯁꯦ ꯃꯇꯝꯗꯨꯗ ꯌꯥꯝ ꯑꯩꯈꯣꯏꯗ ꯑꯀꯤꯕ ꯂꯩꯔꯤꯁꯦ, ꯑꯩꯈꯣꯏ ꯍꯧꯖꯤꯛ ꯐꯥꯎꯗ ꯑꯗꯨꯝ ꯂꯩꯔꯤꯕ ꯕꯔꯃꯥꯒꯤ ꯀꯩꯅꯣꯁꯦ, ꯑꯋꯥꯒꯤꯁꯦ, ꯑꯗꯨꯝꯕꯒꯤ ꯉꯥꯛꯊꯣꯛꯅꯕꯩꯁꯦ ꯑꯩꯈꯣꯏꯗꯤ ꯃꯇꯝꯗꯨꯗ ꯑꯩꯈꯣꯏꯗꯤ ꯌꯥꯝ ꯁꯤꯚꯤꯂꯥꯏꯖꯦꯁꯟꯗꯣ ꯌꯥꯝ ꯂꯩꯕ ꯅꯠꯇꯕꯅꯤꯅ, ꯈꯨꯠꯁꯨ ꯈꯨꯠꯂꯥꯏ ꯐꯕ ꯅꯠꯇꯕꯅꯤꯅ, ꯑꯗ ꯕ꯭ꯔꯤꯇꯤꯁꯀ ꯑꯩꯈꯣꯏꯒꯤ ꯑꯦꯂꯥꯌꯟꯁ ꯇꯧꯅꯔꯒ ꯑꯋꯥꯗꯤ ꯉꯥꯛꯊꯣꯛꯅꯕꯒꯨꯝꯕ ꯑꯗꯨꯝ ꯂꯩꯗꯤ ꯂꯩꯔꯝꯃꯦ꯫ ꯑꯗꯨꯒ ꯑꯩꯈꯣꯏꯒꯤ ꯕ꯭ꯔꯤꯇꯤꯁꯀꯤ ꯃꯈꯥꯗ ꯂꯩꯔꯗꯤ ꯑꯩꯈꯣꯏ ꯈꯣꯡꯖꯣꯝ ꯋꯥꯔꯒꯤ ꯃꯇꯨꯡꯗ ꯑꯩꯈꯣꯏ 1891ꯒꯤ ꯃꯇꯨꯡꯗ ꯂꯩꯕꯅꯦꯅ ꯈꯜꯂꯦ꯫ ꯑꯗꯨꯅ ꯑꯩꯈꯣꯏꯁꯦ ꯑꯦꯖꯨꯀꯦꯁꯟꯁꯦ ꯍꯧꯖꯤꯛ NEP ꯂꯥꯛꯑꯒꯁꯨ ꯀꯨꯏꯅ ꯑꯩꯈꯣꯏꯒꯤ ꯕ꯭ꯔꯤꯇꯤꯁꯅ ꯆꯠꯈ꯭ꯔꯤꯁꯤꯗꯤ 1600ꯇ ꯂꯥꯛꯑꯒ ꯑꯩꯈꯣꯏꯒꯤ 1947ꯗ ꯆꯠꯈ꯭ꯔꯒꯗꯤ ꯑꯦꯔꯥꯎꯟ ꯁꯝ ꯆꯍꯤ 347ꯀꯤ ꯂꯣꯏꯅꯔꯛꯄ ꯑꯃ ꯂꯩꯕꯅꯤꯅ ꯑꯩꯈꯣꯏꯁꯦ ꯀꯥꯎꯕ ꯉꯝꯗꯦ꯫ ꯕ꯭ꯔꯤꯇꯤꯁ ꯆꯠꯈ꯭ꯔꯐꯥꯎꯁꯨ ꯕ꯭ꯔꯤꯇꯤꯁꯅ ꯇꯧꯔꯝꯕꯁꯤꯡꯗꯣ ꯂꯣꯏꯅ ꯆꯨꯗꯅ ꯂꯩꯍꯧꯏ꯫ ꯀꯔꯤꯅꯣ, ꯕ꯭ꯔꯤꯇꯤꯁꯅ ꯃꯇꯝꯗ ꯏꯁ ꯏꯟꯗꯤꯌꯥ ꯀꯝꯄꯅꯤꯅ ꯏꯟꯗꯤꯌꯥꯒꯤ ꯃꯤꯁꯦ ꯊꯕꯛ ꯍꯥꯞꯄ ꯃꯇꯝꯗ ꯀꯩꯅꯣ, ꯃꯣꯏꯒꯤꯗꯤ ꯑꯦꯗꯃꯤꯅꯤꯁꯇ꯭ꯔꯦꯁꯟꯁꯦ, ꯑꯦꯗꯃꯤꯅꯤꯁꯇ꯭ꯔꯦꯁꯟ ꯌꯥꯅꯕꯅꯤ꯫ ꯕ꯭ꯔꯤꯇꯤꯁꯅ ꯏꯁ ꯏꯟꯗꯤꯌꯥ ꯀꯝꯄꯅꯤꯅ ꯁ꯭ꯀꯨꯜ ꯂꯤꯡꯕ, ꯀꯣꯂꯦꯖ ꯂꯤꯡꯕ, ꯑꯗꯒꯤ ꯊꯕꯛ ꯍꯥꯞꯄ ꯃꯇꯝꯗ ꯏꯪꯂꯤꯁ ꯈꯪꯕ ꯏꯟꯗꯤꯌꯟ ꯍꯥꯞꯄꯦ꯫ ꯀꯔꯤꯒꯤꯅꯣ? ꯍꯤꯟꯗꯤꯗꯨꯒ ꯏꯪꯂꯤꯁꯇꯨꯒ ꯄꯨꯟꯅ ꯈꯪꯉꯒ ꯑꯩꯈꯣꯏꯁꯦ ꯔꯨꯜ ꯇꯧꯕ ꯌꯥꯅꯕ, ꯂꯣꯁꯦ ꯏꯟꯇꯔꯄ꯭ꯔꯦꯠ ꯇꯧꯕ ꯌꯥꯅꯕꯒꯤ ꯑꯗꯨꯝꯕꯒꯤ ꯀꯣꯟꯚꯤꯅꯦꯟꯁꯇꯨꯗ ꯑꯦꯄꯣꯏꯟ ꯇꯧꯕꯅꯤ꯫ ꯏꯟꯗꯤꯌꯥ ꯃꯆꯥꯁꯦ ꯏꯪꯂꯤꯁꯁꯦ ꯈꯪꯗꯕ ꯌꯥꯗꯦꯅ ꯑꯩꯈꯣꯏ ꯈꯪꯗꯕ ꯀꯝꯄꯜꯁꯔꯤ ꯑꯣꯏꯍꯜꯂꯦ ꯃꯇꯝꯗꯨꯗꯗꯤ꯫ ꯑꯗꯨꯅ ꯑꯗꯒꯤ ꯃꯇꯝꯗ ꯏꯪꯂꯤꯁ ꯁ꯭ꯀꯨꯜ ꯀꯣꯂꯦꯖ ꯈꯔ ꯂꯤꯡꯈꯠꯂꯤ, ꯁ꯭ꯄꯦꯁꯦꯜꯂꯤ ꯃꯣꯏ ꯃꯆꯥ ꯃꯁꯨ ꯏꯟꯗꯤꯌꯥꯒꯤ ꯁ꯭ꯀꯨꯜ ꯂꯩꯇ꯭ꯔꯤꯉꯩꯗ, ꯀꯣꯂꯦꯖ ꯂꯩꯇ꯭ꯔꯤꯉꯩꯗ, ꯑꯗ ꯏꯟꯗꯤꯌꯟ ꯃꯆꯥ ꯈꯔꯁꯨ ꯑꯗꯨꯝ ꯇꯝꯍꯟꯕꯒꯤ ꯆꯠꯅꯕꯤ ꯑꯃ ꯂꯩꯔꯝꯃꯤ꯫ ꯑꯗꯨꯅ ꯁꯨꯝ ꯑꯩꯈꯣꯏ 1947 ꯂꯣꯏꯈ꯭ꯔꯒꯁꯨ ꯑꯗꯨꯒꯤ ꯑꯩꯈꯣꯏꯒꯤ ꯀꯣꯂꯣꯅꯤꯌꯦꯜ ꯍꯦꯡꯑꯣꯚꯔ ꯍꯥꯏꯅ ꯑꯩꯈꯣꯏꯁꯦ ꯏꯪꯂꯤꯁꯁꯦ ꯑꯗꯨꯝ ꯄꯥꯝꯗꯅ ꯂꯩꯍꯧꯏ꯫ ꯑꯩꯈꯣꯏ ꯍꯧꯖꯤꯛ NEP 2020 ꯊꯣꯛꯂꯛꯑꯦ꯫ NEP ꯑꯍꯥꯟꯕꯁꯦ ꯑꯩꯈꯣꯏꯒꯤ ꯀꯣꯊꯥꯔꯤ ꯀꯃꯤꯁꯟ ꯔꯤꯄꯣꯔꯠ 1966ꯇ ꯑꯃ ꯑꯍꯥꯟꯕ, ꯑꯩꯈꯣꯏꯒꯤ ꯑꯍꯥꯟꯕꯗꯤ ꯀꯩꯅꯣꯅꯦ, ꯑꯩꯈꯣꯏ ꯔꯥꯙꯥꯀ꯭ꯔꯤꯁꯅꯟ ꯀꯃꯤꯁꯟ 1948-49ꯗ ꯑꯃ ꯂꯩ꯫ ꯑꯗꯒꯤ ꯑꯅꯤꯁꯨꯕꯁꯤꯅ Secondary Education Commission, Mudaliar Commission ꯍꯥꯏꯅ ꯑꯃ ꯂꯩ, 1952-53ꯅꯤ꯫ ꯑꯗꯨꯒꯤ ꯃꯇꯨꯡꯗ ꯀꯝꯄ꯭ꯔꯦꯍꯦꯟꯁꯤꯞ ꯀꯃꯤꯁꯟ ꯑꯃ ꯑꯦꯄꯣꯏꯟ ꯇꯧꯋꯦ, ꯀꯣꯊꯥꯔꯤ ꯀꯃꯤꯁꯟ 1964-66ꯇ꯫ ꯑꯗꯨꯗ ꯑꯩꯈꯣꯏꯒꯤ NEP, national population ꯑꯦꯖꯨꯀꯦꯁꯟꯁꯦ ꯑꯦꯄꯣꯏꯟ ꯇꯧꯒꯅꯕꯅ ꯔꯤꯀꯣꯃꯦꯟꯗꯦꯁꯟ ꯇꯧꯋꯤ꯫ ꯑꯗꯨꯗ ꯈ꯭ꯋꯥꯏ ꯑꯍꯥꯟꯕ NEPꯗꯤ 1968ꯇꯅꯦꯕ꯫ 68ꯁꯤꯅ ꯑꯍꯥꯟꯕ NEPꯅꯤ꯫ ꯑꯗꯨꯗ ꯃꯇꯝꯗꯨꯒꯤ ꯍꯧꯖꯤꯛꯀꯤ ꯂꯦꯡꯒ꯭ꯋꯦꯖ, ꯊ꯭ꯔꯤ ꯂꯦꯡꯒ꯭ꯋꯦꯖꯀꯁꯦ ꯍꯧꯖꯤꯛ CBSEꯅ ꯇꯧꯔꯛꯏꯁꯦ, ꯃꯇꯝꯗꯨꯗꯁꯨ 1964-66ꯀꯤ ꯀꯃꯤꯁꯟꯁꯤꯅꯁꯨ ꯊ꯭ꯔꯤ ꯂꯦꯡꯒ꯭ꯋꯦꯖ ꯐꯣꯔꯃꯨꯂꯥꯁꯦ ꯔꯤꯀꯣꯃꯦꯟ ꯇꯧꯏ꯫ ꯑꯗꯨꯅ ꯁꯨꯝ ꯆꯠꯊꯔꯛꯄꯗꯨꯅ ꯑꯗꯨꯗꯁꯨ ꯌꯥꯎꯋꯤ ꯀꯃꯤꯁꯟꯗꯨꯗ ꯑꯦꯕ꯭ꯔꯤ 15 ꯌꯔꯁꯀꯤ ꯑꯩꯈꯣꯏꯒꯤ ꯑꯦꯖꯨꯀꯦꯁꯟ ꯄꯣꯂꯤꯁꯤꯁꯦ ꯔꯤꯚ꯭ꯌꯨ ꯇꯧꯒꯗꯕꯅꯤ, 1966ꯇꯁꯨ ꯌꯥꯎꯋꯤ꯫ ꯑꯗꯨꯕꯨ 1986ꯇ ꯑꯃꯨꯛ ꯔꯤꯚ꯭ꯌꯨ ꯇꯧꯋꯤ꯫ 86ꯇꯗꯤ ꯑꯦꯔꯥꯎꯟ 18 ꯌꯔꯁꯇꯅꯤ ꯑꯩꯈꯣꯏꯒꯤ 86ꯇ ꯇꯧꯕꯗꯣ꯫ ꯍꯟꯗꯛ ꯇꯧꯔꯤꯁꯤꯗꯤ ꯌꯥꯝ ꯀꯨꯏꯔꯦ꯫ ꯑꯔꯥꯎꯟ ꯁꯝ 86ꯇ ꯑꯣꯏꯔꯒꯗꯤ ꯁꯝ 96 ꯀꯣ, 2006 ꯀꯣ, 16, ꯌꯥꯝ ꯃꯣꯔ ꯗꯦꯟ 30 ꯌꯔꯁ ꯀꯣ꯫ 30 ꯌꯔꯁꯀꯤ ꯃꯇꯨꯡꯗ ꯍꯟꯗꯛ NEPꯁꯦ ꯑꯃꯨꯛ ꯑꯦꯄꯣꯏꯟ ꯇꯧꯋꯦ 2020ꯗ꯫ ꯑꯗꯨꯅ ꯀꯔꯤ ꯂꯥꯛꯏ? ꯁꯤꯗꯗꯤ ꯈꯔ ꯆꯦꯟꯖꯦꯁ ꯈꯔ ꯎꯏ꯫ ꯍꯥꯟꯅꯗꯤ ꯑꯩꯈꯣꯏꯒꯤ ꯀꯣꯟꯁꯦꯞꯁꯦ ꯂꯥꯏꯔꯤꯛ ꯍꯩꯕ ꯍꯥꯏꯁꯦ ꯑꯩꯈꯣꯏ ꯏꯪꯂꯤꯁ ꯈꯪꯕ ꯈꯛꯇꯅ ꯂꯥꯏꯔꯤꯛ ꯍꯩꯕ, ꯃꯥꯔꯛ ꯌꯥꯝ ꯐꯪꯕ, ꯃꯥꯔꯛ 100ꯗ 100 ꯐꯪꯕꯗꯨꯅ ꯂꯥꯏꯔꯤꯛ ꯍꯩꯕꯗꯣ ꯁꯛꯑꯝꯃꯤ꯫ ꯍꯧꯖꯤꯛꯀꯤ ꯃꯇꯝꯗ ꯑꯃꯨꯛ ꯆꯦꯟꯖꯦꯁ ꯈꯔ ꯂꯥꯛꯏ꯫ ꯀꯔꯤ ꯆꯦꯟꯖꯦꯁ? NEPꯗ ꯃꯥꯗꯔ ꯇꯪꯗ ꯀ꯭ꯂꯥꯁ 8 ꯐꯥꯎꯕ ꯃꯥꯗꯔ ꯇꯪꯗ ꯂꯥꯏꯔꯤꯛ ꯇꯝꯕꯤꯌꯨ ꯍꯥꯏ꯫ ꯉꯝꯃꯒꯅ ꯀ꯭ꯂꯥꯁ 8 ꯐꯥꯎ ꯇꯝꯕꯤꯌꯨ ꯍꯥꯏ꯫ ꯍꯧꯖꯤꯛꯁꯦ ꯍꯥꯏꯔꯤꯁꯤ, ꯃꯣꯏꯅ ꯍꯥꯏꯔꯛꯏꯁꯤ꯫ ꯑꯗꯒꯤ ꯀꯨꯏꯗ꯭ꯔꯤꯉꯩꯗ ꯑꯩꯈꯣꯏꯒꯤ ꯂꯦꯡꯒ꯭ꯋꯦꯖ, ꯊ꯭ꯔꯤ ꯂꯦꯡꯒ꯭ꯋꯦꯖꯁꯦ ꯀꯝꯄꯜꯁꯔꯤ ꯑꯣꯏꯔꯅꯤ ꯍꯥꯏꯔꯦ꯫ CBSE school, state ꯕꯣꯔꯗꯇꯤ ꯌꯥꯎꯗ꯭ꯔꯤ꯫ CBSE ꯁ꯭ꯀꯨꯜꯗꯗꯤ ꯊ꯭ꯔꯤ ꯂꯦꯡꯒ꯭ꯋꯦꯖꯁꯦ ꯀꯝꯄꯜꯁꯔꯤ ꯑꯣꯏꯔꯅꯤ꯫ ꯑꯉꯥꯡ ꯈꯔ ꯍꯥꯟꯅ ꯊ꯭ꯔꯤ ꯂꯦꯡꯒ꯭ꯋꯦꯖ ꯍꯥꯏꯔꯒꯗꯤ ꯑꯩꯈꯣꯏ ꯃꯅꯤꯄꯨꯔꯤꯒꯤꯗꯤ, ꯃꯩꯇꯩꯒꯤꯗꯤ ꯊ꯭ꯔꯤ ꯂꯦꯡꯒ꯭ꯋꯦꯖ ꯍꯥꯏꯔꯒꯗꯤ ꯍꯤꯟꯗꯤꯅꯦ, ꯃꯅꯤꯄꯨꯔꯤꯅꯦ, ꯏꯪꯂꯤꯁꯅꯦ ꯇꯥꯏ꯫ ꯑꯗꯨꯅ ꯍꯤꯟꯗꯤꯁꯦ ꯑꯍꯥꯟꯕꯗꯤ ꯍꯤꯟꯗꯤ ꯍꯩꯇꯕ ꯑꯉꯥꯡꯗꯤ ꯁꯤꯗ ꯑꯗꯨꯝ, ꯑꯗ ꯃꯣꯏꯅ ꯑꯃꯗꯤ ꯍꯥꯏ, ꯀꯟꯗꯤꯁꯟꯁꯦ ꯑꯩꯈꯣꯏ ꯍꯤꯟꯗꯤꯗꯣ ꯄꯔꯤꯈꯥꯗꯤ ꯊꯥꯔꯣꯏ ꯍꯥꯏꯕ ꯑꯃꯗꯤ ꯌꯥꯎꯏ꯫ ꯑꯗꯨꯅ ꯑꯗꯨꯃꯗꯤ ꯈꯤꯇꯪ ꯃꯇꯝꯒꯤ ꯃꯇꯨꯡ ꯏꯟꯅꯗꯤ ꯊꯥꯔꯛꯀꯅꯤ, ꯍꯧꯖꯤꯛ ꯐꯥꯎꯒꯤꯗꯤ ꯊꯥꯔꯣꯏꯅ ꯑꯃ ꯌꯥꯎꯏ꯫ ꯑꯗꯨꯅ ꯁꯤꯒꯤ ꯄꯣꯠꯁꯦ ꯂꯩ ꯍꯧꯖꯤꯛ ꯐꯥꯎꯒꯤ ꯀꯩꯅꯣꯁꯦ꯫ ꯑꯗꯨꯅ ꯑꯅꯧꯕ ꯑꯩꯈꯣꯏꯒꯤ, ꯏꯁꯄꯤꯁꯦꯜꯂꯤ ꯑꯩꯈꯣꯏꯒꯤ ꯁꯥꯇ꯭ꯔꯁꯤꯡꯁꯤꯗ ꯑꯅꯧꯕ ꯌꯥꯝ ꯇꯥꯔꯛꯑꯅꯤ꯫ ꯑꯩꯈꯣꯏꯒꯤ ꯍꯧꯖꯤꯛꯁꯦ NCERTꯒꯤ ꯀꯔꯤꯒꯤ ꯑꯅꯧꯕ ꯌꯥꯝ ꯍꯧꯖꯤꯛꯁꯦ ꯌꯥꯝ ꯐꯥꯏꯅꯦꯜ ꯁ꯭ꯇꯦꯖꯁꯤ ꯂꯩꯇ꯭ꯔꯤꯕ, ꯑꯩꯈꯣꯏꯃꯛꯁꯨ ꯏꯟꯚꯣꯜꯞ ꯇꯧꯔꯒ ꯑꯩꯈꯣꯏꯒꯤ ꯌꯥꯝ ꯀꯟꯅ ꯆꯠꯂꯤ ꯍꯧꯖꯤꯛꯁꯦ, ꯑꯩꯈꯣꯏꯒꯤ ꯄꯔꯛ ꯁꯦꯜ ꯍꯥꯏꯅ NCERT ꯃꯈꯥꯗ ꯂꯩꯕ ꯑꯩꯈꯣꯏꯗꯁꯨ ꯂꯩ꯫ ꯑꯗꯨꯅ ꯑꯩꯈꯣꯏꯒꯤ ꯍꯣꯂꯤꯁꯇꯤꯛ ꯄ꯭ꯔꯣꯒ꯭ꯔꯦꯁ ꯀꯥꯔꯗ ꯀꯥꯏꯅ ꯑꯃ ꯍꯧꯖꯤꯛ ꯗꯦꯕꯂꯞ ꯇꯧꯗꯣꯏ ꯀꯟꯅ ꯇꯧꯔꯤ ꯍꯧꯖꯤꯛꯁꯦ꯫ ꯁꯥꯇ꯭ꯔ ꯍꯥꯟꯅꯗꯤ ꯄ꯭ꯔꯣꯒ꯭ꯔꯦꯁ ꯀꯥꯔꯗ ꯍꯥꯏꯁꯦ ꯍꯥꯟꯅꯗꯤ ꯌꯥꯎꯔꯝꯃꯤꯁꯦ ꯃꯥꯔꯛꯇꯨꯒ ꯒ꯭ꯔꯦꯗꯇꯨꯒ ꯈꯛꯇꯪ ꯑꯣꯏꯔꯝꯅꯤ꯫ ꯍꯧꯖꯤꯛꯀꯤ ꯄ꯭ꯔꯣꯒ꯭ꯔꯦꯁ ꯀꯥꯔꯗꯁꯤꯗ ꯑꯉꯥꯡꯗꯨꯒꯤ ꯃꯥꯒꯤ, ꯑꯩꯈꯣꯏꯒꯤ ꯃꯥꯒꯤ ꯑꯦꯁꯦꯁꯃꯦꯟꯁꯦ, ꯑꯉꯥꯡ ꯑꯃꯒꯤ ꯑꯦꯁꯦꯁꯃꯦꯟꯁꯦ ꯍꯥꯟꯅꯗꯤ ꯆꯍꯤꯒꯤ ꯄꯔꯤꯈꯥꯗꯨꯅꯦ ꯑꯩꯈꯣꯏ ꯁꯝꯃꯦꯇꯤꯞ ꯏꯚꯥꯂꯨꯑꯦꯁꯟ ꯍꯥꯏ ꯁꯤꯒꯤꯁꯦ꯫ ꯑꯩꯈꯣꯏꯒꯤ ꯃꯥꯒꯤ ꯆꯍꯤꯒꯤ ꯄꯔꯤꯈꯥꯗꯨꯗ ꯐꯪꯉꯛꯄ ꯃꯥꯔꯛꯇꯨꯅ ꯑꯉꯥꯡꯁꯦ ꯌꯥꯝ ꯐꯩ, ꯃꯥꯁꯦ ꯐꯥꯔꯁꯅꯤ, ꯁꯦꯀꯦꯟꯅꯤ, ꯈ꯭ꯋꯥꯏ ꯐꯕ ꯑꯉꯥꯡꯁꯦ ꯂꯦꯞꯇꯣꯏꯅꯤ꯫ ꯍꯧꯖꯤꯛꯇꯤ ꯃꯥꯒꯤ ꯍꯣꯂꯤꯁꯇꯤꯛ ꯄ꯭ꯔꯣꯒ꯭ꯔꯦꯁ ꯀꯥꯔꯗꯁꯤꯗꯤ ꯃꯥꯒꯤ ꯐꯥꯔꯁ ꯗꯦꯗꯒꯤ, ꯑꯣꯟ ꯗꯦ 1ꯗꯒꯤ ꯃꯥꯒꯤ ꯑꯦꯁꯦꯁꯃꯦꯟꯁꯦ ꯍꯧꯗꯣꯏꯅꯦ꯫ ꯁꯤꯒꯤꯁꯦ ꯑꯩꯒꯤ ꯍꯦꯛ ꯃꯤꯡ ꯆꯟꯕꯗꯒꯤ ꯑꯩꯁꯦ, ꯑꯩꯒꯤ ꯁꯃꯥꯖꯀꯤ ꯀꯩ ꯇꯧꯏ, ꯑꯩꯒꯤ ꯑꯦꯇꯤꯆꯨꯠ ꯀꯩ ꯀꯩ, ꯗꯤꯁꯤꯄ꯭ꯂꯤꯟ, ꯑꯩ ꯕꯤꯍꯦꯕꯤꯌꯔꯅ ꯀꯃꯥꯏꯅ ꯇꯧꯏ, ꯑꯩꯒꯤ ꯏꯃꯣꯁꯟꯅ ꯀꯃꯥꯏꯅ ꯀꯩ, ꯑꯩ ꯐꯤꯖꯤꯀꯦꯜ, ꯑꯩ ꯁ꯭ꯀꯤꯜꯅ ꯀꯌꯥ ꯀꯗꯥꯏꯗ ꯍꯩ, ꯀꯔꯤ ꯍꯩ, ꯑꯩ ꯁꯥꯟꯅꯕ ꯍꯩꯕ꯭ꯔꯥ, ꯂꯥꯏ ꯌꯦꯛꯄ ꯍꯩꯕ꯭ꯔꯥ, ꯕꯣꯜ ꯁꯥꯟꯅꯕꯗ ꯍꯩꯕ꯭ꯔꯥ, ꯚꯥꯏꯂꯦꯟ ꯈꯣꯡ, ꯑꯦꯕ꯭ꯔꯤꯊꯤꯡꯁꯦ ꯅꯪꯒꯤ ꯍꯣꯂꯤꯁꯇꯤꯛ ꯄ꯭ꯔꯣꯒ꯭ꯔꯦꯁ ꯀꯥꯔꯗꯁꯤꯗ ꯂꯣꯏ ꯔꯤꯐ꯭ꯂꯦꯛ ꯇꯧꯒꯗꯣꯏꯅꯦꯕ꯫ ꯑꯗꯨꯗꯁꯨ ꯅꯪꯒꯤ ꯃꯥꯔꯛ ꯂꯩꯔꯛꯀꯗꯣꯏꯅꯤ, ꯀ꯭ꯔꯦꯗꯤꯠ ꯂꯩꯔꯛꯀꯗꯣꯏꯅꯤ ꯀꯣ꯫ ꯑꯗꯨꯅ ꯃꯁꯤꯒꯤ ꯆꯠꯅꯕꯤꯁꯤ ꯂꯥꯛꯑꯅꯤ꯫ ꯑꯗꯒꯤ ꯑꯩꯈꯣꯏꯒꯤ SPC ꯂꯩꯔꯦ, ꯑꯗꯒꯤ ꯌꯥꯝ ꯌꯥꯝ ꯑꯅꯧꯕ ꯇ꯭ꯔꯦꯟ ꯑꯃ, ꯏꯁꯄꯤꯁꯦꯜꯂꯤ ꯁꯥꯇ꯭ꯔꯁꯤꯡꯗ ꯑꯩꯈꯣꯏꯒꯤ ꯏꯀ꯭ꯋꯤꯚꯦꯂꯦꯟꯁꯤ ꯑꯣꯐ ꯕꯣꯔꯗꯁ ꯀꯥꯏꯅ ꯍꯧꯖꯤꯛ ꯑꯩꯈꯣꯏꯒꯤ ꯌꯥꯝ ꯀꯟꯅ ꯑꯃ ꯇꯧꯔꯤ꯫ ꯕꯣꯔꯗꯁꯦ ꯑꯩꯈꯣꯏ ꯏꯟꯗꯤꯌꯥꯗ ꯕꯣꯔꯗ ꯃꯌꯥꯝ ꯂꯩ꯫ ꯑꯩꯈꯣꯏꯒꯤ NIOS board ꯂꯩ, CBSE ꯂꯩ, ꯁ꯭ꯇꯦꯠ ꯕꯣꯔꯗ ꯃꯌꯥꯝ ꯂꯩ꯫ ꯁꯤꯗ ꯑꯩꯈꯣꯏꯒꯤ ꯃꯥꯏ ꯃꯥꯏ ꯁꯤ ꯇꯣꯉꯥꯟ ꯇꯣꯉꯥꯟꯅ ꯄꯔꯤꯈꯥꯁꯦ ꯂꯣꯏꯅ ꯇꯣꯉꯥꯟꯅ ꯇꯧꯅꯕꯅꯤ꯫ ꯑꯗꯨꯅ ꯏꯀ꯭ꯋꯤꯚꯦꯂꯦꯟꯁꯤ ꯑꯣꯐ ꯕꯣꯔꯗꯁ ꯍꯥꯏꯗꯤ ꯑꯩꯈꯣꯏꯁꯦ ꯆꯞ ꯃꯥꯟꯅꯅꯕ ꯍꯥꯏꯅ ꯕꯣꯔꯗ ꯑꯃꯒ, ꯕꯣꯔꯗ ꯑꯃ CBSEꯅ ꯇꯧꯔꯛꯑꯁꯨ ꯆꯞ ꯃꯥꯟꯅꯕ, NCERT, NIOSꯅ ꯇꯧꯔꯛꯑꯁꯨ ꯆꯞ ꯃꯥꯟꯅꯕ, ꯃꯅꯤꯄꯨꯔ ꯕꯣꯔꯗꯅ ꯇꯧꯔꯛꯑꯁꯨ ꯆꯞ ꯃꯥꯟꯅꯕ, ꯀꯥꯎꯟꯁꯤꯜꯅ ꯇꯧꯔꯛꯑꯁꯨ ꯌꯥꯅꯕ, ꯑꯗꯒꯤ ꯗꯦꯜꯂꯤꯗ ꯇꯧꯔꯛꯑꯁꯨ, ꯀꯦꯔꯂꯥꯗꯁꯨ ꯇꯧꯔꯛꯑꯁꯨ ꯆꯞ ꯃꯥꯟꯅꯕ, ꯑꯗꯨꯝꯕꯒꯤ ꯇ꯭ꯔꯦꯟ ꯑꯃ ꯍꯧꯖꯤꯛꯁꯦ ꯀꯟꯅ ꯇꯧꯔꯤ꯫ ꯑꯩꯈꯣꯏ ꯏꯀ꯭ꯋꯤꯚꯦꯂꯦꯟꯁꯤ ꯑꯣꯐ ꯕꯣꯔꯗꯁ ꯍꯥꯏꯅ ꯀꯣꯏꯁꯟ ꯕꯦꯡꯛꯀꯤ ꯑꯃꯒ ꯁꯦꯝꯃꯒ ꯑꯃ ꯌꯥꯝ ꯀꯟꯅ ꯇꯧꯔꯤ꯫ ꯑꯩ ꯃꯗꯨꯒꯤ ꯗꯤꯇꯦꯜꯁꯇꯨꯗꯤ ꯌꯥꯝ ꯁꯥꯡꯈ꯭ꯔꯅꯤ, ꯑꯩ ꯆꯠꯊꯖꯔꯔꯣꯏ꯫ ꯑꯗꯨꯅ ꯁꯤꯗ ꯍꯧꯖꯤꯛ ꯂꯥꯛꯏꯕ ꯄꯣꯠꯇꯤ ꯑꯩꯈꯣꯏꯒꯤ ꯏꯁꯄꯤꯁꯦꯜꯂꯤ ꯑꯉꯥꯡꯁꯤꯡꯗꯁꯨ ꯑꯩꯈꯣꯏꯅ, ꯑꯩꯁꯦ ꯀꯥꯎꯟꯁꯤꯜꯗ ꯂꯩꯕꯅꯤꯅ 11 12ꯇꯁꯨ ꯑꯩꯈꯣꯏꯒꯤ ꯅꯦꯛꯁ ꯌꯔꯗꯒꯤꯗꯤ ꯑꯩꯈꯣꯏꯒꯤ ꯒ꯭ꯔꯦꯗꯤꯡ ꯁꯤꯁꯇꯦꯝꯁꯦ ꯂꯥꯛꯑꯅꯤ꯫ ꯒ꯭ꯔꯦꯗꯤꯡ ꯁꯤꯁꯇꯦꯝ ꯍꯥꯏꯗꯤ 10ꯗꯗꯤ ꯒ꯭ꯔꯦꯗ ꯃꯅꯤꯄꯨꯔ ꯕꯣꯔꯗꯀꯤ ꯂꯩ, ꯕꯣꯁꯦꯝꯒꯤ ꯒ꯭ꯔꯦꯗꯤꯡ ꯁꯤꯁꯇꯦꯝ, ꯕꯣꯔꯗꯀꯤꯗꯗꯤ ꯃꯥꯔꯛ ꯎꯠꯇꯦ, ꯑꯩꯈꯣꯏꯒꯤꯁꯤꯒ ꯈꯤꯇꯪ ꯈꯦꯠꯅꯈꯤꯅꯤ꯫ ꯑꯩꯈꯣꯏꯒꯤ ꯒ꯭ꯔꯦꯗꯤꯡꯁꯤꯗꯗꯤ ꯑꯩꯈꯣꯏ ꯍꯟꯗꯛꯁꯦ 11ꯗꯩ ꯇꯧꯒꯅꯤ, ꯑꯗꯨ ꯈꯤꯇꯪ ꯑꯩꯈꯣꯏꯅ ꯀꯦꯕꯤꯅꯦꯠ ꯗꯤꯁꯤꯖꯟ ꯂꯧꯕꯗꯨꯒ ꯑꯩꯈꯣꯏꯅ ꯄꯩꯈꯥ ꯍꯥꯏꯗꯣꯛꯄꯅ ꯍꯥꯟꯈꯤꯗꯅ ꯈꯤꯇꯪ ꯐꯔꯛ ꯇꯥꯈ꯭ꯔꯦ꯫ ꯑꯗꯨꯅ ꯅꯦꯛꯁ ꯌꯔꯗꯒꯤ ꯒꯣꯔꯃꯦꯟꯠꯀꯤ ꯑꯣꯔꯗꯔ ꯃꯇꯨꯡ ꯏꯟꯅ ꯅꯦꯛꯁ ꯌꯔꯗꯒꯤ 11ꯒ 12ꯀꯁꯦ ꯄꯨꯟꯅ ꯒ꯭ꯔꯦꯗꯤꯡ ꯁꯤꯁꯇꯦꯝ ꯍꯧꯔꯣ ꯍꯥꯏ꯫ ꯑꯗꯨꯅ ꯅꯦꯛꯁ ꯌꯔ ꯕꯥꯏ 27ꯗꯩꯗꯤ ꯑꯩꯈꯣꯏꯒꯤ 11ꯁꯨ 12ꯁꯨ ꯒ꯭ꯔꯦꯗꯤꯡ ꯁꯤꯁꯇꯦꯝ ꯇꯧꯔꯅꯤ꯫ ꯒ꯭ꯔꯦꯗꯤꯡ ꯁꯤꯁꯇꯦꯝꯗꯁꯨ ꯑꯩꯈꯣꯏ ꯔꯦꯡꯛ ꯂꯩꯔꯔꯣꯏ, ꯐꯥꯔꯁ ꯇꯥꯕ ꯁꯦꯀꯦꯟ ꯇꯥꯕ ꯂꯩꯔꯔꯣꯏ꯫ ꯑꯗꯨꯕꯨ ꯑꯩꯅ ꯄꯤꯔꯤꯕ ꯒ꯭ꯔꯦꯗꯇꯨꯒꯤ ꯃꯥꯅ ꯐꯪꯕ ꯃꯥꯔꯛ 80 ꯐꯪꯕ, 90 ꯐꯪꯕꯗꯨꯕꯨꯗꯤ ꯔꯤꯐ꯭ꯂꯦꯛ ꯇꯧꯈꯤꯅꯤ꯫ ꯍꯧꯖꯤꯛꯁꯨ CBSEꯒꯤꯗꯁꯨ ꯔꯤꯐ꯭ꯂꯦꯛ ꯇꯧꯈꯤꯅꯤ꯫ ꯇꯧꯕꯇꯕꯨ ꯔꯦꯡꯛ ꯑꯅ ꯃꯥ ꯐꯥꯔꯁ ꯇꯥꯏ, ꯁꯦꯀꯦꯟ ꯇꯥꯏ ꯍꯥꯏꯕꯒꯤ ꯀꯩꯅꯣꯗꯨꯃ, ꯃꯥ ꯐꯥꯔꯁ ꯗꯤꯕꯤꯖꯟ, ꯁꯦꯀꯦꯟ ꯗꯤꯕꯤꯖꯟ ꯍꯥꯏꯕꯗꯨꯃ ꯂꯩꯔꯛꯑꯔꯣꯏ꯫ ꯃꯇꯝ ꯑꯩꯈꯣꯏ ꯔꯤꯂꯦꯇꯤꯚ ꯒ꯭ꯔꯦꯗꯤꯡꯅꯤ ꯇꯧꯗꯣꯏꯁꯦ꯫ ꯃꯗꯨꯒꯤ ꯄꯣꯠꯇꯨꯃ ꯑꯩ ꯁꯥꯇ꯭ꯔꯁꯤꯡꯗ ꯑꯩ ꯀꯩꯅꯣꯝꯇ ꯑꯗꯨꯒꯤ ꯑꯦꯔꯥꯗꯨꯃ ꯇꯧꯒꯦ꯫ ꯑꯗꯒꯤ ꯃꯇꯝꯒꯤ ꯃꯇꯨꯡ ꯏꯟꯅ ꯑꯩꯈꯣꯏ ꯚꯣꯀꯦꯁꯅꯦꯜꯒꯤ ꯑꯣꯔ ꯁ꯭ꯀꯤꯜꯒꯤ ꯄꯣꯠꯁꯤꯃ ꯌꯥꯝ ꯌꯥꯎꯔꯛꯑꯅꯤ꯫ ꯑꯩꯈꯣꯏ ꯉꯔꯥꯡ ꯅꯍꯥꯟꯃꯛ ꯇꯥꯡ 27ꯁꯦ ꯑꯩꯈꯣꯏ ꯗꯦꯜꯂꯤꯗ ꯕꯣꯔꯗꯀꯤꯁꯨ, ꯀꯣꯁꯦꯝꯒꯤꯁꯨ, ꯑꯦꯖꯨꯀꯦꯁꯟ ꯗꯤꯄꯥꯔꯠꯃꯦꯟꯠꯀꯤꯁꯨ ꯑꯩꯈꯣꯏꯁꯦ NCERTꯒꯤꯗ ꯃꯤꯇꯤꯡ ꯆꯠꯂꯨꯏ꯫ ꯑꯩ ꯏꯁꯥꯃꯛꯇꯤ ꯌꯥꯎꯍꯧꯗ꯭ꯔꯦ, ꯄꯩꯈꯥ ꯂꯩꯗꯅ꯫ ꯑꯩꯈꯣꯏꯒꯤ ꯆꯤꯌꯔꯃꯦꯟꯒ ꯑꯩꯈꯣꯏ ꯗꯥꯏꯔꯦꯛꯇꯔ ꯌꯥꯎꯋꯤ, ꯕꯣꯔꯗꯀꯤ ꯆꯤꯌꯔꯃꯦꯟ, ꯕꯣꯔꯗꯀꯤ ꯁꯦꯀ꯭ꯔꯦꯇꯔꯤ ꯌꯥꯎꯋꯤ꯫ ꯑꯗꯨꯅ ꯑꯩꯈꯣꯏ ꯁ꯭ꯀꯤꯜꯒꯤ ꯄꯥꯔꯠꯁꯦ ꯑꯃ ꯌꯥꯝ ꯌꯥꯎꯔꯛꯑꯅꯤ꯫ ꯑꯩꯈꯣꯏ ꯁ꯭ꯀꯤꯜ ꯄꯥꯔꯠꯁꯦ ꯑꯩꯈꯣꯏꯒꯤ ꯌꯥꯎꯔꯛꯀꯗꯣꯏꯁꯦ, ꯑꯩꯈꯣꯏ ꯇ꯭ꯔꯦꯅꯤꯡ ꯇꯧꯔꯛꯑꯅꯤ, ꯁ꯭ꯀꯤꯜꯒꯤ ꯑꯦꯔꯤꯌꯥꯁꯦ ꯁꯥꯔꯇꯤꯐꯤꯀꯦꯠ ꯄꯤꯔꯛꯑꯅꯤꯀꯣ꯫ ꯑꯩꯅ ꯇꯝꯕ ꯇ꯭ꯔꯦꯗꯇꯨꯕꯨꯗꯤ ꯑꯩꯈꯣꯏꯅ ꯑꯍꯥꯟꯕꯗ ꯈꯔ ꯑꯥꯏꯗꯦꯟꯇꯤꯐꯥꯏ ꯇꯧꯔꯛꯈꯤꯅꯤ꯫ ꯇ꯭ꯔꯦꯗꯇꯣ ꯑꯩꯈꯣꯏꯅ ꯍꯧꯖꯤꯛ ꯍꯧꯖꯤꯛ ꯕꯣꯔꯗꯀꯤꯗ ꯈꯔ, ꯁ꯭ꯀꯨꯜ ꯑꯦꯖꯨꯀꯦꯁꯟꯗ ꯃꯣꯏꯅ ꯇ꯭ꯔꯦꯗ 17ꯀꯨꯝꯕ ꯑꯥꯏꯗꯦꯟꯇꯤꯐꯥꯏ ꯇꯧꯕꯅꯦ꯫ ꯑꯗꯨꯃꯥꯏꯅ ꯇꯧꯅ ꯑꯩꯈꯣꯏꯁꯨ ꯕꯣꯔꯗꯇꯁꯨ, ꯀꯥꯎꯟꯁꯤꯜꯗꯁꯨ ꯁꯤꯈꯩꯁꯤꯗ ꯇ꯭ꯔꯦꯅꯤꯡ ꯇꯧ ꯍꯥꯏꯅ ꯑꯩꯈꯣꯏꯗ ꯄꯤꯔꯛꯑꯅꯤ꯫ ꯃꯁꯤ ꯁꯥꯇ꯭ꯔꯁꯤꯡꯁꯦ ꯂꯣꯏꯅ ꯃꯥꯒꯤ ꯀ꯭ꯔꯦꯗꯤꯠ, ꯃꯥꯒꯤ ꯁꯥꯔꯇꯤꯐꯤꯀꯦꯠ ꯄꯤꯔꯛꯀꯗꯣꯏꯅꯤ꯫ ꯃꯥꯒꯤ ꯇ꯭ꯔꯦꯅꯤꯡ ꯁꯤꯁꯨ ꯌꯥꯝ, NEPꯗꯗꯤ ꯌꯥꯝ ꯁ꯭ꯀꯤꯜ ꯕꯦꯁꯁꯦ ꯌꯥꯝ ꯗꯔꯀꯥꯔ ꯂꯩꯗꯣꯏꯅꯤꯀꯣ꯫ NEPꯗꯗꯤ ꯍꯧꯖꯤꯛꯀꯤ ꯃꯥꯔꯛ ꯌꯥꯝ ꯐꯪꯕꯒꯤ ꯄꯣꯠꯁꯤꯃ ꯃꯥꯡꯉꯛꯀꯗꯣꯏꯅꯤ꯫ ꯑꯗꯨꯅ ꯁꯤꯒꯤ ꯄꯣꯠꯁꯤꯃꯁꯨ ꯌꯥꯝ ꯗꯔꯀꯥꯔ ꯂꯩ꯫ ꯑꯩꯈꯣꯏꯒꯤ ꯁꯥꯇ꯭ꯔꯁꯤꯡꯅ ꯑꯩꯈꯣꯏ ꯀꯟꯁꯔꯟ ꯑꯣꯏꯕ ꯗꯔꯀꯥꯔ ꯂꯩꯔꯦ꯫ ꯑꯩꯈꯣꯏꯒꯤ ꯍꯣꯡꯉꯛꯏꯕ ꯍꯧꯖꯤꯛꯀꯤ ꯑꯦꯖꯨꯀꯦꯁꯟꯒꯤ ꯂꯝꯕꯤꯁꯤꯗ ꯆꯪꯁꯤꯜꯂꯛꯏꯁꯦ꯫ ꯑꯗꯨꯒ ꯏꯟ ꯗ ꯅꯦꯛꯁ, ꯑꯩꯈꯣꯏꯒꯤ ꯅꯦꯛꯁ ꯌꯔ ꯕꯥꯏ 27ꯗꯩꯗꯤ there should be some drastic changes ꯀꯣ꯫ ꯑꯩꯈꯣꯏꯒꯤ ꯅꯦꯛꯁ 2 ꯌꯔꯁꯀꯨꯝꯕꯗꯗꯤ ꯌꯥꯝ ꯎꯔꯛꯑꯅꯤ꯫ ꯑꯩꯈꯣꯏ ꯇꯦꯛꯁ ꯕꯨꯛꯁꯦ ꯁꯦꯝꯃꯛꯇꯕ ꯌꯥꯔꯣꯏ꯫ ꯑꯩꯈꯣꯏꯒꯤ ꯃꯣꯏꯅꯁꯨ ꯇꯦꯛꯁ ꯕꯨꯛ ꯑꯅꯧꯕ ꯄꯨꯊꯣꯔꯛꯑꯅꯤ, NCERTꯒꯤꯁꯨ ꯄꯨꯊꯣꯔꯛꯑꯅꯤ, ꯑꯩꯈꯣꯏꯒꯤꯁꯨ ꯄꯨꯊꯣꯛꯇꯕ ꯌꯥꯔꯣꯏ꯫ ꯑꯗꯨꯅ ꯑꯩꯅ ꯁꯤꯗ ꯍꯦꯔꯤꯀꯣꯟꯒꯤ ꯏꯆꯤꯜ ꯏꯅꯥꯎꯁꯤꯡꯗꯁꯨ ꯑꯩꯈꯣꯏꯒꯤ ꯀꯔꯤꯒꯨꯝꯕ ꯑꯩꯈꯣꯏꯒꯤ ꯉꯁꯤꯒꯤ ꯇꯣꯄꯤꯛꯁꯤꯒꯁꯨ ꯃꯔꯤ ꯂꯩꯅꯅ ꯑꯩꯈꯣꯏ ꯈꯪꯃꯤꯟꯅꯁꯤ ꯏꯔꯝꯗꯝ ꯍꯥꯏꯕꯅꯤ꯫ ꯑꯩꯈꯣꯏꯒꯤ ꯍꯤꯁꯇ꯭ꯔꯤꯗ ꯁꯤꯒꯤ ꯑꯦꯔꯤꯌꯥꯁꯦ ꯍꯥꯞꯆꯤꯟꯁꯤ, ꯖꯣꯒ꯭ꯔꯥꯐꯤꯗ ꯍꯥꯞꯆꯤꯟꯁꯤ, ꯁꯤꯒꯤ ꯄꯥꯔꯠꯁꯤꯗ ꯑꯩꯈꯣꯏꯒꯤ ꯁꯤ ꯌꯥꯎꯍꯟꯁꯤ꯫ ꯑꯩꯈꯣꯏꯅ ꯉꯁꯥꯏ ꯑꯗꯨ ꯈꯪꯃꯤꯟꯅꯁꯤꯗꯤ ꯍꯥꯏꯔꯒ ꯑꯩꯈꯣꯏꯒꯤ 10ꯗ, 12, 11, 12ꯇ ꯇꯝꯃꯤꯁꯤꯗꯗꯤ ꯑꯩꯈꯣꯏꯒꯤ ꯑꯦꯔꯤꯌꯥꯗ ꯏꯌꯥꯎ ꯌꯥꯎꯗꯕ ꯃꯤꯒꯤ ꯉꯥꯛ ꯁꯨꯝ ꯇꯝ ꯂꯩꯕ꯫ ꯁꯥꯏꯟꯁꯀꯤ ꯍꯥꯏꯔꯦ, ꯁꯥꯏꯟꯁꯀꯤꯗ ꯑꯗꯨꯝ SCERT ꯑꯗꯨꯝ ꯇꯝ ꯂꯩꯔꯦ꯫ ꯍꯤꯁꯇ꯭ꯔꯤ ꯍꯥꯏꯕꯗ ꯑꯩꯈꯣꯏꯅ ꯍꯥꯞꯄꯤꯁꯦ ꯅꯝꯕꯔ 10ꯒꯤ ꯑꯃꯈꯛꯇꯪ ꯁꯄ꯭ꯂꯤꯃꯦꯟꯇꯔꯤ ꯑꯅ ꯍꯥꯞꯄꯦꯕ꯫ ꯖꯣꯒ꯭ꯔꯥꯐꯤ ꯍꯥꯏꯔꯁꯨ ꯑꯗꯨꯃꯥꯏꯅ ꯍꯥꯞꯄꯦꯕ꯫ ꯑꯗꯨ ꯑꯦꯔꯤꯌꯥꯁꯤꯡꯗꯣ ꯑꯩꯈꯣꯏ ꯇꯧꯃꯤꯟꯅꯕ ꯌꯥꯕ ꯑꯗꯨꯝ ꯑꯩꯈꯣꯏ ꯏꯆꯤꯟ ꯏꯅꯥꯎꯁꯤꯡꯗꯒꯤ ꯑꯗꯨꯝ ꯁꯖꯦꯁꯟ ꯇꯧꯕꯤꯔꯣ꯫ ꯑꯩꯈꯣꯏꯁꯦ ꯍꯣꯡꯉꯛꯇꯕꯁꯨ ꯌꯥꯔꯛꯑꯔꯣꯏ ꯃꯁꯤꯒꯤ ꯑꯦꯔꯤꯌꯥꯁꯦ꯫ ꯍꯣꯡꯉꯛꯑꯗꯣꯏꯅꯦ꯫ ꯑꯩꯈꯣꯏꯁꯦ ꯈꯟꯅꯕ ꯍꯧꯔꯕꯅꯦ꯫ ꯑꯩꯈꯣꯏ ꯁꯨꯝ ꯍꯌꯦꯡ NCERTꯒꯤꯅ ꯃꯣꯏꯅ ꯆꯦꯟꯖꯦꯁ ꯇꯧꯔꯛꯄꯗ ꯑꯩꯈꯣꯏ ꯁꯔꯇꯟ ꯑꯦꯔꯤꯌꯥꯁꯇ ꯈꯦꯠꯅꯕ ꯌꯥꯏꯀꯣ, ꯑꯗꯨꯕꯨ ꯑꯩꯈꯣꯏꯒꯤꯁꯨ ꯍꯥꯟꯅꯩꯗꯣ ꯁꯨꯝ ꯆꯠꯇꯅꯗꯤ ꯂꯩꯕꯗꯤ ꯌꯥꯔꯣꯏꯗꯕꯅꯤꯅ ꯑꯩꯈꯣꯏꯁꯨ ꯆꯦꯟꯖꯦꯁ ꯂꯥꯛꯀꯅꯤ꯫ ꯑꯗꯨꯝꯕ ꯆꯦꯟꯖꯦꯁꯇꯨꯗ ꯑꯩꯈꯣꯏꯒꯤ ꯍꯥꯞꯍꯟꯅꯤꯡꯕ ꯀꯔꯤꯒꯨꯝꯕ ꯂꯩꯕꯗ ꯑꯩꯈꯣꯏ ꯇꯥꯟꯅꯃꯤꯟꯅꯕꯒꯤ ꯑꯗꯨꯒꯤ ꯇꯥꯟꯖꯥ, ꯑꯗꯨꯒꯤ ꯊꯣꯡꯗꯨꯗꯤ ꯑꯗꯨꯝ ꯍꯥꯡꯗꯨꯅ ꯂꯩꯖꯒꯦ꯫ ꯑꯗꯨꯝ ꯂꯥꯛꯄꯤꯌꯨ, ꯇꯥꯟꯅꯃꯤꯟꯅꯁꯤ꯫ ꯑꯗꯨꯒ ꯁ꯭ꯄꯤꯁꯦꯜ ꯑꯩ ꯂꯣꯏꯁꯤꯜꯂꯒꯦ꯫ ꯑꯩꯈꯣꯏꯒꯤ ꯑꯔꯣꯏꯕꯗ ꯑꯩꯈꯣꯏꯒꯤ ꯁꯥꯇ꯭ꯔ ꯏꯆꯤꯜ ꯏꯅꯥꯎꯁꯤꯡ ꯀ꯭ꯂꯥꯁ 10ꯒꯨꯝꯕ ꯇꯝꯕ, 11 ꯇꯝꯈ꯭ꯔꯥ 12ꯀ ꯌꯧꯈ꯭ꯔꯗꯤ ꯈꯪꯗꯦ, 10ꯒꯨꯝꯕ ꯇꯝꯃꯤꯕ ꯌꯥꯎꯔꯒꯗꯤꯀꯣ, ꯑꯩꯈꯣꯏꯒꯤ ꯍꯧꯖꯤꯛꯁꯦ, ꯍꯧꯖꯤꯛꯇꯤ ꯑꯩꯈꯣꯏꯒꯤ ꯅꯣꯏꯅ ꯁꯕꯃꯤꯁꯟꯁꯦ ꯑꯣꯟꯂꯥꯏꯟꯗ ꯑꯩꯒꯤ ꯃꯤꯡ, ꯊꯥꯏꯅ ꯑꯩꯈꯣꯏꯅ ꯁꯥꯇ꯭ꯔ ꯑꯣꯏꯔꯤꯉꯩꯗꯗꯤ ꯂꯥꯟꯕꯒꯤ ꯆꯥꯡꯁꯦ ꯌꯥꯝ ꯍꯟꯊꯔꯝꯃꯦ꯫ ꯑꯩꯒꯤ ꯃꯥꯔꯛꯁꯤꯠꯇꯣ, ꯁꯥꯔꯇꯤꯐꯤꯀꯦꯠꯇꯣ ꯑꯩꯒꯤ ꯃꯤꯡ ꯈꯛꯇꯪ ꯏꯔꯝꯃꯤ꯫ ꯑꯗꯒꯤ ꯍꯧꯖꯤꯛꯇꯤ ꯑꯦꯗꯃꯤꯠ ꯀꯥꯔꯠꯇ, ꯃꯥꯔꯛꯁꯤꯠꯇ, ꯁꯥꯔꯇꯤꯐꯤꯀꯦꯠꯇ ꯂꯣꯏꯅꯃꯛ ꯏꯄꯥ ꯏꯃꯥꯁꯨ ꯌꯥꯎꯔꯦꯀꯣ, ꯂꯣꯏꯅꯃꯛ ꯌꯥꯎꯔꯦ, ꯂꯣꯏꯅꯃꯛ ꯔꯤꯐ꯭ꯂꯦꯛ ꯇꯧꯅꯤ꯫ ꯑꯗꯨꯅ ꯑꯗꯒꯤ ꯁꯣꯐ ꯀꯣꯄꯤ ꯑꯅ ꯊꯥꯔꯛꯑꯅꯤ ꯀꯥꯎꯟꯁꯤꯜꯗꯁꯨ, ꯁ꯭ꯀꯨꯜꯗꯨꯅ, ꯁ꯭ꯀꯨꯜ ꯑꯃ ꯍꯥꯏꯔꯣ, ꯍꯥꯔꯕꯔ ꯁ꯭ꯀꯨꯜ ꯍꯥꯏꯔꯣ, ꯃꯥꯒꯤ ꯑꯉꯥꯡ ꯂꯩꯕ ꯁ꯭ꯀꯨꯜ ꯃꯌꯥꯝ, ꯃꯣꯏ ꯁꯣꯐ ꯀꯣꯄꯤ ꯍꯥꯏꯔꯣ, ꯑꯩꯈꯣꯏꯗ ꯑꯃꯨꯛ ꯐꯤꯠ ꯇꯧꯁꯟꯈ꯭ꯔꯅꯤ꯫ ꯑꯩꯈꯣꯏꯗꯤ ꯑꯝꯇ ꯏꯗꯤꯠ ꯇꯧꯗꯦꯀꯣ, ꯃꯣꯏ ꯁ꯭ꯀꯨꯜꯅ ꯄꯤꯔꯛꯄꯗꯨꯅꯤ꯫ ꯑꯗꯨꯅ ꯂꯥꯜꯂꯅꯤ, ꯂꯥꯜꯂꯒꯗꯤ ꯍꯧꯖꯤꯛꯇꯤ ꯑꯃ ꯂꯥꯜꯂꯗꯤ ꯃꯥꯔꯛꯁꯤꯠꯁꯨ ꯂꯥꯜꯂꯅꯤ, ꯑꯦꯗꯃꯤꯠ ꯀꯥꯔꯠꯁꯨ ꯂꯥꯜꯂꯅꯤ, ꯔꯦꯖꯤꯁꯇ꯭ꯔꯦꯁꯟꯁꯨ ꯂꯥꯜꯂꯅꯤ, ꯃꯥꯏꯒ꯭ꯔꯦꯁꯟꯁꯨ ꯂꯥꯜꯂꯅꯤ, ꯂꯣꯏꯅ ꯄꯨꯂꯞ ꯂꯥꯜꯂꯅꯤ꯫ ꯃꯥꯒꯤ ꯍꯦꯛ ꯂꯩꯕ ꯗꯣꯀꯨꯃꯦꯟꯁ ꯃꯉꯥꯗꯣ ꯑꯗꯨ ꯂꯧꯕ ꯃꯇꯝꯗ ꯕꯣꯔꯗꯇꯁꯨ ꯀꯥꯎꯟꯁꯤꯜ ꯂꯨꯄꯥ 7800-8000 ꯆꯪꯕꯅꯦꯕ ꯂꯣꯏ ꯂꯧꯔꯛꯑꯒꯗꯤ꯫ ꯕꯣꯔꯗꯇꯁꯨ ꯂꯧꯅꯤ, ꯀꯥꯎꯟꯁꯤꯜꯗꯁꯨ ꯂꯧꯅꯤ, ꯃꯥ BA ꯐꯥꯎ ꯆꯤꯡꯊꯣꯛꯍꯧꯗ꯭ꯔꯒꯗꯤ ꯑꯗꯨꯝ ꯂꯧꯅꯤ꯫ ꯑꯗꯨꯅ ꯌꯥꯔꯤꯈꯩꯗꯤ ꯁ꯭ꯄꯤꯁꯦꯜꯂꯤ ꯀ꯭ꯂꯥꯁ 10ꯒꯨꯝꯕ ꯑꯣꯔ 11 ꯀꯥꯔꯒꯁꯨ ꯌꯥꯔꯒꯗꯤ ꯏꯄꯥ ꯏꯃꯥꯒꯤ ꯃꯤꯡ ꯁꯣꯏꯔꯒꯁꯨ ꯆꯞ ꯃꯥꯟꯅꯍꯟꯕꯤꯌꯨ, ꯑꯥꯙꯥꯔꯗ ꯃꯥꯟꯅꯍꯟꯕꯤꯌꯨ ꯀꯣ, ꯗꯦꯠ ꯑꯣꯐ ꯕꯥꯔꯊ, ꯍꯌꯦꯡ ꯕꯦꯔꯥ ꯌꯥꯝ ꯂꯥꯛꯀꯅꯤ꯫ ꯑꯗꯒꯤ ꯍꯦꯛ ꯑꯥꯙꯥꯔꯗꯨꯒ ꯑꯩꯒꯤ ꯁꯥꯔꯇꯤꯐꯤꯀꯦꯠꯇꯣ ꯆꯥꯟꯅꯗꯕꯁꯤ, ꯁꯤ ꯀꯦꯁ ꯌꯥꯝ ꯊꯣꯛꯂꯛꯑꯦ꯫ ꯑꯗꯨꯅ ꯑꯥꯙꯥꯔꯁꯦ ꯑꯃꯨꯛ ꯁꯦꯝꯗꯣꯛꯎꯔꯒ ꯑꯃꯨꯛ ꯁꯦꯝ ꯌꯥꯗꯕ, ꯔꯤꯄꯤꯠ ꯇꯧ ꯌꯥꯗꯕ꯫ ꯑꯩ ꯍꯟꯗꯛ ꯀꯦꯁ ꯑꯃ ꯊꯦꯡꯅꯩ, ꯑꯩꯈꯣꯏ ꯂꯩꯀꯥꯏ ꯑꯃ, ꯑꯉꯥꯡ ꯑꯃ ꯀ꯭ꯂꯥꯁ 10, 9ꯗ ꯔꯦꯖꯤꯁꯇꯥꯔ ꯇꯧꯕ ꯌꯥꯗ꯭ꯔꯦ꯫ ꯑꯩ ꯊꯦꯡꯅꯕꯗꯨꯅꯤꯀꯣ, ꯅꯣꯏꯗ ꯊꯦꯡꯅꯗꯅꯕꯅꯦ ꯑꯩ ꯍꯥꯏꯁꯦ꯫ 9ꯗ ꯔꯦꯖꯤꯁꯇꯥꯔ ꯇꯧꯕ ꯌꯥꯗ꯭ꯔꯦ, ꯆꯍꯤ ꯁꯨꯗ꯭ꯔꯦ ꯍꯥꯏ꯫ ꯆꯍꯤ ꯁꯨꯗꯕꯗꯣ ꯉꯥꯡꯅꯔꯒ ꯍꯥꯞꯆꯤꯟꯈ꯭ꯔꯁꯨꯅꯦ, ꯌꯥꯔꯣꯏꯕ, ꯑꯥꯙꯥꯔꯒ ꯆꯥꯟꯅꯗ꯭ꯔꯕꯅꯤꯅ꯫ ꯍꯌꯦꯡ ꯃꯥ ꯁ꯭ꯀꯣꯂꯥꯔꯁꯤꯞꯀꯨꯝꯕ ꯑꯝꯇ ꯑꯦꯄ꯭ꯂꯥꯏ ꯇꯧꯕ ꯌꯥꯔꯔꯣꯏꯕ꯫ ꯑꯩꯈꯣꯏ ꯑꯉꯥꯡꯒꯤ ꯀꯦꯁꯇꯨ, ꯃꯥꯁꯦ ꯑꯗꯨ ꯆꯍꯤ ꯑꯃ ꯃꯥꯡꯊꯣꯛꯑꯦꯅ ꯑꯩꯅ ꯁꯖꯦꯁ ꯇꯧꯏ, ꯅꯪ ꯍꯟꯗꯛ ꯇꯧꯔꯅꯨ, ꯃꯥ ꯌꯥꯔꯔꯣꯏ, ꯃꯊꯪ ꯆꯍꯤꯗ ꯊꯥꯔꯣ꯫ ꯃꯊꯪ ꯆꯍꯤꯗ ꯊꯥꯕꯁꯨ ꯑꯃꯨꯛ ꯁꯨꯔꯝꯗ꯭ꯔꯦꯕ, ꯆꯍꯤꯗꯣ ꯀꯌꯥꯝ ꯆꯥꯎꯅ ꯁꯦꯝꯗꯣꯛꯎꯔꯒꯦ꯫ ꯃꯥꯗꯣ 9ꯗ ꯑꯅꯤꯔꯛ ꯍꯟꯖꯟꯗꯧꯔꯦꯕ꯫ ꯀꯩꯒꯤꯅꯣ ꯍꯥꯏꯗꯤ ꯃꯥꯏ ꯑꯥꯙꯥꯔꯗꯨ ꯁꯦꯝꯗꯣꯛꯎꯔꯦ, ꯑꯃꯨꯛ ꯁꯦꯝꯕ ꯌꯥꯗ꯭ꯔꯦꯕ꯫ ꯑꯗꯨꯒꯤ ꯀꯦꯁꯁꯦ ꯊꯣꯛꯑꯦ꯫ ꯑꯗꯨ ꯑꯩꯒꯤ ꯀꯩꯅꯣꯁꯤꯡꯗ, ꯑꯗꯒꯤ ꯑꯩ ꯄꯦꯔꯦꯟꯁꯁꯤꯡꯁꯨ ꯌꯥꯎꯕꯤꯔꯤ, ꯒꯥꯔꯖꯤꯌꯟꯁꯤꯡꯁꯨ ꯌꯥꯎꯕꯤꯔꯤ, ꯑꯣꯖꯥꯁꯤꯡꯁꯨ ꯌꯥꯎꯕꯤꯔꯤ꯫ ꯑꯗꯨꯒ ꯁ꯭ꯄꯦꯁꯦꯜꯂꯤ ꯑꯩꯈꯣꯏ ꯆꯠꯅꯕꯤꯅꯤ, ꯑꯩꯈꯣꯏꯒꯤ, ꯑꯩꯒꯤꯁꯨ ꯑꯗꯨꯝ ꯇꯧꯔꯤꯅꯤ꯫ ꯑꯩꯈꯣꯏꯒꯤ ꯃꯥꯗꯔ ꯃꯤꯡꯁꯦ ꯑꯩꯈꯣꯏꯒꯤ, ꯑꯩꯒꯤ ꯍꯥꯟꯅ ꯏꯄꯥꯝꯒꯤ ꯃꯤꯡꯒꯤ ꯌꯨꯝꯅꯥꯛꯇꯣ ꯍꯥꯞꯄꯤꯌꯨ꯫ ꯃꯁꯤ ꯀꯔꯤꯒꯨꯝꯕ ꯑꯔꯨꯕ ꯗꯣꯀꯨꯃꯦꯟꯁ ꯇꯥꯟꯅꯔꯛꯄ ꯀꯥꯟꯗ ꯌꯥꯗꯦ꯫ ꯑꯩꯒꯤ ꯄꯥꯟ ꯀꯥꯔꯗ ꯇꯥꯟꯅꯕ ꯃꯇꯝꯗ ꯑꯩꯁꯦ ꯗꯇꯔꯣꯝ ꯍꯥꯏꯅ ꯑꯗꯨꯝ ꯆꯠꯂꯦ꯫ ꯑꯗꯨꯅ ꯁꯥꯔꯇꯤꯐꯤꯀꯦꯠꯇꯁꯨ, ꯏꯆꯥꯒꯤ ꯁꯥꯔꯇꯤꯐꯤꯀꯦꯠꯇꯁꯨ ꯑꯗꯨꯝ ꯑꯩ ꯏꯁꯥ ꯏꯁꯥꯒꯤ ꯍꯥꯟꯅꯒꯤ ꯁꯥꯔꯇꯤꯐꯤꯀꯦꯠꯇ ꯂꯩꯕ ꯀꯩꯅꯣꯁꯤꯡꯗꯣ, ꯃꯥꯗꯔꯁꯤꯡꯗꯨꯁꯨ ꯑꯗꯨꯝ ꯔꯤꯐ꯭ꯂꯦꯛ ꯇꯧꯕꯗ ꯑꯀꯥꯏꯕ ꯂꯩꯇꯦꯕ꯫ ꯃꯁꯤꯒꯨꯝꯕꯁꯦ ꯑꯗꯨꯝ ꯑꯩꯈꯣꯏꯅ ꯊꯦꯡꯅꯕꯁꯦ, ꯑꯩꯅ ꯊꯦꯡꯅꯕ ꯑꯦꯛꯁꯄꯤꯔꯤꯌꯦꯟꯁꯁꯦ ꯀꯥꯎꯟꯁꯤꯜꯗ ꯆꯪꯉꯀꯥꯟꯗ ꯁꯥꯇ꯭ꯔꯗ ꯄꯩꯁꯥꯁꯨ ꯌꯥꯝ ꯆꯪꯕ, ꯑꯗꯨꯅ ꯑꯩꯈꯣꯏꯁꯦ ꯌꯥꯝ ꯀꯦꯖꯨꯋꯦꯜꯁꯨ ꯑꯣꯏꯒꯟꯕ꯫ ꯑꯗꯨꯅ ꯌꯥꯔꯒꯗꯤ ꯑꯩ ꯏꯆꯥꯒꯤꯗ ꯀꯔꯤ ꯆꯨꯝꯃꯦ, ꯑꯩ ꯑꯣꯏꯍꯟꯅꯤꯡꯕꯗ ꯑꯣꯏꯔꯕ, ꯑꯩ ꯑꯥꯙꯥꯔꯁꯤꯒ ꯆꯥꯟꯅꯕ ꯗꯦꯠ ꯑꯣꯐ ꯕꯥꯔꯠꯀꯁꯤ ꯌꯥꯝ, ꯑꯗꯒꯤ ꯑꯩꯅ 10 ꯊꯥꯒꯗꯕꯁꯦ ꯃꯣꯏꯒꯤ ꯀꯌꯥꯗꯅꯣ ꯆꯍꯤ 15 ꯁꯨꯒꯗꯕ ꯑꯃ ꯂꯩꯅꯤ꯫ ꯑꯗꯨꯅ ꯌꯥꯔꯛꯑꯣꯏꯗꯣꯏꯁꯦ 9ꯗꯒꯤ ꯔꯦꯖꯤꯁꯇꯥꯔ ꯇꯧꯕ ꯌꯥꯔꯛꯑꯣꯏꯗꯕ ꯊꯕꯛꯅꯦꯕ꯫ ꯑꯗꯨꯅ ꯃꯁꯤꯒꯤ ꯊꯕꯛꯁꯤꯡꯁꯦ ꯈꯤꯇꯪ ꯀꯟꯁꯔꯟ ꯑꯣꯏꯕꯤꯌꯣ꯫ ꯑꯗꯨꯅ ꯑꯩꯈꯣꯏꯒꯤ ꯏꯖꯨꯀꯦꯁꯟꯁꯦ ꯑꯗꯨꯝ ꯗ꯭ꯔꯥꯁꯇꯤꯛ ꯆꯦꯟꯖꯦꯁꯇꯤ ꯂꯥꯛꯑꯅꯤ꯫ ꯑꯗꯨꯅ ꯀꯣꯟꯁꯦꯞꯁꯨ, ꯏꯖꯨꯀꯦꯁꯟꯁꯦ ꯊꯥꯏꯅꯒꯤ ꯀꯣꯟꯁꯦꯞꯇꯣ ꯅꯠꯇ꯭ꯔꯦ꯫ ꯑꯩꯈꯣꯏ ꯊꯥꯏꯅ ꯅꯝꯕꯔ 100ꯗ 100 ꯐꯪꯉꯒ ꯈ꯭ꯋꯥꯏꯗꯒꯤ ꯐꯩ ꯍꯥꯏꯕ ꯁꯥꯇ꯭ꯔꯗꯨ ꯅꯠꯇ꯭ꯔꯦ꯫ ꯍꯧꯖꯤꯛꯇꯤ ꯑꯩꯗꯤ all round development, holistic development ꯍꯥꯏꯗꯣ, ꯁꯥꯟꯅꯕꯁꯨ ꯍꯩꯕ, ꯃꯤ ꯂꯣꯏꯅꯕꯁꯨ ꯍꯩꯕ, ꯃꯤ ꯇꯤꯟꯅꯕꯁꯨ ꯍꯩꯕ, ꯗꯤꯁꯤꯄ꯭ꯂꯤꯟꯁꯨ ꯐꯖꯕ, ꯍꯛꯆꯥꯡꯁꯨ ꯐꯕ, ꯂꯣꯏꯅꯃꯛꯁꯦ, ꯂꯣꯏꯅꯃꯛ ꯑꯣꯜ ꯔꯥꯎꯟ ꯗꯦꯕꯂꯞꯃꯦꯟꯗꯣ ꯍꯩꯕ ꯃꯤꯗꯨꯕꯨ ꯃꯇꯝꯁꯤꯗꯗꯤ ꯂꯥꯏꯔꯤꯛ ꯍꯩꯕ ꯍꯥꯏꯕꯅ ꯑꯩ ꯋꯥꯐꯝ ꯈꯔꯁꯦ ꯊꯝꯖꯔꯒ ꯃꯌꯥꯝ ꯄꯨꯝꯅꯃꯛꯄꯨ ꯑꯃꯨꯛ ꯍꯟꯅ ꯏꯀꯥꯏ ꯈꯨꯝꯅꯕ ꯎꯠꯆꯔꯤ꯫ ꯊꯥꯒꯠꯆꯔꯤ ꯑꯣꯖꯥ ꯁ꯭ꯔꯤ ꯈꯨꯟꯗ꯭ꯔꯥꯛꯄꯝ ꯑꯁꯅꯤꯀꯨꯃꯥꯔ, Secretary, Council of Higher Secondary Education, Manipur, COHSEM, ꯉꯁꯤꯒꯤ ꯊꯧꯔꯝ ꯑꯁꯤꯒ ꯃꯔꯤ ꯂꯩꯅꯕ ꯋꯥꯔꯣꯜ ꯊꯝꯕꯤꯔꯝꯕ꯫ ꯃꯈꯥ ꯆꯠꯊꯖꯔꯛꯄ ꯑꯁꯤꯗꯤ ꯉꯁꯤꯒꯤ ꯊꯧꯔꯝ ꯑꯁꯤꯒꯤ ꯊꯧꯔꯝ ꯃꯄꯨꯒꯤ ꯐꯝꯐꯝ ꯂꯥꯡꯗ ꯂꯦꯡꯁꯤꯟꯕꯤꯔꯤꯕ ꯍꯧꯖꯤꯛ ꯍꯧꯖꯤꯛ ꯏꯊꯅꯣ ꯍꯦꯔꯤꯇꯦꯖ ꯀꯥꯎꯟꯁꯤꯜ ꯍꯩꯔꯤꯀꯣꯟꯒꯤ ꯄ꯭ꯔꯁꯤꯗꯦꯟꯠꯀꯤ ꯊꯧ ꯄꯨꯕꯤꯔꯤꯕ ꯏꯕꯨꯡ ꯌꯨꯝꯈꯥꯏꯕꯝ ꯁꯨꯔꯖꯤꯠ ꯀꯨꯃꯥꯔ ꯈꯨꯃꯟꯕꯨꯁꯨ ꯉꯁꯤꯒꯤ ꯊꯧꯔꯝ ꯑꯁꯤꯒ ꯃꯔꯤ ꯂꯩꯅꯕ ꯇꯦꯟꯇꯛꯄ ꯋꯥꯔꯣꯜ ꯊꯝꯕꯤꯅꯕ ꯅꯣꯜꯂꯨꯛꯅ ꯍꯪꯒꯠꯆꯔꯤ꯫ ꯏꯊꯅꯣ ꯍꯦꯔꯤꯇꯦꯖ ꯀꯥꯎꯟꯁꯤꯜ, ꯃꯤꯌꯥꯝꯅ ꯑꯁꯝꯕꯤꯗ ꯍꯦꯔꯤꯀꯣꯟ ꯍꯥꯏꯅ ꯈꯪꯅꯕ ꯑꯗꯨꯒꯨꯝꯕ ꯂꯨꯞ ꯑꯁꯤ 2002ꯗ ꯑꯩꯈꯣꯏ ꯂꯤꯡꯈꯠꯆꯔꯒ, ꯍꯥꯏꯔꯤꯕ ꯂꯨꯞ ꯑꯁꯤꯅ ꯂꯤꯡꯈꯠꯂꯛꯄꯗꯒꯤ ꯆꯍꯤ 24 ꯆꯨꯞꯅ ꯃꯤꯌꯥꯝꯒꯤ ꯁꯦꯕꯥ ꯇꯧꯖꯔꯛꯄꯗꯒꯤ ꯑꯗꯨꯒꯤ ꯐꯥꯎꯟꯗꯦꯁꯟ ꯗꯦ ꯑꯗꯨꯒꯤ ꯁꯔꯨꯛ ꯑꯃꯈꯛ ꯑꯣꯏꯅ ꯃꯦꯒꯤ ꯇꯥꯡ 16ꯇ ꯄꯥꯡꯊꯣꯛꯆꯔꯝꯒꯗꯕ ꯑꯗꯨꯒꯨꯝꯕ ꯀ꯭ꯋꯤꯖ ꯀꯝꯄꯤꯇꯤꯁꯟ ꯑꯗꯨ ꯍꯧꯖꯤꯛ ꯊꯣꯛꯂꯤꯕ ꯂꯩꯕꯥꯛꯀꯤ ꯏꯔꯥꯡ ꯑꯁꯤꯅ ꯃꯔꯝ ꯑꯣꯏꯔꯒ ꯉꯁꯤꯒꯤ ꯅꯨꯃꯤꯠ ꯑꯁꯤꯗ ꯑꯩꯈꯣꯏ ꯄꯥꯡꯊꯣꯛꯆꯕꯅꯤ꯫ ꯑꯗꯨꯒꯨꯝꯕ ꯉꯁꯤꯒꯤ ꯅꯨꯃꯤꯠ ꯑꯁꯤꯗ ꯄꯥꯡꯊꯣꯛꯆꯕ ꯑꯁꯤꯒꯤ ꯌꯥꯝꯅ ꯆꯝꯕ ꯊꯧꯔꯝ ꯑꯁꯤ ꯂꯣꯏꯁꯤꯜꯂꯛꯄꯒꯤ ꯇꯨꯡꯒꯤ ꯌꯨꯝꯕꯤꯔꯦꯜ ꯑꯣꯏꯒꯗꯧꯔꯤꯕ ꯃꯍꯩꯔꯣꯏꯁꯤꯡꯅ ꯋꯥꯅ ꯍꯣꯠꯅꯖꯔꯒ ꯃꯈꯣꯏꯅ ꯑꯊꯣꯏ ꯑꯍꯦꯟ ꯇꯥꯟꯅꯕꯗ ꯃꯅꯥ ꯐꯪꯈ꯭ꯔꯕ ꯑꯗꯨꯒꯨꯝꯕ ꯌꯥꯝꯅ ꯑꯩꯈꯣꯏ ꯐꯤꯗꯝꯅꯤꯡꯉꯥꯏ ꯑꯣꯏꯔꯕ ꯃꯍꯩꯔꯣꯏꯁꯤꯡꯗ ꯁꯤꯟꯖ ꯂꯥꯡꯖꯔꯤꯕ ꯍꯦꯔꯤꯀꯣꯟꯅ ꯑꯉꯝꯕ ꯈꯨꯗꯣꯜ ꯈꯤꯇꯪ, ꯑꯩꯈꯣꯏ ꯄ꯭ꯔꯥꯏꯖ ꯈꯤꯇꯪ ꯄꯤꯅꯅꯕ ꯌꯥꯝ ꯆꯝꯕ ꯊꯧꯔꯝ ꯑꯁꯤ ꯂꯣꯏꯁꯤꯜꯂꯛꯄꯗ ꯄꯥꯡꯊꯣꯛꯆꯕ ꯊꯧꯔꯝ ꯑꯁꯤꯒꯤ ꯃꯌꯥꯏ ꯇꯪꯕꯜꯗ ꯉꯁꯤꯒꯤ ꯊꯧꯔꯝ ꯑꯁꯤꯒꯤ ꯑꯊꯣꯏꯕ ꯃꯤꯊꯨꯡꯂꯦꯟ ꯑꯣꯏꯅ ꯂꯦꯡꯁꯤꯟꯕꯤꯔꯤꯕ ꯃꯤꯡ ꯑꯣꯏꯅ ꯄꯟꯖꯔꯕꯗ ꯈꯨꯟꯗ꯭ꯔꯥꯛꯄꯝ ꯑꯁꯅꯤ ꯀꯨꯃꯥꯔ, Secretary, Council of Higher Secondary School, Manipur, COHSEM, ꯑꯗꯨꯒ ꯉꯁꯤꯒꯤ ꯊꯧꯔꯝ ꯑꯁꯤꯒꯤ ꯒꯦꯁ ꯑꯣꯐ ꯑꯣꯅꯔꯒꯤ ꯐꯝꯐꯝ ꯂꯥꯡꯗ ꯂꯦꯡꯁꯤꯟꯕꯤꯔꯤꯕ ꯃꯤꯡ ꯑꯣꯏꯅ ꯄꯟꯖꯔꯕꯗ ꯌꯨꯝꯈꯥꯏꯕꯝ ꯏꯕꯣꯝꯆꯥ ꯃꯩꯊꯩ, ꯐꯥꯎꯟꯗꯔ, ꯂꯥꯏꯅꯤꯡꯊꯧ ꯂꯥꯏꯅꯤꯡ Solution House, Indigenous Handicraft Product ꯍꯥꯏꯔꯤꯕ ꯉꯁꯤ ꯏꯀꯥꯏ ꯈꯨꯝꯅꯖꯔꯤꯕꯁꯤꯡ ꯑꯁꯤꯅ ꯐꯝꯐꯝ ꯂꯥꯡꯗ ꯂꯦꯡꯁꯤꯟꯕꯤꯕ, ꯑꯗꯨꯒ ꯂꯣꯏꯅꯅ ꯊꯧꯔꯝ ꯑꯁꯤ ꯁꯔꯨꯛ ꯌꯥꯕ ꯂꯥꯛꯄꯤꯔꯤꯕ ꯁꯤꯚꯤꯜ ꯁꯣꯁꯥꯏꯇꯤ ꯑꯣꯔꯒꯅꯥꯏꯖꯦꯁꯟ ꯀꯌꯥꯒꯤ ꯂꯨꯆꯤꯡꯕꯁꯤꯡ ꯑꯃꯗꯤ ꯂꯦꯡꯕꯤꯔꯛꯂꯤꯕ ꯁ꯭ꯀꯨꯜꯁꯤꯡꯒꯤ ꯏꯀꯥꯏ ꯈꯨꯝꯅꯖꯔꯤꯕ ꯇꯨꯡꯒꯤ ꯌꯨꯝꯕꯤꯔꯦꯜ ꯑꯣꯏꯒꯗꯧꯔꯤꯕ ꯃꯍꯩꯔꯣꯏꯁꯤꯡꯕꯨ ꯃꯈꯨꯠ ꯄꯥꯏꯗꯨꯅ ꯇꯥꯛꯄꯤ ꯇꯝꯕꯤꯔꯤꯕ ꯏꯀꯥꯏ ꯈꯨꯝꯅꯖꯔꯤꯕ ꯑꯣꯖꯥꯁꯤꯡ ꯈ꯭ꯋꯥꯏꯈꯤꯕꯤ ꯑꯃꯗꯤ ꯉꯁꯤꯒꯤ ꯊꯧꯔꯝ ꯑꯁꯤ ꯍꯧꯕ ꯂꯣꯏꯕ ꯃꯤꯌꯥꯝꯗ ꯂꯥꯏꯚ ꯊꯥꯕꯤꯗꯨꯅ ꯃꯤꯌꯥꯝꯗ, ꯃꯥꯂꯦꯝꯒꯤ ꯃꯤꯌꯥꯝꯗ ꯈꯪꯍꯟ ꯎꯍꯟꯕꯤꯔꯤꯕ, ꯂꯥꯏꯚ ꯊꯥꯕꯤꯔꯤꯕ ꯑꯩꯈꯣꯏꯒꯤ ꯃꯦꯗꯤꯌꯥꯒꯤ ꯏꯆꯤꯟ ꯏꯅꯥꯎꯁꯤꯡ ꯑꯃꯗꯤ ꯇꯣꯉꯥꯟ ꯇꯣꯉꯥꯟꯕ ꯄ꯭ꯔꯤꯟꯠ ꯑꯃꯗꯤ ꯏꯂꯦꯛꯇ꯭ꯔꯣꯅꯤꯛ ꯃꯦꯗꯤꯌꯥꯒꯤ ꯏꯆꯤꯟ ꯏꯅꯥꯎꯁꯤꯡꯕꯨꯁꯨ ꯏꯀꯥꯏ ꯈꯨꯝꯅꯕ ꯎꯠꯆꯔꯤ꯫ ꯑꯗꯨꯒ ꯌꯥꯝꯅ ꯅꯨꯡꯉꯥꯏꯖꯕꯗꯤ ꯉꯁꯤ ꯑꯩꯈꯣꯏꯅ ꯀ꯭ꯋꯤꯖ ꯀꯝꯄꯤꯇꯤꯁꯟ ꯑꯁꯤ ꯑꯩꯈꯣꯏ ꯍꯦꯛ ꯎꯖꯕꯗ ꯑꯉꯥꯡ ꯃꯍꯩꯔꯣꯏ ꯇꯨꯡꯒꯤ ꯏꯔꯝꯗꯝꯁꯤꯒꯤ ꯌꯨꯝꯕꯤꯔꯦꯜ ꯑꯣꯏꯒꯗꯧꯔꯤꯕ, ꯏꯔꯝꯗꯝ ꯑꯁꯤꯕꯨ ꯄꯨꯍꯧꯒꯗꯧꯔꯤꯕ ꯃꯍꯩꯔꯣꯏꯁꯤꯡꯅ ꯃꯈꯣꯏꯅ ꯃꯇꯝ ꯁꯥꯡꯅ ꯅꯩꯅꯖꯔꯒ ꯏꯔꯝꯗꯝꯁꯤꯒꯤ ꯃꯔꯝꯗ, ꯑꯗꯨꯒ ꯃꯗꯨ ꯃꯣꯏꯅ ꯅꯩꯅꯖꯔꯛꯄ ꯀꯌꯥꯗꯨ ꯍꯦꯟꯅ ꯉꯁꯥꯏꯒꯤ ꯂꯩꯔꯤꯕ ꯃꯌꯥꯝꯗꯨ ꯉꯁꯥꯏ ꯑꯊꯣꯏ ꯑꯍꯦꯟ ꯇꯥꯟꯅꯕꯒꯤ ꯑꯣꯏꯕ ꯃꯈꯣꯏ ꯍꯤꯗꯥꯟꯅꯕꯒꯤ ꯐꯖꯕ ꯂꯝꯖꯦꯜ ꯑꯃꯈꯛ ꯑꯩꯈꯣꯏꯅ ꯎꯕ꯫ ꯑꯗꯨꯒ ꯃꯗꯨ ꯑꯩꯈꯣꯏ ꯀ꯭ꯋꯤꯖ ꯃꯥꯁꯇꯔ ꯑꯃꯗꯤ ꯃꯥꯒꯤ ꯀꯂꯤꯛꯁꯤꯡꯅ ꯂꯩꯔꯤꯕ ꯑꯉꯥꯡꯁꯤꯡꯗꯨꯒꯤ ꯇꯦꯂꯦꯟꯗꯨ ꯃꯇꯤꯡ ꯐꯨꯗꯣꯛꯅꯅꯕꯒꯤ ꯑꯣꯏꯕ ꯇꯥꯟꯖꯥ ꯑꯗꯨꯒꯨꯝꯕ ꯍꯤꯗꯥꯟꯅꯕꯒꯤ ꯌꯥꯝ ꯐꯖꯕꯗꯨ ꯎꯖꯕ ꯃꯇꯝꯗ, ꯑꯩꯈꯣꯏ ꯂꯥꯏꯚ ꯊꯥꯕꯤꯔꯤꯕ ꯏꯆꯤꯟ ꯏꯅꯥꯎꯁꯤꯡꯅ ꯊꯥꯕꯤꯔꯤꯕ ꯂꯥꯏꯚꯁꯤꯕꯨ ꯌꯦꯡꯕꯤꯔꯤꯕ ꯈꯨꯗꯤꯡꯃꯛꯀꯤ ꯊꯃꯣꯏꯗꯁꯨ ꯏꯔꯝꯗꯝꯁꯤꯒꯤ ꯆꯥꯎꯊꯣꯛꯆꯕ, ꯅꯨꯡꯉꯥꯏꯖꯕ, ꯏꯔꯝꯗꯝꯁꯤ ꯑꯩꯈꯣꯏꯗ ꯃꯔꯩꯕꯥꯛ ꯃꯖꯥꯇꯤꯒꯤꯗꯃꯛ ꯅꯩꯅꯗ꯭ꯔꯕ ꯑꯗꯒꯤ ꯎꯔꯨꯗ꯭ꯔꯕ ꯃꯌꯥꯝ ꯑꯃ ꯂꯩꯕꯗꯨ ꯅꯧꯍꯧꯅꯅ ꯃꯨꯁꯤ ꯃꯨꯁꯤ ꯇꯧꯔꯕ, ꯄꯥꯜꯂꯤ ꯄꯥꯜꯂꯤ ꯇꯧꯔꯕ ꯄꯥꯝꯕꯤ ꯑꯃꯈꯛ ꯏꯁꯤꯡ ꯆꯥꯏꯔꯒ ꯐꯒꯠꯂꯛꯄ ꯇꯀꯠ ꯇꯀꯠ ꯇꯦꯛꯄꯗꯣ, ꯑꯗꯨꯒꯤ ꯄꯥꯡꯈꯛ ꯑꯃꯈꯛꯇ ꯌꯦꯡꯕꯤꯔꯤꯕ ꯃꯤꯌꯥꯝ ꯑꯃꯗꯤ ꯉꯁꯤ ꯇꯤꯜꯂꯤꯕ ꯃꯤꯌꯥꯝꯒꯤ ꯊꯃꯣꯏꯗ ꯑꯃꯈꯛ, ꯏꯍꯨꯜ ꯑꯃꯈꯛ ꯐꯥꯎꯔꯝꯒꯅꯦꯅ ꯂꯧꯖꯩ꯫ ꯑꯗꯨꯅ ꯍꯦꯔꯤꯀꯣꯜꯒꯤ ꯄꯥꯟꯗꯝ ꯑꯃꯗꯤ ꯋꯥꯈꯜꯂꯣꯟꯗꯤ ꯑꯩꯈꯣꯏꯒꯤ ꯏꯔꯝꯗꯝꯁꯤ ꯌꯥꯝꯅ ꯅꯣꯡꯃ ꯅꯣꯡꯃꯒꯤ ꯐꯤꯕꯝ ꯁꯣꯛꯆꯤꯜꯂꯛꯂꯦ꯫ ꯑꯩꯈꯣꯏꯒꯤ ꯏꯖꯨꯀꯦꯁꯟ ꯍꯥꯏꯕ ꯗꯤꯄꯥꯔꯠꯃꯦꯟꯁꯤ ꯉꯁꯥꯏ ꯑꯩꯈꯣꯏ ꯉꯁꯤꯒꯤ ꯊꯧꯔꯝꯁꯤꯒꯤ ꯆꯤꯐ ꯒꯦꯁ ꯑꯣꯏꯕꯤꯔꯤꯕꯁꯤꯅꯁꯨ ꯃꯍꯩꯔꯣꯏꯁꯤꯡꯗ ꯇꯨꯡꯗ ꯊꯣꯛꯂꯛꯀꯗꯕ ꯑꯐꯕ ꯐꯠꯇꯕ ꯃꯌꯥꯝ ꯑꯃꯁꯨ ꯉꯁꯤꯒꯤ ꯆꯤꯐ ꯒꯦꯁ ꯑꯃ ꯑꯣꯏꯕꯒꯤ ꯐꯝꯂꯥꯡꯗ ꯂꯦꯡꯁꯤꯟꯕꯗꯨꯒꯤ ꯇꯥꯟꯖꯥ ꯂꯧꯕꯤꯔꯒꯁꯨ ꯍꯥꯏꯕꯤꯈꯤꯕ꯫ ꯃꯗꯨꯅ ꯑꯩꯈꯣꯏꯗ ꯂꯩꯔꯤꯁꯤ ꯑꯩꯈꯣꯏꯒꯤ ꯉꯁꯤꯒꯤ ꯃꯇꯝꯗ ꯂꯩꯕꯤꯔꯝꯕ ꯑꯩꯈꯣꯏꯒꯤ ꯏꯄꯥ ꯏꯄꯨꯁꯤꯡꯗꯅ ꯃꯔꯩꯕꯥꯛ ꯃꯖꯥꯇꯤ ꯅꯨꯡꯁꯤꯔꯝꯕ, ꯑꯩꯈꯣꯏꯒꯤ ꯏꯔꯝꯗꯝꯁꯤꯒꯤꯗꯃꯛ ꯇꯨꯡꯒꯤ ꯃꯤꯔꯣꯜꯒꯤꯗꯃꯛ ꯑꯩꯈꯣꯏꯅ ꯊꯋꯥꯏ ꯀꯠꯊꯣꯛꯈꯤꯕ, ꯇꯣꯉꯥꯟ ꯇꯣꯉꯥꯟꯕ ꯍꯤꯔꯝ ꯀꯌꯥꯗ ꯃꯈꯣꯏꯅ ꯑꯩꯈꯣꯏꯒꯤ ꯏꯔꯝꯗꯝꯁꯤ ꯍꯧꯖꯤꯛ ꯃꯈꯣꯏꯅ ꯏꯄꯥ ꯏꯄꯨꯁꯤꯡꯗꯅ ꯃꯔꯩꯕꯥꯛ ꯃꯖꯥꯇꯤ ꯅꯨꯡꯁꯤꯔꯝꯕꯒꯤ ꯃꯈꯣꯏꯅ ꯑꯩꯈꯣꯏꯒꯤ ꯄꯣꯠꯊꯣꯛꯄꯨ ꯑꯩꯈꯣꯏꯒꯤ ꯆꯥꯎꯊꯣꯛꯆꯔꯝꯕ, ꯑꯗꯨꯒ ꯑꯩꯈꯣꯏꯅ ꯃꯥꯂꯦꯝꯗ ꯑꯩꯈꯣꯏꯅ ꯀꯅꯥꯕꯨꯁꯨ ꯀꯤꯗꯦ ꯍꯥꯏꯅ ꯃꯈꯣꯏꯅ ꯈꯟꯖꯔꯝꯕ ꯀꯌꯥ ꯑꯃ ꯇꯣꯉꯥꯟ ꯇꯣꯉꯥꯟꯕ ꯂꯝꯗ ꯉꯁꯤ ꯑꯩꯈꯣꯏꯅ ꯁꯒꯣꯜ ꯀꯥꯡꯖꯩ ꯍꯥꯏꯅ ꯄꯣꯂꯣ ꯃꯁꯥꯟꯅ ꯑꯩꯈꯣꯏꯒꯤ ꯏꯄꯥ ꯏꯄꯨꯁꯤꯡꯗꯨꯅ ꯑꯩꯈꯣꯏꯒꯤ ꯏꯔꯝꯗꯝꯁꯤ ꯀꯟꯅꯅꯕ ꯍꯣꯠꯅꯕꯗ ꯁꯥꯟꯃꯤ, ꯑꯩꯈꯣꯏꯒꯤ ꯂꯥꯟꯃꯤ ꯑꯃ ꯑꯣꯏꯅ ꯑꯩꯈꯣꯏ ꯏꯔꯝꯗꯝ ꯉꯥꯛꯄꯗ ꯌꯥꯎꯔꯕ ꯁꯒꯣꯜꯁꯤꯡ ꯑꯁꯤ, ꯑꯗꯨꯒꯨꯝꯕ ꯏꯄꯥ ꯏꯄꯨꯁꯤꯡꯗꯨꯅ ꯄꯣꯅꯤ ꯁꯒꯣꯜ ꯑꯁꯤ ꯁꯒꯣꯜ ꯀꯥꯡꯖꯩ ꯍꯥꯏꯅ ꯃꯤꯡꯊꯣꯜꯂꯒ ꯃꯈꯣꯏꯅ ꯏꯔꯝꯗꯝꯁꯤꯗ ꯃꯣꯏꯅ ꯆꯥꯎꯊꯣꯛꯆꯕ ꯅꯨꯡꯉꯥꯏꯖꯕꯗꯣ ꯃꯥꯂꯦꯝꯗ ꯈꯨꯗꯣꯜ ꯇꯝꯃꯤꯅꯦꯕ꯫ ꯑꯗꯨꯒ ꯇꯣꯉꯥꯟ ꯇꯣꯉꯥꯟꯕ ꯏꯔꯝꯗꯝꯁꯤꯒꯤ ꯀꯥꯡꯒꯤ ꯃꯁꯥꯟꯅ, ꯑꯗꯨ ꯃꯨꯛꯅꯥꯒꯤ ꯃꯁꯥꯟꯅ, ꯇꯣꯉꯥꯟ ꯇꯣꯉꯥꯟꯕ ꯃꯌꯥꯝꯁꯤ ꯏꯔꯝꯗꯝꯁꯤꯒꯤ ꯑꯩꯈꯣꯏꯒꯤ ꯂꯩꯔꯤꯕ ꯏꯄꯥ ꯏꯄꯨꯁꯤꯡꯁꯤꯅ ꯃꯈꯣꯏꯅ ꯇꯧꯕꯤꯔꯝꯕ ꯆꯥꯎꯊꯣꯛꯆꯕ ꯃꯗꯨꯒꯤ ꯈꯨꯗꯣꯜ ꯃꯌꯥꯝꯗꯣ ꯑꯩꯈꯣꯏ ꯉꯁꯤꯗꯤ ꯑꯩꯈꯣꯏꯒꯤ ꯃꯤꯔꯣꯜꯁꯤꯡꯁꯤꯅ ꯇꯞꯅ ꯇꯞꯅ ꯑꯩꯈꯣꯏ ꯃꯥꯡꯁꯤꯜꯂꯛꯑꯦꯕ꯫ ꯑꯗꯨꯒ ꯑꯗꯨꯒꯨꯝꯕ ꯏꯄꯥ ꯏꯄꯨꯁꯤꯡꯗꯨꯅ ꯇꯨꯡꯒꯤ ꯃꯤꯔꯣꯜꯒꯤꯗꯃꯛꯇ ꯃꯁꯥꯒꯤ ꯃꯊ꯭ꯋꯥꯏ ꯊꯥꯕ ꯀꯤꯗꯅ ꯏꯔꯝꯗꯝꯁꯤꯒꯤ ꯂꯩꯔꯤꯕ ꯑꯄꯨꯟꯕꯒꯤ ꯁꯛꯇꯝ ꯑꯃꯗꯤ ꯉꯝꯈꯩꯗ ꯁꯤꯡꯅꯔꯕ ꯈꯨꯗꯤꯡꯃꯛ ꯑꯉꯥꯡꯕ ꯏꯈꯦꯡ ꯈꯛꯇꯅ ꯀꯟꯅꯅꯕ ꯍꯣꯠꯅꯔꯝꯃꯦꯕ꯫ ꯀꯌꯥꯗ ꯌꯦꯡꯉꯣ, ꯃꯁꯤꯒꯤ ꯏꯄꯥ ꯏꯄꯨꯅ ꯇꯧꯕꯤꯔꯝꯕ ꯑꯃꯗꯤ ꯅꯥꯠꯀꯤ, ꯀꯜꯆꯔꯒꯤ, ꯑꯗꯨꯒ ꯁ꯭ꯄꯣꯔꯠꯀꯤ ꯇꯣꯉꯥꯟ ꯇꯣꯉꯥꯟꯕ ꯏꯚꯦꯟ, ꯃꯈꯣꯏꯅ ꯊꯝꯕꯤꯔꯝꯕ ꯑꯇꯥꯡꯕ ꯑꯩꯈꯣꯏꯒꯤ ꯑꯃꯨꯛ ꯍꯟꯅ ꯐꯪꯉꯔꯣꯏꯗꯕ ꯍꯦꯔꯤꯇꯦꯖ ꯁꯥꯏꯠꯁꯤꯡ ꯃꯌꯥꯝꯁꯦ, ꯃꯁꯤꯅ ꯑꯩꯈꯣꯏꯒꯤ ꯆꯤꯡ ꯑꯃꯗꯤ ꯇꯝ ꯑꯅꯤꯈꯛꯀꯤ ꯑꯣꯏꯕ ꯏꯒꯤ ꯃꯔꯤ, ꯃꯁꯤꯅ ꯑꯩꯈꯣꯏꯒꯤ ꯃꯁꯦꯜꯒꯤ ꯑꯣꯏꯕ ꯅꯨꯡꯁꯤꯅꯕꯒꯤ ꯂꯤꯛꯂꯝ ꯑꯗꯣ ꯃꯔꯤ ꯃꯔꯤ ꯁꯝꯅꯒꯗꯕ ꯈꯣꯡꯒꯨꯜ ꯃꯌꯥꯝꯗꯣ ꯉꯁꯤ ꯑꯩꯈꯣꯏꯒꯤ ꯃꯤꯔꯣꯜꯁꯤꯡꯁꯤꯅ ꯇꯞꯅ ꯇꯞꯅ ꯀꯥꯎꯔꯛꯄ, ꯃꯗꯨ ꯃꯌꯥꯝꯗꯣ ꯍꯦꯔꯤꯀꯣꯅ ꯃꯁꯤ ꯑꯩꯈꯣꯏ ꯉꯥꯛ ꯁꯦꯟꯗ꯭ꯔꯒꯗꯤ ꯇꯨꯡꯒꯤ ꯃꯤꯔꯣꯜꯗ ꯑꯃꯝꯕ ꯑꯃꯈꯛ ꯑꯣꯏꯍꯧꯔꯅꯤ ꯍꯥꯏꯕꯒꯤ ꯋꯥꯈꯜꯂꯣꯟꯗ ꯃꯁꯤ ꯉꯥꯛꯅꯅꯕ ꯍꯣꯠꯅꯕ꯫ ꯌꯦꯡꯕꯤꯌꯨ, ꯏꯔꯝꯗꯝ ꯏꯄꯥ ꯏꯄꯨꯁꯤꯡꯗꯨꯅ ꯃꯅꯤꯄꯨꯔꯒꯤ ꯆꯤꯡ ꯇꯝ ꯑꯅꯤꯈꯛꯀꯤ ꯑꯣꯏꯕ ꯃꯔꯤꯗ ꯉꯁꯤ ꯂꯩꯔꯝꯕ ꯏꯕꯨꯙꯧ ꯊꯥꯡꯖꯤꯡꯒꯤ ꯂꯩꯐꯝꯂꯦꯟ, ꯃꯇꯝꯗꯨꯒꯤ ꯏꯄꯥ ꯏꯄꯨꯁꯤꯡꯅ ꯆꯤꯡ ꯑꯃꯗꯤ ꯇꯝꯒꯤ ꯑꯣꯏꯕ ꯅꯨꯡꯁꯤꯅꯕ ꯃꯔꯤꯗ ꯃꯈꯣꯏꯅ ꯁꯥꯒꯠꯂꯝꯕ, ꯑꯗꯒꯤ ꯀꯧꯕ꯭ꯔꯨ ꯆꯤꯡ, ꯀꯧꯕ꯭ꯔꯨꯒꯤ ꯂꯩꯐꯝꯂꯦꯟ ꯑꯁꯤꯒꯤ ꯑꯣꯏꯕ ꯃꯌꯥꯝꯗꯣ ꯉꯥꯛꯇꯅ ꯉꯁꯤꯐꯥꯎ ꯂꯥꯛꯄ꯫ ꯃꯁꯤ ꯍꯦꯔꯤꯀꯣꯅ ꯃꯁꯤꯒꯤ ꯄꯣꯠ ꯃꯌꯥꯝꯁꯦ ꯃꯥꯡꯈꯤꯕ ꯑꯃꯗꯤ ꯃꯨꯠꯈꯤꯕ ꯇꯥꯔꯦ꯫ ꯇꯨꯡꯒꯤ ꯃꯤꯔꯣꯜ ꯈꯔꯗ ꯉꯁꯤꯒꯤ ꯑꯩꯈꯣꯏꯒꯤ ꯃꯤꯔꯣꯜꯁꯤꯅ ꯑꯩꯈꯣꯏꯒꯤ ꯂꯥꯛꯏꯕ ꯃꯇꯝꯁꯤꯡ, ꯃꯇꯝꯁꯤꯒꯤ ꯕꯤꯖꯤꯅꯦꯁ ꯒꯚꯔꯟꯃꯦꯟꯠꯁꯤꯡꯁꯤꯅ ꯇꯨꯡꯒꯤ ꯑꯩꯈꯣꯏꯒꯤ ꯂꯩꯔꯤꯕ ꯂꯝꯕꯦꯜꯗꯨ ꯁꯥꯟꯅ ꯎꯗꯕꯗꯒꯤ ꯑꯩꯈꯣꯏꯒꯤ ꯃꯄꯥꯟꯒꯤ ꯃꯄꯥꯟꯒꯤ ꯑꯣꯏꯕ ꯏꯖꯨꯀꯦꯁꯟ ꯃꯌꯥꯝꯁꯤꯅ ꯀꯨꯞꯁꯤꯜꯂꯒ ꯑꯩꯈꯣꯏ ꯏꯔꯝꯗꯝꯒꯤ ꯑꯣꯏꯕ ꯑꯦꯔꯤꯌꯥꯁꯤꯅ ꯅꯥꯊꯩꯔ ꯂꯩꯈꯤꯕꯗꯒꯤ ꯃꯁꯤ ꯇꯞꯅ ꯇꯞꯅ ꯃꯨꯠꯂꯛꯈꯤꯗꯅ ꯑꯩꯈꯣꯏ ꯈꯨꯡꯒꯨꯜ ꯃꯥꯡꯈꯤꯕ ꯇꯥꯔꯦ ꯍꯥꯏꯗꯅ ꯑꯩꯈꯣꯏꯅ ꯂꯩꯉꯥꯛꯇ ꯑꯀꯟꯕ ꯄ꯭ꯔꯦꯁꯔ ꯄꯤꯔꯒ ꯏꯕꯨꯙꯧ ꯊꯥꯡꯖꯒꯤ ꯂꯩꯐꯝꯂꯦꯟ ꯑꯃꯗꯤ ꯑꯩꯈꯣꯏꯒꯤ ꯀꯧꯕ꯭ꯔꯨꯒꯤ ꯂꯩꯐꯝꯂꯦꯟꯁꯤ ꯑꯩꯈꯣꯏꯒꯤ ꯍꯦꯔꯤꯀꯣꯜ ꯍꯥꯏꯔꯤꯕ ꯑꯣꯔꯒꯅꯥꯏꯖꯦꯁꯟꯁꯤꯅ ꯅꯥꯠ ꯑꯃꯗꯤ ꯀꯜꯆꯔ ꯑꯃꯗꯤ ꯏꯄꯥꯅ ꯏꯄꯨꯅ ꯇꯝꯕ ꯍꯦꯔꯤꯇꯦꯖ ꯁꯥꯏꯠꯁꯤ ꯉꯥꯛꯅꯕ ꯂꯩꯖꯔꯤꯕꯁꯦ, ꯃꯁꯤ ꯑꯩꯈꯣꯏ ꯄ꯭ꯔꯣꯇꯦꯛꯇꯦꯠ ꯑꯦꯔꯤꯌꯥ ꯑꯣꯏꯅ ꯃꯁꯤ ꯊꯝꯗ꯭ꯔꯒꯗꯤ ꯇꯨꯡꯒꯤ ꯃꯤꯔꯣꯜꯗ ꯑꯩꯈꯣꯏ ꯈꯨꯡꯒꯨꯜ ꯃꯨꯠꯈꯤꯕ ꯇꯥꯔꯦ ꯍꯥꯏꯗꯅ ꯃꯁꯤ ꯑꯀꯟꯕ ꯄ꯭ꯔꯦꯁꯔ ꯑꯃ ꯄꯤꯔꯒ ꯃꯁꯤ ꯍꯧꯖꯤꯛꯇꯤ ꯄ꯭ꯔꯣꯇꯦꯛꯇꯦꯠ ꯑꯦꯔꯤꯌꯥ ꯑꯃ ꯑꯣꯏꯅ ꯏꯕꯨꯙꯧ ꯊꯥꯡꯖꯤꯡ ꯂꯩꯐꯝꯂꯦꯟ ꯑꯃꯗꯤ ꯀꯧꯕ꯭ꯔꯨ ꯆꯤꯡꯒꯤ ꯂꯩꯐꯝꯂꯦꯟꯁꯤ ꯃꯁꯤ ꯑꯩꯈꯣꯏ ꯂꯥꯎꯊꯣꯛꯈꯤꯗꯅ ꯂꯩꯔꯦ꯫ ꯑꯗꯨ ꯍꯣꯌꯥꯔꯦꯁ ꯃꯗꯨ ꯂꯥꯎꯊꯣꯛꯈ꯭ꯔꯁꯨ ꯍꯧꯖꯤꯛ ꯂꯩꯉꯥꯛꯅ ꯃꯗꯨ ꯍꯧꯖꯤꯛ ꯂꯥꯛꯏꯕ ꯏꯔꯥꯡꯁꯤꯅ ꯃꯔꯝ ꯑꯣꯏꯔꯒ ꯖꯒꯥꯗꯨꯗ ꯑꯩꯈꯣꯏꯅ ꯐ꯭ꯔꯤꯂꯤ ꯂꯥꯏ ꯈꯨꯔꯨꯝꯕ, ꯏꯄꯥ ꯏꯄꯨꯒꯤ ꯍꯟꯗꯛꯇꯒꯤꯗꯤ ꯆꯔꯣꯜ ꯁꯨꯔꯣꯜꯗ ꯃꯊꯪ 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 ꯂꯥꯛꯄ ꯂꯥꯏ ꯈꯨꯔꯨꯝꯕꯗꯣ ꯍꯧꯖꯤꯛ ꯊꯣꯛꯂꯤꯕ ꯆꯤꯟ ꯀꯨꯀꯤ ꯅꯥꯔꯀꯣ ꯇꯦꯔꯣꯔꯤꯁ ꯀꯥꯡꯕꯨꯅ ꯃꯩꯇꯩ ꯃꯌꯥꯝꯗ ꯂꯥꯟꯗꯥꯔꯛꯂꯤꯕ ꯑꯦꯒ꯭ꯔꯦꯁꯟꯁꯦ ꯑꯁꯤꯅ ꯃꯔꯝ ꯑꯣꯏꯔꯒ ꯑꯩꯈꯣꯏ ꯍꯧꯖꯤꯛ ꯄ꯭ꯔꯣꯇꯦꯛꯇꯦꯠ ꯑꯦꯔꯤꯌꯥ ꯑꯣꯏꯔꯒꯁꯨ ꯑꯩꯈꯣꯏꯅ ꯖꯒꯥꯗꯨꯗ ꯆꯪꯉꯒ ꯑꯩꯈꯣꯏ ꯈꯨꯔꯨꯝꯕꯒꯤ ꯑꯗꯨꯒ ꯃꯗꯨ ꯊꯧꯅꯤꯕꯒꯤ ꯑꯣꯏꯕ ꯄꯣꯠꯁꯦ ꯑꯩꯈꯣꯏ ꯉꯝꯗ꯭ꯔꯤ꯫ ꯑꯗꯨꯒ ꯑꯩꯈꯣꯏ ꯏꯄꯥ ꯏꯄꯨꯁꯤꯡꯗꯨꯗꯤ ꯑꯩꯈꯣꯏ ꯉꯝꯃꯝꯃꯤ ꯍꯥꯏꯖꯕꯗꯨꯅꯤ꯫ ꯑꯗꯨ ꯆꯤꯡ ꯑꯃꯗꯤ ꯇꯝꯒꯤ ꯑꯣꯏꯕ ꯃꯔꯤ ꯐꯒꯠꯅꯅꯕ ꯆꯤꯡꯕꯨꯔꯣꯏ ꯇꯝꯕꯨꯔꯣꯏ ꯑꯅꯤꯒꯤ ꯃꯦꯔꯥ ꯍꯧ ꯆꯣꯡꯕ ꯊꯦꯡꯈꯥꯡ ꯀꯌꯥꯇ ꯏꯄꯥ ꯏꯄꯨꯁꯤꯡꯗꯨꯅ ꯌꯥꯝꯅ ꯑꯁꯥꯡꯕ ꯂꯝꯕꯦꯜ ꯑꯃꯈꯛꯇ ꯎꯔꯒ ꯂꯥꯛꯑꯦꯕ꯫ ꯁꯤꯒꯨꯝꯕ ꯃꯌꯥꯝꯁꯦ ꯑꯩꯈꯣꯏ ꯍꯧꯖꯤꯛꯇꯤ ꯇꯞꯅ ꯇꯞꯅ ꯑꯩꯈꯣꯏ ꯈꯨꯡꯒꯨꯜꯁꯦ ꯃꯥꯡꯊꯔꯛꯄꯗꯒꯤꯗꯤ ꯉꯁꯤꯗꯤ ꯑꯩꯈꯣꯏꯅ ꯆꯤꯡꯒꯤ ꯁꯔꯨꯛ ꯀꯌꯥ ꯑꯃ ꯑꯩꯈꯣꯏꯅ ꯑꯩꯈꯣꯏꯒꯤ ꯃꯤꯔꯣꯜꯁꯤꯡꯁꯤꯅ ꯅꯦꯒ꯭ꯂꯦꯛ ꯇꯧꯔꯛꯄ, ꯆꯤꯡꯒꯤ ꯖꯒꯥꯁꯦ ꯀꯔꯝꯕ ꯖꯒꯥꯅꯣ, ꯃꯃꯤꯡ ꯃꯊꯥ ꯂꯩꯐꯝ ꯅꯠꯇ꯭ꯔꯒ ꯀꯔꯝꯕ ꯕꯥꯎꯟꯗꯔꯤ, ꯑꯩꯈꯣꯏꯒꯤ ꯃꯅꯤꯄꯨꯔꯒꯤ ꯄꯥꯛ ꯆꯥꯎꯕ ꯀꯔꯤꯅꯣ, ꯑꯗꯨꯒ ꯑꯩꯈꯣꯏꯅ ꯃꯩꯇꯩ ꯑꯩꯈꯣꯏꯅ ꯈꯨꯟꯗꯥꯔꯤꯕ, ꯑꯗꯨꯒ ꯆꯤꯡꯃꯤ ꯑꯇꯩ ꯑꯇꯩ ꯂꯩꯔꯤꯕ ꯇꯣꯉꯥꯟ ꯇꯣꯉꯥꯟꯕ ꯀꯥꯡꯂꯨꯞ ꯐꯨꯔꯨꯞ 34, 36 ꯂꯩꯔꯤꯁꯦ ꯀꯅꯥ ꯀꯅꯥꯅꯣ ꯃꯁꯛ ꯈꯪꯗꯕ꯫ ꯉꯁꯥꯏ ꯑꯩꯈꯣꯏ ꯇꯨꯡꯒꯤ ꯌꯨꯝꯕꯤꯔꯦꯜ ꯑꯣꯏꯒꯗꯕ ꯃꯍꯩꯔꯣꯏꯁꯤꯡꯁꯤꯅ ꯑꯩꯈꯣꯏꯅ ꯚꯤꯖꯨꯋꯦꯜ ꯑꯣꯏꯅ ꯑꯩꯈꯣꯏꯅ ꯎꯠꯄ ꯃꯇꯝꯗ ꯀꯔꯝꯕ ꯀꯥꯡꯂꯨꯞꯀꯤ ꯐꯨꯔꯨꯞꯀꯤ ꯑꯣꯏꯕ ꯀꯜꯆꯔꯦꯜꯒꯤ ꯑꯣꯏꯕ ꯄ꯭ꯔꯣꯒ꯭ꯔꯥꯝꯅꯣ ꯀ ꯍꯥꯏꯁꯦ ꯑꯩꯈꯣꯏ ꯀꯟꯐ꯭ꯌꯨꯁ ꯂꯩꯔꯛꯄꯁꯦ ꯃꯁꯤ ꯃꯣꯏꯒꯤ ꯃꯔꯥꯜ ꯅꯠꯇꯦꯕ꯫ ꯑꯩꯈꯣꯏꯒꯤ ꯕꯤꯖꯤꯅꯦꯁ ꯒꯚꯔꯟꯃꯦꯟ ꯑꯣꯏꯔꯤꯕ ꯂꯩꯉꯥꯛ ꯑꯁꯤꯅ ꯂꯩꯕꯥꯛꯀꯤ ꯑꯣꯏꯕ ꯅꯠꯇ꯭ꯔꯒ ꯇꯨꯡꯒꯤꯗꯃꯛꯇ ꯏꯔꯝꯗꯝꯁꯤꯒꯤ ꯆꯥꯎꯊꯣꯛꯆꯕ ꯑꯣꯏꯕ ꯄꯣꯠꯇꯨ, ꯃꯗꯨꯒꯤ ꯄꯣꯠꯇꯨ ꯅꯥꯊꯩꯈꯤꯕꯗꯒꯤ ꯇꯨꯡꯒꯤ ꯃꯤꯔꯣꯜ ꯑꯣꯏꯒꯗꯕꯁꯤꯡꯁꯤꯅ ꯉꯁꯤ ꯆꯔꯣꯜ ꯃꯊꯪ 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 ꯄꯣꯠꯁꯦ ꯑꯩꯈꯣꯏꯗ ꯅꯦꯒ꯭ꯂꯦꯛ ꯇꯧꯔꯛꯄꯅꯤ꯫ ꯑꯗꯨꯅ ꯈꯨꯗꯤꯡꯃꯛ ꯃꯌꯥꯝꯁꯦ ꯀꯗꯥꯏꯗꯒꯤ ꯑꯣꯏꯈꯤꯕꯅꯣ ꯍꯥꯏꯕ ꯇꯥꯔꯒꯗꯤ ꯑꯩꯈꯣꯏꯒꯤ ꯏꯖꯨꯀꯦꯁꯟ ꯁꯤꯁꯇꯦꯝꯗ ꯃꯇꯝ ꯃꯇꯝꯗꯨꯒꯤ ꯄꯥꯜꯂꯤꯕ ꯂꯩꯉꯥꯛꯁꯤꯅ ꯑꯣꯖꯥꯒꯤ ꯄꯣꯁ ꯂꯧꯕ ꯃꯇꯝꯗ ꯑꯩꯈꯣꯏꯒꯤ ꯀꯩꯊꯦꯜꯗ ꯌꯣꯟꯕ ꯄꯣꯠꯇꯧꯅ ꯄꯣꯠꯁꯤ ꯃꯃꯜ ꯄꯤꯔꯒ ꯌꯣꯜꯂꯛꯄ, ꯃꯗꯨꯅ ꯑꯁꯦꯡꯕ ꯑꯣꯖꯥꯁꯤꯡ, ꯂꯩꯕꯥꯛꯀꯤꯗꯃꯛ, ꯈꯨꯟꯅꯥꯏꯒꯤꯗꯃꯛ, ꯏꯖꯨꯀꯦꯁꯟꯒꯤ ꯑꯣꯏꯕ ꯑꯦꯔꯤꯌꯥꯁꯤꯗ ꯀꯠꯊꯣꯛꯑꯕ ꯀꯥꯡꯕꯨꯅ ꯍꯥꯏꯔꯤꯕ ꯄꯣꯁꯇꯨ ꯃꯉꯣꯟꯗ ꯀ꯭ꯋꯥꯂꯤꯐꯥꯏ ꯃꯇꯤꯛ ꯆꯥꯅ ꯂꯩꯖꯔꯒꯁꯨ ꯄꯣꯁꯇꯨꯗ ꯆꯪꯕ ꯉꯝꯗꯕ, ꯂꯨꯄꯥ ꯂꯥꯈ ꯀꯌꯥꯒꯤ ꯑꯃꯗꯤ ꯁꯪꯒꯅ ꯄꯤꯛ ꯊꯟꯕ ꯀꯥꯡꯕꯨꯗꯨꯅ ꯃꯗꯨꯒꯤ ꯄꯣꯠꯇꯨ ꯂꯧꯁꯤꯜꯂꯒ ꯉꯁꯤꯗꯤ ꯑꯃꯣꯠꯄ ꯏꯖꯨꯀꯦꯁꯟ ꯁꯤꯁꯇꯦꯝ ꯑꯃꯈꯛ ꯑꯣꯏꯔꯛꯄꯅ ꯃꯔꯝ ꯑꯣꯏꯔꯒ ꯑꯋꯥꯡꯕ ꯊꯥꯛꯀꯤ ꯃꯍꯩ ꯐꯪꯅꯅꯕ ꯍꯣꯠꯅꯕ ꯃꯇꯝꯗ ꯇꯨꯡꯒꯤ ꯌꯨꯝꯕꯤꯔꯦꯜ ꯑꯣꯏꯔꯤꯕ ꯀꯥꯡꯕꯨꯗꯨꯅ ꯃꯅꯤꯄꯨꯔꯒꯤ ꯃꯄꯥꯟꯗ ꯑꯃꯗꯤ ꯇꯣꯉꯥꯟ ꯇꯣꯉꯥꯟꯕ ꯃꯌꯥꯝꯗ ꯑꯩꯈꯣꯏꯅ ꯃꯍꯩ ꯇꯝꯕ ꯊꯥꯗꯣꯛꯍꯧꯗꯨꯅ ꯃꯗꯨꯅ ꯃꯁꯥꯒꯤ ꯃꯔꯝꯗꯝꯒꯤ ꯃꯔꯩꯕꯥꯛꯀꯤ ꯃꯖꯥꯇꯤꯒꯤ ꯄꯣꯠꯁꯤꯕꯨ ꯄꯨꯔꯥ ꯃꯔꯝꯗꯝꯗ ꯍꯜꯂꯛꯄ ꯃꯇꯝꯗ ꯈꯪꯈꯤꯗꯕ, ꯄꯨꯔꯥ ꯃꯝꯃꯒ ꯂꯩꯕ, ꯃꯣꯏꯅ ꯗꯥꯏꯔꯦꯛꯇꯔ ꯑꯣꯏꯔꯛꯄ ꯃꯇꯝꯗ ꯏꯔꯝꯗꯝꯁꯤꯒꯤ ꯇꯨꯡꯒꯤ ꯈꯨꯟꯅꯥꯏꯒꯤꯗꯃꯛ ꯈꯜꯂꯒ ꯊꯕꯛ ꯇꯧꯔꯛꯇꯕ, ꯃꯣꯏꯅ ꯀꯃꯤꯁꯅꯔ ꯑꯣꯏꯔꯛꯄ ꯃꯇꯝꯗ ꯀꯔꯤꯁꯨ, ꯖꯁ ꯃꯥꯒꯤ ꯅꯨꯄꯤꯒ ꯃꯥꯒꯤ ꯃꯆꯥꯒ ꯃꯗꯨꯒꯤ ꯁꯪꯁꯥꯔꯗ ꯂꯣꯏꯈꯤꯕ, ꯂꯩꯕꯥꯛꯀꯤꯗꯃꯛ ꯀꯩ, ꯁꯨꯃꯥꯏꯅ ꯇꯧꯗꯅ ꯃꯗꯨꯅ ꯃꯔꯝ ꯑꯣꯏꯔꯀꯥꯟꯗ ꯑꯩꯈꯣꯏꯒꯤ ꯏꯖꯨꯀꯦꯁꯟꯗ ꯇꯞꯅ ꯇꯞꯅ ꯂꯥꯛꯄꯗꯨꯅ ꯃꯔꯝ ꯑꯣꯏꯔꯒ ꯑꯍꯣꯡꯕ ꯃꯄꯥꯟꯒꯤ ꯆꯠꯅꯕꯤ, ꯅꯥꯠ ꯑꯃꯗꯤ ꯀꯜꯆꯔ ꯃꯌꯥꯝ ꯄꯨꯁꯤꯜꯂꯛꯇꯅ ꯍꯧꯖꯤꯛ ꯑꯩꯈꯣꯏꯒꯤ ꯂꯨꯍꯣꯡꯕꯗ ꯀꯦꯛ ꯀꯛꯅꯕ ꯑꯃ, ꯏꯄꯥ ꯏꯄꯨꯅ ꯇꯧꯔꯝꯗꯕ ꯄꯣꯠ ꯃꯌꯥꯝ ꯑꯃ, ꯈꯨꯗꯣꯞ ꯄꯤꯅꯕ ꯀꯔꯤ ꯀꯔꯤ ꯃꯌꯥꯝ ꯑꯃ, ꯉꯁꯥꯏꯒꯤ ꯃꯄꯥꯟꯒꯤ ꯑꯩꯈꯣꯏꯒꯤ ꯐꯤꯖꯪꯒꯤ ꯑꯔꯪ ꯑꯔꯥꯛ ꯃꯌꯥꯝꯁꯤꯅ ꯀꯨꯞꯁꯤꯜꯂꯀꯥꯟꯗ ꯉꯁꯤꯗꯤ ꯍꯧꯖꯤꯛ ꯑꯩꯈꯣꯏ 2023ꯗꯒꯤ ꯍꯧꯖꯤꯛ ꯑꯩꯈꯣꯏꯒꯤ ꯏꯔꯝꯗꯝꯁꯤꯒꯤ ꯑꯩꯈꯣꯏꯒꯤ ꯃꯅꯤꯄꯨꯔꯁꯤ ꯃꯩꯇꯩꯅ ꯃꯄꯥꯡꯒꯜ ꯀꯜꯂꯒꯗꯤ, ꯃꯩꯇꯩꯅ ꯑꯥꯏꯗꯤꯌꯥ ꯑꯣꯐ ꯃꯅꯤꯄꯨꯔꯁꯦ ꯉꯥꯛꯑꯒꯗꯤ ꯉꯁꯥꯏꯒꯤ ꯃꯅꯤꯄꯨꯔ ꯍꯥꯏꯕꯗꯨ ꯂꯩꯗꯣꯏꯅꯤ꯫ ꯃꯆꯦꯠ ꯃꯆꯦꯠ ꯊꯣꯛꯅ ꯊꯨꯒꯥꯏꯅꯅꯕꯒꯤ ꯑꯦꯒ꯭ꯔꯦꯁꯟ ꯂꯥꯛꯇꯅ ꯉꯁꯤ ꯈꯣꯡꯀꯥꯡ ꯆꯥꯏꯕ ꯃꯅꯤꯄꯨꯔ ꯑꯃꯈꯛ ꯑꯣꯏꯔꯤꯁꯦ ꯏꯔꯝꯗꯝꯁꯤꯒꯤ ꯃꯔꯝꯗ ꯑꯩꯈꯣꯏꯅ ꯃꯁꯤ ꯃꯃꯨꯠ ꯇꯥꯅ ꯑꯩꯈꯣꯏꯅ ꯏꯔꯩꯄꯥꯛ ꯏꯔꯝꯗꯝꯒꯤꯗꯃꯛꯇ ꯑꯩꯈꯣꯏꯅ ꯃꯇꯝ ꯃꯇꯝꯗꯨꯒꯤ ꯇꯨꯡꯗ ꯊꯣꯛꯂꯛꯀꯗꯕ ꯃꯌꯥꯝꯗꯣ ꯑꯩꯈꯣꯏꯅ ꯎꯔꯒ ꯃꯇꯥꯡ ꯆꯥꯅ ꯆꯥꯅ ꯊꯕꯛ ꯇꯧꯍꯧꯗꯕꯗꯒꯤ ꯑꯣꯏꯔꯛꯄꯅꯤ꯫ ꯑꯗꯨꯅ ꯑꯁꯤꯒꯨꯝꯕ ꯏꯟꯗꯤꯌꯥꯒꯤ ꯂꯩꯔꯤꯕ ꯂꯤꯗꯔꯁꯤꯡꯗꯨꯅ ꯇꯣꯉꯥꯟ ꯇꯣꯉꯥꯟꯕ ꯀꯥꯡꯂꯨꯞ ꯐꯨꯔꯨꯞ ꯂꯩꯕ ꯑꯗꯨꯃꯅꯤ ꯏꯟꯗꯤꯌꯥꯒꯤ ꯅꯦꯁꯅꯦꯜ ꯏꯟꯇꯔꯦꯁꯇ ꯊꯥꯔꯛꯄ ꯂꯥꯡꯗꯨꯗ ꯑꯩꯈꯣꯏ ꯈꯨꯗꯤꯡꯃꯛ ꯇꯨꯕꯅꯤ꯫ ꯃꯁꯤ ꯉꯥꯛꯊꯣꯛꯀꯦ ꯀꯟꯒꯦ ꯍꯥꯏꯔꯒꯗꯤ ꯉꯁꯤ ꯍꯦꯔꯤꯀꯣꯟꯒꯨꯝꯕ ꯑꯣꯔꯒꯅꯥꯏꯖꯦꯁꯟ ꯈꯔꯅ ꯃꯇꯝꯗꯨꯗ ꯑꯩꯈꯣꯏꯒꯤ ꯏꯄꯥ ꯏꯄꯨꯁꯤꯡꯅ ꯃꯔꯝꯗꯝ ꯅꯨꯡꯁꯤꯖꯕ, ꯃꯔꯝꯗꯝ ꯆꯥꯎꯊꯣꯛꯆꯕꯗꯣ, ꯃꯗꯨꯒꯤ ꯄꯣꯠꯇꯣ ꯍꯟꯖꯤꯜꯂꯛꯅꯕꯒꯤꯗꯃꯛꯇ 2010ꯗꯒꯤ ꯍꯧꯅ ꯍꯦꯔꯤꯀꯣꯅ ꯑꯩꯈꯣꯏꯒꯤ ꯅꯥꯠ ꯑꯃꯗꯤ ꯀꯜꯆꯔꯁꯤꯗ ꯍꯦꯟꯅ ꯄ꯭ꯔꯃꯣꯠ ꯇꯧꯅꯅꯕ ꯑꯩꯈꯣꯏꯒꯤ ꯇꯨꯡꯒꯤ ꯌꯨꯝꯕꯤꯔꯦꯜ ꯑꯣꯏꯒꯗꯧꯔꯤꯕ ꯑꯩꯈꯣꯏꯒꯤ ꯏꯟꯈꯠꯂꯛꯂꯤꯕ ꯃꯍꯩꯔꯣꯏꯁꯤꯗ ꯏꯊꯤꯜ ꯄꯤꯕꯁꯦ ꯃꯁꯤ ꯅꯠꯇꯅ ꯂꯩꯔꯣꯏ ꯍꯥꯏꯕꯁꯦ ꯀꯨꯞꯅ ꯈꯟꯖꯔ ꯃꯇꯨꯡꯗ ꯑꯩꯈꯣꯏꯅ ꯇꯦꯡꯈꯥꯡ ꯅꯥꯏꯅ ꯆꯍꯤ ꯆꯍꯤ ꯈꯨꯗꯤꯡꯒꯤ ꯄꯣꯠꯁꯦ ꯇꯧꯔꯛꯄ ꯃꯇꯝꯗ ꯑꯍꯥꯟꯕ ꯑꯩꯈꯣꯏꯅ 2010ꯗ ꯍꯧꯔꯛꯄ ꯃꯇꯝꯗꯗꯤ ꯃꯁꯤꯒꯤ ꯈꯪꯃꯤꯟꯅꯁꯤ ꯏꯔꯝꯗꯝ ꯀ꯭ꯋꯤꯖ ꯀꯝꯄꯤꯇꯤꯁꯟꯁꯦ ꯃꯁꯤ ꯌꯥꯎꯅꯅꯕꯒꯤ ꯍꯣꯠꯅꯕꯗ ꯑꯋꯥꯕꯅꯦꯕ꯫ ꯑꯣꯖꯥꯁꯤꯡꯅ ꯆꯪꯉ ꯍꯥꯏꯔꯝꯗꯣꯏ, "ꯑꯁ, ꯍꯧꯖꯤꯛꯀꯤ ꯃꯇꯝꯗꯕꯨ ꯁꯤ ꯀꯔꯤꯅꯣ, ꯀꯃꯥꯏꯅ ꯇꯧꯕꯅꯣ?" ꯀꯥꯏꯅ ꯌꯥꯝ ꯋꯥꯏꯑꯦꯕ ꯌꯥꯎꯕꯤꯅꯕ ꯍꯣꯠꯅꯕ ꯃꯇꯝꯗ꯫ ꯊꯑꯣꯏ ꯑꯣꯏꯗꯦ꯫ ꯐꯣꯝ ꯂꯧꯅꯅꯕ ꯍꯣꯠꯅꯕꯗ, ꯑꯗꯒꯤ ꯃꯗꯨ ꯊꯤꯡꯒꯠꯂꯛꯅꯕ ꯍꯣꯠꯅꯕꯗ ꯑꯉꯛꯄ ꯃꯈꯜꯒꯤ ꯀꯩꯅꯣꯅꯤ꯫ ꯑꯗꯨꯕꯨ ꯍꯧꯖꯤꯛꯇꯤ ꯑꯣꯖꯥꯁꯤꯡꯁꯨ ꯇꯞꯅ ꯇꯞꯅ ꯔꯤꯌꯦꯂꯥꯏꯁ ꯇꯧꯔꯛꯑꯦ꯫ ꯑꯗꯨ ꯍꯧꯖꯤꯛꯇꯤ ꯑꯩꯈꯣꯏ ꯃꯃꯥꯡꯗ ꯑꯩꯈꯣꯏꯅ ꯑꯉꯟꯕ ꯃꯇꯝꯗ ꯑꯁ ꯈꯪꯃꯤꯟꯅꯁꯤ ꯏꯔꯝꯗꯝ ꯀ꯭ꯋꯤꯖ ꯀꯝꯄꯤꯇꯤꯁꯟꯁꯦ ꯇꯧꯅꯅꯕ ꯍꯣꯠꯅꯕꯗ ꯃꯗꯨ ꯁꯥꯇ꯭ꯔꯁꯤꯡꯒꯤ ꯀꯝꯄꯤꯇꯤꯁꯟ ꯐꯥꯏꯠ ꯇꯧꯕꯗꯣ ꯌꯦꯡꯕꯤꯅꯕ ꯃꯍꯩꯔꯣꯏꯁꯤ ꯌꯥꯝ ꯇꯥꯡꯉꯦꯕ꯫ ꯁꯥꯇ꯭ꯔꯁꯤꯡꯅ ꯀꯝꯄꯤꯇꯤꯁꯟꯗꯨꯒꯤ ꯐꯥꯏꯠ ꯇꯧꯕꯗꯣ ꯌꯦꯡꯅꯅꯕ ꯃꯗꯨ ꯀꯗꯥꯏ ꯃꯣꯏꯅ ꯇꯧꯔꯤꯁꯤ ꯀꯔꯤꯅꯣ ꯀꯥꯏꯅ ꯃꯗꯨꯒꯤ ꯈꯪꯅꯤꯡꯕꯩ ꯎꯅꯤꯡꯕꯩ ꯄꯣꯠꯁꯤꯐꯥꯎꯗ ꯂꯩꯔꯝꯗꯦ꯫ ꯁ꯭ꯇꯤꯜ ꯉꯁꯤ ꯑꯩꯈꯣꯏꯒꯤ ꯄꯤꯛꯈ꯭ꯔꯕ ꯖꯒꯥꯁꯤꯗ ꯑꯩꯈꯣꯏꯁꯦ ꯁꯤꯟꯕꯁꯤꯗ ꯑꯩꯈꯣꯏꯅ ꯅꯤꯡꯉꯝꯕ ꯑꯁꯥꯗꯒꯤ ꯄꯣꯠꯁꯤꯒꯤ ꯃꯔꯝꯗ ꯈꯪꯅꯤꯡꯕ ꯎꯅꯤꯡꯕ ꯃꯌꯥꯝ ꯑꯃ ꯃꯍꯩꯔꯣꯏ ꯃꯌꯥꯝ ꯂꯥꯛꯇꯅ ꯑꯩꯈꯣꯏ ꯐꯝꯐꯝ ꯆꯟꯗ꯭ꯔꯤꯁꯤꯅꯦꯕ꯫ ꯇꯞꯅ ꯇꯞꯅ ꯑꯍꯣꯡꯕ ꯂꯥꯛꯑꯦ꯫ ꯑꯗꯨꯅꯗꯤ ꯑꯩꯈꯣꯏ ꯍꯧꯖꯤꯛ ꯃꯁꯤꯒꯤ ꯄꯣꯠꯁꯤꯗ ꯑꯩꯈꯣꯏ ꯍꯦꯟꯅ ꯍꯦꯟꯅ ꯑꯩꯈꯣꯏ ꯇꯨꯡꯒꯤ ꯃꯍꯩꯔꯣꯏ ꯉꯁꯤ ꯃꯥꯡꯗ ꯂꯩꯕꯤꯔꯤꯕ ꯃꯍꯩꯁꯤꯡꯅ ꯀꯝꯄꯤꯇꯤꯁꯟꯗ ꯐꯥꯏꯠ ꯇꯧꯔꯈꯤꯗꯨꯅ ꯃꯈꯣꯏꯅ ꯍꯌꯦꯡ ꯗꯥꯏꯔꯦꯛꯇꯔ ꯑꯣꯏꯔꯛꯄ ꯃꯇꯝꯗ, ꯃꯈꯣꯏꯅ ꯀꯃꯤꯁꯅꯔ ꯑꯣꯏꯔꯛꯄ ꯃꯇꯝꯗ, ꯃꯈꯣꯏꯅ ꯆꯤꯐ ꯃꯤꯅꯤꯁꯇꯔ ꯑꯣꯏꯔꯛꯄ ꯃꯇꯝꯗ ꯂꯩꯕꯥꯛꯁꯤꯗ ꯇꯨꯡꯒꯤ ꯃꯤꯔꯣꯜꯒꯤꯗꯃꯛ ꯈꯜꯂꯒ ꯀꯔꯤꯒꯨꯝꯕ ꯈꯔꯗꯤ ꯑꯩꯈꯣꯏꯒꯤ ꯐꯨꯔꯨꯞ ꯑꯁꯤ ꯀꯟꯅꯅꯕꯒꯤꯗꯃꯛ ꯍꯣꯠꯅꯔꯛꯀꯅꯤ ꯍꯥꯏꯕꯅꯤ꯫ ꯍꯧꯖꯤꯛꯇꯤ ꯑꯩꯈꯣꯏ ꯇꯝꯕ ꯉꯝꯗꯦ꯫ ꯃꯇꯝ ꯁꯥꯡꯅ ꯑꯩꯈꯣꯏꯅ ꯑꯩꯈꯣꯏꯒꯤ ꯏꯔꯝꯗꯝꯁꯤꯒꯤ ꯏꯄꯥ ꯏꯄꯨꯅ ꯂꯧꯕꯤꯔꯝꯕ ꯊꯧꯗꯥꯡꯗꯒꯤ ꯑꯩꯈꯣꯏꯅ ꯅꯥꯊꯩꯔꯒ ꯂꯩꯔꯨꯕ, ꯑꯩꯈꯣꯏꯅ ꯃꯄꯥꯟꯒꯤ ꯑꯔꯥꯡ ꯑꯔꯥꯛꯅ ꯇꯥꯎꯈꯤꯕꯗꯒꯤ ꯉꯁꯤꯗꯤ ꯆꯤꯟ ꯀꯨꯀꯤ ꯅꯥꯔꯀꯣ ꯇꯦꯔꯣꯔꯤꯁ ꯀꯥꯡꯕꯨꯅ ꯂꯥꯟꯗꯥꯔꯛꯄꯗꯒꯤ ꯉꯁꯤ ꯏꯔꯝꯗꯝ ꯑꯁꯤꯗ ꯑꯅꯤꯁꯨꯕ ꯆꯍꯤ 7 ꯈꯨꯟꯗꯥꯛꯄꯗ ꯑꯣꯏꯔꯛꯀꯗ꯭ꯔꯥ ꯍꯥꯏꯕꯒꯤ ꯃꯤꯄꯥꯏꯅꯕ ꯉꯔꯥꯡ ꯅꯍꯥꯟ ꯍꯧꯖꯤꯛ ꯍꯧꯖꯤꯛꯁꯨ ꯑꯀꯟꯕ ꯃꯑꯣꯡꯗ ꯀꯨꯀꯤ ꯀꯥꯡꯕꯨꯅ ꯑꯩꯈꯣꯏꯒꯤ ꯌꯦꯂꯣꯡꯃꯤ ꯑꯣꯏꯔꯤꯕ ꯇꯥꯡꯈꯨꯜ ꯀꯥꯡꯕꯨꯗ ꯑꯗꯨꯒ ꯆꯤꯔꯨ ꯀꯥꯡꯕꯨꯗ ꯂꯥꯟꯗꯥꯔꯛꯇꯨꯅ ꯍꯧꯖꯤꯛ ꯍꯧꯖꯤꯛꯁꯨ ꯑꯀꯟꯕ ꯅꯣꯡꯃꯩ ꯃꯈꯣꯟ ꯇꯥꯔꯤ, ꯑꯁꯣꯛ ꯑꯄꯟ ꯃꯌꯥꯝ ꯑꯃ ꯍꯣꯁꯄꯤꯇꯥꯜ ꯄꯨꯈꯠꯂꯛꯏ꯫ ꯃꯁꯤ ꯑꯗꯒꯤ ꯑꯩꯈꯣꯏꯒꯤ ꯆꯤꯡ ꯄꯥꯠ ꯇꯨꯔꯦꯟ ꯑꯩꯈꯣꯏꯅ ꯃꯇꯝ ꯁꯥꯡꯅ ꯅꯥꯊꯩꯔꯒ ꯊꯝꯕ ꯆꯤꯡꯒꯤ ꯁꯔꯨꯛ, ꯆꯤꯡꯒꯤ ꯃꯅꯤꯄꯨꯔꯒꯤ ꯄꯥꯛ ꯆꯥꯎꯕ ꯁꯔꯨꯛ 100ꯒꯤ ꯃꯅꯨꯡꯗ 90% ꯑꯣꯏꯕ ꯖꯒꯥꯁꯤꯗ ꯑꯩꯈꯣꯏꯅ ꯅꯥꯊꯩꯔꯒ ꯊꯝꯕꯁꯤꯗ ꯃꯄꯥꯟꯗꯒꯤ ꯆꯪꯉꯛꯄ ꯑꯗꯨꯒꯨꯝꯕ ꯏꯂꯤꯒꯦꯜ ꯑꯣꯏꯕ ꯀꯨꯀꯤ ꯀꯥꯡꯕꯨꯁꯤꯡꯗꯨꯅ ꯏꯂꯤꯒꯦꯜꯂꯤ ꯆꯪꯁꯤꯜꯂꯛꯑꯀꯥꯟꯗ ꯉꯁꯤꯗꯤ ꯄꯥꯛ ꯁꯟꯅ ꯃꯊꯪ ꯃꯊꯪ ꯈꯨꯟꯗꯥꯔꯈꯤꯕꯗꯒꯤ ꯉꯁꯤꯗꯤ ꯑꯩꯈꯣꯏꯗ ꯑꯩꯈꯣꯏꯒꯤ ꯐꯨꯔꯨꯞꯁꯦ ꯃꯄꯥꯟꯗꯒꯤ ꯆꯪꯁꯤꯜꯂꯛꯄ ꯆꯥꯎꯄꯣꯛ ꯄꯣꯛꯈꯤꯕ ꯀꯥꯡꯕꯨ ꯈꯛꯅ ꯑꯩꯈꯣꯏ ꯌꯣꯠꯁꯤꯜꯂꯛꯇꯅ ꯉꯁꯤꯗꯤ ꯑꯩꯈꯣꯏꯁꯦ ꯇꯞꯅ ꯇꯞꯅ ꯑꯩꯈꯣꯏꯒꯤ ꯑꯦꯁꯦꯝꯕ꯭ꯂꯤꯁꯤꯐꯥꯎꯗ ꯄꯥꯏꯁꯤꯜꯂꯛꯅꯕꯒꯤ ꯑꯣꯏꯕ ꯍꯧꯖꯤꯛ ꯁꯦꯟꯁꯁꯀꯤ ꯑꯃ ꯑꯃꯒꯤ ꯍꯧꯖꯤꯛ ꯃꯤꯌꯥꯝꯒꯤ ꯗꯤꯃꯥꯟ ꯂꯥꯎꯔꯤꯕ ꯈꯣꯠꯂꯤꯕ NRCꯒꯤ ꯃꯌꯥꯝ ꯑꯃꯈꯛ ꯂꯩꯔꯤ ꯃꯌꯥꯝꯁꯦ ꯑꯩꯈꯣꯏ ꯇꯞꯅ ꯇꯞꯅ ꯑꯩꯈꯣꯏ ꯈꯪꯃꯤꯟꯅꯕ ꯇꯥꯏ꯫ ꯃꯁꯤ ꯀꯟꯒꯦ ꯍꯥꯏꯔꯛꯄ ꯇꯥꯔꯒꯗꯤ ꯑꯩꯈꯣꯏ ꯉꯁꯤꯒꯤ ꯃꯤꯔꯣꯜ ꯑꯩꯈꯣꯏꯗꯤ ꯇꯞꯅ ꯇꯞꯅ ꯃꯇꯝꯒꯤ ꯃꯇꯨꯡ ꯏꯟꯅ ꯑꯩꯈꯣꯏꯒꯤ ꯍꯧꯖꯤꯛ ꯂꯩꯔꯤꯕ ꯑꯩꯈꯣꯏꯒꯤ ꯃꯤꯔꯣꯜ ꯂꯩꯉꯥꯛ ꯄꯥꯏꯔꯤꯕ ꯑꯃꯗꯤ ꯍꯧꯖꯤꯛ ꯉꯥꯡꯖꯔꯤꯕ ꯑꯩꯈꯣꯏꯁꯤ ꯇꯞꯅ ꯇꯞꯅ ꯃꯇꯝꯒꯤ ꯃꯇꯨꯡ ꯏꯟꯅ ꯑꯩꯈꯣꯏꯁꯤ ꯃꯨꯠꯊꯔꯛꯈꯤꯅꯤ꯫ ꯑꯗꯨꯒ ꯃꯥꯡꯗ ꯂꯩꯕꯤꯔꯤꯕ ꯃꯍꯩꯔꯣꯏꯁꯤꯡꯁꯤꯅꯅꯤ ꯑꯩꯈꯣꯏꯒꯤ ꯈꯨꯟꯅꯥꯏꯁꯦ ꯃꯈꯣꯏ ꯇꯞꯅ ꯇꯞꯅ ꯃꯈꯣꯏꯅ ꯃꯈꯣꯏ ꯈꯨꯠꯇ ꯂꯩꯔꯦ꯫ ꯋꯥꯡꯍꯟꯕ ꯑꯃꯗꯤ ꯅꯦꯝꯍꯟꯕ ꯍꯥꯏꯁꯦ ꯃꯣꯏ ꯃꯈꯨꯠꯇ ꯂꯩꯔꯦ꯫ ꯑꯗꯨꯕꯨ ꯃꯈꯣꯏꯕꯨ ꯃꯈꯣꯡ ꯆꯨꯝꯅ ꯑꯃꯗꯤ ꯅꯤꯌꯣꯝ ꯆꯨꯝꯅ ꯑꯩꯈꯣꯏꯅ ꯏꯔꯩꯄꯥꯛ ꯏꯔꯝꯗꯝꯒꯤ ꯑꯣꯏꯕ, ꯃꯁꯥꯒꯤ ꯑꯣꯏꯕ ꯃꯔꯝꯗꯝꯒꯤ ꯆꯥꯎꯊꯣꯛꯆꯕ, ꯃꯔꯝꯗꯝꯒꯤꯗꯃꯛ ꯍꯤꯡꯈꯤꯅꯤ ꯍꯥꯏꯕ ꯋꯥꯈꯜꯂꯣꯟꯗꯣ ꯃꯗꯨ ꯐꯥꯎꯍꯜꯂꯕꯗꯇ ꯑꯩꯈꯣꯏꯅ ꯑꯩꯈꯣꯏꯒꯤ ꯉꯁꯤꯃꯛ ꯑꯩꯈꯣꯏꯅ ꯊꯦꯡꯅꯔꯤꯕ ꯀ꯭ꯔꯥꯏꯁꯤꯁ ꯃꯌꯥꯝꯁꯦ ꯃꯁꯤ ꯃꯇꯝꯒꯤ ꯃꯇꯨꯡ ꯏꯟꯅ ꯇꯞ ꯇꯞꯅ ꯃꯨꯠꯈꯤꯅꯤ꯫ ꯑꯗꯨꯅ ꯑꯩꯈꯣꯏꯅ ꯉꯁꯤ ꯄꯥꯡꯊꯣꯛꯆꯔꯤꯕ ꯑꯁꯤꯒꯨꯝꯕ ꯌꯥꯝꯅ ꯁꯤꯟꯕ, ꯌꯥꯝꯅ ꯆꯝꯅ ꯄꯥꯡꯊꯣꯛꯆꯕ, ꯑꯩꯈꯣꯏꯅ ꯆꯍꯤ ꯈꯨꯗꯤꯡꯒꯤ ꯍꯦꯔꯤꯀꯣꯟꯒꯤ ꯐꯥꯎꯟꯗꯦꯁꯟ ꯗꯦꯁꯤꯗ ꯑꯩꯈꯣꯏꯅ ꯄꯥꯡꯊꯣꯛꯆꯕ ꯈꯪꯃꯤꯟꯅꯁꯤ ꯏꯔꯝꯗꯝ ꯍꯥꯏꯕ ꯀ꯭ꯋꯤꯖ ꯀꯝꯄꯤꯇꯤꯁꯟꯁꯦ ꯌꯥꯝꯅ ꯍꯦꯛ ꯑꯩꯈꯣꯏꯅ ꯆꯥꯎꯌꯦꯡ ꯌꯦꯡꯕ ꯃꯇꯝꯗꯗꯤ ꯌꯥꯝꯅ ꯂꯥꯏꯕ, ꯌꯥꯝꯅ ꯑꯩꯈꯣꯏꯒꯤ ꯄꯣꯠꯁꯤ ꯆꯝꯅ ꯎꯕ ꯄꯣꯠ ꯑꯃꯈꯛ ꯑꯣꯏꯅ ꯎꯒꯅꯤ꯫ ꯑꯗꯨꯒ ꯃꯅꯨꯡ ꯍꯟꯖꯤꯟꯅ ꯌꯦꯡꯉꯨꯕ ꯃꯇꯝꯗꯗꯤ ꯃꯁꯤꯅ ꯈꯨꯟꯅꯥꯏꯁꯤ ꯀꯟꯅꯅꯕꯒꯤ ꯇꯨꯡꯗ ꯂꯥꯛꯀꯗꯕ ꯑꯩꯈꯣꯏꯒꯤ ꯈꯨꯟꯅꯥꯏ ꯑꯁꯤꯒꯤ ꯌꯨꯝꯕꯤꯔꯦꯜ ꯑꯣꯏꯒꯗꯣꯏꯕ ꯃꯍꯩꯔꯣꯏꯁꯤꯡꯗ ꯑꯆꯧꯕ ꯏꯊꯤꯜ ꯄꯤꯕ, ꯑꯗꯨꯒ ꯃꯇꯝ ꯃꯇꯝꯗꯨꯒꯤ ꯂꯩꯉꯥꯛꯇꯁꯨ ꯃꯤꯀꯞ ꯊꯣꯛꯍꯟꯅꯕꯒꯤꯗꯃꯛꯇ ꯑꯗꯨꯒꯨꯝꯕ ꯏꯊꯤꯜ ꯄꯤꯕ ꯑꯗꯨꯒꯨꯝꯕ ꯊꯧꯔꯝ ꯑꯃꯈꯛꯅꯤ ꯍꯥꯏꯕꯁꯦ ꯍꯥꯏꯖꯔꯒ ꯑꯩꯒꯤ ꯋꯥꯐꯝ ꯑꯁꯤ ꯃꯇꯥꯡ ꯑꯁ꯭ꯋꯥꯏꯗ ꯇꯦꯟꯁꯤꯟꯅꯕꯒꯤ ꯇꯥꯟꯖꯥ ꯑꯗꯨ ꯂꯧꯖꯒꯦ꯫ ꯊꯥꯒꯠꯆꯔꯤ ꯏꯕꯨꯡ ꯌꯨꯝꯈꯥꯏꯕꯝ ꯁꯨꯖꯤꯠ ꯀꯨꯃꯥꯔ ꯈꯨꯃꯟ, President, Ethno Heritage Council, ꯍꯦꯔꯤꯀꯣꯟ꯫ ꯑꯈꯟꯅꯕ ꯃꯤꯊꯨꯡꯂꯦꯟ, ꯑꯊꯣꯏꯕ ꯃꯤꯊꯨꯡꯂꯦꯟ ꯑꯃꯗꯤ ꯊꯧꯔꯝ ꯃꯄꯨꯒꯤ ꯋꯥꯔꯣꯜ ꯊꯝꯕꯤꯈ꯭ꯔꯕꯒꯤ ꯃꯇꯨꯡ ꯃꯈꯥ ꯆꯠꯊꯖꯔꯛꯄ ꯊꯧꯔꯝ ꯄꯔꯦꯡ ꯑꯣꯏꯅ ꯊꯝꯖꯔꯤꯕ ꯉꯁꯤꯒꯤ ꯀ꯭ꯋꯤꯖ ꯀꯝꯄꯤꯇꯤꯁꯟ ꯑꯁꯤꯒꯤ ꯃꯀꯣꯛ ꯃꯊꯪ ꯇꯥꯈ꯭ꯔꯕꯁꯤꯡꯗ ꯃꯅꯥ ꯌꯦꯟꯊꯣꯛꯄꯒꯤ ꯊꯧꯔꯝ ꯑꯗꯨ ꯇꯧꯗ꯭ꯔꯤꯉꯩꯒꯤ ꯃꯥꯡꯑꯣꯏꯅꯅ ꯉꯁꯤꯒꯤ ꯑꯩꯈꯣꯏꯒꯤ ꯀꯣꯟꯁꯣꯂꯦꯁꯟ ꯄ꯭ꯔꯥꯏꯖ ꯑꯣꯏꯅ ꯊꯝꯖꯔꯤꯕ ꯃꯅꯥ 10, ꯄ꯭ꯔꯥꯏꯖ 10 ꯑꯁꯤꯕꯨ ꯑꯩꯈꯣꯏ ꯁ꯭ꯄꯣꯟꯁꯔ ꯇꯧꯕꯤꯔꯛꯈꯤꯕꯁꯤꯡꯗ, ꯏꯀꯥꯏ ꯈꯨꯝꯅꯖꯔꯤꯕ ꯁ꯭ꯄꯣꯟꯁꯔ ꯇꯧꯖꯔꯛꯈꯤꯕꯁꯤꯡꯗ ꯍꯦꯔꯤꯀꯣꯟꯒꯤ ꯃꯥꯏꯀꯩꯗꯒꯤ ꯄ꯭ꯔꯥꯏꯖ 15 ꯁ꯭ꯄꯣꯟꯁꯔ ꯇꯧꯕꯤꯔꯛꯈꯤꯕꯁꯤꯡꯗ ꯍꯦꯔꯤꯀꯣꯟꯒꯤ ꯃꯥꯏꯀꯩꯗꯒꯤ ꯆꯝꯂꯕ ꯈꯨꯗꯣꯜ, ꯇꯧꯕꯤꯃꯜ ꯈꯪꯕ ꯎꯠꯆꯕꯒ ꯂꯣꯏꯅꯅ ꯆꯝꯂꯕ ꯈꯨꯗꯣꯜ ꯇꯝꯅꯕꯒꯤ ꯇꯥꯟꯖꯥ ꯑꯗꯨ ꯂꯧꯖꯒꯦ꯫ ꯅꯤꯄꯥꯟꯁꯨꯕ ꯀꯣꯟꯁꯣꯂꯦꯁꯟ ꯄ꯭ꯔꯥꯏꯖ ꯑꯁꯤꯕꯨ ꯁ꯭ꯄꯣꯟꯁꯔ ꯇꯧꯕꯤꯔꯛꯈꯤꯕ, ꯃꯇꯦꯡ ꯄꯥꯡꯕꯤꯔꯛꯈꯤꯕ ꯊꯣꯉꯥꯝ ꯃꯤꯔꯣꯖ ꯗꯦꯕꯤ, ꯄꯨꯔꯥꯅꯥ ꯔꯥꯖꯕꯥꯔꯤ 2 ꯅꯣꯡꯃꯩꯕꯨꯡ, ꯊꯣꯉꯥꯝ ꯃꯤꯔꯣꯖ ꯗꯦꯕꯤ, ꯄꯨꯔꯥꯅꯥ ꯔꯥꯖꯕꯥꯔꯤ ꯅꯣꯡꯃꯩꯕꯨꯡ, ꯃꯍꯥꯛꯅ ꯃꯍꯥꯛꯀꯤ ꯂꯩꯈꯤꯗ꯭ꯔꯕ ꯃꯄꯥꯕꯨꯡ ꯊꯣꯉꯥꯝ ꯑꯖꯤꯠ ꯀꯨꯃꯥꯔꯒꯤ ꯃꯤꯡꯗ ꯉꯁꯤꯒꯤ ꯅꯤꯄꯥꯟꯁꯨꯕ ꯀꯣꯟꯁꯣꯂꯦꯁꯟ ꯄ꯭ꯔꯥꯏꯖ ꯑꯁꯤꯕꯨ ꯃꯇꯦꯡ ꯄꯥꯡꯕꯤꯔꯛꯈꯤꯕꯅꯤ꯫ ꯊꯣꯉꯥꯝ ꯃꯤꯔꯣꯖ ꯅꯠꯇ꯭ꯔꯒ ꯃꯍꯥꯛꯀꯤ ꯃꯔꯤ ꯃꯇꯥ ꯌꯥꯎꯕꯤꯔꯒꯗꯤ ꯍꯦꯔꯤꯀꯣꯟꯅ ꯄꯤꯖꯔꯤꯕ ꯆꯝꯂꯕ ꯈꯨꯗꯣꯜ ꯑꯁꯤꯕꯨ ꯂꯧꯕꯤꯅꯕꯒꯤꯗꯃꯛꯇ ꯐꯝꯄꯥꯛꯊꯛꯇ ꯂꯦꯡꯈꯠꯄꯤꯔꯛꯅꯕ ꯅꯣꯜꯂꯨꯛꯅ ꯍꯪꯒꯠꯆꯔꯤ꯫ ꯂꯥꯛꯇ꯭ꯔꯦ ꯍꯥꯏꯅ ꯂꯧꯖꯔꯒ, ꯇꯔꯦꯠꯁꯨꯕ ꯀꯣꯟꯁꯣꯂꯦꯁꯟ ꯄ꯭ꯔꯥꯏꯖ ꯑꯁꯤꯕꯨ ꯃꯇꯦꯡ ꯄꯥꯡꯕꯤꯔꯛꯈꯤꯕꯤ RK ꯑꯣꯡꯕꯤ ꯁꯩꯆ꯭ꯌꯕꯇꯤ ꯗꯦꯕꯤ, ꯁꯅꯥ ꯈꯤꯌꯥꯃꯆꯥ ꯀꯣꯂꯨꯞ꯫ ꯑꯩꯒ꯭ꯌꯥꯕꯣꯛ ꯑꯁꯤꯅꯁꯨ ꯃꯍꯥꯛꯀꯤ ꯂꯩꯈꯤꯗ꯭ꯔꯕ ꯃꯄꯨꯔꯣꯏꯕꯒꯤ ꯃꯃꯤꯡꯗ, ꯔꯥꯖꯀꯨꯃꯥꯔ ꯁꯅꯥꯖꯥꯎꯕ ꯁꯤꯡ ꯃꯃꯤꯡꯗ ꯉꯁꯤꯒꯤ ꯇꯔꯦꯠꯁꯨꯕ ꯀꯣꯟꯁꯣꯂꯦꯁꯟ ꯄ꯭ꯔꯥꯏꯖ ꯑꯁꯤꯒꯤ ꯃꯅꯥ ꯃꯇꯦꯡ ꯄꯥꯡꯕꯤꯔꯛꯈꯤꯕꯅꯤ꯫ ꯈꯨꯗꯣꯜ ꯑꯁꯤꯕꯨ ꯂꯥꯟꯊꯣꯛꯄꯤꯅꯕꯒꯤꯗꯃꯛꯇ ꯑꯩꯈꯣꯏꯒꯤ ꯍꯦꯔꯤꯀꯣꯟꯒꯤ ꯄ꯭ꯔꯦꯁꯤꯗꯦꯟꯠꯀꯤ ꯊꯧ ꯄꯨꯕꯤꯔꯤꯕ ꯏꯕꯨꯡ ꯌꯨꯝꯈꯥꯏꯕꯝ ꯁꯨꯔꯖꯤꯠ ꯀꯨꯃꯥꯔ ꯈꯨꯃꯟꯅ ꯈꯨꯗꯣꯜ ꯑꯁꯤꯕꯨ ꯂꯥꯟꯊꯣꯛꯄꯤꯒꯅꯤ꯫ ꯊꯥꯒꯠꯆꯔꯤ꯫ ꯃꯊꯪꯗ ꯆꯣꯡꯊꯥꯝ ꯇꯨꯁꯥꯟꯇ, ꯋꯥꯡꯈꯩ ꯑꯉꯣꯝ ꯂꯩꯀꯥꯏ, ꯄꯨꯔꯥꯅꯥ ꯔꯥꯖꯕꯥꯔꯤ 2꯫ ꯃꯍꯥꯛꯁꯨ ꯃꯍꯥꯛꯀꯤ ꯂꯩꯈꯤꯗ꯭ꯔꯕ ꯃꯄꯥꯒꯤ ꯃꯃꯤꯡ ꯆꯣꯡꯊꯥꯝ ꯖꯤꯂꯥꯒꯤ ꯃꯤꯡꯗ ꯉꯁꯤꯒꯤ ꯃꯉꯥꯁꯨꯕ ꯀꯟꯁꯣꯂꯦꯁꯟ ꯄ꯭ꯔꯥꯏꯖ ꯑꯁꯤ ꯃꯇꯦꯡ ꯀꯠꯄꯤꯔꯛꯈꯤꯕꯅꯤ꯫ ꯃꯁꯥ ꯂꯩꯇ꯭ꯔꯒꯁꯨ ꯃꯁꯥꯒꯤ ꯃꯆꯥꯅꯨꯄꯥ ꯆꯣꯡꯊꯥꯝ ꯗꯦꯅꯤꯁꯟ ꯃꯩꯇꯩꯅ ꯍꯩꯔꯤꯀꯣꯟꯅ ꯇꯝꯖꯔꯤꯕ ꯈꯨꯗꯣꯜ ꯑꯁꯤ ꯂꯠꯅꯕ ꯂꯩꯇꯅ ꯂꯧꯁꯤꯟꯕꯤꯒꯅꯤ꯫ ꯅꯠꯇꯦ꯫ ꯊꯥꯒꯠꯆꯔꯤ ꯏꯕꯨꯡ ꯌꯨꯝꯈꯥꯏꯕꯝ ꯁꯨꯔꯖꯤꯠ ꯀꯨꯃꯥꯔ ꯈꯨꯃꯟ, President, Ethno Heritage Council, ꯍꯩꯔꯤꯀꯣꯟ꯫ ꯉꯁꯤꯒꯤ ꯑꯍꯨꯝꯁꯨꯕ ꯀꯟꯁꯣꯂꯦꯁꯟ ꯄ꯭ꯔꯥꯏꯖ ꯑꯁꯤꯕꯨ ꯀꯠꯄꯤꯔꯛꯈꯤꯕ, ꯃꯇꯦꯡ ꯄꯥꯡꯕꯤꯔꯛꯈꯤꯕ ꯆꯣꯡꯊꯥꯝ ꯎꯃꯥꯀꯥꯟꯇ, ꯃꯍꯥꯛꯅ ꯃꯍꯥꯛꯀꯤ ꯂꯩꯈꯤꯗ꯭ꯔꯕ ꯃꯌꯥꯝꯕ ꯆꯣꯡꯊꯥꯝ, ꯉꯥꯛꯄꯤꯒꯅꯤ, ꯃꯅꯥꯎꯄꯥ ꯆꯣꯡꯊꯥꯝ ꯕꯤꯂꯥꯁꯀꯤ ꯃꯤꯡꯗ ꯑꯍꯨꯝꯁꯨꯕ ꯀꯟꯁꯣꯂꯦꯁꯟ ꯄ꯭ꯔꯥꯏꯖ ꯑꯁꯤ ꯀꯠꯄꯤꯔꯛꯈꯤꯕꯅꯤ꯫ ꯆꯣꯡꯊꯥꯝ ꯎꯃꯥꯀꯥꯟꯇ ꯐꯝꯄꯥꯛꯊꯛꯇ ꯂꯦꯡꯈꯠꯄꯤꯔꯛꯅꯕ ꯅꯣꯜꯂꯨꯛꯅ ꯍꯪꯒꯠꯆꯔꯤ꯫ ꯈꯨꯗꯣꯜ ꯑꯁꯤꯕꯨ ꯂꯥꯟꯊꯣꯛꯄꯤꯅꯕꯒꯤꯗꯃꯛꯇ ꯑꯊꯣꯏꯕ ꯃꯤꯊꯨꯡꯂꯦꯟꯒꯤ ꯐꯝꯐꯝ ꯂꯥꯡꯗ ꯂꯦꯡꯁꯤꯟꯕꯤꯔꯤꯕ ꯑꯣꯖꯥ ꯁ꯭ꯔꯤ ꯈꯨꯟꯗ꯭ꯔꯥꯛꯄꯝ ꯑꯁꯅꯤ ꯀꯨꯃꯥꯔꯕꯨ ꯈꯨꯗꯣꯜ ꯑꯁꯤ ꯂꯥꯟꯊꯣꯛꯄꯤꯅꯕ ꯅꯣꯜꯂꯨꯛꯅ ꯍꯪꯒꯠꯆꯔꯤ꯫ ꯊꯥꯒꯠꯆꯔꯤ ꯑꯣꯖꯥ꯫ ꯑꯍꯥꯟꯕ ꯀꯟꯁꯣꯂꯦꯁꯟ ꯄ꯭ꯔꯥꯏꯖ ꯑꯁꯤꯕꯨ ꯃꯇꯦꯡ ꯄꯥꯡꯕꯤꯔꯛꯈꯤꯕ ꯃꯤꯡ ꯑꯣꯏꯅ ꯍꯪꯒꯠꯆꯔꯕꯗ Advocate K Birachandra Singh, Founder Secretary, Saint Paul English School, Langdum, Imphal East, ꯐꯝꯄꯥꯛꯊꯛꯇ ꯂꯦꯡꯈꯠꯄꯤꯔꯛꯅꯕ ꯅꯣꯜꯂꯨꯛꯅ ꯍꯪꯒꯠꯆꯔꯤ꯫ ꯈꯨꯗꯣꯜ ꯑꯁꯤꯕꯨ ꯂꯥꯟꯊꯣꯛꯄꯤꯅꯕ ꯑꯈꯟꯅꯕ ꯃꯤꯊꯨꯡꯂꯦꯟꯒꯤ ꯐꯝꯐꯝ ꯂꯥꯡꯗ ꯂꯦꯡꯁꯤꯟꯕꯤꯔꯤꯕ ꯑꯣꯖꯥ ꯌꯨꯝꯈꯥꯏꯕꯝ ꯏꯕꯣꯝꯆꯥ ꯃꯩꯇꯩꯕꯨ ꯅꯣꯜꯂꯨꯛꯅ ꯍꯪꯒꯠꯆꯔꯤ꯫ ꯑꯍꯥꯟꯕ ꯀꯟꯁꯣꯂꯦꯁꯟ ꯄ꯭ꯔꯥꯏꯖ ꯑꯁꯤꯕꯨ ꯃꯇꯦꯡ ꯄꯥꯡꯕꯤꯔꯛꯈꯤꯕ ꯑꯦꯗꯚꯣꯀꯦꯠ ꯀꯦ ꯕꯤꯔꯆꯟꯗ꯭ꯔ ꯁꯤꯡ, ꯃꯍꯥꯛꯅ Democratic Students Alliance of Manipur, ꯗꯦꯁꯥꯝ, ꯑꯃꯗꯤ ꯊ꯭ꯔꯦꯇꯅꯤꯡ ꯏꯟꯗꯤꯖꯤꯅꯁ ꯄꯤꯄꯜ ꯁꯣꯁꯥꯏꯇꯤ, ꯇꯤꯞꯁꯀꯤꯁꯨ ꯃꯔꯨꯑꯣꯏꯕ ꯊꯧꯗꯥꯡ ꯀꯌꯥ ꯂꯧꯗꯨꯅ ꯃꯇꯝ ꯃꯇꯝꯒꯤ ꯊꯧꯗꯣꯛ ꯊꯧꯒꯥꯏ ꯀꯌꯥ ꯊꯕꯛ ꯇꯧꯕꯤꯔꯝꯃꯤ꯫ ꯉꯁꯤꯒꯤ ꯀ꯭ꯋꯤꯖ ꯀꯝꯄꯤꯇꯤꯁꯟ ꯑꯁꯤꯒꯤ ꯃꯉꯥꯁꯨꯕ ꯐꯤꯐ ꯄꯣꯖꯤꯁꯟꯒꯤ ꯄ꯭ꯔꯥꯏꯖ ꯑꯁꯤꯕꯨ ꯗꯣꯅꯦꯠ ꯇꯧꯕꯤꯔꯛꯈꯤꯕ ꯃꯤꯡ ꯑꯣꯏꯅ ꯍꯪꯒꯠꯆꯔꯕꯗ ꯑꯁꯋꯤꯅꯤ ꯆꯥꯟ ꯌꯨꯝꯅꯥꯝ, ꯈꯨꯔꯥꯏ ꯁꯥꯖꯣꯔ ꯂꯩꯀꯥꯏ꯫ ꯍꯣꯜ ꯑꯁꯤꯗ ꯂꯩꯕꯤꯔꯒꯗꯤ ꯍꯦꯔꯤꯀꯣꯟꯒꯤ ꯃꯥꯏꯀꯩꯗꯒꯤ ꯇꯝꯖꯔꯤꯕ ꯈꯨꯗꯣꯜ ꯑꯁꯤ ꯂꯧꯕꯤꯅꯕꯒꯤꯗꯃꯛꯇ ꯅꯣꯂꯨꯛꯅ ꯍꯪꯒꯠꯆꯔꯤ꯫ ꯂꯥꯛꯇꯦ꯫ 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 ꯀꯟꯁꯣꯂꯦꯁꯟ ꯄ꯭ꯔꯥꯏꯖꯀꯤ ꯃꯔꯛꯇ ꯆꯤꯊꯍꯧꯕ ꯑꯃꯈꯛ ꯂꯩꯖꯔꯒ ꯃꯁꯤꯒꯤꯗꯃꯛꯇꯁꯨ ꯉꯥꯛꯄꯤꯒꯅꯤ꯫ ꯑꯅꯤꯁꯨꯕ ꯀꯟꯁꯣꯂꯦꯁꯟ ꯄ꯭ꯔꯥꯏꯖ ꯑꯁꯤꯕꯨ ꯃꯇꯦꯡ ꯄꯥꯡꯕꯤꯔꯛꯈꯤꯕ, ꯀꯠꯄꯤꯔꯛꯈꯤꯕ ꯁꯣꯏꯕꯝ ꯖꯣꯏ ꯃꯤꯂꯟ ꯁꯤꯡ, ꯂꯦꯛꯆꯔꯔ ꯖꯨꯂꯣꯖꯤ, ꯋꯥꯡꯒꯣꯏ ꯍꯥꯌꯔ ꯁꯦꯀꯦꯟꯗꯔꯤ꯫ ꯑꯣꯖꯥꯕꯨ ꯃꯐꯝ ꯑꯁꯤꯗ ꯂꯩꯕꯤꯔꯒꯗꯤ ꯍꯦꯔꯤꯀꯣꯟꯅ ꯇꯝꯖꯔꯤꯕ ꯈꯨꯗꯣꯜ ꯑꯁꯤꯕꯨ ꯂꯧꯕꯤꯅꯕꯒꯤꯗꯃꯛ ꯅꯣꯂꯨꯛꯅ ꯍꯪꯒꯠꯆꯔꯤ꯫ ꯑꯅꯤꯁꯨꯕ ꯀꯟꯁꯣꯂꯦꯁꯟ ꯄ꯭ꯔꯥꯏꯖ ꯑꯁꯤꯕꯨ ꯃꯇꯦꯡ ꯄꯥꯡꯕꯤꯔꯛꯈꯤꯕ ꯑꯣꯖꯥ ꯁꯣꯏꯕꯝ ꯖꯣꯏ ꯃꯤꯂꯟ ꯁꯤꯡ꯫ ꯑꯣꯖꯥ ꯑꯁꯤꯅ ꯃꯍꯥꯛꯀꯤ ꯂꯩꯈꯤꯗ꯭ꯔꯕ ꯃꯄꯥ ꯁꯣꯏꯕꯝ ꯀꯦꯁꯣꯔ ꯁꯤꯡ, ꯔꯤꯇꯥꯌꯔ ꯑꯦꯛꯖꯤꯀ꯭ꯌꯨꯇꯤꯚ ꯃꯦꯖꯤꯁꯇ꯭ꯔꯦꯠ ꯃꯥꯂꯣꯝ ꯇꯨꯂꯤ ꯌꯥꯏꯃꯒꯤ ꯃꯤꯡꯗ ꯑꯅꯤꯁꯨꯕ ꯀꯟꯁꯣꯂꯦꯁꯟ ꯄ꯭ꯔꯥꯏꯖ ꯑꯁꯤꯕꯨ ꯀꯠꯄꯤꯔꯛꯈꯤꯕꯅꯤ꯫ ꯀꯟꯁꯣꯂꯦꯁꯟ ꯄ꯭ꯔꯥꯏꯖ ꯑꯁꯤꯕꯨ ꯈꯨꯗꯣꯜ ꯇꯝꯕꯤꯅꯕ ꯍꯦꯔꯤꯀꯣꯟꯒꯤ ꯄ꯭ꯔꯁꯤꯗꯦꯟ ꯑꯣꯏꯅ ꯊꯧ ꯄꯨꯕꯤꯔꯤꯕ ꯏꯕꯨꯡ ꯌꯨꯝꯈꯥꯏꯕꯝ ꯁꯨꯔꯖꯤꯠ ꯀꯨꯃꯥꯔ ꯈꯨꯃꯟꯕꯨ ꯅꯣꯂꯨꯛꯅ ꯍꯪꯒꯠꯆꯔꯤ꯫ ꯑꯗꯨꯝ ꯂꯩꯕꯤꯔꯣ, ꯑꯗꯨꯝ ꯂꯩꯕꯤꯔꯣ꯫ ꯉꯁꯤꯒꯤ ꯃꯔꯤꯁꯨꯕ ꯃꯅꯥ ꯗꯣꯅꯦꯠ ꯇꯧꯕꯤꯔꯛꯈꯤꯕ ꯃꯤꯡ ꯑꯣꯏꯅ ꯍꯪꯒꯠꯆꯔꯕꯗ ꯊꯣꯛꯆꯣꯝ ꯍꯦꯔꯥ ꯂꯥꯛꯄ ꯃꯩꯇꯩ, Secretary, Human Empowerment for Social Integration, ꯃꯐꯝ ꯑꯁꯤꯗ ꯂꯩꯕꯤꯔꯒꯗꯤ ꯑꯣꯖꯥꯕꯨ ꯉꯁꯤꯒꯤ ꯍꯦꯔꯤꯀꯣꯅ ꯂꯥꯟꯊꯣꯛꯆꯔꯤꯕ ꯆꯝꯂꯕ ꯈꯨꯗꯣꯜ ꯑꯁꯤ ꯂꯧꯕꯤꯅꯕꯒꯤꯗꯃꯛꯇ ꯅꯣꯜꯂꯨꯛꯅ ꯍꯪꯒꯠꯆꯔꯤ꯫ ꯃꯁꯥ ꯂꯥꯛꯇꯦ, ꯃꯍꯨꯠ ꯂꯥꯛꯑꯦ ꯍꯥꯏꯕ꯫ ꯑꯣꯖꯥꯒꯤ ꯃꯍꯨꯠ ꯑꯣꯏꯅ ꯀꯥꯈꯠꯄꯤꯔꯒ ꯈꯨꯗꯣꯜ ꯑꯁꯤꯕꯨ ꯂꯧꯕꯤꯅꯕ ꯅꯣꯜꯂꯨꯛꯅ ꯍꯪꯒꯠꯆꯔꯤ꯫ ꯈꯨꯗꯣꯜ ꯑꯁꯤꯕꯨ ꯏꯕꯨꯡ ꯌꯨꯝꯈꯥꯏꯕꯝ ꯁꯨꯔꯖꯤꯠ ꯀꯨꯃꯥꯔ ꯈꯨꯃꯟꯅ ꯂꯥꯟꯊꯣꯛꯄꯤꯒꯅꯤ꯫ ꯊꯥꯒꯠꯆꯔꯤ, ꯊꯥꯒꯠꯆꯔꯤ ꯏꯕꯨꯡ ꯌꯨꯝꯈꯥꯏꯕꯝ ꯁꯨꯔꯖꯤꯠ ꯀꯨꯃꯥꯔ ꯈꯨꯃꯟ꯫ ꯑꯍꯨꯝꯁꯨꯕ ꯃꯅꯥ ꯗꯣꯅꯦꯠ ꯇꯧꯕꯤꯔꯛꯈꯤꯕ ꯇꯦꯂꯦꯝ ꯂꯂꯤꯠꯆꯟꯗ꯭ꯔ, ꯐꯔꯅꯤꯆꯔ ꯁ꯭ꯀ꯭ꯋꯦꯔ, ꯇꯦꯂꯦꯝ ꯂꯂꯤꯠꯆꯟꯗ꯭ꯔ, ꯐꯔꯅꯤꯆꯔ ꯁ꯭ꯀ꯭ꯋꯦꯔ, ꯃꯐꯝ ꯑꯁꯤꯗ ꯂꯩꯕꯤꯔꯒꯗꯤ ꯐꯝꯄꯥꯛꯊꯛꯇ ꯂꯦꯡꯈꯠꯄꯤꯔꯛꯇꯨꯅ ꯆꯝꯂꯕ ꯈꯨꯗꯣꯜ ꯑꯁꯤꯕꯨ ꯂꯧꯕꯤꯅꯕ ꯅꯣꯜꯂꯨꯛꯅ ꯍꯪꯒꯠꯆꯔꯤ꯫ ꯑꯅꯤꯁꯨꯕ ꯃꯅꯥ ꯑꯁꯤꯕꯨ ꯗꯣꯅꯦꯠ ꯇꯧꯕꯤꯔꯛꯈꯤꯕ ꯅꯋꯥꯀꯣꯟ ꯑꯦꯖꯨꯀꯦꯁꯅꯦꯜ ꯀꯝꯄ꯭ꯂꯦꯛꯁ, ꯄꯦꯂꯦꯁ ꯀꯝꯄꯥꯎꯟ, ꯊꯥꯡꯒꯄꯥꯠ ꯃꯄꯥꯜ, ꯏꯝꯐꯥꯜ ꯏꯁ, ꯁꯟꯗꯥꯝ ꯑꯣꯃꯦꯛꯁꯄꯨꯁꯨ ꯐꯝꯄꯥꯛꯊꯛꯇ ꯂꯦꯡꯈꯠꯄꯤꯔꯛꯂꯒ ꯍꯦꯔꯤꯀꯣꯟꯒꯤ ꯃꯥꯏꯀꯩꯗꯒꯤ ꯇꯝꯖꯔꯤꯕ ꯈꯨꯗꯣꯜ ꯑꯁꯤ ꯂꯧꯕꯤꯅꯕ ꯅꯣꯜꯂꯨꯛꯅ ꯍꯪꯒꯠꯆꯔꯤ꯫ ꯂꯥꯛꯇ꯭ꯔꯦ ꯍꯥꯏꯅ ꯂꯧꯖꯔꯒ, ꯑꯍꯥꯟꯕ ꯃꯅꯥ ꯗꯣꯅꯦꯠ ꯇꯧꯕꯤꯔꯛꯈꯤꯕ ꯅꯣꯡꯊꯣꯝꯕꯝ ꯆꯤꯀꯣ ꯃꯩꯇꯩ, ꯁꯣꯁꯤꯌꯦꯜ ꯋꯥꯔꯀꯔ, ꯑꯣꯖꯥꯕꯨꯁꯨ ꯐꯝꯄꯥꯛꯊꯛꯇ ꯂꯦꯡꯈꯠꯄꯤꯔꯛꯂꯒ ꯇꯝꯖꯔꯤꯕ ꯈꯨꯗꯣꯜ ꯑꯁꯤ ꯂꯧꯕꯤꯅꯕꯒꯤꯗꯃꯛꯇ ꯅꯣꯜꯂꯨꯛꯅ ꯍꯪꯒꯠꯆꯔꯤ꯫ ꯂꯥꯛꯇ꯭ꯔꯦ ꯍꯥꯏꯅ ꯂꯧꯖꯔꯒ, ꯉꯁꯤꯒꯤ 13ꯁꯨꯕ ꯁ꯭ꯇꯦꯠ ꯂꯦꯚꯦꯜ ꯈꯪꯃꯤꯟꯅꯁꯤ ꯏꯔꯝꯗꯝ ꯀ꯭ꯋꯤꯖ ꯀꯝꯄꯤꯇꯤꯁꯟ ꯑꯁꯤꯒꯤ ꯗꯃꯤ ꯆꯦꯛ ꯃꯇꯦꯡ ꯄꯥꯡꯕꯤꯔꯛꯈꯤꯕꯤ First, second, third, fourth, fifth ꯃꯊꯪ ꯃꯅꯥꯎ ꯅꯥꯏꯅ ꯉꯁꯤꯒꯤ ꯀ꯭ꯋꯤꯖ ꯀꯝꯄꯤꯇꯤꯁꯟ ꯑꯁꯤꯒꯤ ꯗꯃꯤ ꯆꯦꯛ ꯃꯇꯦꯡ ꯄꯥꯡꯕꯤꯔꯛꯈꯤꯕꯤ ꯁ꯭ꯄꯣꯟꯁꯔ ꯃꯤꯡ ꯑꯣꯏꯅ ꯍꯪꯒꯠꯆꯔꯕꯗ, ꯏꯕꯦꯝꯁꯅꯥ ꯅꯤꯡꯊꯧꯖꯝ, ꯂꯣꯟꯖꯥ ꯑꯂꯦꯞꯄ ꯐꯥꯎꯟꯗꯦꯁꯟꯒꯤ ꯆꯦꯌꯔꯄꯔꯁꯟ ꯑꯣꯏꯅꯁꯨ ꯊꯧ ꯄꯨꯕꯤꯔꯤꯕꯤ, ꯏꯕꯨꯡ ꯂꯣꯟꯖꯥ ꯑꯂꯦꯞꯄꯒꯤ ꯂꯣꯏꯅꯕꯤꯁꯨ ꯑꯣꯏꯕꯤꯔꯤꯕꯤ ꯑꯣꯖꯥꯕꯨ ꯍꯦꯔꯤꯀꯣꯟꯒꯤ ꯃꯥꯏꯀꯩꯗꯒꯤ ꯆꯝꯂꯕ ꯈꯨꯗꯣꯜ ꯇꯝꯅ ꯂꯧꯕꯤꯅꯕ ꯅꯣꯡꯂꯨꯛꯅ ꯍꯪꯒꯠꯆꯔꯤ꯫ ꯈꯨꯗꯣꯜ ꯑꯁꯤꯕꯨ ꯍꯦꯔꯤꯀꯣꯟꯒꯤ ꯄ꯭ꯔꯁꯤꯗꯦꯟ ꯑꯣꯏꯅ ꯊꯧ ꯄꯨꯕꯤꯔꯤꯕ ꯑꯣꯖꯥ ꯌꯨꯝꯈꯥꯏꯕꯝ ꯁꯨꯔꯖꯤꯠ ꯀꯨꯃꯥꯔ ꯃꯤꯇꯩꯅ ꯂꯥꯟꯊꯣꯛꯄꯤꯒꯅꯤ꯫ ꯊꯥꯒꯠꯆꯔꯤ ꯑꯣꯖꯥ ꯏꯕꯦꯝꯁꯅꯥ ꯅꯤꯡꯊꯧꯖꯝ, ꯆꯦꯌꯔꯄꯔꯁꯟ ꯂꯣꯟꯖꯥ ꯑꯂꯦꯞꯄ ꯐꯥꯎꯟꯗꯦꯁꯟ, ꯏꯕꯨꯡ ꯂꯣꯟꯖꯥꯒꯤ ꯂꯣꯏꯅꯕꯤꯁꯨ ꯑꯣꯏꯕꯤꯔꯤꯕꯤ꯫ ꯉꯁꯤꯒꯤ ꯃꯀꯣꯛ ꯃꯊꯪ ꯇꯥꯈ꯭ꯔꯕꯁꯤꯡꯒꯤ ꯗꯃꯤ ꯆꯦꯛ ꯁ꯭ꯄꯣꯟꯁꯔ ꯇꯧꯕꯤꯔꯛꯄ ꯍꯦꯔꯤꯀꯣꯟꯒꯤ ꯃꯥꯏꯀꯩꯗꯒꯤ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯃꯈꯥ ꯆꯠꯊꯖꯔꯛꯄ ꯊꯧꯔꯝ ꯄꯔꯦꯡ ꯑꯣꯏꯅ ꯉꯁꯤꯒꯤ ꯀ꯭ꯋꯤꯖ ꯀꯝꯄꯤꯇꯤꯁꯟ ꯑꯃꯗꯤ ꯀ꯭ꯋꯤꯖ ꯄ꯭ꯔꯤꯂꯤꯃꯤꯅꯔꯤ ꯔꯥꯎꯟꯗ ꯁꯔꯨꯛ ꯌꯥꯈꯤꯕ, ꯀꯣꯟꯁꯣꯂꯦꯁꯟ ꯄ꯭ꯔꯥꯏꯖ ꯐꯪꯈ꯭ꯔꯕ ꯑꯃꯗꯤ ꯉꯁꯤ ꯃꯀꯣꯛ ꯃꯊꯪ ꯊꯥꯈ꯭ꯔꯕꯁꯤꯡꯗ ꯃꯅꯥ ꯌꯦꯟꯊꯣꯛꯄꯒꯤ ꯇꯥꯟꯖꯥ ꯑꯗꯨ ꯂꯧꯖꯒꯦ꯫ ꯀꯣꯟꯁꯣꯂꯦꯁꯟ ꯄ꯭ꯔꯥꯏꯖ 10 ꯈꯟꯒꯠꯄꯒꯤ ꯃꯅꯨꯡꯗ ꯑꯍꯥꯟꯕ ꯀꯣꯟꯁꯣꯂꯦꯁꯟ ꯄ꯭ꯔꯥꯏꯖ ꯐꯪꯕꯤꯒꯗꯕ ꯁ꯭ꯀꯨꯜ ꯑꯗꯨꯗꯤ New Era Higher Secondary School, Thoubal, QR number 008, New Era Higher Secondary School, Thoubal, ꯐꯝꯄꯥꯛꯊꯛꯇ ꯂꯦꯡꯈꯠꯄꯤꯔꯛꯅꯕ ꯅꯣꯡꯂꯨꯛꯅ ꯍꯪꯒꯠꯆꯔꯤ꯫ ꯈꯨꯗꯣꯜ ꯑꯁꯤꯕꯨ ꯇꯝꯕꯤꯅꯕꯒꯤꯗꯃꯛꯇ ꯉꯁꯤꯒꯤ ꯑꯈꯟꯅꯕ ꯃꯤꯊꯨꯡꯂꯦꯟꯒꯤ ꯐꯝꯐꯝ ꯂꯥꯡꯗ ꯂꯦꯡꯁꯤꯟꯕꯤꯔꯤꯕ ꯑꯣꯖꯥ ꯌꯨꯝꯈꯥꯏꯕꯝ ꯏꯕꯣꯝꯆꯥ ꯃꯩꯇꯩ, Founder, Laining Solution House of Indigenous Handicraft Productꯄꯨ ꯅꯣꯜꯂꯨꯛꯅ ꯍꯪꯒꯠꯆꯔꯤ꯫ ꯑꯍꯥꯟꯕ ꯀꯟꯁꯣꯂꯦꯁꯟ ꯄ꯭ꯔꯥꯏꯖ ꯃꯅꯥ ꯐꯪꯈ꯭ꯔꯕ New Era Higher Secondary School, Thoubal. ꯁꯤ ꯑꯗꯨꯝ ꯄꯤꯔꯣ, ꯌꯦꯡꯉꯣ꯫ ꯖꯨꯂꯤꯌꯦꯠ ꯈꯔꯤꯕꯝ, ꯈ꯭ꯔꯤꯁꯇꯤꯅꯥ ꯌꯦꯟꯗ꯭ꯔꯦꯝꯕꯝ, ꯄꯥꯟꯊꯣꯏ ꯃꯌꯦꯡꯕꯝ, ꯃꯈꯣꯏꯅ ꯐꯪꯈꯤꯕ ꯃꯥꯔꯛꯅ 100ꯒꯤ ꯃꯅꯨꯡꯗ 66 ꯐꯪꯈꯤ, 100 out of 66 score ꯇꯧꯗꯨꯅ ꯑꯍꯥꯟꯕ ꯀꯟꯁꯣꯂꯦꯁꯟ ꯄ꯭ꯔꯥꯏꯖꯀꯤ ꯃꯅꯥ ꯐꯪꯈꯤ꯫ ꯁꯤꯗ ꯌꯦꯡꯉꯨ꯫ ꯑꯅꯤꯁꯨꯕ ꯀꯟꯁꯣꯂꯦꯁꯟ ꯄ꯭ꯔꯥꯏꯖꯀꯤ ꯃꯅꯥ ꯐꯪꯕꯤꯈ꯭ꯔꯕ school, KM Blooming Higher Secondary School, QR number 582, ꯃꯈꯣꯏꯅ ꯐꯪꯈꯤꯕ ꯃꯥꯔꯛꯅ 100 out of 66 score ꯇꯧꯗꯨꯅ ꯑꯅꯤꯁꯨꯕ ꯀꯟꯁꯣꯂꯦꯁꯟ ꯄ꯭ꯔꯥꯏꯖꯀꯤ ꯃꯅꯥ ꯐꯪꯈꯤ꯫ ꯀꯟꯁꯣꯂꯦꯁꯟ ꯄ꯭ꯔꯥꯏꯖ ꯑꯁꯤꯕꯨ ꯂꯧꯕꯤꯅꯕꯒꯤꯗꯃꯛꯇ KM Blooming Higher Secondary Schoolꯕꯨ ꯐꯝꯄꯥꯛꯊꯛꯇ ꯂꯦꯡꯈꯠꯄꯤꯔꯛꯅꯕ ꯅꯣꯜꯂꯨꯛꯅ ꯍꯪꯒꯠꯆꯔꯤ꯫ ꯈꯨꯗꯣꯜ ꯑꯁꯤꯕꯨ ꯂꯥꯟꯊꯣꯛꯄꯤꯅꯕꯒꯤꯗꯃꯛꯇ ꯃꯤꯡ ꯑꯣꯏꯅ ꯍꯪꯒꯠꯆꯔꯕꯗ Advocate K Birachandra Singh, Founder Secretary, Saint Paul English School, Langdum, Imphal East, ꯑꯣꯖꯥꯕꯨ ꯐꯝꯄꯥꯛꯊꯛꯇ ꯂꯦꯡꯈꯠꯄꯤꯔꯛꯅꯕ ꯅꯣꯜꯂꯨꯛꯅ ꯍꯪꯒꯠꯆꯔꯤ꯫ ꯑꯍꯨꯝꯁꯨꯕ ꯀꯟꯁꯣꯂꯦꯁꯟ ꯄ꯭ꯔꯥꯏꯖꯀꯤ ꯃꯅꯥ ꯂꯧꯕꯤꯅꯕꯒꯤꯗꯃꯛꯇ ꯀꯧꯈꯠꯆꯒꯦ Paradise English School, Thoubal Okram, QR number 005꯫ ꯃꯈꯣꯏꯅ 100 out of 64 ꯐꯪꯗꯨꯅ ꯉꯁꯤꯒꯤ ꯑꯍꯨꯝꯁꯨꯕ ꯀꯟꯁꯣꯂꯦꯁꯟ ꯄ꯭ꯔꯥꯏꯖ ꯑꯁꯤꯒꯤ ꯃꯄꯨ ꯑꯣꯏꯕꯤꯒꯗꯧꯔꯤ꯫ ꯈꯨꯗꯣꯜ ꯑꯁꯤꯕꯨ ꯂꯥꯟꯊꯣꯛꯄꯤꯅꯕꯒꯤꯗꯃꯛꯇ ꯑꯣꯖꯥ ꯃꯤꯡ ꯑꯣꯏꯅ ꯍꯪꯒꯠꯆꯔꯕꯗ ꯁꯣꯏꯕꯝ ꯖꯣꯏꯃꯤꯂꯟ ꯁꯤꯡ, Lecturer, Zoology, Wangoi Higher Secondary School, ꯑꯣꯖꯥꯕꯨ ꯐꯝꯄꯥꯛꯊꯛꯇ ꯂꯦꯡꯈꯠꯄꯤꯔꯛꯂꯕ ꯈꯨꯗꯣꯜ ꯑꯁꯤꯕꯨ ꯂꯥꯟꯊꯣꯛꯄꯤꯅꯕ ꯅꯣꯜꯂꯨꯛꯅ ꯍꯪꯒꯠꯆꯔꯤ꯫ ꯄꯦꯔꯥꯗꯥꯏꯁ ꯏꯪꯂꯤꯁ ꯁ꯭ꯀꯨꯜ, ꯊꯧꯕꯥꯜ ꯑꯣꯀ꯭ꯔꯝ, ꯑꯍꯨꯝꯁꯨꯕ ꯀꯟꯁꯣꯂꯦꯁꯟ ꯄ꯭ꯔꯥꯏꯖꯀꯤ ꯃꯅꯥ ꯐꯪꯈ꯭ꯔꯕ QR number 005, 64 out of 100 score ꯇꯧꯗꯨꯅ ꯉꯁꯤꯒꯤ ꯑꯍꯨꯝꯁꯨꯕ ꯃꯅꯥ ꯐꯪꯕꯤꯈ꯭ꯔꯕꯒꯤ ꯃꯇꯨꯡꯗ, ꯃꯔꯤꯁꯨꯕ ꯀꯟꯁꯣꯂꯦꯁꯟ ꯄ꯭ꯔꯥꯏꯖꯀꯤ ꯃꯅꯥ ꯂꯧꯕꯤꯅꯕꯒꯤꯗꯃꯛꯇ ꯄꯥꯎꯅꯝ ꯄꯀꯥꯂꯩꯃ public school, Imphal west, QR number 708, ꯐꯝꯄꯥꯛꯊꯛꯇ ꯂꯦꯡꯈꯠꯄꯤꯔꯛꯂꯒ ꯃꯔꯤꯁꯨꯕ ꯃꯅꯥ ꯂꯧꯕꯤꯅꯕ ꯅꯣꯜꯂꯨꯛꯅ ꯍꯪꯒꯠꯆꯔꯤ꯫ ꯃꯅꯥ ꯑꯁꯤꯕꯨ ꯈꯨꯗꯣꯜ ꯇꯝꯕꯤꯅꯕꯒꯤꯗꯃꯛꯇ ꯆꯣꯡꯊꯥꯝ ꯎꯃꯥꯀꯥꯟꯇ ꯐꯝꯄꯥꯛꯊꯛꯇ ꯂꯦꯡꯈꯠꯄꯤꯔꯛꯅꯕ ꯂꯩꯇ꯭ꯔꯦ ꯍꯥꯏꯅ ꯂꯧꯖꯔꯒ, ꯃꯔꯤꯁꯨꯕ ꯀꯟꯁꯣꯂꯦꯁꯟ ꯄ꯭ꯔꯥꯏꯖ ꯑꯁꯤꯕꯨ ꯈꯨꯗꯣꯜ ꯇꯝꯕꯤꯅꯕꯒꯤꯗꯃꯛꯇ ꯆꯣꯡꯊꯥꯝ ꯗꯨꯁꯥꯟꯇꯒꯤ ꯃꯆꯥꯅꯨꯄꯥ ꯆꯣꯡꯊꯥꯝ ꯗꯦꯅꯤꯁꯟꯅ ꯐꯝꯄꯥꯛꯊꯛꯇ ꯂꯦꯡꯈꯠꯄꯤꯔꯛꯂꯒ ꯃꯅꯥ ꯑꯁꯤꯕꯨ ꯈꯨꯗꯣꯜ ꯇꯝꯕꯤꯅꯕ ꯅꯣꯜꯂꯨꯛꯅ ꯍꯪꯒꯠꯆꯔꯤ꯫ ꯄꯥꯎꯅꯝ ꯄꯀꯥꯂꯩꯃ public school, Imphal west, QR number 708, 64 out of 100 score ꯇꯧꯗꯨꯅ ꯉꯁꯤꯒꯤ ꯃꯔꯤꯁꯨꯕ ꯀꯟꯁꯣꯂꯦꯁꯟ ꯄ꯭ꯔꯥꯏꯖꯁꯤꯒꯤ ꯃꯄꯨ ꯑꯣꯏꯕꯤꯈ꯭ꯔꯕꯒꯤ ꯃꯇꯨꯡꯗ, ꯃꯉꯥꯁꯨꯕ ꯀꯟꯁꯣꯂꯦꯁꯟ ꯄ꯭ꯔꯥꯏꯖꯀꯤ ꯂꯧꯕꯤꯅꯕꯒꯤꯗꯃꯛꯇ KM Blooming Higher Secondary School, Khangabok, Thoubal, QR number 585, ꯐꯝꯄꯥꯛꯊꯛꯇ ꯂꯦꯡꯈꯠꯄꯤꯔꯛꯅꯕꯒ ꯃꯅꯥ ꯑꯁꯤꯕꯨ ꯂꯧꯕꯤꯅꯕ ꯅꯣꯜꯂꯨꯛꯅ ꯍꯪꯒꯠꯆꯔꯤ꯫ ꯁꯤ ꯃꯉꯥ ꯅꯠꯇ꯭ꯔꯣ? ꯃꯉꯥꯁꯨꯕ ꯅꯠꯇ꯭ꯔꯣ? ꯈꯨꯗꯣꯜ ꯑꯁꯤꯕꯨ ꯇꯝꯕꯤꯅꯕꯒꯤꯗꯃꯛꯇ ꯂꯣꯟꯖꯥ ꯑꯂꯦꯞꯄ ꯐꯥꯎꯟꯗꯔꯒꯤ ꯆꯦꯌꯔꯄꯔꯁꯟ ꯑꯣꯏꯅ ꯂꯩꯕꯤꯔꯤꯕꯤ ꯑꯣꯖꯥ ꯏꯕꯦꯝ ꯁꯅꯥ ꯅꯤꯡꯊꯧꯖꯝꯕꯨ ꯐꯝꯄꯥꯛꯊꯛꯇ ꯂꯦꯡꯈꯠꯄꯤꯔꯛꯂꯒ ꯈꯨꯗꯣꯜ ꯑꯁꯤꯕꯨ ꯇꯝꯕꯤꯅꯕ ꯅꯣꯜꯂꯨꯛꯅ ꯍꯪꯒꯠꯆꯔꯤ꯫ KM Blooming Higher Secondary School, Khangabok, Thoubal, 64 out of 100 score ꯇꯧꯗꯨꯅ ꯉꯁꯤꯒꯤ ꯃꯉꯥꯁꯨꯕ ꯀꯟꯁꯣꯂꯦꯁꯟ ꯄ꯭ꯔꯥꯏꯖ ꯑꯁꯤꯒꯤ ꯃꯅꯥ ꯐꯪꯕꯤꯈ꯭ꯔꯦ꯫ ꯊꯥꯒꯠꯆꯔꯤ꯫ ꯇꯔꯨꯛꯁꯨꯕ ꯀꯟꯁꯣꯂꯦꯁꯟ ꯄ꯭ꯔꯥꯏꯖ ꯑꯁꯤꯒꯤ ꯃꯅꯥ ꯂꯧꯕꯤꯅꯕꯒꯤꯗꯃꯛꯇ ꯐꯝꯄꯥꯛꯊꯛꯇ ꯀꯧꯁꯤꯟꯖꯔꯤ Paradise English School, Thoubal Okram, QR number 004꯫ ꯐꯝꯄꯥꯛꯊꯛꯇ ꯂꯦꯡꯈꯠꯄꯤꯔꯛꯅꯕ ꯅꯣꯜꯂꯨꯛꯅ ꯍꯪꯒꯠꯆꯔꯤ꯫ ꯃꯅꯥ ꯑꯁꯤꯕꯨ ꯈꯨꯗꯣꯜ ꯇꯝꯕꯤꯅꯕꯒꯤꯗꯃꯛꯇ ꯍꯧꯖꯤꯛ ꯍꯧꯖꯤꯛ Women Association for Socio Economic Development, ꯋꯥꯁꯗꯦꯞꯀꯤ ꯄ꯭ꯔꯁꯤꯗꯦꯟꯠꯀꯤ ꯊꯧ ꯄꯨꯕꯤꯔꯤꯕꯤ, ꯏꯀꯥꯏ ꯈꯨꯝꯅꯕꯗ ꯃꯇꯤꯛ ꯆꯥꯔꯕꯤ ꯏꯃꯥꯁꯤ RK ꯊꯔꯥꯛ ꯁꯅꯥꯕꯨ ꯉꯁꯤꯒꯤ ꯇꯔꯨꯛꯁꯨꯕ ꯀꯟꯁꯣꯂꯦꯁꯟ ꯄ꯭ꯔꯥꯏꯖꯀꯤ ꯃꯅꯥ ꯑꯁꯤꯕꯨ ꯈꯨꯗꯣꯜ ꯇꯝꯕꯤꯅꯕ ꯄꯤꯕꯤꯅꯕ ꯅꯣꯜꯂꯨꯛꯅ ꯍꯪꯒꯠꯆꯔꯤ꯫ ꯁꯤ ꯋꯥꯠꯂꯤ, ꯁꯤ ꯋꯥꯠꯂꯤ, ꯁꯚꯦꯟ ꯋꯥꯠꯂꯤ꯫ ꯂꯩꯉꯥꯛꯄꯝꯁꯤꯅ ꯋꯥꯠꯂꯤ꯫ ꯊꯥꯒꯠꯆꯔꯤ꯫ ꯇꯔꯦꯠꯁꯨꯕ ꯀꯟꯁꯣꯂꯦꯁꯟ ꯄ꯭ꯔꯥꯏꯖꯀꯤ ꯃꯅꯥ ꯂꯧꯕꯤꯅꯕꯒꯤꯗꯃꯛꯇ Paradise English School, Thoubal Okram, QR number 003 ꯐꯝꯄꯥꯛꯊꯛꯇ ꯂꯦꯡꯈꯠꯄꯤꯔꯛꯅꯕ ꯅꯣꯜꯂꯨꯛꯅ ꯍꯪꯒꯠꯆꯔꯤ꯫ ꯃꯅꯥ ꯑꯁꯤꯕꯨ ꯈꯨꯗꯣꯜ ꯇꯝꯕꯤꯅꯕꯒꯤꯗꯃꯛꯇ ꯉꯁꯤꯒꯤ ꯑꯍꯨꯝꯁꯨꯕ ꯄꯣꯖꯤꯁꯟꯒꯤ ꯃꯅꯥꯕꯨ ꯗꯣꯅꯦꯠ ꯇꯧꯕꯤꯔꯛꯈꯤꯕ ꯇꯦꯂꯦꯝ ꯂꯂꯤꯠꯆꯟꯗ꯭ꯔ, ꯐꯔꯅꯤꯆꯔ ꯁ꯭ꯀ꯭ꯋꯦꯔ ꯑꯣꯖꯥꯅ ꯉꯁꯤꯒꯤ ꯇꯔꯦꯠꯁꯨꯕ ꯀꯟꯁꯣꯂꯦꯁꯟ ꯄ꯭ꯔꯥꯏꯖꯀꯤ ꯃꯅꯥ ꯑꯁꯤꯕꯨ ꯈꯨꯗꯣꯜ ꯇꯝꯕꯤꯅꯕ ꯐꯝꯄꯥꯛꯊꯛꯇ ꯂꯦꯡꯈꯠꯄꯤꯔꯛꯅꯕ ꯅꯣꯜꯂꯨꯛꯅ ꯍꯪꯒꯠꯆꯔꯤ꯫ Paradise English School, Thoubal Okram, 62 out of 100 score ꯇꯧꯗꯨꯅ ꯉꯁꯤꯒꯤ ꯇꯔꯦꯠꯁꯨꯕ ꯀꯟꯁꯣꯂꯦꯁꯟ ꯄ꯭ꯔꯥꯏꯖ ꯑꯁꯤꯒꯤ ꯃꯄꯨ ꯑꯣꯏꯔꯤ꯫ ꯇꯔꯥꯆꯟꯗ꯭ꯔ ꯂꯧꯔꯕ꯭ꯔꯣ? ꯇꯔꯦꯠꯁꯨꯕ ꯀꯣꯟꯁꯣꯂꯦꯁꯟ ꯄ꯭ꯔꯥꯏꯖ ꯑꯁꯤꯕꯨ ꯈꯨꯗꯣꯜ ꯇꯝꯕꯤꯅꯕꯒꯤꯗꯃꯛꯇ ꯀꯧꯈꯠꯆꯔꯤ꯫ ꯃꯔꯤꯁꯨꯕ ꯃꯅꯥꯁꯨ ꯗꯣꯅꯦꯠ ꯇꯧꯕꯤꯔꯛꯈꯤꯕ ꯊꯣꯛꯆꯣꯝ ꯍꯦꯔꯥ ꯂꯥꯛꯄ ꯃꯤꯇꯩ, Secretary, Human Empowerment for Social Integration, ꯑꯣꯖꯥꯅ ꯉꯁꯤꯒꯤ ꯇꯔꯦꯠꯁꯨꯕ ꯀꯣꯟꯁꯣꯂꯦꯁꯟ ꯄ꯭ꯔꯥꯏꯖ ꯑꯁꯤꯒꯤ ꯃꯅꯥ ꯑꯁꯤꯕꯨ ꯈꯨꯗꯣꯜ ꯇꯝꯕꯤꯅꯕꯒꯤꯗꯃꯛꯇ ꯅꯣꯜꯂꯨꯛꯅ ꯍꯪꯒꯠꯆꯔꯤ꯫ ꯂꯩꯇ꯭ꯔꯦ ꯍꯥꯏꯅ ꯂꯧꯖꯔꯒ, ꯇꯔꯦꯠꯁꯨꯕ ꯃꯅꯥ ꯀꯣꯟꯁꯣꯂꯦꯁꯟ ꯄ꯭ꯔꯥꯏꯖ ꯑꯁꯤꯕꯨ ꯈꯨꯗꯣꯜ ꯇꯝꯕꯤꯅꯕꯒꯤꯗꯃꯛꯇ ꯐꯝꯄꯥꯛꯊꯛꯇ ꯂꯦꯡꯈꯠꯄꯤꯔꯛꯅꯕ ꯂꯥꯏꯁ꯭ꯔꯝ ꯔꯦꯅꯨꯕꯂꯥ ꯗꯦꯕꯤ ꯐꯝꯄꯥꯛꯊꯛꯇ ꯂꯦꯡꯈꯠꯄꯤꯔꯛꯅꯕ ꯅꯣꯜꯂꯨꯛꯅ ꯍꯪꯒꯠꯆꯔꯤ꯫ ꯄꯦꯔꯦꯗꯥꯏꯁ ꯏꯪꯂꯤꯁ ꯁ꯭ꯀꯨꯜ, ꯊꯧꯕꯥꯜ ꯑꯣꯀ꯭ꯔꯝ, ꯇꯔꯦꯠꯁꯨꯕ ꯀꯣꯟꯁꯣꯂꯦꯁꯟ ꯄ꯭ꯔꯥꯏꯖꯀꯤ ꯃꯅꯥ ꯐꯪꯕꯤꯈ꯭ꯔꯕ 63 ꯑꯥꯎꯠ ꯑꯣꯐ 100 ꯁ꯭ꯀꯣꯔ ꯇꯧꯗꯨꯅ ꯃꯈꯥ ꯆꯠꯊꯖꯔꯛꯄ ꯅꯤꯄꯥꯟꯁꯨꯕ ꯀꯣꯟꯁꯣꯂꯦꯁꯟ ꯄ꯭ꯔꯥꯏꯖ ꯑꯁꯤꯒꯤ ꯃꯅꯥ ꯂꯧꯕꯤꯅꯕꯒꯤꯗꯃꯛꯇ BM School of Excellent Learning, Hiyanglam Wabagai, Kakching District, QR number 199, ꯐꯝꯄꯥꯛꯊꯛꯇ ꯂꯦꯡꯈꯠꯄꯤꯔꯛꯂꯒ ꯉꯁꯤꯒꯤ ꯅꯤꯄꯥꯟꯁꯨꯕ ꯃꯅꯥ ꯑꯁꯤ ꯂꯧꯕꯤꯅꯕ ꯅꯣꯜꯂꯨꯛꯅ ꯍꯪꯒꯠꯆꯔꯤ꯫ ꯃꯅꯥ ꯑꯁꯤꯕꯨ ꯈꯨꯗꯣꯜ ꯇꯝꯕꯤꯅꯕꯒꯤꯗꯃꯛꯇ RK ꯑꯣꯡꯕꯤ ꯁꯇ꯭ꯌꯕꯇꯤ ꯗꯦꯕꯤ, ꯁꯅꯈ꯭ꯌꯥ ꯃꯆꯥ ꯀꯣꯂꯨꯞ, ꯑꯩꯒꯥꯕꯣꯛ ꯑꯁꯤꯅ ꯉꯁꯤꯒꯤ ꯅꯤꯄꯥꯟꯁꯨꯕ ꯃꯅꯥ ꯑꯁꯤꯕꯨ ꯈꯨꯗꯣꯜ ꯇꯝꯕꯤꯅꯕ ꯅꯣꯜꯂꯨꯛꯅ ꯍꯪꯒꯠꯆꯔꯤ꯫ ꯊꯥꯒꯠꯆꯔꯤ꯫ ꯉꯁꯤꯒꯤ ꯃꯥꯄꯟꯁꯨꯕ ꯀꯟꯁꯣꯂꯦꯁꯟ ꯄ꯭ꯔꯥꯏꯖ ꯑꯁꯤꯕꯨ ꯂꯧꯕꯤꯅꯕꯒꯤꯗꯃꯛꯇ New Era Higher Secondary School, Thoubal, QR number 192, New Era Higher Secondary School, Thoubal, ꯃꯥꯄꯟꯁꯨꯕ ꯀꯟꯁꯣꯂꯦꯁꯟ ꯄ꯭ꯔꯥꯏꯖ ꯑꯁꯤꯕꯨ ꯂꯧꯕꯤꯅꯕ ꯅꯣꯜꯂꯨꯛꯅ ꯍꯪꯒꯠꯆꯔꯤ꯫ ꯃꯅꯥ ꯑꯁꯤꯕꯨ ꯈꯨꯗꯣꯜ ꯇꯝꯕꯤꯅꯕꯒꯤꯗꯃꯛꯇ All Manipur Student Guardian Organizationꯒꯤ ꯁꯦꯀ꯭ꯔꯦꯇꯔꯤꯒꯤ ꯊꯧ ꯄꯨꯕꯤꯔꯤꯕꯤ, ꯃꯤꯡ ꯑꯣꯏꯅ ꯍꯪꯒꯠꯆꯔꯕꯗ ꯁꯧꯒ꯭ꯔꯥꯛꯄꯝ ꯁꯨꯃꯇꯤ, ꯉꯁꯤꯒꯤ ꯃꯅꯥ ꯑꯁꯤꯕꯨ ꯈꯨꯗꯣꯜ ꯇꯝꯕꯤꯅꯕ ꯅꯣꯜꯂꯨꯛꯅ ꯍꯪꯒꯠꯆꯔꯤ꯫ New Era Higher Secondary School, Thoubal, 62 out of 100 score ꯇꯧꯗꯨꯅ ꯉꯁꯤꯒꯤ ꯃꯥꯄꯟꯁꯨꯕ ꯃꯅꯥ ꯑꯁꯤ ꯐꯪꯕꯤꯈ꯭ꯔꯕꯒꯤ ꯃꯇꯨꯡꯗ 10ꯁꯨꯕ ꯀꯟꯁꯣꯂꯦꯁꯟ ꯄ꯭ꯔꯥꯏꯖ ꯑꯁꯤꯕꯨ ꯂꯧꯕꯤꯅꯕꯒꯤꯗꯃꯛꯇ New Era Higher Secondary School, Thoubal, QR number 569, ꯐꯝꯄꯥꯛꯊꯛꯇ ꯂꯦꯡꯈꯠꯄꯤꯔꯛꯅꯕ ꯅꯣꯜꯂꯨꯛꯅ ꯍꯪꯒꯠꯆꯔꯤ꯫ ꯃꯅꯥ ꯑꯁꯤꯕꯨ ꯈꯨꯗꯣꯜ ꯇꯝꯕꯤꯅꯕꯒꯤꯗꯃꯛꯇ ꯈ꯭ꯋꯥꯏꯔꯝꯕꯟ ꯅꯨꯄꯤ ꯀꯩꯊꯦꯜ ꯁꯤꯟꯐꯝ ꯑꯃꯗꯤ ꯁꯛꯇꯝ ꯀꯟꯕ ꯂꯨꯞꯀꯤ ꯄ꯭ꯔꯁꯤꯗꯦꯟ ꯑꯣꯏꯅ ꯊꯧ ꯄꯨꯕꯤꯔꯤꯕꯤ ꯏꯃꯥ ꯈꯦꯇ꯭ꯔꯤꯃꯌꯨꯝ ꯁꯥꯟꯇꯤ ꯑꯃꯗꯤ ꯁꯦꯀ꯭ꯔꯦꯇꯔꯤ ꯊꯤꯡꯒꯨꯖꯝ ꯔꯥꯅꯤꯕꯨ ꯃꯅꯥ ꯑꯁꯤꯕꯨ ꯈꯨꯗꯣꯜ ꯇꯝꯕꯤꯅꯕꯒꯤꯗꯃꯛꯇ ꯐꯝꯄꯥꯛꯊꯛꯇ ꯂꯦꯡꯈꯠꯄꯤꯔꯛꯅꯕ ꯅꯣꯜꯂꯨꯛꯅ ꯍꯪꯒꯠꯆꯔꯤ꯫ 10ꯁꯨꯕ ꯀꯟꯁꯣꯂꯦꯁꯟ ꯄ꯭ꯔꯥꯏꯖꯀꯤ ꯃꯅꯥ ꯐꯪꯕꯤꯒꯗꯕ New Era Higher Secondary School, Thoubal, 62 out of 100 score ꯇꯧꯗꯨꯅ ꯉꯁꯤꯒꯤ 10ꯁꯨꯕ ꯃꯅꯥ ꯑꯁꯤꯒꯤ ꯃꯄꯨ ꯑꯣꯏꯕꯤꯔꯤ꯫ ꯃꯅꯥ ꯑꯁꯤꯕꯨ ꯈꯨꯗꯣꯜ ꯇꯝꯕꯤꯔꯤꯕ ꯏꯃꯥ ꯊꯤꯡꯒꯨꯖꯝ ꯔꯥꯅꯤ, ꯈ꯭ꯋꯥꯏꯔꯝꯕꯟ ꯅꯨꯄꯤ ꯀꯩꯊꯦꯜ ꯁꯤꯟꯐꯝ ꯑꯃꯗꯤ ꯁꯛꯇꯝ ꯀꯟꯕ ꯂꯨꯞꯀꯤ ꯁꯦꯀ꯭ꯔꯦꯇꯔꯤ ꯑꯣꯏꯅ ꯊꯧ ꯄꯨꯕꯤꯔꯤꯕꯤ꯫ ꯊꯥꯒꯠꯆꯔꯤ꯫ ꯉꯁꯤꯒꯤ 13ꯁꯨꯕ ꯁ꯭ꯇꯦꯠ ꯂꯦꯚꯦꯜ ꯈꯪꯃꯤꯟꯅꯁꯤ ꯏꯔꯝꯗꯝ ꯀ꯭ꯋꯤꯖ ꯀꯝꯄꯤꯇꯤꯁꯟꯒꯤ ꯃꯉꯥꯁꯨꯕ ꯄꯣꯖꯤꯁꯟ ꯇꯥꯈ꯭ꯔꯕ ꯁ꯭ꯀꯨꯜ ꯑꯗꯨꯗꯤ ꯄꯥꯎꯅꯝ ꯄꯀꯥꯂꯩꯃ ꯄꯕ꯭ꯂꯤꯛ ꯁ꯭ꯀꯨꯜ, ꯀꯤꯌꯥꯝ ꯁꯉꯥꯏꯊꯦꯜ, ꯇꯤꯝ ꯀꯣꯅꯥ꯫ ꯃꯔꯤꯁꯨꯕ ꯄꯣꯖꯤꯁꯟ ꯇꯥꯈ꯭ꯔꯕ Don Bosco higher secondary school, Chingmeirong, team ꯃꯪꯒꯦ꯫ ꯑꯍꯨꯝꯁꯨꯕ ꯃꯅꯥ ꯄꯥꯎꯅꯝ ꯄꯀꯥꯂꯩꯃ ꯄꯕ꯭ꯂꯤꯛ ꯁ꯭ꯀꯨꯜ, ꯀꯤꯌꯥꯝ ꯁꯉꯥꯏꯊꯦꯜ, ꯇꯤꯝ ꯀꯣꯔꯤ꯫ ꯑꯅꯤꯁꯨꯕ ꯇꯥꯈ꯭ꯔꯕ BM School of Excellent Learning Wabagai, team ꯒꯥꯔꯨ꯫ ꯑꯍꯥꯟꯕ ꯇꯥꯈ꯭ꯔꯕ KM Blooming Higher Secondary School, Khangabok, team ꯁꯅꯥꯕꯤ꯫ ꯃꯉꯥꯁꯨꯕ ꯃꯅꯥ ꯑꯁꯤꯕꯨ ꯂꯧꯕꯤꯅꯕꯒꯤꯗꯃꯛꯇ ꯄꯥꯎꯅꯝ ꯄꯀꯥꯂꯩꯃ ꯄꯕ꯭ꯂꯤꯛ ꯁ꯭ꯀꯨꯜ, ꯀꯤꯌꯥꯝ ꯁꯉꯥꯏꯊꯦꯜ, ꯐꯝꯄꯥꯛꯊꯛꯇ ꯂꯦꯡꯈꯠꯄꯤꯔꯛꯅꯕ ꯅꯣꯂꯨꯛꯅ ꯍꯪꯒꯠꯆꯔꯤ꯫ ꯃꯅꯥ ꯑꯁꯤꯕꯨ ꯈꯨꯗꯣꯜ ꯇꯝꯕꯤꯅꯕꯒꯤꯗꯃꯛꯇ ꯉꯁꯤꯒꯤ ꯒꯦꯁ ꯑꯣꯐ ꯑꯣꯅꯔ ꯑꯈꯟꯅꯕ ꯃꯤꯊꯨꯡꯂꯦꯟꯒꯤ ꯐꯝꯐꯝ ꯂꯥꯡꯗ ꯂꯦꯡꯁꯤꯟꯕꯤꯔꯤꯕ ꯑꯣꯖꯥ ꯌꯨꯝꯈꯥꯏꯕꯝ ꯏꯕꯣꯝꯆꯥ ꯃꯩꯇꯩ, Founder, Lining Solution House of Indigenous Handicraft Product, ꯑꯣꯖꯥ ꯑꯁꯤꯅ ꯉꯁꯤꯒꯤ ꯃꯉꯥꯁꯨꯕ ꯄꯣꯖꯤꯁꯟ ꯇꯥꯈ꯭ꯔꯕ ꯃꯍꯩꯔꯣꯏꯁꯤꯡꯗ ꯈꯨꯗꯣꯜ ꯑꯁꯤꯕꯨ ꯂꯥꯟꯊꯣꯛꯄꯤꯒꯅꯤ꯫ ꯑꯣꯖꯥ ꯂꯩꯕꯤꯀꯣ, ꯑꯣꯖꯥ ꯂꯩꯕꯤꯀꯣ꯫ ꯃꯔꯤꯁꯨꯕ ꯃꯅꯥ ꯂꯧꯕꯤꯅꯕꯒꯤꯗꯃꯛꯇ Don Bosco Higher Secondary School, Chingmeirong, team ꯃꯪꯒꯦ ꯐꯝꯄꯥꯛꯊꯛꯇ ꯂꯦꯡꯈꯠꯄꯤꯔꯛꯅꯕ ꯅꯣꯂꯨꯛꯅ ꯍꯪꯒꯠꯆꯔꯤ꯫ Don Bosco Higher Secondary School, Chingmeirong, team ꯃꯪꯒꯦ꯫ ꯍꯧꯈꯤꯕ ꯆꯍꯤ ꯑꯍꯨꯝ ꯑꯃꯗꯤ ꯉꯁꯤ ꯉꯁꯤꯃꯛꯀꯤ ꯉꯁꯤꯒꯤ ꯃꯦꯃꯦꯟꯇꯣ ꯑꯁꯤꯕꯨ ꯈꯨꯗꯣꯜ ꯇꯝꯕꯤꯔꯛꯈꯤꯕ ꯑꯗꯨꯒꯨꯝꯂꯕ ꯑꯣꯖꯥ ꯑꯃꯈꯛꯅꯤ, ꯌꯨꯝꯈꯥꯏꯕꯝ ꯏꯕꯣꯝꯆꯥ ꯃꯩꯇꯩ, Founder, Lining Solution House of Indigenous Handicraft Product꯫ ꯑꯣꯖꯥꯅ ꯉꯁꯤꯒꯤ ꯃꯔꯤꯁꯨꯕ ꯄꯣꯖꯤꯁꯟ ꯇꯥꯈ꯭ꯔꯕ ꯃꯍꯩꯔꯣꯏꯁꯤꯡꯗ ꯑꯗꯨꯃꯛ ꯂꯥꯡꯊꯣꯛꯄꯤꯒꯅꯤ꯫ ꯊꯥꯒꯠꯆꯔꯤ ꯑꯣꯖꯥ꯫ ꯉꯁꯤꯒꯤ ꯑꯍꯨꯝꯁꯨꯕ ꯃꯅꯥ ꯂꯧꯕꯤꯅꯕꯒꯤꯗꯃꯛꯇ ꯄꯥꯎꯅꯝ ꯄꯀꯥꯂꯩꯃ ꯄꯕ꯭ꯂꯤꯛ ꯁ꯭ꯀꯨꯜ, ꯀꯤꯌꯥꯝꯒꯩ, ꯁꯉꯥꯏꯊꯦꯜ, ꯇꯤꯝ ꯀꯣꯔꯤ ꯐꯝꯄꯥꯛꯊꯛꯇ ꯂꯦꯡꯈꯠꯄꯤꯔꯛꯂꯒ ꯉꯁꯤꯒꯤ ꯑꯍꯨꯝꯁꯨꯕ ꯃꯅꯥ ꯑꯁꯤꯕꯨ ꯂꯧꯕꯤꯅꯕ ꯅꯣꯜꯂꯨꯛꯅ ꯍꯪꯒꯠꯆꯔꯤ꯫ ꯃꯅꯥ ꯑꯁꯤꯕꯨ ꯈꯨꯗꯣꯜ ꯇꯝꯕꯤꯅꯕꯒꯤꯗꯃꯛ ꯉꯁꯤꯒꯤ ꯑꯊꯣꯏꯕ ꯃꯤꯊꯨꯡꯂꯦꯟꯒꯤ ꯐꯝꯐꯝ ꯂꯥꯡꯗ ꯂꯦꯡꯁꯤꯟꯕꯤꯔꯤꯕ ꯑꯣꯖꯥ ꯁ꯭ꯔꯤ ꯈꯨꯟꯗ꯭ꯔꯥꯛꯄꯝ ꯑꯥꯔ.ꯁꯤ. ꯀꯨꯃꯥꯔ, Secretary, Council of Higher Secondary Education Manipur, ꯀꯣꯁꯦꯝꯅ, ꯑꯣꯖꯥꯅ ꯉꯁꯤꯒꯤ ꯑꯍꯨꯝꯁꯨꯕ ꯃꯅꯥ ꯑꯁꯤꯕꯨ ꯃꯍꯩꯔꯣꯏꯁꯤꯡꯗ ꯂꯥꯟꯊꯣꯛꯄꯤꯒꯅꯤ꯫ ꯑꯍꯨꯝꯁꯨꯕ ꯃꯅꯥ ꯐꯪꯈ꯭ꯔꯕ ꯄꯥꯎꯅꯝ ꯄꯀꯥꯂꯩꯃ ꯄꯕ꯭ꯂꯤꯛ ꯁ꯭ꯀꯨꯜ, ꯀꯤꯌꯥꯝꯒꯩ, ꯁꯉꯥꯏꯊꯦꯜ, ꯇꯤꯝ ꯀꯣꯔꯤ꯫ ꯑꯅꯤꯁꯨꯕ ꯃꯅꯥ꯫ ꯊꯥꯒꯠꯆꯔꯤ ꯄꯥꯎꯅꯝ ꯄꯀꯥꯂꯩꯃ ꯄꯕ꯭ꯂꯤꯛ ꯁ꯭ꯀꯨꯜ, ꯇꯤꯝ ꯀꯣꯔꯤ, ꯑꯍꯨꯝꯁꯨꯕ ꯃꯅꯥ ꯐꯪꯈꯤꯕ꯫ ꯑꯅꯤꯁꯨꯕ ꯃꯅꯥ ꯂꯧꯕꯤꯅꯕꯒꯤꯗꯃꯛꯇ BM School of Excellent Learning ꯋꯥꯕꯒꯥꯏ, ꯇꯤꯝ ꯀꯥꯔꯨꯕꯨ ꯐꯝꯄꯥꯛꯊꯛꯇ ꯂꯦꯡꯈꯠꯄꯤꯔꯛꯂꯒ ꯉꯁꯤꯒꯤ ꯑꯅꯤꯁꯨꯕ ꯃꯅꯥ ꯑꯁꯤꯕꯨ ꯂꯧꯕꯤꯅꯕ ꯅꯣꯜꯂꯨꯛꯅ ꯍꯪꯒꯠꯆꯔꯤ꯫ ꯊꯥꯒꯠꯆꯔꯤ ꯑꯣꯖꯥ ꯁ꯭ꯔꯤ ꯈꯨꯟꯗ꯭ꯔꯥꯛꯄꯝ ꯑꯁꯦꯀꯨꯃꯥꯔ, ꯁꯦꯀ꯭ꯔꯦꯇꯔꯤ ꯀꯣꯁꯦꯝ꯫ ꯊꯥꯒꯠꯆꯔꯤ BM School of Excellent Learning ꯋꯥꯕꯒꯥꯏ, ꯇꯤꯝ ꯀꯥꯔꯨ, ꯉꯁꯤꯒꯤ ꯀ꯭ꯋꯤꯖ ꯀꯝꯄꯤꯇꯤꯁꯟ ꯑꯁꯤꯒꯤ ꯑꯅꯤꯁꯨꯕ ꯃꯅꯥ ꯐꯪꯕꯤꯈ꯭ꯔꯕ꯫ ꯑꯍꯥꯟꯕ ꯃꯅꯥ ꯂꯧꯕꯤꯅꯕꯒꯤꯗꯃꯛꯇ KM Blooming Higher Secondary School Khangabok, team ꯁꯅꯥꯕꯤ꯫ KM Blooming Higher Secondary School Khangabok, team ꯁꯅꯥꯕꯤ, ꯉꯁꯤꯒꯤ ꯀ꯭ꯋꯤꯖ ꯀꯝꯄꯤꯇꯤꯁꯟ ꯑꯁꯤꯗ ꯈ꯭ꯋꯥꯏꯗꯒꯤ ꯍꯦꯟꯅ ꯃꯥꯔꯛ ꯁ꯭ꯀꯣꯔ ꯇꯧꯗꯨꯅ ꯑꯍꯥꯟꯕ ꯃꯅꯥ ꯂꯧꯕꯤꯅꯕꯒꯤꯗꯃꯛ ꯐꯝꯄꯥꯛꯊꯛꯇ ꯂꯦꯡꯈꯠꯄꯤꯔꯛꯅꯕ ꯍꯪꯒꯠꯆꯔꯤ꯫ ꯃꯅꯥ ꯑꯁꯤꯕꯨ ꯈꯨꯗꯣꯜ ꯇꯝꯕꯤꯅꯕꯒꯤꯗꯃꯛꯇ ꯏꯊꯅꯣ ꯍꯦꯔꯤꯇꯦꯖ ꯀꯥꯎꯟꯁꯤꯜ ꯍꯦꯔꯤꯀꯣꯟꯒꯤ ꯄ꯭ꯔꯁꯤꯗꯦꯟꯠꯒꯤ ꯊꯧ ꯄꯨꯕꯤꯔꯤꯕ ꯏꯕꯨꯡ ꯌꯨꯝꯈꯥꯏꯕꯝ ꯁꯨꯔꯖꯤꯠ ꯀꯨꯃꯥꯔ ꯈꯨꯃꯟꯅ ꯃꯅꯥ ꯑꯁꯤꯕꯨ ꯂꯥꯟꯊꯣꯛꯄꯤꯒꯅꯤ꯫ ꯊꯥꯒꯠꯆꯔꯤ KM Blooming Higher Secondary School ꯈꯥꯉꯕꯣꯛ, ꯇꯤꯝ ꯁꯅꯥꯕꯤ, ꯉꯁꯤꯒꯤ ꯀ꯭ꯋꯤꯖ ꯀꯝꯄꯤꯇꯤꯁꯟ ꯑꯁꯤꯗꯒꯤ ꯈ꯭ꯋꯥꯏꯗꯒꯤ ꯍꯦꯟꯅ ꯃꯥꯔꯛ ꯁ꯭ꯀꯣꯔ ꯇꯧꯗꯨꯅ ꯑꯍꯥꯟꯕ ꯃꯅꯥ ꯐꯪꯕꯤꯈꯤꯕ꯫ ꯉꯁꯤꯒꯤ ꯀꯟꯁꯣꯂꯦꯁꯟ ꯄ꯭ꯔꯥꯏꯖꯀꯤ ꯄ꯭ꯔꯥꯏꯖ ꯍꯣꯜꯗꯔ 10 ꯑꯃꯗꯤ ꯑꯍꯥꯟꯕ ꯃꯅꯥ, ꯑꯅꯤꯁꯨꯕ ꯃꯅꯥ, ꯑꯍꯨꯝꯁꯨꯕ ꯃꯅꯥ, ꯃꯔꯤꯁꯨꯕ ꯃꯅꯥ, ꯃꯉꯥꯁꯨꯕ ꯃꯅꯥ ꯐꯪꯈ꯭ꯔꯕꯁꯤꯡ ꯑꯗꯨ ꯒ꯭ꯔꯨꯞ ꯐꯣꯇꯣ ꯑꯝꯇꯪ ꯂꯧꯅꯕꯒꯤ ꯇꯥꯟꯖꯥ ꯑꯗꯨ ꯂꯧꯖꯒꯦ꯫ ꯃꯔꯝ ꯑꯗꯨꯅ ꯉꯁꯤꯒꯤ ꯀꯟꯁꯣꯂꯦꯁꯟ ꯄ꯭ꯔꯥꯏꯖ ꯍꯣꯜꯗꯔ 10 ꯑꯃꯗꯤ ꯉꯁꯤꯒꯤ 1ꯗꯒꯤꯅ 5th ꯐꯥꯎꯒꯤ ꯄꯣꯖꯤꯁꯟ ꯄ꯭ꯔꯥꯏꯖ ꯍꯣꯜꯗꯔ ꯃꯉꯥ ꯑꯗꯨꯒ ꯄꯨꯂꯞ ꯐꯝꯄꯥꯛꯊꯛꯇ ꯂꯦꯡꯈꯠꯄꯤꯔꯛꯂꯒ ꯉꯁꯤ ꯐꯣꯇꯣ ꯁꯦꯁꯟ ꯃꯆꯥ ꯑꯃꯇꯪ ꯂꯧꯅꯕꯒꯤ ꯇꯥꯟꯖꯥ ꯑꯗꯨ ꯂꯧꯖꯒꯦ꯫ ꯀꯟꯁꯣꯂꯦꯁꯟ ꯄ꯭ꯔꯥꯏꯖ ꯍꯣꯜꯗꯔ ꯃꯍꯩꯔꯣꯏ 10, ꯇꯤꯝ 10 ꯑꯃꯗꯤ 1ꯗꯒꯤꯅ 5th ꯐꯥꯎꯒꯤ ꯃꯅꯥ ꯐꯪꯈ꯭ꯔꯕ ꯇꯤꯝ ꯃꯉꯥ ꯐꯝꯄꯥꯛꯊꯛꯇ ꯂꯦꯡꯈꯠꯄꯤꯔꯛꯅꯕ ꯅꯣꯜꯂꯨꯛꯅ ꯍꯪꯒꯠꯆꯔꯤ꯫ ꯑꯄꯨꯟꯕ ꯐꯣꯇꯣ ꯁꯦꯁꯟ ꯑꯃ ꯂꯧꯅꯕꯒꯤ ꯇꯥꯟꯖꯥ ꯑꯗꯨ ꯂꯧꯖꯒꯦ꯫ ꯏꯀꯥꯏ ꯈꯨꯝꯅꯖꯔꯤꯕ ꯃꯅꯥꯁꯤꯡꯁꯤꯕꯨ ꯁ꯭ꯄꯣꯟꯁꯔ ꯇꯧꯕꯤꯈꯤꯕ ꯏꯀꯥꯏ ꯈꯨꯝꯅꯖꯔꯤꯕꯁꯤꯡꯕꯨꯁꯨ ꯐꯝꯄꯥꯛꯊꯛꯇ ꯂꯦꯡꯈꯠꯄꯤꯔꯛꯂꯒ ꯐꯣꯇꯣ ꯁꯦꯁꯟ ꯑꯁꯤꯕꯨ ꯁꯔꯨꯛ ꯌꯥꯕꯤꯅꯕ ꯅꯣꯜꯂꯨꯛꯅ ꯍꯪꯒꯠꯆꯔꯤ꯫ ꯄ꯭ꯔꯥꯏꯖꯁꯤꯡꯁꯤꯕꯨ ꯁ꯭ꯄꯣꯟꯁꯔ ꯇꯧꯕꯤꯔꯛꯈꯤꯕ ꯏꯀꯥꯏ ꯈꯨꯝꯅꯖꯔꯤꯕꯁꯤꯡ ꯉꯁꯤꯒꯤ ꯐꯣꯇꯣ ꯁꯦꯁꯟ ꯑꯁꯤꯗ ꯁꯔꯨꯛ ꯌꯥꯅꯕꯒꯤꯗꯃꯛꯇ ꯅꯣꯜꯂꯨꯛꯅ ꯍꯪꯒꯠꯆꯔꯤ, ꯐꯝꯄꯥꯛꯊꯛꯇ ꯂꯦꯡꯈꯠꯄꯤꯔꯛꯅꯕ꯫ 13ꯁꯨꯕ ꯁ꯭ꯇꯦꯠ ꯂꯦꯚꯦꯜ ꯈꯪꯃꯤꯟꯅꯁꯤ ꯏꯔꯝꯗꯝ ꯀ꯭ꯋꯤꯖ ꯀꯝꯄꯤꯇꯤꯁꯟ, ꯏꯊꯅꯣ ꯍꯦꯔꯤꯇꯦꯖ ꯀꯥꯎꯟꯁꯤꯜ ꯍꯦꯔꯤꯀꯣꯅ ꯁꯤꯟꯖꯕ ꯑꯗꯨꯒꯨꯝꯂꯕ ꯀ꯭ꯋꯤꯖ ꯀꯝꯄꯤꯇꯤꯁꯟ ꯑꯗꯨꯗ ꯀꯣꯟꯁꯣꯂꯦꯁꯟ ꯄ꯭ꯔꯥꯏꯖ ꯑꯃꯗꯤ ꯃꯀꯣꯛ ꯃꯊꯪ ꯇꯥꯈ꯭ꯔꯕꯁꯤꯡꯒꯤ ꯃꯅꯥ ꯄꯤꯈ꯭ꯔꯕꯒꯤ ꯃꯇꯨꯡꯗ ꯃꯈꯥ ꯆꯠꯊꯖꯔꯛꯄ ꯊꯧꯔꯝ ꯄꯔꯦꯡ ꯑꯣꯏꯅ ꯉꯁꯤꯒꯤ ꯊꯧꯔꯝ ꯑꯁꯤꯒꯤ ꯊꯥꯒꯠ ꯋꯥꯔꯣꯜ ꯄꯤꯕꯤꯅꯕꯒꯤꯗꯃꯛꯇ ꯍꯧꯖꯤꯛ ꯍꯧꯖꯤꯛ ꯏꯊꯅꯣ ꯍꯦꯔꯤꯇꯦꯖ ꯀꯥꯎꯟꯁꯤꯜ ꯍꯦꯔꯤꯀꯣꯟꯒꯤ ꯑꯦꯛꯖꯤꯀ꯭ꯌꯨꯇꯤꯚ ꯊꯧꯑꯣꯏ ꯄꯨꯕꯤꯔꯤꯕ ꯏꯕꯨꯡ ꯃꯌꯦꯡꯕꯝ ꯁꯣꯃꯣꯔꯖꯤꯠꯄꯨ ꯉꯁꯤꯒꯤ ꯊꯧꯔꯝ ꯑꯁꯤꯒꯤ ꯊꯥꯒꯠ ꯋꯥꯔꯣꯜ ꯊꯝꯕꯤꯅꯕꯒꯤꯗꯃꯛꯇ ꯅꯣꯜꯂꯨꯛꯅ ꯍꯪꯒꯠꯆꯔꯤ꯫ ꯑꯍꯥꯟꯕꯗ ꯇꯤꯟꯕꯤꯔꯤꯕ ꯈꯨꯗꯤꯡꯃꯛꯀꯤ ꯀꯣꯛꯅ ꯈꯨꯔꯨꯝꯖꯔꯤ꯫ ꯏꯊꯅꯣ ꯍꯦꯔꯤꯇꯦꯖ ꯀꯥꯎꯟꯁꯤꯜ ꯍꯦꯔꯤꯀꯣꯟꯅ ꯂꯦꯞꯇꯅ ꯄꯥꯡꯊꯣꯛꯇꯨꯅ ꯂꯥꯛꯆꯕ ꯁ꯭ꯇꯦꯠ ꯂꯦꯚꯦꯜ ꯈꯪꯃꯤꯟꯅꯁꯤ ꯏꯔꯝꯗꯝ ꯀ꯭ꯋꯤꯖ ꯀꯝꯄꯤꯇꯤꯁꯟꯒꯤ 13ꯁꯨꯕ ꯁꯤꯒꯤ ꯉꯁꯤ ꯐꯥꯏꯅꯦꯜ ꯔꯥꯎꯟ ꯂꯣꯏꯅꯅ ꯄ꯭ꯔꯥꯏꯖ ꯌꯦꯟꯊꯣꯛꯄꯒꯤ ꯊꯧꯔꯝ ꯑꯁꯤꯗ ꯊꯣꯏꯗꯣꯛ ꯍꯦꯟꯗꯣꯛꯅ ꯉꯁꯤꯒꯤ ꯆꯤꯐ ꯒꯦꯁ ꯑꯣꯏꯅ ꯂꯦꯡꯁꯤꯟꯕꯤꯔꯤꯕ ꯃꯤꯡ ꯑꯣꯏꯅ ꯍꯪꯒꯠꯆꯔꯕꯗ ꯁ꯭ꯔꯤ ꯈꯨꯟꯗ꯭ꯔꯥꯛꯄꯝ ꯑꯁꯅꯤꯀꯨꯃꯥꯔ, Secretary, Council of Higher Secondary Education, Manipur, ꯑꯣꯖꯥꯕꯨ ꯉꯁꯤꯒꯤ ꯐꯥꯏꯅꯦꯜ ꯔꯥꯎꯟ ꯑꯁꯤꯒꯤ ꯄ꯭ꯔꯥꯏꯖ ꯌꯦꯟꯊꯣꯛꯄꯒꯤ ꯊꯧꯔꯝ ꯑꯁꯤꯗ ꯁꯔꯨꯛ ꯌꯥꯕꯤꯅꯅꯕ ꯍꯥꯏꯖꯕꯗ ꯍꯔꯥꯎ ꯍꯔꯥꯎ ꯌꯥꯕꯤꯔꯛꯄꯒ ꯂꯣꯏꯅꯅ ꯃꯇꯝ ꯆꯥꯅ ꯂꯥꯛꯄꯤꯕ, ꯁꯔꯨꯛ ꯌꯥꯕꯤꯕ ꯍꯦꯔꯤꯀꯣꯟꯒꯤ ꯃꯥꯏꯀꯩꯗꯒꯤ ꯍꯟꯅ ꯍꯟꯅ ꯊꯥꯒꯠꯄ ꯐꯣꯡꯗꯣꯛꯆꯔꯤ꯫ ꯂꯣꯏꯅꯅ ꯃꯊꯪꯗ ꯌꯨꯝꯈꯥꯏꯕꯝ ꯏꯕꯣꯝꯆꯥ ꯃꯤꯇꯩ, Founder, Lining Solution, House of Indigenous Handicraft Products, ꯑꯩꯈꯣꯏ ꯑꯣꯖꯥꯕꯨꯁꯨ ꯏꯊꯅꯣ ꯍꯦꯔꯤꯇꯦꯖ ꯀꯥꯎꯟꯁꯤꯜꯒꯤ ꯃꯥꯏꯀꯩꯗꯒꯤ ꯊꯧꯔꯝ ꯑꯁꯤꯕꯨ ꯁꯔꯨꯛ ꯌꯥꯕꯤꯕ, ꯂꯣꯏꯅꯅ ꯄꯥꯡꯊꯣꯛꯂꯤꯕ ꯁꯤꯒꯨꯝꯂꯕ ꯀ꯭ꯋꯤꯖ ꯀꯝꯄꯤꯇꯤꯁꯟꯁꯤꯒꯤ ꯑꯆꯧꯕ ꯃꯇꯦꯡ ꯄꯥꯡꯕꯤꯕꯒꯤꯗꯃꯛꯇ ꯍꯦꯔꯤꯀꯣꯟꯒꯤ ꯃꯥꯏꯀꯩꯗꯒꯤ ꯊꯥꯒꯠꯄ ꯐꯣꯡꯗꯣꯛꯆꯔꯤ꯫ ꯂꯣꯏꯅꯅ ꯏꯊꯅꯣ ꯍꯦꯔꯤꯇꯦꯖ ꯀꯥꯎꯟꯁꯤꯜ ꯍꯦꯔꯤꯀꯣꯟꯒꯤ ꯍꯧꯖꯤꯛ ꯄ꯭ꯔꯁꯤꯗꯦꯟ ꯑꯣꯏꯅ ꯊꯧ ꯄꯨꯕꯤꯔꯤꯕ ꯃꯤꯡ ꯑꯣꯏꯅ ꯍꯪꯒꯠꯆꯔꯕꯗ ꯏꯌꯥꯝꯕ ꯌꯨꯝꯈꯥꯏꯕꯝ ꯁꯨꯔꯖꯤꯠ ꯀꯨꯃꯥꯔ ꯈꯨꯃꯟ, ꯄ꯭ꯔꯁꯤꯗꯦꯟ, ꯏꯊꯅꯣ ꯍꯦꯔꯤꯇꯦꯖ ꯀꯥꯎꯟꯁꯤꯜ, ꯊꯥꯒꯠꯄ ꯐꯣꯡꯗꯣꯛꯆꯔꯤ꯫ ꯂꯣꯏꯅ ꯂꯣꯏꯅꯅ ꯑꯁꯤꯒꯨꯝꯂꯕ 13ꯁꯨꯕ ꯁ꯭ꯇꯦꯠ ꯂꯦꯚꯦꯜ ꯈꯪꯃꯤꯟꯅꯁꯤ ꯏꯔꯝꯗꯝ ꯀ꯭ꯋꯤꯖ ꯀꯝꯄꯤꯇꯤꯁꯟ ꯑꯁꯤꯒꯤ ꯑꯩꯈꯣꯏ ꯄ꯭ꯔꯤꯂꯤꯃꯤꯅꯔꯤ ꯔꯥꯎꯟꯗꯒꯤ ꯍꯧꯔꯀꯥꯟꯗ ꯄꯥꯡꯊꯣꯛꯄꯒꯤ ꯃꯐꯝ ꯄꯤꯕꯤꯈꯤꯕ ꯏꯟꯁꯇꯤꯇ꯭ꯌꯨꯁꯟꯒꯤ ꯑꯣꯊꯣꯔꯤꯇꯤꯁꯤꯡ, ꯂꯣꯏꯅ ꯂꯣꯏꯅꯅ ꯑꯩꯈꯣꯏ ꯉꯁꯤ ꯄꯥꯡꯊꯣꯛꯂꯤꯕ ꯁꯤꯒꯨꯝꯂꯕ ꯐꯥꯏꯅꯦꯜ ꯔꯥꯎꯟ ꯑꯁꯤꯗ ꯑꯌꯥꯕ ꯄꯤꯕꯤꯔꯤꯕ ꯍꯤꯟꯗꯤ ꯇꯤꯆꯔ ꯇ꯭ꯔꯦꯅꯤꯡ ꯀꯣꯂꯦꯖꯀꯤ ꯑꯣꯊꯣꯔꯤꯇꯤꯁꯤꯡ, ꯇꯣꯉꯥꯟ ꯇꯣꯉꯥꯟꯕ ꯑꯩꯈꯣꯏ ꯄꯥꯡꯊꯣꯛꯈꯤꯕꯁꯤꯡ ꯑꯁꯤꯒꯤ ꯐꯥꯏꯅꯦꯜ ꯔꯥꯎꯟ ꯑꯁꯤꯗ ꯀ꯭ꯋꯤꯖ ꯃꯥꯁꯇꯔ ꯑꯣꯏꯕꯤꯈꯤꯕ, ꯇꯦꯛꯅꯤꯀꯦꯜ ꯁꯦꯁꯟꯒꯤ ꯑꯆꯧꯕ ꯊꯧꯗꯥꯡ ꯂꯧꯕꯤꯈꯤꯕ, ꯂꯣꯏꯅ ꯂꯣꯏꯅꯅ ꯇꯣꯉꯥꯟ ꯇꯣꯉꯥꯟꯕ ꯀꯟꯁꯣꯂꯦꯁꯟꯗꯒꯤ ꯑꯗꯨꯒ ꯄꯤꯔꯤꯕ ꯄ꯭ꯔꯥꯏꯖꯁꯤꯡ ꯑꯁꯤꯕꯨ ꯄꯣꯠ ꯑꯣꯏꯅ, ꯁꯦꯜ ꯑꯣꯏꯅ, ꯋꯥꯈꯜ ꯑꯣꯏꯅ ꯃꯇꯦꯡ ꯄꯥꯡꯕꯤꯔꯛꯄ ꯈꯨꯗꯤꯡꯃꯛ, ꯃꯇꯦꯡ ꯄꯥꯡꯕꯤꯈꯤꯕ ꯃꯦꯗꯤꯌꯥꯒꯤ ꯏꯆꯤꯜ ꯏꯅꯥꯎꯁꯤꯡ, ꯂꯥꯏꯚ ꯊꯥꯕꯤꯔꯤꯕ ꯁꯥꯎꯟꯒꯤ ꯂꯥꯛꯄꯤꯔꯝꯕ ꯃꯦꯗꯤꯌꯥꯒꯤ ꯏꯆꯤꯜ ꯏꯅꯥꯎꯁꯤꯡ ꯈꯨꯗꯤꯡꯃꯛꯄꯨꯁꯨ ꯏꯊꯅꯣ ꯍꯦꯔꯤꯇꯦꯖ ꯀꯥꯎꯟꯁꯤꯜ ꯍꯦꯔꯤꯀꯣꯟꯒꯤ ꯃꯥꯏꯀꯩꯗꯒꯤ ꯍꯟꯅ ꯍꯟꯅ ꯊꯥꯒꯠꯄ ꯐꯣꯡꯗꯣꯛꯆꯕꯒ ꯂꯣꯏꯅꯅ ꯑꯁꯤꯒꯨꯝꯂꯕ 13ꯁꯨꯕ ꯁ꯭ꯇꯦꯠ ꯂꯦꯚꯦꯜ ꯈꯪꯃꯤꯟꯅꯁꯤ ꯏꯔꯝꯗꯝ ꯀ꯭ꯋꯤꯖ ꯀꯝꯄꯤꯇꯤꯁꯟ ꯑꯁꯤ ꯃꯥꯏ ꯄꯥꯛꯅ ꯄꯥꯡꯊꯣꯛꯄꯗ ꯃꯇꯦꯡ ꯄꯥꯡꯕꯤꯔꯛꯈꯤꯕ ꯈꯨꯗꯤꯡꯃꯛꯄꯨ ꯏꯊꯅꯣ ꯍꯦꯔꯤꯇꯦꯖ ꯀꯥꯎꯟꯁꯤꯜ ꯍꯦꯔꯤꯀꯣꯟꯒꯤ ꯃꯥꯏꯀꯩꯗꯒꯤ ꯊꯥꯒꯠꯄ ꯐꯣꯡꯗꯣꯛꯆꯕꯒ ꯂꯣꯏꯅꯅ ꯃꯇꯨꯡ ꯂꯥꯛꯀꯗꯕ ꯏꯊꯅꯣ ꯍꯦꯔꯤꯇꯦꯖ ꯀꯥꯎꯟꯁꯤꯜꯒꯤ ꯊꯕꯛ ꯊꯧꯔꯝ ꯀꯌꯥꯗ ꯑꯃꯗꯤ ꯄꯥꯡꯊꯣꯔꯛꯀꯗꯕ ꯃꯈꯥ ꯇꯥꯕ ꯑꯩꯈꯣꯏ 14ꯁꯨꯕ ꯁ꯭ꯇꯦꯠ ꯂꯦꯚꯦꯜ ꯈꯪꯃꯤꯟꯅꯁꯤ ꯏꯔꯝ ꯀ꯭ꯋꯤꯖ ꯀꯝꯄꯤꯇꯤꯁꯟꯗꯁꯨ ꯍꯦꯟꯅ ꯃꯄꯨꯡ ꯐꯥꯕ, ꯍꯦꯟꯅ ꯀꯝꯄꯤꯇꯤꯇꯔ ꯍꯦꯟꯅ ꯃꯁꯤꯡ ꯌꯥꯝꯕ ꯑꯃ ꯑꯣꯏꯍꯟꯅꯅꯕ ꯑꯩꯈꯣꯏ ꯈꯨꯗꯤꯡꯃꯛ ꯍꯣꯠꯅꯃꯤꯟꯅꯗꯨꯅ ꯇꯉꯥꯏ ꯐꯗꯅ ꯉꯁꯤꯒꯤ ꯍꯧꯔꯛꯏꯕ ꯑꯩꯈꯣꯏꯒꯤ ꯃꯤꯔꯣꯜꯗ, ꯃꯔꯨꯑꯣꯏꯅ ꯃꯍꯩꯔꯣꯏꯁꯤꯡꯗ ꯇꯉꯥꯏ ꯐꯗꯅ ꯈꯪꯗꯕ ꯌꯥꯗꯕ ꯑꯩꯈꯣꯏꯒꯤ ꯏꯔꯝꯗꯝꯁꯤꯒꯤ ꯇꯣꯉꯥꯟ ꯇꯣꯉꯥꯟꯕ ꯍꯤꯔꯝ ꯀꯌꯥꯒꯤ ꯑꯁꯤ ꯈꯪꯅꯕ ꯍꯣꯠꯅꯕꯗ ꯑꯆꯧꯕ ꯊꯧꯗꯥꯡ ꯂꯧꯃꯤꯟꯅꯁꯤ ꯍꯥꯏꯕ ꯋꯥꯐꯝꯁꯤ ꯊꯝꯖꯔꯒ ꯁꯔꯨꯛ ꯌꯥꯕꯤꯔꯕ ꯈꯨꯗꯤꯡꯃꯛꯄꯨ ꯑꯔꯣꯏꯕ ꯏꯀꯥꯏ ꯈꯨꯝꯅꯖꯔꯤ, ꯊꯥꯒꯠꯆꯔꯤ꯫ ꯊꯥꯒꯠꯆꯔꯤ ꯏꯕꯨꯡ ꯃꯌꯦꯡꯕꯝ ꯁꯣꯃꯣꯔꯖꯤꯠ, ꯑꯦꯛꯖꯤꯀ꯭ꯌꯨꯇꯤꯚ ꯍꯦꯔꯤꯀꯣꯟ꯫ ꯉꯁꯤꯒꯤ 13ꯁꯨꯕ ꯁ꯭ꯇꯦꯠ ꯂꯦꯚꯦꯜ ꯈꯪꯃꯤꯟꯅꯁꯤ ꯏꯔꯝꯗꯝ ꯀ꯭ꯋꯤꯖ ꯀꯝꯄꯤꯇꯤꯁꯟ ꯑꯁꯤꯕꯨ ꯉꯁꯤꯒꯤ ꯊꯧꯔꯝ ꯃꯄꯨꯗꯒꯤ ꯊꯧꯔꯝ ꯑꯁꯤ ꯁ꯭ꯋꯥꯏꯗ ꯂꯣꯏꯁꯤꯟꯖꯕꯒꯤ ꯑꯌꯥꯕ ꯑꯗꯨ ꯂꯧꯖꯔꯒ, ꯍꯧꯕꯗꯒꯤ ꯂꯣꯏꯕ ꯐꯥꯎꯕ ꯗꯥꯏꯁꯀꯤ ꯂꯩꯇꯦꯡ ꯑꯣꯏꯕꯤꯈꯤꯕ, ꯐꯝꯄꯥꯛꯀꯤ ꯂꯩꯇꯦꯡ ꯑꯣꯏꯕꯤꯈꯤꯕ ꯑꯣꯖꯥꯁꯤꯡ ꯑꯃꯗꯤ ꯊꯧꯔꯝ ꯑꯁꯤꯕꯨ ꯍꯧꯕꯗꯒꯤ ꯂꯣꯏꯕ ꯐꯥꯎꯕ ꯁꯔꯨꯛ ꯌꯥꯕꯤꯔꯤꯕ ꯃꯤꯄꯨꯝ ꯈꯨꯗꯤꯡꯃꯛꯄꯨ ꯑꯃꯨꯛꯀ ꯍꯟꯅ ꯍꯦꯔꯤꯀꯣꯟꯒꯤ ꯃꯥꯏꯀꯩꯗꯒꯤ ꯇꯧꯕꯤꯃꯜ ꯈꯪꯕ ꯎꯠꯆꯕꯒ ꯂꯣꯏꯅꯅ ꯏꯀꯥꯏ ꯈꯨꯝꯅꯕ ꯎꯠꯆꯔꯤ ꯑꯃꯗꯤ ꯊꯥꯒꯠꯄ ꯐꯣꯡꯗꯣꯛꯆꯔꯤ꯫